ꯃꯅꯤꯄꯨꯔ, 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 ꯃꯅꯤꯄꯨꯔ꯫ ꯄꯨꯕꯤ ꯏꯃꯥꯅꯤ, ꯆꯤꯡꯂꯣꯟ ꯃꯥꯄꯟꯅ ꯀꯣꯏꯁꯤꯜꯂꯤꯕꯤ꯫ ꯃꯅꯤꯄꯨꯔ, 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 ꯃꯅꯤꯄꯨꯔ꯫ ꯃꯅꯤꯄꯨꯔ ꯀꯧꯕꯤ ꯏꯃꯥꯅꯤ, ꯆꯤꯡꯂꯣꯟ ꯃꯥꯄꯜꯅ ꯀꯣꯏꯁꯤꯜꯂꯤꯕꯤ꯫ ꯃꯅꯤꯄꯨꯔ ꯀꯧꯕꯤ ꯏꯃꯥꯅꯤ, ꯆꯤꯡꯂꯣꯟ ꯃꯥꯄꯜꯅ ꯀꯣꯏꯁꯤꯜꯂꯤꯕꯤ꯫ ꯆꯤꯡꯃꯤ ꯇꯝꯃꯤꯒꯤ ꯍꯧꯔꯛꯐꯝꯅꯤ, ꯐꯨꯔꯨꯞ ꯀꯌꯥꯒꯤ ꯈꯨꯟꯗꯥꯐꯝꯅꯤ꯫ ꯖꯒꯣꯏ ꯏꯁꯩ ꯁꯥꯟꯅꯕꯅ ꯁꯛꯄꯨ ꯇꯥꯛꯄ ꯂꯝꯂꯦꯟꯅꯤ꯫ ꯃꯅꯤꯄꯨꯔ, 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 ꯃꯅꯤꯄꯨꯔ꯫ ꯂꯣꯛꯇꯥꯛꯅ ꯃꯤꯡꯁꯦꯜ ꯑꯣꯏꯕ ꯂꯝ, ꯁꯥꯌꯣꯟ ꯁꯉꯥꯏꯒꯤ ꯁꯥꯟꯅꯐꯝ, ꯁꯪꯒꯣꯜ ꯀꯥꯡꯖꯩꯒꯤ ꯍꯧꯔꯛꯐꯝꯅꯤ, ꯆꯤꯡꯉꯦꯜ ꯁꯤꯔꯣꯏꯒꯤ ꯂꯩꯁꯥꯠꯐꯝꯅꯤ꯫ ꯂꯣꯛꯇꯥꯛꯅ ꯃꯤꯡꯁꯦꯜ ꯑꯣꯏꯕ ꯂꯝ, ꯁꯥꯌꯣꯟ ꯁꯉꯥꯏꯒꯤ ꯁꯥꯟꯅꯐꯝ, ꯁꯪꯒꯣꯜ ꯀꯥꯡꯖꯩꯒꯤ ꯍꯧꯔꯛꯐꯝꯅꯤ, ꯆꯤꯡꯉꯦꯜ ꯁꯤꯔꯣꯏꯒꯤ ꯂꯩꯁꯥꯠꯐꯝꯅꯤ꯫ ꯅꯤꯡꯉꯣꯜꯅ ꯆꯦꯛꯂꯥꯗ ꯁꯛꯇꯥꯖꯕ ꯀꯪꯂꯥ ꯁꯥꯒꯤ ꯂꯝꯗꯝꯅꯤ, ꯀꯪꯂꯥ ꯁꯥꯒꯤ ꯂꯝꯗꯝꯅꯤ꯫ ꯃꯅꯤꯄꯨꯔ, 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 ꯃꯅꯤꯄꯨꯔ꯫ Thank you. ꯉꯁꯤꯒꯤ 90.0 ꯋꯥꯍꯣꯡ ꯔꯦꯗꯤꯑꯣ ꯑꯃꯗꯤ ꯗꯥꯏꯃꯟ ꯇꯤꯚꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯁꯔꯨꯛ ꯌꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯏꯀꯣꯛ ꯅꯣꯟꯅ ꯈꯨꯔꯨꯝꯖꯔꯤ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯁꯤꯖꯤꯟꯅꯖꯔꯤꯕ ꯅꯝꯕꯔ 7005707808 ꯍꯥꯏꯔꯤꯕ ꯅꯝꯕꯔꯁꯤꯗ ꯀꯣꯜ ꯇꯧꯕꯤꯌꯨ꯫ ꯄ꯭ꯂꯦꯠꯐꯣꯔꯝ ꯅꯤꯄꯥꯟꯗ ꯂꯥꯟꯊꯣꯛꯆꯔꯤꯕ ꯊꯧꯔꯝꯅꯤ꯫ ꯇꯣꯏꯅ ꯀꯣꯜ ꯐꯪꯕꯤꯕꯁꯤꯡꯅ ꯅꯣꯡꯃ ꯅꯤꯅꯤ ꯀꯥꯜꯂꯒ ꯊꯧꯔꯝ ꯁꯔꯨꯛ ꯌꯥꯕꯤꯌꯨ꯫ ꯑꯩꯈꯣꯏꯒꯤ ꯁꯤꯖꯤꯟꯅꯖꯔꯤꯕ ꯅꯝꯕꯔ ꯀꯣꯜ ꯍꯥꯡꯗꯨꯅ ꯊꯝꯖꯔꯦ꯫ ꯀꯣꯜ ꯇꯧꯕꯤꯌꯨ, ꯊꯧꯔꯝ ꯁꯔꯨꯛ ꯌꯥꯕꯤꯌꯨ꯫ ꯄꯣꯊꯥꯃꯤꯟꯅꯁꯤ ꯃꯤꯀꯨꯞ ꯑꯃꯇꯃꯛ ꯑꯣꯏꯔꯕꯁꯨ꯫ ꯄꯣꯔꯩꯁꯥꯅ ꯂꯩꯕꯥꯛꯁꯤꯗ ꯏꯃꯥꯒꯤ ꯃꯆꯥ ꯑꯣꯏꯗꯨꯅ, ꯄꯣꯔꯩꯁꯥꯅ ꯂꯩꯕꯥꯛꯁꯤꯗ ꯏꯃꯥꯒꯤ ꯃꯆꯥ ꯑꯣꯏꯗꯨꯅ, ꯄꯣꯛꯆꯒꯦ, ꯍꯤꯡꯖꯒꯦ, ꯁꯤꯖꯒꯦ, ꯌꯦꯛꯁꯂꯥꯏꯒꯤ ꯂꯩꯀꯣꯜꯁꯤꯗ꯫ ꯄꯣꯛꯆꯒꯦ, ꯍꯤꯡꯖꯒꯦ, ꯁꯤꯖꯒꯦ, ꯋꯥꯠꯇ ꯄꯥꯗꯕ ꯂꯝꯗꯝꯁꯤꯗ, ꯋꯥꯠꯇ ꯄꯥꯗꯕ ꯂꯝꯗꯝꯁꯤꯗ, ꯂꯝꯗꯝꯁꯤꯗ꯫ ꯃꯅꯤꯄꯨꯔ ꯀꯧꯕꯤ ꯏꯃꯥꯅꯤ, ꯆꯤꯡꯂꯣꯟ ꯃꯥꯄꯟꯅ ꯀꯣꯏꯁꯤꯜꯂꯤꯕꯤ꯫ ꯃꯅꯤꯄꯨꯔ ꯀꯧꯕꯤ ꯏꯃꯥꯅꯤ, ꯆꯤꯡꯂꯣꯟ ꯃꯥꯄꯟꯅ ꯀꯣꯏꯁꯤꯜꯂꯤꯕꯤ꯫ ꯆꯤꯡꯃꯤ ꯇꯝꯃꯤꯒꯤ ꯍꯧꯔꯛꯐꯝꯅꯤ, ꯐꯨꯔꯨꯞ ꯀꯌꯥꯒꯤ ꯈꯨꯟꯗꯥꯐꯝꯅꯤ꯫ ꯖꯒꯣꯏ ꯏꯁꯩ ꯁꯥꯟꯅꯕꯅ ꯁꯛꯄꯨ ꯇꯥꯛꯄ ꯂꯝꯗꯝꯅꯤ꯫ ꯃꯅꯤꯄꯨꯔ, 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 ꯃꯅꯤꯄꯨꯔ꯫ Thank you. ꯊꯥꯒꯠꯆꯔꯤ꯫ ꯉꯁꯤꯒꯤ ꯇꯣꯉꯥꯟ ꯇꯣꯉꯥꯟꯕ ꯄ꯭ꯂꯦꯠꯐꯣꯔꯝ ꯅꯤꯄꯥꯟꯗ ꯊꯧꯔꯝ ꯑꯁꯤꯕꯨ ꯁꯔꯨꯛ ꯌꯥꯕ ꯂꯦꯡꯁꯤꯟꯕꯤꯔꯛꯂꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯊꯧꯔꯝ ꯑꯁꯤ ꯃꯑꯣꯡ ꯑꯃ ꯎꯠꯆꯔꯛꯀꯦ꯫ ꯇꯣꯉꯥꯟꯕ ꯍꯥꯏꯕ ꯇꯥꯔꯦ, ꯉꯍꯥꯟ ꯃꯈꯩꯒ ꯃꯥꯟꯅꯗꯕ ꯃꯑꯣꯡꯗ ꯏꯁꯩ ꯁꯛꯅ ꯁꯤꯁꯦ ꯂꯥꯟꯊꯣꯛꯆꯔꯛꯀꯦ꯫ ꯑꯗꯨꯒ ꯂꯣꯏꯅꯅ ꯇꯣꯉꯥꯟ ꯇꯣꯉꯥꯟꯕ ꯄ꯭ꯂꯦꯠꯐꯣꯝꯁꯤꯡꯗ ꯂꯩꯕꯤꯔꯤꯕꯁꯤꯡ ꯃꯤꯡ ꯃꯔꯛ ꯃꯔꯛꯇ ꯂꯥꯎꯊꯣꯛꯆꯔꯛꯀꯦ꯫ ꯉꯁꯤꯒꯤ ꯊꯧꯔꯝ ꯑꯁꯤꯒꯤ ꯑꯍꯥꯟꯕ ꯀꯣꯂꯔꯁꯤ ꯂꯧꯈꯠꯆꯒꯦ꯫ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡ ꯂꯩꯐꯝ ꯇꯥꯛꯄꯤꯌꯨ꯫ ꯑꯣ, ꯊꯣꯛꯄꯝꯒꯤ ꯏꯃꯥ ꯔꯥꯅꯤꯅꯦꯕꯀꯣ꯫ ꯍꯥꯏ, ꯍꯥꯏ, ꯏꯃꯥ꯫ ꯅꯣꯏ ꯃꯌꯥꯝꯁꯦ ꯎꯕꯁꯦ ꯍꯔꯥꯎꯃꯟꯈꯤꯗꯅ ꯉꯁꯥꯏꯗꯤ, ꯉꯁꯤꯗꯤ ꯔꯣꯜ ꯅꯝꯕꯔ 1 ꯇꯥꯒꯦꯅ ꯑꯩꯅ ꯃꯦꯠꯄ꯫ ꯇꯥꯔꯦ, ꯇꯥꯔꯦ꯫ ꯏꯃꯥ ꯔꯥꯅꯤꯅ ꯔꯣꯜ ꯅꯝꯕꯔ 1 ꯇꯥꯔꯦ, ꯐꯥꯁ ꯇꯥꯔꯦ꯫ ꯑꯗꯨꯅꯦ, ꯉꯁꯤꯗꯤ ꯐꯥꯁ ꯇꯥꯒꯦꯅ ꯑꯩ ꯀꯟꯅ ꯃꯦꯠꯄꯅꯦ꯫ ꯏꯃꯥ, ꯀꯔꯤ ꯃꯊꯦꯜ ꯆꯥꯕꯤꯔꯒꯦ ꯉꯁꯤꯗꯤ? ꯂꯐꯨ ꯊꯔꯣ, ꯍꯋꯥꯏ ꯃꯪꯒꯟꯒ ꯏꯔꯣꯜꯂꯦ꯫ ꯏꯃꯥ ꯔꯥꯅꯤꯁꯦ ꯃꯃꯤꯡ ꯈꯛꯇ ꯅꯠꯇꯦ ꯐꯖꯔꯝꯃꯤꯁꯦ, ꯃꯁꯛꯁꯨ ꯌꯥꯝ ꯐꯖꯔꯝꯃꯤ꯫ ꯉꯁꯤ ꯂꯥꯛꯄꯗ ꯎꯖꯍꯧꯔꯦ꯫ ꯑꯁ, ꯑꯩꯗꯤ ꯅꯪ ꯀꯌꯥꯝ ꯍꯔꯥꯎꯏ ꯉꯁꯤ꯫ ꯅꯍꯥꯟꯈꯩ ꯅꯪ ꯅꯣꯡ ꯅꯤꯅꯤ ꯌꯥꯎꯗꯕꯗꯨꯗꯅꯦ, ꯊꯋꯥꯏꯁꯦ ꯁꯨꯡꯅꯨꯡ ꯅꯨꯡꯉꯥꯏꯇꯕ꯫ ꯍꯥꯏ, ꯍꯥꯏ꯫ ꯏꯃꯥ, ꯉꯁꯤꯒꯤ ꯂꯥꯟꯊꯣꯛꯆꯔꯤꯕ ꯊꯧꯔꯝ ꯑꯁꯤꯗ ꯏꯃꯥꯅ ꯈ꯭ꯋꯥꯏꯗꯒꯤ ꯄꯥꯝꯖꯕ, ꯏꯃꯥꯅ ꯄꯨꯟꯁꯤꯗꯤ ꯍꯥꯏꯕ ꯇꯥꯔꯦ, ꯄꯨꯟꯁꯤꯗ ꯈ꯭ꯋꯥꯏꯗꯒꯤ ꯇꯥꯈꯤꯕ ꯏꯁꯩ ꯃꯌꯥꯝꯗꯨꯗꯒꯤ ꯈ꯭ꯋꯥꯏꯗꯒꯤ ꯄꯥꯝꯖꯕ ꯏꯁꯩꯁꯦ ꯃꯇꯦꯛ ꯑꯃꯇꯪ ꯁꯛꯄꯤꯌꯨ꯫ ꯑꯣ, ꯁꯛꯂꯛꯑꯒꯦꯀꯣ꯫ ꯄꯥꯔꯤ ꯆꯤꯡꯅꯨꯡꯒꯤ ꯍꯔꯤ ꯈꯣꯡꯂꯛꯂꯤ ꯇꯥꯎ, ꯎꯊꯨꯝꯅ ꯇꯨꯝ ꯇꯨꯝ ꯇꯥꯟꯊꯔꯤ ꯇꯥꯎ, ꯇꯥꯎꯕ ꯍꯨꯏꯁꯨ ꯈꯣꯡꯂꯛꯂꯤ ꯇꯥꯎ, ꯇꯥꯟꯅ ꯇꯥꯟꯅ ꯁꯅꯥ ꯃꯇꯨꯝ ꯈꯣꯝꯂꯦꯟ ꯇꯨꯡꯈꯨꯜ ꯇꯥꯜꯂꯣ꯫ ꯈꯣꯝꯖꯣꯝ ꯅꯨꯕꯤ ꯇꯔꯨꯛꯅ ꯃꯄꯥ ꯃꯥꯏꯀꯩ ꯌꯦꯡꯂꯤ꯫ ꯂꯣꯏꯕꯤ ꯆꯤꯡꯂꯩꯕꯥꯛꯇꯒꯤ ꯄꯣꯏꯔꯩ ꯇꯝꯄꯥꯛ ꯌꯦꯡꯂꯤ꯫ ꯀꯥꯎꯍꯧꯔꯦ ꯉꯥꯏꯈꯣ꯫ ꯀꯥꯎꯊꯣꯛꯈ꯭ꯔꯕꯣ, ꯏꯃꯥ? ꯅꯪꯅ ꯍꯌꯦꯡ ꯆꯥꯎꯔꯒ ꯄꯟꯊꯧꯒꯤ ꯈꯣꯡꯒꯨꯜ ꯂꯤꯌꯨꯀꯣ꯫ ꯈꯣꯝꯂꯦꯟ ꯇꯨꯡꯈꯨꯜ ꯇꯥꯂꯣꯀꯣ꯫ ꯄꯔꯤꯅꯋꯥ ꯑꯄꯤꯈꯥ ꯌꯥꯋꯥ ꯈꯨꯊꯦꯛ ꯇꯝꯂꯣ꯫ ꯏꯆꯥꯅ ꯏꯃꯥ ꯀꯧꯔꯒ ꯑꯋꯥ ꯈꯣꯡꯒꯥꯏ ꯀꯥꯎꯒꯦ꯫ ꯏꯃꯥꯒꯤ ꯁꯅꯥ ꯃꯇꯨꯝ ꯈꯣꯝꯂꯦꯟ ꯇꯨꯡꯈꯨꯜ ꯇꯥꯂꯣ꯫ ꯄꯥꯔꯤ ꯆꯤꯡꯅꯨꯡꯒꯤ ꯍꯥꯔꯤ ꯄꯣꯡꯂꯛꯂꯤ ꯇꯥꯎ, ꯎꯊꯨꯝꯅ ꯇꯨꯝ ꯇꯨꯝ ꯇꯥꯟꯊꯥꯔꯤ ꯇꯥꯎ, ꯇꯥꯎꯕ ꯍꯨꯏꯁꯨ ꯄꯣꯡꯂꯛꯂꯤ ꯇꯥꯎ, ꯇꯥꯅ ꯇꯥꯅ ꯁꯅꯥ ꯃꯇꯨꯝ ꯈꯣꯝꯂꯦꯟ ꯇꯨꯡꯈꯨꯜ ꯇꯥꯂꯣ꯫ ꯏꯆꯥ ꯏꯕꯨꯡꯉꯣ ꯂꯣꯏꯔꯦ꯫ ꯇꯁ, ꯁꯛꯅꯤꯡꯕ ꯏꯁꯩ ꯑꯃꯈꯛ ꯈꯪꯁꯛ ꯁꯛꯄꯁꯦ ꯋꯥꯈꯜꯒ ꯌꯥꯡꯊꯣꯛꯄꯤꯕ꯭ꯔꯣ? ꯑꯁ, ꯈꯨꯅꯨꯡꯉꯥꯏ ꯑꯃ꯫ ꯋꯥꯈꯜ ꯅꯨꯡꯉꯥꯏꯔꯗꯤ ꯑꯗꯨꯅꯦ꯫ ꯇꯨꯝꯕ ꯅꯨꯡꯉꯥꯏꯗꯧ ꯃꯥꯜꯂꯤꯀꯣ꯫ ꯃꯥꯅꯤꯅꯦ, ꯑꯁ, ꯉꯁꯤ ꯅꯣꯏ ꯎꯅꯕꯗ ꯀꯌꯥꯝ ꯅꯨꯡꯉꯥꯏꯖꯩ ꯑꯩ꯫ ꯏꯃꯥ ꯍꯣꯏ ꯃꯌꯥꯝ ꯂꯥꯛꯄꯁꯤꯅꯤ ꯑꯩꯈꯣꯏꯅ ꯈꯧꯔꯥꯡꯅ ꯉꯥꯏꯖꯔꯤꯁꯨ꯫ ꯏꯃꯥ ꯁꯨꯝ, ꯑꯩꯗꯤ, ꯍꯥꯏꯕꯤꯌꯨ꯫ ꯑꯩꯈꯣꯏꯒꯤ ꯀꯩꯊꯦꯜ, ꯊꯣꯡꯈꯣꯡ ꯀꯩꯊꯦꯜꯁꯤꯗ ꯍꯩ ꯔꯥ ꯌꯣꯜꯂꯒ ꯐꯝꯃꯦꯕ꯫ ꯑꯗ ꯑꯃꯨꯛꯇꯪꯗꯤ ꯆꯠꯀꯦꯅ ꯁꯨꯝ ꯈꯟꯕ꯫ ꯑꯗ ꯖꯦꯝꯁꯅ ꯅꯣꯛꯏꯌꯦ, ꯑꯩꯅ ꯑꯩ ꯍꯩ ꯔꯥ ꯌꯣꯜꯂꯤ ꯀꯩꯊꯦꯜꯗꯅ ꯍꯥꯏꯕ꯫ ꯏꯆꯥꯅꯨꯄꯥ ꯍꯣꯏꯁꯨ ꯂꯤꯂꯥ ꯃꯣꯏꯅ ꯌꯥꯎꯕꯅꯦ, ꯑꯗꯨꯗ ꯈꯪꯅꯕꯅꯦꯕ ꯑꯗꯨꯝ꯫ ꯑꯗ ꯑꯩ ꯉꯁꯤꯗꯤ ꯂꯣꯏ ꯎꯅꯔꯦ꯫ ꯉꯔꯥꯡꯁꯨ ꯏꯆꯥꯅꯨꯄꯥꯅ ꯍꯥꯏꯈꯤꯌꯦ, ꯏꯃꯥ ꯍꯣꯏ ꯍꯌꯦꯡ ꯂꯥꯛꯀꯅꯦꯅ꯫ ꯑꯗꯩ ꯑꯉꯥꯡꯉꯩꯗꯁꯨ ꯉꯔꯥꯡ ꯍꯥꯏꯔꯦ ꯑꯩꯅ꯫ ꯌꯥꯝ ꯅꯨꯡꯉꯥꯏꯖꯩ, ꯉꯁꯤꯗꯤ ꯌꯥꯝ ꯏꯃꯥ꯫ ꯇꯥꯟ ꯆꯥꯔꯦ, ꯌꯥꯝ ꯅꯨꯡꯉꯥꯏꯔꯦ꯫ ꯏꯃꯥ ꯍꯣꯏ ꯃꯌꯥꯝ ꯂꯥꯛꯇꯅ ꯑꯩꯈꯣꯏꯕꯨ ꯄꯨꯛꯅꯤꯡ ꯊꯧꯒꯠꯄꯤꯔꯝꯕ ꯊꯥꯒꯠꯆꯔꯤ, ꯏꯃꯥ꯫ ꯊꯧꯔꯝ ꯁꯔꯨꯛ ꯌꯥꯕꯤꯔꯛꯇꯅ ꯊꯧꯔꯝ ꯑꯗꯣ ꯑꯁꯤꯕꯨ ꯃꯇꯨꯡꯅꯦ, ꯍꯥꯏꯕꯤꯌꯨ꯫ ꯅꯣꯏꯅ ꯁꯨꯝ ꯊꯧꯕꯥꯜ ꯂꯣꯝꯗ ꯂꯥꯛꯑꯁꯨꯅꯦ, ꯑꯩ ꯊꯣꯡꯈꯣꯡ ꯀꯩꯊꯦꯜꯗ ꯄꯣꯠ ꯌꯣꯜꯂꯤ ꯐꯝꯃꯤ, ꯍꯥꯏꯐꯦꯠ ꯆꯪꯕꯤꯔꯛꯑꯝꯃꯨꯀꯣ꯫ ꯑꯩ ꯍꯩꯀ꯭ꯔꯨ ꯆꯥꯕ ꯀꯨꯝꯃꯛꯀꯗꯣꯏꯅꯤ꯫ ꯑꯗꯨꯅꯦ꯫ ꯑꯩꯁꯨ ꯑꯃꯨꯛ ꯍꯌꯦꯡ ꯈꯔ ꯇꯞꯅ ꯃꯔꯛꯇ ꯑꯃꯨꯛ ꯂꯥꯛꯀꯅꯤ꯫ ꯑꯣꯀꯦ, ꯊꯥꯒꯠꯆꯔꯤ ꯏꯃꯥ, ꯊꯧꯔꯝ ꯁꯔꯨꯛ ꯌꯥꯕꯤꯔꯛꯄ꯫ ꯑꯗꯣ, ꯀꯩꯅꯣꯗꯣ, ꯁꯦꯝꯗꯨꯗ ꯑꯃ ꯆꯥꯎ, ꯅꯪꯗꯤ ꯀꯣꯝꯂꯥ ꯆꯥꯔꯨꯅꯨꯀꯣ, ꯂꯣꯛ ꯊꯨꯡꯕꯅꯤꯅ꯫ ꯍꯣꯏ, ꯍꯣꯏ, ꯏꯃꯥ꯫ Thank you, thank you. ꯊꯧꯔꯝ ꯁꯔꯨꯛ ꯌꯥꯕꯤꯔꯛꯄ꯫ ꯏꯃꯥꯁꯦ ꯃꯁꯛꯁꯨ ꯌꯥꯝ ꯐꯖꯩ꯫ ꯅꯣꯏꯁꯨ ꯅꯣꯏ꯫ ꯂꯥꯛꯄꯤꯔꯝꯃꯤ ꯍꯥꯏꯇꯥꯔꯦ꯫ Thank you, ꯏꯃꯥ꯫ ꯊꯧꯔꯝ ꯁꯔꯨꯛ ꯌꯥꯕꯤꯔꯛꯄ꯫ ꯕ꯭ꯔꯖꯦꯁꯣꯔꯤ ꯇꯈꯦꯜꯁꯪꯕꯝ, ꯗꯦꯕꯗꯥꯁ RK Thangjam ꯃꯟꯖꯅ, ꯕꯂꯥ ꯀꯣꯟꯖꯦꯝꯕꯝ ꯊꯥꯒꯠꯆꯔꯤ, ꯏꯆꯦ ꯃꯇꯨꯝ ꯄ꯭ꯔꯣꯃꯤꯂꯥ, ꯁꯅꯥꯕꯝ ꯃꯂꯥ, ꯕ꯭ꯔꯖꯦꯁꯣꯔꯤ ꯇꯈꯦꯜꯁꯪꯕꯝ, ꯔꯦꯅꯨ ꯀꯣꯂꯣꯝ ꯊꯥꯒꯠꯆꯔꯤ, ꯑꯕꯤ ꯈꯥꯉꯦꯝꯕꯝ, ꯊꯥꯡꯖꯝ ꯃꯟꯖꯅ, ꯊꯣꯏꯕ ꯊꯥꯒꯠꯆꯔꯤ, ꯊꯧꯔꯝ ꯁꯔꯨꯛ ꯌꯥꯕꯤꯔꯛꯄ, ꯁꯅꯥꯇꯣꯝꯕꯤ ꯅꯥꯎꯔꯦꯝ ꯊꯥꯒꯠꯆꯔꯤ, ꯊꯧꯔꯝ ꯁꯔꯨꯛ ꯌꯥꯕꯤꯔꯛꯄ, ꯄꯗꯃꯥ ꯊꯥꯒꯠꯆꯔꯤ, ꯑꯕꯤ ꯈꯥꯉꯦꯝꯕꯝ ꯋꯥꯟꯁ ꯑꯒꯦꯟ, ꯗꯦꯕꯗꯥꯁ RK ꯊꯥꯒꯠꯆꯔꯤ, ꯊꯧꯔꯝ ꯁꯔꯨꯛ ꯌꯥꯕꯤꯔꯛꯄ, ꯄꯥꯕꯨꯡ ꯖꯌꯟꯇ ꯀꯨꯃꯥꯔ ꯊꯥꯒꯠꯆꯔꯤ, ꯊꯧꯔꯝ ꯁꯔꯨꯛ ꯌꯥꯕꯤꯔꯛꯄ, ꯇꯦꯜꯂꯕ ꯃꯇꯝꯗ ꯃꯤꯑꯣꯏ 113 ꯊꯧꯔꯝ ꯑꯁꯤꯗ ꯂꯦꯡꯁꯤꯟꯕꯤꯔꯛꯄ ꯊꯥꯒꯠꯆꯔꯤ꯫ ꯅꯥꯏꯅꯥ ꯀꯝꯔꯥꯝꯕꯝ ꯊꯥꯒꯠꯆꯔꯤ꯫ ꯁꯔꯁꯨꯖꯤꯠꯇꯤ ꯉꯔꯥꯡ ꯑꯅꯣꯞ ꯀꯥꯎꯔꯝꯗꯅ ꯃꯩ ꯇꯥꯔꯦ꯫ ꯃꯩ ꯇꯥꯔꯝꯃꯅꯤ ꯑꯗꯨꯗꯤ ꯃꯥ ꯑꯅꯣꯞ ꯀꯥꯎꯔꯝꯃꯗꯤꯀꯣ꯫ ꯃꯦꯔꯥꯈꯣꯝꯕꯤ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯀꯨ ꯃꯌꯦꯡꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯕꯤꯅꯥꯁꯈꯤ ꯗꯦꯕꯤ ꯑꯇꯣꯛꯄꯝ ꯊꯥꯒꯠꯆꯔꯤ꯫ ꯕꯤꯖꯥꯟꯗꯣ ꯂꯥꯏꯁ꯭ꯔꯝ, ꯍꯦꯃꯟꯇ ꯕꯕꯤꯇꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯂꯥꯏꯁ꯭ꯔꯝ ꯁꯣꯅꯣꯂꯇꯥ ꯊꯥꯒꯠꯆꯔꯤ꯫ Thank you, ꯊꯧꯔꯝ ꯁꯔꯨꯛ ꯌꯥꯕꯤꯔꯛꯄ꯫ ꯃꯌꯥꯝ, ꯐꯦꯁꯕꯨꯛꯇ ꯂꯩꯕꯤꯔꯤꯕꯁꯤꯡ ꯂꯥꯏꯚ ꯁꯤꯌꯔ ꯇꯧꯕꯤꯌꯨ꯫ ꯃꯌꯥꯝ ꯄꯨꯝꯅꯃꯛ ꯍꯥꯏꯕ ꯇꯥꯏ, ꯊꯧꯔꯝ ꯑꯁꯤ ꯉꯥꯏꯍꯥꯛꯇ ꯑꯣꯏꯁꯨ ꯄꯣꯊꯥꯅꯕ, ꯑꯍꯜ ꯂꯃꯟꯁꯤꯡ ꯉꯥꯏꯍꯥꯛꯇ ꯑꯣꯏꯁꯨ ꯃꯃꯟ ꯅꯣꯛꯆꯅꯕ꯫ ꯍꯧꯖꯤꯛ ꯏꯁꯩ ꯁꯛꯄꯤꯔꯝꯃꯤꯕ ꯏꯃꯥꯗꯣ ꯋꯥꯈꯜ ꯑꯋꯥꯕ ꯑꯝꯇ ꯈꯜꯂꯔꯣꯏꯗꯧꯅꯤ, ꯅꯨꯡꯉꯥꯏꯕ ꯋꯥꯈꯜ ꯈꯜꯂꯒ ꯄꯣꯊꯥꯈꯤꯗꯣꯏꯅꯤ꯫ ꯃꯔꯝ ꯑꯗꯨꯅ ꯑꯍꯜ ꯂꯃꯟꯁꯤꯡ ꯉꯥꯏꯍꯥꯛꯇ ꯑꯣꯏꯁꯨ ꯄꯣꯊꯥꯍꯟꯁꯤ꯫ ꯀꯣꯂꯔꯁꯤꯡꯅ ꯏꯁꯩ ꯁꯛꯂꯛꯄ ꯃꯇꯝꯗ ꯃꯌꯥꯝ ꯈꯨꯕꯥꯛ ꯍꯧꯅ ꯍꯧꯅ ꯈꯨꯕꯤꯌꯨ, ꯄꯨꯛꯅꯤꯡ ꯊꯧꯒꯠꯄꯤꯌꯨ꯫ Thank you. ꯃꯈꯥ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯑꯩꯔꯣ, ꯁꯅꯥꯇꯣꯝꯕꯤ꯫ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯄ꯫ ꯍꯛꯆꯥꯡ ꯅꯨꯡꯉꯥꯏꯕꯤꯗꯕ꯭ꯔꯣ? ꯀꯩꯁꯨ ꯊꯣꯏꯅ ꯇꯧꯗꯦꯗ꯫ ꯀꯔꯤ ꯃꯊꯦꯜ ꯆꯥꯕꯤꯔꯒꯦ ꯉꯁꯤꯁꯤꯕꯨ? ꯉꯁꯤꯁꯤ ꯀꯥꯡꯍꯧ ꯑꯃꯒ ꯁꯅꯥꯁꯟꯕꯤ ꯏꯔꯣꯜꯂꯦ꯫ ꯆꯞ ꯆꯥꯔꯦ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯑꯩꯗꯤ ꯏꯁꯩ ꯈꯟꯕ꯭ꯔꯥ ꯍꯥꯏꯕꯨ ꯁꯛꯅꯕ ꯑꯣꯏꯗꯣꯏꯔꯣ? ꯏꯁ, ꯏꯁꯩꯗꯤ ꯀꯃꯥꯏꯅ ꯇꯧꯅ ꯁꯛꯇꯣꯏꯅꯣ? ꯍꯜꯂꯣ꯫ ꯍꯜꯂꯣ꯫ ꯀꯣꯜ ꯇꯠꯈ꯭ꯔ ꯃꯥꯜꯂꯦ꯫ ꯁꯅꯥꯇꯣꯝꯕꯤ ꯅꯥꯎꯔꯦꯝ ꯊꯥꯒꯠꯆꯔꯤ, ꯄꯗꯃ ꯊꯥꯒꯠꯆꯔꯤ, ꯃꯟꯗꯥꯏ ꯑꯂꯥꯡꯕꯝ ꯏꯇꯩꯃ ꯊꯥꯒꯠꯆꯔꯤ꯫ ꯃꯈꯥ ꯆꯠꯊꯖꯔꯕ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ, ꯃꯦꯗꯥꯝ꯫ ꯄꯣꯛꯇꯣꯞꯇꯒꯤ ꯃꯅꯤꯁꯝ ꯀꯧꯋꯦ, ꯁꯥꯔ꯫ ꯊꯥꯒꯠꯆꯔꯤ, ꯃꯦꯗꯥꯝ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯥ ꯊꯣꯡꯉꯦ꯫ ꯃꯊꯦꯜꯁꯨ ꯑꯍꯥꯎꯕ ꯑꯃ ꯆꯥꯔꯦ꯫ ꯋꯥꯈꯜꯁꯦ ꯅꯣꯛꯐꯦꯠ ꯅꯣꯛꯐꯦꯠ ꯇꯧꯔ ꯂꯩꯔꯝꯗꯧ ꯃꯥꯟꯈ꯭ꯔꯦꯗ, ꯃꯦꯗꯥꯝ꯫ ꯅꯣꯛꯏ, ꯅꯣꯛꯏ꯫ ꯅꯣꯛꯀꯗꯧꯅꯤ꯫ ꯏꯆꯥꯒ ꯑꯃꯨꯛꯇꯪꯗꯤ ꯋꯥꯔꯤ ꯁꯥꯟꯅꯒꯦꯅ ꯑꯩ ꯇꯧꯔꯛꯄꯅꯤ꯫ ꯀꯨꯏꯔꯦꯗ ꯐꯣꯟꯒ ꯐꯪꯗꯕ꯫ ꯀꯨꯏꯔꯦ ꯐꯣꯟ ꯐꯪꯗꯕ? ꯉꯁꯤꯗꯤ ꯐꯪꯇꯣꯛꯑꯦ, ꯗꯥꯎ ꯌꯥꯈ꯭ꯔꯦ꯫ ꯑꯗꯨ ꯏꯁꯩ ꯁꯛꯅꯕꯤ ꯅꯠꯇ꯭ꯔꯣ? ꯏꯁꯩ ꯑꯝꯇꯪ ꯉꯥꯡꯉꯛꯀꯦꯅ ꯇꯧꯔꯛꯄꯅꯦ꯫ ꯉꯪꯗꯣꯏꯔꯣ, ꯁꯛꯂꯛꯇꯣꯏꯔꯣ? ꯁꯛꯂꯛꯇꯣꯏꯕ꯫ ꯑꯣ, ꯉꯪꯕ ꯍꯥꯏꯁꯤꯅ ꯀꯃꯥꯏꯅ ꯇꯧꯏ? ꯉꯪꯕ ꯍꯥꯏꯁꯤꯅ ꯁꯨꯃꯥꯏꯅ ꯇꯧꯕ꯭ꯔꯥ? ꯉꯪꯕ ꯍꯥꯏꯁꯤꯅ ꯎꯝ ꯑꯅ ꯉꯪꯕ꯫ ꯁꯛꯂꯛꯄ ꯍꯥꯏꯁꯤꯅ ꯀꯔꯤ ꯊꯥꯗ ꯂꯥꯛꯎꯒꯦ ꯍꯥꯏꯁꯤꯅ ꯁꯛꯂꯛꯄꯅꯦꯕꯀꯣ꯫ ꯑꯣ꯫ ꯑꯗꯣ ꯃꯦꯗꯥꯝ, ꯁꯥꯏꯕ ꯍꯥꯏꯁꯤꯅ ꯀꯃꯥꯏꯅ ꯇꯧꯏ ꯏꯁꯩꯁꯦ? ꯉꯥꯡ ꯉꯥꯡ ꯑꯅ ꯍꯥꯏꯇꯥꯔꯦꯀꯣ꯫ ꯍꯧꯕꯤꯔꯁꯤ, ꯃꯦꯗꯥꯝ, ꯏꯁꯩ ꯇꯥꯃꯤꯟꯅꯁꯤ꯫ ꯍꯧꯔꯛꯄ ꯌꯥꯔꯕꯣ? ꯑꯁ, ꯀꯩꯅꯣ ꯑꯩ ꯁꯛꯇꯣꯏꯁꯤꯕꯣ? ꯍꯣ ꯇꯥꯗ, ꯈꯨꯖꯤ ꯑꯣꯟꯕ ꯇꯥꯗ, ꯌꯦꯡꯒꯦ ꯂꯥꯛꯑꯣ, ꯌꯦꯡꯒꯦ ꯂꯥꯛꯑꯣ, ꯍꯣ ꯈꯨꯖꯤꯗꯣ꯫ ꯍꯣ ꯇꯥꯗ, ꯈꯨꯖꯤ ꯑꯣꯟꯕ ꯇꯥꯗ, ꯁꯤꯗ ꯑꯃꯨꯛꯇ ꯂꯥꯛꯑꯣ, ꯌꯦꯡꯒꯦ ꯂꯥꯛꯑꯣ, ꯌꯦꯡꯒꯦ ꯂꯥꯛꯑꯣ, ꯍꯣ ꯈꯨꯖꯤꯗꯣ꯫ ꯅꯨꯃꯤꯠ ꯆꯥꯏꯔ ꯃꯇꯝꯁꯤꯗ ꯈꯣꯡꯒꯥꯡ ꯊꯣꯡꯅ ꯆꯠꯇꯨꯅ ꯆꯣꯛꯊꯔꯕ ꯅꯁꯥꯗꯨꯅ ꯇꯟꯗꯦ ꯃꯥꯟꯗꯦ, ꯇꯟꯗꯦ ꯃꯥꯟꯗꯦ ꯈꯥꯡꯂꯤꯕ꯫ ꯑꯣ ꯇꯥꯗ, ꯈꯨꯖꯤ ꯑꯣꯟꯕ ꯇꯥꯗ, ꯁꯤꯗ ꯑꯃꯨꯛꯇ ꯂꯥꯛꯑꯣ, ꯌꯦꯡꯒꯦ ꯂꯥꯛꯑꯣ, ꯌꯦꯡꯒꯦ ꯂꯥꯛꯑꯣ, ꯍꯣ ꯈꯨꯖꯤꯗꯣ꯫ ꯅꯪꯅ ꯍꯥꯀꯨꯝ ꯂꯥꯛꯄꯗ ꯃꯣꯏꯕꯨꯡ ꯈꯨꯖꯤ ꯑꯉꯧꯕ ꯄꯨꯔꯛꯀꯅꯤ ꯍꯥꯏꯔꯝꯕꯗꯥꯏ ꯀꯥꯎꯔꯕꯔꯥ? ꯑꯣ ꯇꯥꯗ, ꯈꯨꯖꯤ ꯑꯣꯟꯕ ꯇꯥꯗ, ꯌꯦꯡꯒꯦ ꯂꯥꯛꯑꯣ, ꯌꯦꯡꯒꯦ ꯂꯥꯛꯑꯣ, ꯍꯣ ꯈꯨꯖꯤꯗꯣ꯫ ꯑꯣ, ꯁꯥꯔ, ꯂꯣꯏꯖꯔꯦ꯫ Thank you. Thank you, madam. ꯌꯥꯝ ꯐꯖꯕ ꯏꯁꯩꯅꯤ꯫ ꯃꯦꯗꯥꯝꯒꯤ ꯈꯣꯟꯖꯦꯜ, ꯐꯖꯔꯕ ꯈꯣꯟꯖꯦꯜꯗꯒꯤ ꯂꯥꯟꯊꯣꯛꯄꯤꯔꯝꯗꯅ ꯊꯧꯔꯝ ꯑꯁꯤꯕꯨ ꯍꯦꯟꯅ ꯍꯦꯟꯅ ꯃꯄꯨꯡ ꯐꯥꯍꯟꯕꯤꯔꯝꯕ, ꯍꯦꯟꯅ ꯃꯄꯨꯡ ꯐꯖꯍꯟꯕꯤꯔꯝꯕ ꯊꯥꯒꯠꯆꯔꯤ, madam. Thank you, thank you. ꯍꯤꯖꯝ ꯁꯣꯅꯤꯌꯥ ꯊꯥꯒꯠꯆꯔꯤ, ꯏꯃꯥ ꯕꯂꯥ ꯀꯣꯟꯖꯦꯝꯕꯝ, ꯂꯥꯡꯂꯦꯟꯇꯣꯟ ꯑꯁꯦꯝ ꯊꯥꯒꯠꯆꯔꯤ, ꯕ꯭ꯔꯖꯦꯁꯣꯔꯤ ꯇꯥꯡꯈꯦꯜꯆꯝꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯋꯥꯏꯈꯣꯝ ꯊꯣꯏꯕꯤ ꯏꯟꯗꯣꯝꯆꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯣꯃꯥꯔꯤꯌꯥ ꯆꯅꯨ ꯃꯣꯏꯔꯥꯡꯊꯦꯝ, ꯂꯣꯏꯗꯥꯡ ꯂꯧꯔꯦꯝꯕꯝ ꯏꯇꯩꯃ ꯊꯥꯒꯠꯆꯔꯤ꯫ ꯅꯣꯡꯁꯥꯕ ꯂꯥꯏꯁ꯭ꯔꯥꯝ ꯊꯥꯒꯠꯆꯔꯤ, ꯅꯥꯏꯅꯥ ꯀꯝꯔꯥꯝꯕꯝ, thank you, ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯉꯁꯤꯒꯤ ꯊꯧꯔꯝ ꯁꯔꯨꯛ ꯌꯥꯕꯤꯌꯨ, ꯃꯌꯥꯝ ꯄꯨꯝꯅꯃꯛ ꯉꯥꯏꯍꯥꯛ ꯄꯣꯊꯥꯃꯤꯟꯅꯁꯤ꯫ ꯍꯜꯂꯣ꯫ ꯍꯜꯂꯣ꯫ ꯅꯥꯀꯟꯗꯒꯤ ꯔꯦꯗꯤꯑꯣꯗꯣ ꯈꯤꯇꯪ ꯂꯩꯊꯕꯤꯔꯗꯤ ꯌꯥꯝ ꯅꯨꯡꯉꯥꯏꯖꯒꯅꯤꯕꯨ, ꯅꯠꯇ꯭ꯔꯗꯤ ꯄꯥꯎ ꯏꯐꯥꯎ ꯐꯥꯎꯅꯔꯣꯏꯗꯣꯔꯤ꯫ ꯍꯜꯂꯣ꯫ ꯍꯜꯂꯣ꯫ ꯅꯥꯀꯟꯗꯒꯤ ꯔꯦꯗꯤꯑꯣꯗꯣ ꯈꯤꯇꯪ ꯂꯩꯊꯕꯤꯌꯨ, ꯃꯦꯗꯥꯝ꯫ ꯇꯥꯕꯤꯔꯕꯣ? ꯇꯥꯔꯦ꯫ ꯃꯤꯡꯒ ꯂꯩꯐꯝꯒ ꯑꯃꯨꯛꯇꯪ ꯇꯥꯛꯄꯤꯌꯨ, ꯃꯦꯗꯥꯝ꯫ ꯌꯥꯏꯔꯤꯄꯣꯛ ꯂꯩꯔꯣꯡꯊꯦꯝ ꯄꯤꯊ꯭ꯔꯥꯗꯒꯤ ꯑꯣꯏꯅꯥꯝ ꯏꯆꯟ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯦꯗꯥꯝ, ꯍꯧꯖꯤꯛꯁꯦ ꯃꯩꯔꯥꯁꯪꯗ ꯂꯩꯕꯤꯔꯤꯔꯣ? ꯃꯩꯔꯥꯁꯪ ꯅꯠꯇꯦ, ꯑꯩꯈꯣꯏ ꯃꯧꯈꯩ ꯄꯨꯂꯞ ꯐꯝꯃꯒ ꯍꯪꯆꯤꯠ ꯂꯥꯡꯉꯝꯕ꯫ ꯌꯥꯝ ꯐꯩꯌꯦ꯫ ꯃꯧꯁꯦ ꯏꯃꯨꯡ ꯃꯅꯨꯡꯒꯤ ꯃꯧꯁꯤꯡ ꯑꯣꯏꯗꯣꯏꯔꯣ, ꯂꯩꯀꯥꯏꯒꯤ ꯃꯧꯁꯤꯡ ꯑꯣꯏꯗꯣꯏꯔꯣ? ꯂꯩꯀꯥꯏꯒꯤ꯫ ꯑꯣꯀꯦ꯫ ꯐꯩ, ꯃꯧ ꯃꯁꯦꯟ ꯁꯨꯝ ꯄꯨꯟꯕ ꯍꯥꯏꯇꯥꯔꯦ, ꯑꯐꯕ ꯂꯣꯝꯗ ꯈꯟꯅꯕ꯫ ꯌꯥꯝ ꯅꯨꯡꯉꯥꯏꯖꯩ ꯊꯧꯔꯝ ꯁꯔꯨꯛ ꯌꯥꯕꯤꯔꯛꯄ꯫ ꯀꯩ ꯃꯊꯦꯜ ꯆꯥꯕꯤꯔꯒꯦ ꯉꯁꯤꯁꯤꯕꯣ? ꯉꯁꯤꯁꯦ ꯀꯣꯕꯤ ꯊꯣꯡꯉꯦ꯫ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯏꯁꯩ ꯃꯇꯦꯛ ꯑꯃ ꯁꯛꯂꯛꯑꯒꯦ꯫ ꯍꯧꯕꯤꯔꯁꯤ꯫ ꯎꯗꯨꯅ ꯌꯦꯡꯂꯤꯕ ꯃꯤꯠꯇꯨꯅ ꯀꯔꯤꯒꯤ ꯑꯃꯨꯛ ꯅꯤꯡꯍꯟꯅꯔꯤ? ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ꯫ ꯎꯗꯨꯅ ꯌꯦꯡꯂꯤꯕ ꯀꯔꯤꯒꯤ ꯑꯃꯨꯛ ꯂꯧꯖꯈ꯭ꯔꯣ ꯑꯩꯒꯤ ꯊꯥꯕꯜ ꯐꯔꯕ ꯑꯍꯤꯡꯗ ꯅꯪꯅ ꯅꯤꯡꯉꯝꯗ ꯇꯧꯈꯤꯕ ꯃꯤꯁꯛ꯫ ꯆꯦꯛꯅꯤ ꯏꯔꯥꯈꯣꯟ ꯇꯥꯗ꯭ꯔꯕ ꯑꯍꯤꯡ ꯃꯃꯩꯗ ꯆꯪꯈꯤꯕ ꯅꯨꯡꯉꯥꯏꯈ꯭ꯔꯁꯨ ꯅꯪ ꯑꯩ ꯅꯨꯃꯤꯠꯇꯣ, ꯅꯨꯡꯉꯥꯏꯈ꯭ꯔꯁꯨ ꯅꯪ ꯑꯩ ꯅꯨꯃꯤꯠꯇꯣ, ꯄꯨꯗꯨꯅ ꯄꯨꯈ꯭ꯔꯕ ꯊꯃꯣꯏꯁꯦ ꯀꯔꯤꯒꯤ ꯑꯃꯨꯛ ꯏꯟꯊꯣꯛꯄꯤꯔꯤ? ꯂꯧꯖꯈ꯭ꯔꯣ ꯑꯩꯒꯤ ꯊꯃꯣꯏꯁꯦ, ꯊꯃꯣꯏ ꯍꯨꯔꯥꯟꯕꯤ ꯅꯪꯅ꯫ ꯁꯥꯔ, ꯂꯣꯏꯁꯤꯟꯖꯔꯒꯦ꯫ ꯇꯁ꯫ ꯃꯦꯗꯥꯝ, ꯀꯝꯗꯧꯏ? ꯃꯦꯗꯥꯝꯒꯤ ꯏꯁꯩ ꯑꯣꯟꯊꯣꯛꯅ ꯐꯖꯈ꯭ꯔꯦ꯫ ꯃꯦꯗꯥꯝꯒꯤ ꯈꯣꯟꯖꯦꯜꯗꯒꯤ ꯏꯁꯩꯁꯦ ꯈꯨꯗꯣꯜ ꯇꯝꯕꯤꯔꯝꯗꯅ ꯉꯥꯏꯍꯥꯛ ꯄꯣꯊꯥꯕꯤꯕ ꯑꯣꯏꯅ ꯏꯁꯩ ꯍꯦꯟꯅ ꯃꯄꯨꯡ ꯐꯥꯍꯟꯕꯤꯔꯝꯕ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯇꯨꯅ ꯊꯧꯔꯝ ꯃꯄꯨꯡ ꯐꯥꯍꯟꯕꯤꯔꯝꯕ꯫ Thank you. ꯌꯦꯅꯤꯡ ꯑꯃꯨꯛꯇꯪ ꯍꯨꯟꯒꯦ꯫ ꯑꯩ ꯌꯦꯅꯤꯡ ꯍꯨꯟꯅꯤꯡꯉꯛꯑꯦ ꯉꯁꯤꯁꯦ꯫ ꯌꯦꯅꯤꯡ ꯑꯃꯨꯛꯇꯪ ꯍꯨꯟꯒꯦꯀꯣ꯫ After 3 days. ꯑꯩꯒꯤ ꯊꯃꯣꯏ ꯌꯦꯅꯤꯡ ꯍꯨꯜꯍꯟꯕꯤ, ꯑꯩꯒꯤ ꯊꯃꯣꯏ ꯌꯦꯅꯤꯡ ꯍꯨꯜꯍꯟꯕꯤ, ꯅꯨꯡꯁꯤꯅ ꯀꯧꯒꯦ ꯅꯪꯕꯨ ꯅꯨꯡꯁꯤꯕꯤ, ꯅꯨꯡꯁꯤꯅ ꯀꯧꯒꯦ ꯅꯪꯕꯨ ꯅꯨꯡꯁꯤꯕꯤ꯫ ꯊꯃꯣꯏꯒꯤ ꯑꯇꯤꯌꯥꯗ ꯉꯥꯜꯂꯨꯀꯣ ꯗꯨꯔꯕ ꯇꯔꯥꯒꯨꯝ, ꯊꯃꯣꯏꯒꯤ ꯑꯇꯤꯌꯥꯗ ꯉꯥꯜꯂꯨꯀꯣ ꯗꯨꯔꯕ ꯇꯔꯥꯒꯨꯝ꯫ ꯅꯨꯡꯁꯤ ꯆꯤꯔꯣꯜꯅ ꯂꯧꯅꯝ ꯇꯧꯗꯨꯅ, ꯅꯨꯡꯁꯤ ꯆꯤꯔꯣꯜꯅ ꯂꯧꯅꯝ ꯇꯧꯗꯨꯅ, ꯄꯂꯦꯞꯐꯝ ꯈꯪꯗ꯭ꯔꯕ ꯅꯨꯡꯁꯤ ꯆꯦꯜꯁꯤꯗ, ꯄꯪꯂꯕꯤ ꯊꯃꯣꯏꯕꯨ ꯏꯔꯥꯛꯅꯍꯟꯒꯦ ꯈꯟꯕꯤꯅꯨ꯫ ꯊꯃꯣꯏ ꯌꯦꯅꯤꯡ ꯍꯨꯜꯍꯟꯕꯤ, ꯑꯩꯒꯤ ꯊꯃꯣꯏ ꯌꯦꯅꯤꯡ ꯍꯨꯜꯍꯟꯕꯤ꯫ ꯌꯦꯅꯤꯡ ꯍꯨꯜꯂꯤꯅꯤ꯫ ꯁꯤꯠꯂꯤꯕ ꯅꯨꯡꯁꯤꯠ, ꯍꯨꯝꯂꯤꯕ ꯃꯥꯂꯪ, ꯁꯤꯠꯂꯤꯕ ꯅꯨꯡꯁꯤꯠ, ꯍꯨꯝꯂꯤꯕ ꯃꯥꯂꯪ, ꯍꯨꯝꯖꯤꯟꯕꯤꯌꯨ ꯅꯪꯅ ꯑꯩꯒꯤ ꯅꯨꯡꯁꯤꯕꯕꯨ, ꯍꯨꯝꯖꯤꯟꯕꯤꯌꯨ ꯅꯪꯅ ꯑꯩꯒꯤ ꯅꯨꯡꯁꯤꯕꯕꯨ, ꯅꯨꯡꯁꯤꯕꯤ ꯃꯥꯒꯤ ꯊꯃꯣꯏ ꯂꯥꯛꯀꯥꯅꯨꯡꯗ, ꯅꯨꯡꯁꯤꯕꯤ ꯃꯥꯒꯤ ꯊꯃꯣꯏ ꯂꯥꯛꯀꯥꯅꯨꯡꯗ꯫ ꯆꯥꯛꯄ ꯃꯩꯔꯤꯕꯨ ꯉꯥꯎꯖꯔꯨꯕꯤ ꯃꯩꯔꯥꯟꯕꯤꯒꯨꯝ, ꯁꯗꯥꯟ ꯃꯥꯒꯤ ꯂꯥꯡꯗ ꯊꯣꯛꯈ꯭ꯔꯕꯤ ꯁꯖꯤꯒꯨꯝ꯫ ꯀꯤꯖꯩ ꯊꯃꯣꯏꯅ ꯃꯇꯝꯁꯤꯒꯤ ꯅꯨꯡꯁꯤꯕ꯫ ꯑꯩꯒꯤ ꯊꯃꯣꯏ ꯌꯦꯅꯤꯡ ꯍꯨꯜꯍꯟꯕꯤ, ꯑꯩꯒꯤ ꯊꯃꯣꯏ ꯌꯦꯅꯤꯡ ꯍꯨꯜꯍꯟꯕꯤ꯫ ꯂꯩꯅꯥ 108ꯅ ꯌꯣꯝꯂꯤꯕꯤ ꯊꯝꯕꯥꯜꯒꯨꯝ ꯅꯤꯡꯊꯤꯕꯤ, ꯂꯩꯅꯥ 108ꯅ ꯌꯣꯝꯂꯤꯕꯤ ꯊꯝꯕꯥꯜꯒꯨꯝ ꯅꯤꯡꯊꯤꯕꯤ, ꯊꯥꯖꯕꯨ ꯉꯝꯖꯕꯤ ꯅꯨꯡꯁꯤꯕꯤ ꯃꯥꯏꯊꯣꯡꯗꯣ ꯑꯩꯇꯒꯤ ꯑꯣꯏꯔꯒꯦ ꯋꯥꯁꯛꯂꯦꯟꯅꯐꯝꯗ꯫ ꯁꯥꯔꯤ ꯋꯥꯁꯛ ꯉꯥꯛꯄ ꯉꯝ ꯃꯧ ꯂꯦꯡꯗ꯭ꯔ ꯎꯄꯥꯜꯒꯨꯝ, ꯁꯥꯔꯤ ꯋꯥꯁꯛ ꯉꯥꯛꯄ ꯉꯝ ꯃꯧ ꯂꯦꯡꯗ꯭ꯔ ꯎꯄꯥꯜꯒꯨꯝ, ꯂꯦꯞꯄꯤꯌꯨ ꯅꯪꯅ ꯅꯨꯡꯁꯤ ꯃꯤꯁꯨꯡꯂꯥꯡꯒꯤ, ꯂꯩꯖꯒꯦ ꯅꯔꯨꯝ ꯊꯨꯞꯅ ꯄꯨꯟꯁꯤꯁꯤꯃꯒꯤ꯫ ꯑꯩꯒꯤ ꯊꯃꯣꯏ ꯌꯦꯅꯤꯡ ꯍꯨꯜꯍꯟꯕꯤ, ꯅꯨꯡꯁꯤꯅ ꯀꯧꯒꯦ ꯅꯪꯕꯨ ꯅꯨꯡꯁꯤꯕꯤ, ꯅꯨꯡꯁꯤꯅ ꯀꯧꯒꯦ ꯅꯪꯕꯨ ꯅꯨꯡꯁꯤꯕꯤ꯫ ꯊꯃꯣꯏꯒꯤ ꯑꯇꯤꯌꯥꯗ ꯉꯥꯜꯂꯨꯀꯣ ꯗꯨꯔꯕ ꯇꯔꯥꯒꯨꯝ, ꯊꯃꯣꯏꯒꯤ ꯑꯇꯤꯌꯥꯗ ꯉꯥꯜꯂꯨꯀꯣ ꯗꯨꯔꯕ ꯇꯔꯥꯒꯨꯝ꯫ ꯇꯁ, ꯀꯝꯗꯧꯏ? ꯉꯥꯏꯍꯥꯛ ꯄꯣꯊꯥꯕ ꯑꯣꯏꯅ ꯏꯁꯩ ꯑꯃꯁꯨ ꯈꯣꯟꯁꯦ ꯂꯣꯏ ꯁꯤꯔꯛꯑꯦ꯫ ꯍꯥꯟꯅ ꯉꯁꯥꯏ ꯑꯉꯟꯕꯩ ꯄ꯭ꯔꯣꯒ꯭ꯔꯥꯝꯗꯗꯤ ꯁꯤꯗꯕꯅꯤ, ꯍꯧꯖꯤꯛꯇꯤ ꯈꯣꯟ ꯖꯔ ꯖꯔ ꯁꯤꯖꯤꯜꯂꯛꯑꯦ꯫ ꯍꯥꯏ ꯍꯥꯏ, ꯁꯛꯑꯔꯣꯏꯒꯦ ꯏꯁꯩꯁꯦ꯫ Thank you, ꯊꯧꯔꯝ ꯁꯔꯨꯛ ꯌꯥꯕꯤꯔꯛꯄ ꯉꯥꯡꯕꯤꯇꯣꯟ, thank you, ꯊꯧꯔꯝ ꯁꯔꯨꯛ ꯌꯥꯕꯤꯔꯛꯄ ꯂꯥꯡꯂꯦꯟꯇꯣꯟ ꯅꯁꯤꯝ, ꯁꯨꯄ꯭ꯔꯤꯌꯥ ꯋꯥꯡꯖꯝ, ꯊꯥꯒꯠꯆꯔꯤ, ꯊꯧꯔꯝ ꯁꯔꯨꯛ ꯌꯥꯕꯤꯔꯛꯄ ꯑꯣꯖꯥ ꯅꯤꯃꯥꯏ ꯃꯩꯇꯩ, ꯊꯥꯒꯠꯆꯔꯤ ꯗꯥꯏꯅꯥ ꯀ꯭ꯋꯥꯏꯁ ꯕꯣꯅꯤꯌꯝ, ꯑꯦꯂꯥꯡꯕꯝ ꯔꯣꯕꯤꯇꯥ, ꯄꯥꯕꯨꯡ ꯖꯌꯟꯇ ꯀꯨꯃꯥꯔ, ꯁꯨꯄ꯭ꯔꯤꯌꯥ ꯋꯥꯡꯖꯝ, ꯏꯕꯦꯌꯥꯝꯕ ꯒꯨꯔꯨꯃꯌꯨꯝ, ꯊꯥꯒꯠꯆꯔꯤ, ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯔꯤꯕ ꯑꯥꯔꯕꯤꯟ ꯅꯤꯡꯊꯧꯖꯥ, thank you. ꯁꯣꯔꯣꯗꯤꯅꯤ ꯃꯥꯏꯕꯝ, ꯊꯥꯒꯠꯆꯔꯤ꯫ ꯃꯅꯤꯇꯣꯝꯕꯤ ꯊꯤꯡꯒꯨꯖꯝ, ꯕꯤꯅꯥꯁꯀꯤ ꯗꯦꯕꯤ, ꯊꯥꯒꯠꯆꯔꯤ꯫ ꯅꯥꯏꯅꯥ ꯃꯣꯅꯤꯀꯥ, ꯁꯣꯃꯥꯔꯤꯌꯥ, ꯊꯥꯒꯠꯆꯔꯤ꯫ ꯊꯧꯔꯝ ꯁꯔꯨꯛ ꯌꯥꯕꯤꯔꯛꯄ ꯁꯃꯥꯅꯟꯗ ꯋꯥꯡꯖꯝ, ꯊꯥꯒꯠꯆꯔꯤ꯫ ꯌꯥꯝ ꯐꯖꯅ ꯁꯛꯏ ꯏꯁꯩꯁꯦ, ꯁꯔ ꯔꯣꯂꯦꯟ, thank you. ꯃꯌꯥꯝ ꯊꯥꯒꯠꯄꯤꯔꯛꯄ ꯊꯥꯒꯠꯆꯔꯤ꯫ ꯅꯤꯉꯣꯜ ꯂꯩꯃ, ꯊꯥꯒꯠꯆꯔꯤ꯫ ꯁꯨꯅꯤꯇꯥ ꯁꯅꯥꯁꯝ, ꯃꯦꯔꯥꯈꯣꯝꯕꯤ ꯁꯤꯡꯍ, ꯊꯥꯒꯠꯆꯔꯤ꯫ ꯅꯨꯡꯁꯤꯕ ꯊꯣꯛꯆꯣꯝ, thank you. ꯊꯧꯔꯝ ꯁꯔꯨꯛ ꯌꯥꯕꯤꯔꯛꯄ ꯃꯌꯥꯝ ꯂꯥꯏꯚ ꯁꯤꯌꯔ ꯇꯧꯕꯤꯌꯨ꯫ ꯐꯦꯁꯕꯨꯛꯇ ꯂꯩꯕꯤꯔꯤꯕꯁꯤꯡ, ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡꯒ ꯂꯩꯐꯝꯒ ꯇꯥꯛꯄꯤꯌꯨ꯫ ꯍꯨꯏꯀꯠꯇꯦ ꯁꯅꯥꯊꯣꯏꯅꯤ ꯁꯥꯔ꯫ Thank you, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯁꯥꯔ, ꯉꯁꯤ ꯌꯦꯔꯨꯝ ꯊꯣꯡꯕ ꯑꯣꯏꯅ ꯆꯥꯔꯦ꯫ ꯍꯥꯏ ꯍꯥꯏ꯫ ꯌꯦꯔꯨꯝ ꯊꯣꯡꯕ꯫ ꯌꯦꯔꯨꯝ ꯊꯣꯡꯕ ꯑꯍꯥꯎꯕ ꯑꯃꯁꯨ ꯆꯥꯕꯤꯔꯦ꯫ ꯑꯗꯣ ꯊꯧꯔꯝꯁꯦ ꯀꯩꯗ ꯇꯥꯕꯤꯒꯦ, ꯃꯦꯗꯥꯝ? ꯐꯣꯟꯗꯁꯨ ꯇꯥꯏ, ꯑꯗꯒꯤ ꯔꯦꯗꯤꯑꯣꯗꯁꯨ ꯑꯗꯨꯝ ꯇꯥꯏ꯫ ꯂꯥꯟꯊꯣꯛꯆꯔꯤꯕ ꯊꯧꯔꯝ ꯏꯁꯩ ꯁꯛꯅꯁꯤ, ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯅꯪꯇꯅ ꯍꯦꯜꯂꯤ ꯐꯤꯂꯝꯗꯒꯤ ꯏꯁꯩ ꯑꯝꯇꯪ ꯁꯛꯆꯔꯛꯑꯒꯦ꯫ ꯍꯧꯕꯤꯔꯁꯤ꯫ ꯍꯧꯖꯔꯛꯑꯒꯦ꯫ ꯅꯍꯥꯛ ꯌꯥꯎꯗꯅ ꯀꯔꯝꯅ ꯍꯤꯡꯒꯅꯤ? ꯍꯤꯡꯒꯅꯤ ꯀꯔꯝꯅ ꯅꯥꯏꯇꯣꯝ ꯏꯊꯟꯇ? ꯅꯍꯥꯛ ꯌꯥꯎꯗꯅ ꯀꯔꯝꯅ ꯍꯤꯡꯒꯅꯤ? ꯍꯤꯡꯒꯅꯤ ꯀꯔꯝꯅ ꯅꯥꯏꯇꯣꯝ ꯏꯊꯟꯇ? ꯁꯥꯡꯂꯕ ꯄꯨꯟꯁꯤꯒꯤ ꯃꯝꯂꯕ ꯂꯝꯕꯤꯗ ꯈꯨꯠꯁꯝꯅꯅ ꯄꯨꯕꯤꯔꯝꯕ ꯅꯪꯅ ꯑꯩꯕꯨ ꯂꯝꯃꯥꯡꯅꯔꯤꯗꯨ ꯑꯩꯗꯤ ꯂꯃꯈꯥꯡꯗ꯫ ꯅꯍꯥꯛ ꯌꯥꯎꯗꯅ ꯀꯔꯝꯅ ꯍꯤꯡꯒꯅꯤ? ꯍꯤꯡꯒꯅꯤ ꯀꯔꯝꯅ ꯅꯥꯏꯇꯣꯝ ꯏꯊꯟꯇ, ꯅꯥꯏꯇꯣꯝ ꯏꯊꯟꯇ? ꯍꯧꯈ꯭ꯔꯕ ꯅꯨꯡꯁꯤ ꯊꯧꯗꯣꯛ ꯀꯌꯥ ꯅꯤꯡꯁꯤꯡꯂꯒ ꯆꯩꯅꯥ ꯐꯪꯂꯤꯕꯤ ꯊꯃꯣꯏꯗ ꯂꯛꯅꯕꯤꯔꯤ ꯋꯥꯈꯜꯅ ꯇꯠꯇꯅ ꯑꯩꯕꯨ ꯃꯩꯁꯥ ꯂꯥꯡꯂꯤ ꯑꯆꯤꯛꯄ ꯑꯍꯤꯡꯁꯤ꯫ ꯅꯍꯥꯛ ꯌꯥꯎꯗꯅ ꯀꯔꯝꯅ ꯍꯤꯡꯒꯅꯤ? ꯍꯤꯡꯒꯅꯤ ꯀꯔꯝꯅ ꯅꯥꯏꯇꯣꯝ ꯏꯊꯟꯇ, ꯅꯥꯏꯇꯣꯝ ꯏꯊꯟꯇ? ꯂꯥꯛꯀꯅꯤ ꯍꯥꯏꯔꯝꯕ ꯊꯥꯕꯨꯡꯗꯤ ꯌꯧꯔꯛꯂꯦ꯫ ꯉꯥꯏꯕꯗ ꯆꯣꯛꯊꯔꯦ ꯊꯋꯥꯏ ꯍꯛꯆꯥꯡ꯫ ꯏꯈꯧ ꯂꯥꯡꯂꯦ ꯎꯅꯤꯡꯕꯅ ꯅꯨꯡꯁꯤ ꯆꯤꯡꯂꯧ꯫ ꯂꯥꯛꯀꯅꯤ ꯍꯥꯏꯔꯝꯕ ꯇꯝꯕ ꯊꯥꯕꯨꯡꯗꯤ ꯌꯧꯔꯛꯂꯦ, ꯉꯥꯏꯕꯗ ꯆꯣꯛꯊꯔꯦ ꯊꯋꯥꯏ ꯍꯛꯆꯥꯡ꯫ ꯏꯊꯧ ꯂꯥꯡꯂꯦ ꯄꯨꯅꯤꯡꯕꯅ ꯅꯨꯡꯁꯤ ꯆꯤꯡꯂꯧ꯫ ꯈꯤꯛꯄꯤꯔꯔꯨ ꯅꯨꯡꯁꯤ ꯍꯤꯔꯤ ꯈꯧꯕꯪꯂꯕꯤꯗ꯫ ꯅꯍꯥꯛ ꯌꯥꯎꯗꯅ ꯀꯔꯝꯅ ꯍꯤꯡꯒꯅꯤ? ꯍꯤꯡꯒꯅꯤ ꯀꯔꯝꯅ ꯅꯥꯏꯇꯣꯝ ꯏꯊꯟꯇ? ꯁꯥꯡꯂꯕ ꯄꯨꯟꯁꯤꯒꯤ ꯃꯝꯂꯕ ꯂꯝꯕꯤꯗ ꯁꯝꯅꯅ ꯄꯨꯕꯤꯔꯝꯕ ꯅꯪꯅ ꯑꯩꯕꯨ ꯂꯝꯃꯥꯡꯅꯔꯤꯗꯨ ꯑꯩꯗꯤ ꯂꯃꯈꯥꯡꯗ꯫ ꯅꯍꯥꯛ ꯌꯥꯎꯗꯅ ꯀꯔꯝꯅ ꯍꯤꯡꯒꯅꯤ? ꯍꯤꯡꯒꯅꯤ ꯀꯔꯝꯅ ꯅꯥꯏꯇꯣꯝ ꯏꯊꯟꯇ, ꯅꯥꯏꯇꯣꯝ ꯏꯊꯟꯇ꯫ ꯂꯣꯏꯁꯤꯟꯖꯔꯒꯦ, ꯁꯥꯔ꯫ Thank you. ꯌꯥꯝ, ꯃꯦꯗꯥꯝꯒꯤ ꯈꯣꯟꯖꯦꯜ ꯌꯥꯝꯅ ꯐꯖꯩ, ꯈꯣꯟꯖꯦꯜ ꯌꯥꯝꯅ ꯐꯖꯩ, ꯃꯦꯗꯥꯝ꯫ ꯏꯁꯩꯁꯨ ꯌꯥꯝ ꯐꯖꯕ ꯏꯁꯩꯅꯤ ꯃꯦꯗꯥꯝꯅ ꯁꯛꯄꯤꯔꯛꯂꯤꯕ ꯏꯁꯩꯁꯦ꯫ ꯑꯗꯣ ꯃꯦꯗꯥꯝ, ꯏꯁꯩꯁꯦ ꯁꯛꯂꯛꯄ ꯃꯇꯝꯗ ꯃꯦꯗꯥꯝꯁꯦ ꯀꯗꯥꯏꯋꯥꯏꯗ ꯂꯩꯕꯤꯔꯤꯅꯣ ꯍꯧꯖꯤꯛꯁꯤꯕꯣ? ꯁꯥꯔ, ꯐꯤ ꯁꯥꯖꯔꯝꯕꯅꯦ꯫ ꯀꯣꯟꯗꯩꯔꯣ ꯁꯛꯂꯛꯏꯁꯦ? ꯑꯥꯎ꯫ ꯀꯣꯟ ꯊꯝꯃꯤꯗꯨꯒ ꯏꯃꯨꯡꯒ ꯀꯌꯥꯝ ꯂꯥꯞꯅꯒꯦ? ꯑꯗꯨꯝ ꯏꯃꯨꯡꯗ ꯊꯝꯃꯤ, ꯁꯥꯔ꯫ ꯑꯗꯨ ꯏꯃꯨꯡꯗ ꯂꯩꯔꯤꯁꯤꯡꯗꯣ ꯂꯣꯏ ꯇꯥꯔꯦꯀꯣ, ꯃꯦꯗꯥꯝ? ꯑꯥꯎ꯫ ꯍꯥꯏ, ꯍꯥꯏ꯫ ꯊꯥꯒꯠꯆꯔꯤ, ꯃꯦꯗꯥꯝ꯫ ꯊꯧꯔꯝ ꯁꯔꯨꯛ ꯌꯥꯕꯤꯔꯛꯇꯨꯅ ꯊꯧꯔꯝ ꯃꯄꯨꯡ ꯐꯥꯍꯟꯕꯤꯔꯝꯕ꯫ Thank you. ꯊꯥꯒꯠꯆꯔꯤ, ꯁꯥꯔ꯫ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯏꯕꯦꯝꯆꯥ ꯅꯤꯡꯊꯧꯖꯝ, ꯊꯥꯒꯠꯆꯔꯤ ꯏꯗꯣꯝꯆꯥ꯫ ꯄꯗꯃꯥ ꯗꯦꯕꯤ, ꯀꯝꯔꯥꯝꯕꯝ ꯍꯔꯤꯄ꯭ꯔꯤꯌꯥ ꯆꯅꯨ, ꯊꯥꯒꯠꯆꯔꯤ꯫ ꯅꯅꯦꯂꯤ ꯃꯌꯦꯡꯂꯝꯕꯝ ꯄꯗꯃꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯀꯣꯟꯊꯧꯖꯝ ꯃꯂꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯥꯡꯖꯝ ꯃꯟꯖꯅꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯑꯦꯂꯥꯡꯕꯝ ꯔꯣꯕꯤꯇꯥ, ꯊꯥꯒꯠꯆꯔꯤ꯫ ꯗꯥꯅꯥꯎ ꯃꯩꯇꯩ, ꯊꯥꯒꯠꯆꯔꯤ, ꯇꯔꯥꯝꯅ ꯑꯣꯛꯆꯔꯤ꯫ Thank you. ꯁꯁꯤ ꯆꯣꯡꯊꯥꯝ, ꯊꯥꯒꯠꯆꯔꯤ꯫ ꯊꯣꯏꯕ ꯑꯣꯏꯅꯥꯝ, ꯔꯣꯃꯦꯁ ꯃꯉꯥꯡ, ꯊꯥꯒꯠꯆꯔꯤ ꯊꯧꯔꯝ ꯁꯔꯨꯛ ꯌꯥꯕꯤꯔꯛꯄ꯫ ꯑꯥꯔꯕꯤꯟ ꯅꯤꯡꯊꯧꯖꯥ, ꯊꯥꯒꯠꯆꯔꯤ꯫ ꯁꯣꯔꯣꯗꯤꯅꯤ ꯃꯥꯏꯕꯝ, ꯃꯅꯤꯇꯣꯝꯕꯤ ꯊꯤꯡꯖꯝ, ꯊꯥꯒꯠꯆꯔꯤ꯫ ꯃꯤꯑꯣꯏ 40ꯗꯤ ꯂꯩꯔꯦ꯫ ꯁꯤꯌꯔꯗꯤ ꯈꯤꯇꯪ ꯋꯥꯠꯂꯤ꯫ ꯁꯤꯌꯔ ꯈꯤꯇꯪ, ꯅꯝꯕꯤꯁꯤ ꯃꯌꯥꯝ ꯄꯨꯝꯅꯃꯛ ꯁꯤꯌꯔ ꯇꯧꯕꯤꯌꯨ, ꯐꯦꯁꯕꯨꯛ ꯂꯥꯏꯚꯇ ꯂꯩꯕꯤꯔꯤꯕꯁꯤꯡ꯫ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ ꯑꯣꯖꯥ, ꯃꯤꯡꯒ ꯂꯩꯐꯝꯒ ꯇꯥꯛꯄꯤꯌꯨ꯫ ꯐꯣꯟ ꯇꯧꯖꯔꯤꯕ ꯑꯩ ꯕꯤꯁꯅꯨꯄꯨꯔ ꯈꯥ ꯄꯣꯠꯁꯪꯕꯝꯗꯒꯤ ꯊꯣꯏꯕꯅꯤ, ꯁꯥꯔ꯫ ꯊꯥꯒꯠꯆꯔꯤ ꯑꯣꯖꯥ, ꯊꯧꯔꯝ ꯁꯔꯨꯛ ꯌꯥꯕꯤꯔꯛꯄ꯫ ꯉꯁꯤꯒꯤ ꯌꯥꯏꯐꯔꯕ ꯀꯣꯔꯧ ꯅꯨꯃꯤꯠ ꯑꯁꯤꯗ ꯀꯔꯤ ꯃꯊꯦꯜ ꯆꯥꯕꯤꯈ꯭ꯔꯒꯦ ꯑꯣꯖꯥ? ꯉꯁꯤꯗꯤ ꯏꯔꯣꯝꯕ ꯑꯃꯒ ꯀꯥꯡꯍꯧ ꯑꯃꯒ ꯇꯧꯔꯦ ꯑꯣꯖꯥ, ꯁꯥꯔ꯫ ꯃꯗꯨꯅ ꯃꯐꯔꯦꯗ꯫ ꯅꯨꯡꯁꯥꯅ ꯃꯔꯣꯜ ꯑꯃ ꯁꯥꯕꯅꯦ꯫ ꯅꯨꯡꯁꯥꯅ ꯃꯔꯣꯜ ꯑꯃ ꯁꯥꯕꯅꯦ꯫ ꯍꯤꯟꯖꯥꯡꯅ ꯃꯣꯔꯣꯛ ꯃꯔꯣꯜ ꯑꯃ ꯁꯥꯕꯅꯦ꯫ ꯑꯅꯤꯗꯣ ꯍꯦꯛ ꯃꯤꯛꯁ ꯇꯧꯔ ꯆꯥꯕꯗꯨꯅ ꯍꯦꯛ ꯐꯔꯦ ꯑꯣꯖꯥ꯫ ꯑꯗꯣ ꯑꯣꯖꯥ, ꯊꯧꯔꯝꯁꯦ ꯀꯩꯗ ꯇꯥꯕꯤꯒꯦ ꯑꯣꯖꯥ? ꯐꯣꯟꯗ ꯇꯥꯔꯝꯕꯅꯦ ꯑꯩꯁꯦ꯫ ꯑꯣꯖꯥ, ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯁꯥꯔ, ꯁꯦꯗ ꯁꯣꯡ ꯑꯝꯇꯪ ꯁꯛꯆꯔꯛꯀꯦ꯫ ꯍꯥꯏ ꯍꯥꯏ, ꯊꯃꯣꯏ ꯀꯥꯏ ꯇꯥꯔꯤꯕ꯭ꯔꯣ ꯑꯃꯨꯛ ꯇꯧꯔꯤꯁꯤꯕꯨ ꯇꯥꯟꯖꯥꯁꯤꯗ? ꯍꯧꯔꯁꯤ ꯑꯣꯖꯥ, ꯇꯥꯃꯤꯟꯅꯁꯤ꯫ ꯐꯔꯦ, ꯐꯔꯦ꯫ ꯆꯠꯂꯣ ꯆꯠꯇꯕ ꯌꯥꯗꯕ ꯅꯪꯗꯤ, ꯌꯦꯡꯂꯝꯂꯅꯨ ꯍꯟꯅ ꯑꯩꯉꯣꯟꯗ, ꯑꯩꯈꯣꯏꯅꯤꯒꯤ ꯂꯥꯏꯕꯛ ꯑꯁꯤꯗ ꯇꯝꯂꯝꯂꯦ ꯅꯣꯡꯗꯝꯕꯅ ꯀꯥꯏꯅꯧ꯫ ꯌꯥꯕ ꯉꯝꯗ꯭ꯔꯕ ꯊꯃꯣꯏꯅ ꯋꯥꯅ ꯂꯦꯟꯗꯨꯅ ꯂꯩꯍꯧꯔꯦ꯫ ꯌꯥꯕ ꯉꯝꯗ꯭ꯔꯕ ꯊꯃꯣꯏꯅ ꯋꯥꯅ ꯂꯦꯟꯗꯨꯅ ꯂꯩꯍꯧꯔꯦ꯫ ꯑꯁꯤꯃꯛꯇꯗꯤ ꯍꯥꯏꯔꯝꯈꯣ ꯅꯪꯅ ꯑꯩꯕꯨ ꯍꯤꯡꯈꯣꯔꯥ, ꯑꯩꯕꯨ ꯁꯤꯈꯣꯔꯥ, ꯑꯩꯕꯨ ꯍꯤꯡꯈꯣꯔꯥ, ꯑꯩꯕꯨ ꯁꯤꯈꯣꯔꯥ꯫ ꯀꯥꯏꯅ ꯃꯩꯆꯥꯛ ꯀꯤꯕꯅ ꯀꯥꯏꯅꯕꯕꯨ ꯀꯤꯔꯤꯕ ꯊꯃꯣꯏꯅꯤ꯫ ꯈꯪꯍꯧꯗꯅ ꯇꯠꯈ꯭ꯔꯦ ꯃꯔꯤꯁꯦ, ꯁꯝꯖꯤꯟꯅꯕ ꯌꯥꯗꯕ ꯃꯑꯣꯡꯗ ꯀꯥꯏꯅ ꯃꯩꯆꯥ ꯀꯤꯕꯅ ꯀꯥꯏꯅꯕꯕꯨ ꯀꯤꯔꯤꯕ ꯊꯃꯣꯏꯅꯤ꯫ ꯈꯪꯍꯧꯗꯅ ꯇꯠꯈꯔꯦ ꯃꯔꯤꯁꯦ, ꯁꯝꯖꯤꯟꯅꯕ ꯌꯥꯗ꯭ꯔꯕ ꯃꯑꯣꯡꯗ꯫ ꯅꯪꯒ ꯊꯦꯡꯅꯗ꯭ꯔꯤꯉꯩ ꯃꯃꯥꯡ ꯄꯨꯟꯁꯤ ꯑꯗꯨ ꯄꯥꯝꯂꯛꯂꯦ, ꯅꯨꯡꯁꯤꯕ ꯃꯁꯛ ꯈꯪꯂꯝꯗ꯭ꯔꯕ ꯋꯥꯖꯔꯝꯂꯣꯏ ꯑꯩꯁꯨ ꯉꯁꯤꯗꯤ꯫ ꯈꯥꯝꯒꯅꯨ ꯑꯩꯕꯨ ꯑꯃꯨꯛ, ꯆꯠꯂꯒꯦ ꯂꯝꯗꯝꯁꯦ ꯊꯥꯗꯣꯛꯇꯨꯅ꯫ ꯅꯨꯡꯁꯤꯕꯤ ꯅꯪꯒꯤ ꯁꯛꯇꯝ ꯎꯠꯂꯅꯨ ꯑꯩꯒꯤ ꯃꯥꯡꯁꯤꯗ ꯑꯃꯨꯛ꯫ ꯈꯥꯝꯂꯅꯨ ꯑꯩꯕꯨ ꯑꯃꯨꯛ, ꯆꯠꯂꯒꯦ ꯂꯝꯗꯝꯁꯦ ꯊꯥꯗꯣꯛꯇꯨꯅ꯫ ꯅꯨꯡꯁꯤꯕꯤ ꯅꯪꯒꯤ ꯁꯛꯇꯝ ꯎꯠꯂꯅꯨ ꯑꯩꯒꯤ ꯃꯥꯡꯁꯤꯗ ꯑꯃꯨꯛ꯫ ꯅꯪꯅ ꯎꯔꯣꯏꯗꯕ ꯃꯐꯝꯗ ꯂꯣꯠꯇꯨꯅ ꯍꯤꯡꯂꯨꯔꯒꯦ ꯏꯊꯟꯇ꯫ ꯅꯨꯡꯉꯥꯏꯅ ꯂꯩꯌꯣ ꯅꯪꯗꯤ, ꯌꯥꯏꯐꯕ ꯑꯣꯏꯗꯨꯅ ꯄꯨꯟꯁꯤꯒꯤ ꯑꯁꯤꯃꯇꯪꯗꯤ ꯍꯥꯏꯔꯝꯈꯣ ꯅꯪꯅ꯫ ꯑꯩꯕꯨ ꯍꯤꯡꯈꯣꯔꯥ, ꯑꯩꯕꯨ ꯁꯤꯈꯣꯔꯥ, ꯑꯩꯕꯨ ꯍꯤꯡꯈꯣꯔꯥ, ꯑꯩꯕꯨ ꯁꯤꯈꯣꯔꯥ꯫ ꯂꯣꯏꯁꯤꯟꯖꯔꯒꯦ, ꯁꯥꯔ꯫ Thank you, ꯑꯣꯖꯥ꯫ ꯌꯥꯝ ꯐꯖꯕ ꯏꯁꯩꯅꯤ꯫ ꯍꯦꯛ ꯁꯛꯄꯗ ꯋꯥꯕ ꯏꯁꯩ ꯑꯃ ꯌꯥꯝ ꯌꯥꯡꯅ, ꯌꯥꯝ ꯅꯨꯡꯉꯥꯏꯅ ꯈꯨꯗꯣꯜ ꯇꯝꯕꯤꯔꯛꯈ꯭ꯔꯦ, ꯑꯣꯖꯥ꯫ ꯊꯥꯒꯠꯆꯔꯤ, ꯑꯣꯖꯥꯒꯤ ꯈꯣꯟꯖꯦꯜꯁꯨ ꯌꯥꯝꯅ ꯐꯖꯩ, ꯏꯁꯩꯁꯨ ꯌꯥꯝ ꯐꯖꯕ ꯑꯃ ꯁꯛꯄꯤꯔꯝꯗꯅ꯫ ꯉꯁꯤꯒꯤ ꯂꯥꯟꯊꯣꯛꯆꯔꯤꯕ ꯊꯧꯔꯝ, ꯏꯁꯩ ꯁꯛꯅꯁꯤ ꯊꯧꯔꯝ ꯑꯁꯤꯕꯨ ꯁꯔꯨꯛ ꯌꯥꯕꯤꯔꯛꯄ, ꯃꯄꯨꯡ ꯐꯥꯍꯟꯕꯤꯔꯝꯕ ꯊꯥꯒꯠꯆꯔꯤ꯫ Thank you, thank you, sir. ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯒꯦ꯫ ꯁꯅꯥꯕꯝ ꯃꯂꯥ, ꯌꯨꯝꯈꯥꯏꯕꯝ ꯍꯦꯂꯟ ꯊꯥꯒꯠꯆꯔꯤ, ꯔꯟꯖꯣꯏ ꯆꯣꯡꯊꯥꯝ, ꯄꯗꯃꯥ ꯗꯦꯕꯤ ꯊꯥꯒꯠꯆꯔꯤ, ꯁꯨꯄ꯭ꯔꯤꯌꯥ ꯋꯥꯡꯖꯝ ꯏꯇꯩꯃ ꯊꯥꯒꯠꯆꯔꯤ, ꯊꯧꯔꯝ ꯁꯔꯨꯛ ꯌꯥꯕꯤꯔꯛꯄ꯫ ꯏꯕꯦꯊꯣꯏ ꯋꯥꯍꯦꯡꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯁꯨꯅꯤꯇꯥ ꯁꯅꯥꯁꯝ, ꯌꯦꯡꯀꯣꯛꯄꯝ ꯕꯤꯔꯕꯜ ꯊꯥꯒꯠꯆꯔꯤ, ꯍꯦꯃꯟꯇ ꯕꯕꯤꯇꯥ, ꯅꯥꯀꯦꯟ ꯊꯥꯒꯤꯁꯨ ꯌꯦꯅꯤꯡ ꯊꯥ ꯂꯩ, ꯅꯣꯡꯖꯨ ꯊꯥꯒꯤꯁꯨ ꯀꯥꯂꯦꯟ ꯊꯥ ꯂꯩ꯫ ꯍꯥꯏꯕ ꯏꯁꯩꯗꯣ ꯑꯝꯇ ꯁꯛꯄꯤꯔꯛꯑꯣꯅ ꯇꯥꯛꯄꯤꯔꯦ꯫ ꯑꯗꯣ ꯌꯦꯡꯖꯒꯦ, ꯑꯩ ꯐꯥꯔꯒꯗꯤ ꯁꯣꯏꯗꯅ ꯁꯛꯆꯔꯛꯀꯦ꯫ ꯗꯥꯅꯥꯎ ꯃꯩꯇꯩ, ꯉꯁꯤꯗꯤ ꯀꯥꯡꯁꯣꯏ ꯑꯆꯝꯕ ꯆꯥꯔꯤ, ꯍꯛꯆꯥꯡꯁꯦ ꯈꯤꯇꯪ ꯅꯨꯡꯉꯥꯏꯇꯕꯅ ꯃꯔꯝ ꯑꯣꯏꯔꯀꯥꯟꯗ꯫ ꯉꯔꯥꯡꯁꯦ ꯄ꯭ꯔꯣꯒ꯭ꯔꯥꯝ ꯌꯥꯝ ꯌꯥꯎꯖꯅꯤꯡꯕꯅꯦ ꯑꯩꯒꯤ ꯏꯟꯇꯔꯇꯦꯟꯃꯦꯟ ꯄ꯭ꯔꯣꯒ꯭ꯔꯥꯝ ꯀꯅꯥꯅ ꯉꯝꯃꯤ ꯌꯦꯡꯅꯁꯤ꯫ ꯉꯔꯥꯡꯁꯦ ꯅꯩꯁꯤꯅ ꯗꯥꯏꯂꯣꯛꯁꯨ ꯈꯔ ꯆꯤꯟꯐꯥ ꯐꯥꯕ ꯑꯩꯈꯣꯏꯁꯦ, ꯑꯗꯨꯕꯨ ꯃꯇꯥꯡ ꯃꯇꯝꯅ ꯌꯥꯈꯤꯗ꯭ꯔꯦ꯫ ꯃꯊꯪꯒꯤ ꯁꯇꯔꯗꯦ ꯉꯥꯏꯃꯤꯟꯅꯁꯤ꯫ ꯑꯣꯂꯤꯅꯤ ꯁꯥꯄꯝ ꯁꯣꯏꯗꯅ ꯂꯥꯛꯀꯅꯤ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ ꯑꯣꯖꯥ, ꯃꯤꯡꯒ ꯂꯩꯐꯝꯒ ꯇꯥꯛꯄꯤꯌꯨ꯫ ꯆꯥꯎꯂꯦꯟ ꯐꯣꯟ ꯇꯧꯖꯔꯛꯏꯁꯤ ꯕꯤꯁꯅꯨꯄꯨꯔ ꯉꯥꯔꯧꯄꯣꯛꯄꯤ ꯋꯥꯍꯦꯡꯕꯝ ꯔꯣꯕꯤꯟ ꯗꯥꯃꯌꯥꯏ꯫ Thank you ꯗꯥꯃꯌꯥꯏ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ? ꯉꯁꯤꯁꯦ ꯇꯨꯡꯍꯟꯕꯤ ꯑꯣꯏꯅ ꯊꯣꯡꯉꯦ꯫ ꯃꯅꯤꯡ ꯍꯜꯂ ꯑꯃꯨꯛ ꯆꯦꯟꯈꯤꯅꯤꯀꯣ ꯇꯨꯡꯍꯟꯕꯤ ꯆꯥꯔꯨꯕꯗꯒꯤ꯫ ꯑꯗꯣ ꯀꯩ ꯏꯁꯩ ꯈꯨꯗꯣꯜ ꯇꯝꯕꯤꯗꯣꯏꯅꯣ ꯗꯥꯃꯌꯥꯏ? ꯏꯁꯩꯁꯦ ꯉꯁꯤ ꯎꯅꯔꯤꯕ ꯍꯥꯏꯅ ꯇꯧꯕꯗꯣ ꯑꯗꯨ ꯈꯤꯇꯪ ꯁꯛꯆꯔꯛꯑꯒꯦ꯫ ꯍꯧꯕꯤꯔꯁꯤ ꯗꯥꯃꯌꯥꯏ꯫ ꯉꯁꯤ ꯎꯅꯔꯤꯕ ꯑꯩꯈꯣꯏꯁꯦ ꯈꯪꯗꯦ ꯍꯌꯦꯡꯅ ꯀꯔꯤ ꯊꯣꯛꯂꯒꯕ꯫ ꯉꯁꯤ ꯎꯅꯔꯤꯕ ꯑꯩꯈꯣꯏꯁꯦ ꯈꯪꯗꯦ ꯍꯌꯦꯡꯅ ꯀꯔꯤ ꯊꯣꯛꯂꯒꯕ꯫ ꯇꯨꯡꯒꯤ ꯄꯨꯟꯁꯤꯅ ꯀꯔꯤ ꯑꯣꯏꯔꯛꯀꯅꯤ? ꯇꯨꯡꯒꯤ ꯄꯨꯟꯁꯤꯅ ꯀꯔꯤ ꯑꯣꯏꯔꯛꯀꯅꯤ? ꯈꯜꯂꯨꯕꯗ ꯅꯣꯡꯉꯥꯟꯈꯤꯕ ꯈꯪꯍꯧꯗꯦ꯫ ꯉꯁꯤ ꯎꯅꯔꯤꯕ ꯑꯩꯈꯣꯏꯁꯦ ꯈꯪꯗꯦ ꯍꯌꯦꯡꯅ ꯀꯔꯤ ꯊꯣꯛꯂꯒꯕ꯫ ꯅꯣꯡꯃ ꯁꯤꯔꯒ ꯂꯣꯏꯔꯕ ꯃꯤꯑꯣꯏ ꯃꯄꯣꯛꯁꯦ ꯅꯩꯍꯠꯄꯤꯔꯝꯂꯒ ꯑꯇꯣꯟꯕꯁꯤꯡꯕꯨ ꯅꯣꯛꯂꯤ ꯀꯅꯥꯅ ꯃꯤꯀꯞ ꯇꯥꯔꯒ ꯊꯃꯣꯏ ꯄꯦꯟꯅ꯫ ꯅꯣꯡꯃ ꯁꯤꯔꯒ ꯂꯣꯏꯔꯕ ꯃꯤꯑꯣꯏ ꯃꯄꯣꯛꯁꯦ ꯅꯩꯍꯠꯄꯤꯔꯝꯂꯒ ꯑꯇꯣꯟꯕꯁꯤꯡꯕꯨ ꯅꯣꯛꯂꯤ ꯀꯅꯥꯅ ꯃꯤꯀꯞ ꯇꯥꯔꯒ ꯊꯃꯣꯏ ꯄꯦꯟꯅ꯫ ꯅꯤꯡꯖꯕ ꯑꯥꯁꯥꯁꯦ ꯃꯪ ꯐꯥꯎꯅꯗ꯭ꯔꯤꯉꯩ ꯆꯠꯈꯤꯗꯔ ꯅꯨꯡꯁꯤꯔ ꯊꯋꯥꯏ ꯃꯥꯅ꯫ ꯋꯥꯁꯛ ꯑꯃꯒ ꯂꯣꯏꯅꯅ ꯂꯥꯛꯈꯤ ꯇꯥꯏꯕꯪꯗ ꯈꯣꯝꯂꯥꯡ ꯂꯃꯟꯁꯤꯡꯒꯤ ꯄꯟꯊꯧ ꯈꯨꯡꯒꯨꯜꯂꯤꯒꯦ ꯈꯪꯗꯦ ꯕꯤꯙꯤꯅ ꯀꯔꯤ ꯑꯃꯨꯛ ꯇꯝꯂꯤꯒꯕ, ꯇꯝꯂꯤꯒꯕ꯫ ꯋꯥꯁꯛ ꯑꯃꯒ ꯂꯣꯏꯅꯅ ꯂꯥꯛꯈꯤ ꯇꯥꯏꯕꯪꯗ ꯈꯣꯝꯂꯥꯡ ꯂꯃꯟꯁꯤꯡꯒꯤ ꯄꯟꯊꯧ ꯈꯨꯡꯒꯨꯜꯂꯤꯒꯦ ꯈꯪꯗꯦ ꯕꯤꯙꯤꯅ ꯀꯔꯤ ꯑꯃꯨꯛ ꯇꯝꯂꯤꯒꯕ, ꯇꯝꯂꯤꯒꯕ꯫ ꯅꯤꯡꯖꯕ ꯑꯥꯁꯥꯁꯦ ꯃꯪ ꯐꯥꯎꯅꯗ꯭ꯔꯤꯉꯩ ꯆꯠꯈꯤꯗꯔ ꯅꯨꯡꯁꯤꯔ ꯊꯋꯥꯏ ꯃꯥꯅ꯫ ꯉꯁꯤ ꯎꯅꯔꯤꯕ ꯑꯩꯈꯣꯏꯁꯦ ꯈꯪꯗꯦ꯫ ꯍꯌꯦꯡꯅ ꯀꯔꯤ ꯊꯣꯛꯂꯒꯕ? ꯇꯨꯡꯒꯤ ꯄꯨꯟꯁꯤꯅ ꯀꯔꯤ ꯑꯣꯏꯔꯛꯀꯅꯤ? ꯇꯨꯡꯒꯤ ꯄꯨꯟꯁꯤꯅ ꯀꯔꯤ ꯑꯣꯏꯔꯛꯀꯅꯤ? ꯈꯜꯂꯨꯕꯗ ꯅꯣꯡ ꯉꯥꯟꯈꯤꯕ ꯈꯪꯍꯧꯗꯦ꯫ ꯆꯥꯎꯂꯦ, ꯂꯣꯏꯁꯤꯟꯖꯒꯦ꯫ Thank you, ꯗꯥꯃꯌꯥꯏ꯫ ꯌꯥꯝ ꯐꯖꯕ ꯏꯁꯩꯅꯤ꯫ ꯍꯦꯛ ꯇꯥꯕꯗ ꯄꯨꯛꯅꯤꯡ ꯅꯨꯡꯁꯤꯕ꯫ ꯉꯁꯤ ꯎꯅꯔꯤꯕ ꯑꯩꯈꯣꯏꯁꯤ ꯅꯣꯡꯃ ꯅꯠꯇ꯭ꯔꯒꯗꯤ ꯅꯣꯡꯃꯗꯤ ꯑꯩꯈꯣꯏꯁꯦ ꯀꯥꯏꯅꯈꯤꯗꯧꯕ, ꯂꯥꯞꯊꯣꯛꯅꯈꯤꯗꯧꯕ ꯉꯥꯛꯇꯅꯤ ꯍꯥꯏꯕ ꯇꯥꯔꯦ꯫ ꯑꯗꯨꯒ, ꯆꯥꯎꯂꯦꯟ, ꯃꯇꯥꯡꯗꯤ ꯆꯥꯗ꯭ꯔꯦ꯫ ꯉꯁꯤꯒꯤ ꯑꯩꯈꯣꯏꯒꯤ ꯏꯆꯟ ꯍꯥꯏꯇꯥꯔꯦ, ꯑꯩꯈꯣꯏ ꯉꯥꯏꯈꯣꯡ ꯁꯤꯐꯥꯏ ꯕꯤꯁꯅꯨꯄꯨꯔ ꯗꯤꯁꯇ꯭ꯔꯤꯛꯇꯒꯤ ꯄ꯭ꯔꯤꯌꯥꯂꯛꯁꯃꯤ, ꯃꯤꯔꯝꯂꯦꯟꯗ ꯊꯋꯥꯏꯅ ꯄꯣꯟꯊꯥ ꯄꯤꯈ꯭ꯔꯕ ꯏꯆꯟꯁꯤꯒꯤ ꯖꯁꯇꯤꯁ ꯄꯨꯊꯣꯛꯄꯤꯌꯨ ꯍꯥꯏꯅ ꯑꯩꯈꯣꯏꯒꯤ ꯗꯥꯏꯃꯟ ꯇꯤꯚꯤꯒꯤ ꯊꯣꯡꯗꯁꯨ ꯈꯨꯕꯥꯛ ꯆꯟꯖꯣꯟ 10 ꯂꯣꯟꯅꯔꯒ ꯈꯣꯏꯔꯝꯖꯔꯤ ꯍꯥꯏꯇꯥꯔꯦ꯫ ꯃꯌꯥꯝ ꯄꯨꯝꯅꯃꯛꯅ ꯏꯆꯟꯁꯤꯒꯤ ꯌꯥꯏꯐ ꯃꯪꯒꯣꯜ ꯏꯪꯅ ꯆꯤꯛꯅ ꯂꯩꯕ ꯑꯣꯏꯔꯒ ꯑꯩꯈꯣꯏ ꯄꯨꯝꯅꯃꯛꯅ ꯁꯞꯄꯣꯔꯠ ꯇꯧꯔꯒ ꯄꯣꯠꯁꯦ ꯑꯝꯇꯪ ꯖꯁꯇꯤꯁ ꯑꯝꯇ ꯄꯨꯊꯣꯛꯄꯤꯅꯕ ꯄꯨꯟꯅꯁꯨ ꯍꯣꯠꯅꯃꯤꯟꯅꯁꯤ꯫ ꯃꯈꯥ ꯇꯥꯕ ꯁꯤꯒꯤ ꯊꯧꯗꯣꯛ ꯊꯣꯛꯇꯅꯕ ꯍꯥꯏꯇꯥꯔꯦ꯫ ꯑꯣꯀꯦ, thank you, ꯊꯧꯔꯝ ꯁꯔꯨꯛ ꯌꯥꯕꯤꯔꯛꯄ꯫ Thank you. ꯂꯣꯏꯅꯅ ꯃꯤꯒꯤ ꯃꯔꯝꯗ ꯍꯥꯏꯕ ꯇꯥꯏ, ꯃꯁꯤꯗ ꯌꯨꯝꯗꯒꯤ ꯂꯥꯏꯔꯤꯛ ꯇꯝꯅꯕ ꯅꯠꯇ꯭ꯔꯒꯅ ꯀꯔꯤꯒꯨꯝꯕ ꯈꯔ ꯍꯣꯠꯅꯅꯕ ꯌꯨꯝ ꯊꯥꯗꯣꯛꯇꯅ, ꯏꯔꯩꯄꯥꯛ ꯁꯅꯥ ꯂꯩꯄꯥꯛ ꯃꯅꯤꯄꯨꯔ ꯊꯥꯗꯣꯛꯇꯅ ꯃꯤꯒꯤ ꯃꯔꯝꯗ ꯂꯩꯈ꯭ꯔꯕ ꯏꯆꯜ ꯑꯃ ꯊꯋꯥꯏꯅ ꯄꯣꯟꯊꯥ ꯄꯤꯈꯤꯕ, ꯑꯗꯨꯒ ꯊꯋꯥꯏ ꯌꯥꯎꯗ꯭ꯔꯕ ꯍꯛꯆꯥꯡ, ꯗꯦꯗ ꯕꯣꯗꯤ ꯉꯁꯤ ꯌꯧꯔꯛꯈ꯭ꯔꯦ꯫ ꯏꯆꯜ ꯑꯁꯤꯒꯤ ꯑꯋꯥꯕꯗ, ꯂꯩꯈꯤꯗꯕꯒꯤ ꯏꯃꯨꯡ ꯃꯅꯨꯡꯗ ꯑꯋꯥꯕꯗ ꯁꯔꯨꯛ ꯌꯥꯃꯤꯟꯅꯁꯤ ꯃꯌꯥꯝ ꯄꯨꯝꯅꯃꯛ꯫ ꯃꯇꯨꯡꯗ ꯑꯃꯨꯛ ꯍꯟꯅ ꯊꯣꯛꯂꯛꯇꯕ ꯑꯣꯏꯔꯁꯅꯨ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯃꯈꯥ ꯆꯠꯊꯖꯔꯛꯄ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯌꯨꯝꯈꯥꯏꯕꯝ ꯍꯦꯂꯦꯟ, ꯁꯨꯄ꯭ꯔꯤꯌꯥ ꯋꯥꯡꯖꯝ, ꯀꯝꯔꯥꯝꯕꯝ ꯍꯔꯤꯄ꯭ꯔꯤꯌꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯈꯣꯡꯁꯥꯡꯗꯒꯤ RK꯫ RK꯫ ꯍꯥ? RK ꯍꯥꯏꯕꯤꯕ꯭ꯔꯣ? ꯑꯧ꯫ RKꯅ ꯍꯥꯏꯔꯛꯄꯁꯤꯗ ꯑꯩꯈꯣꯏ ꯁꯤꯗꯁꯨ RK ꯀꯧꯕ ꯑꯃ ꯂꯩ, ꯀꯦꯖꯤꯡ ꯁꯤꯕꯅꯒꯔꯗ꯫ ꯑꯗꯣ ꯑꯩꯅ ꯏꯗꯣꯝꯆꯥ ꯑꯃ ꯈꯪꯅꯤꯡ ꯅꯤꯡꯁꯤꯡꯉꯦ ꯍꯥꯏꯇꯥꯔꯦ꯫ ꯑꯩꯅ ꯃꯐꯝ ꯑꯁꯤꯗ ꯌꯥꯎꯔꯛꯄ ꯀꯨꯏꯗ꯭ꯔꯤꯉꯩꯗ ꯃꯦꯔꯤꯅ ꯍꯥꯏꯔꯛꯄ ꯂꯥꯏꯚ ꯆꯥꯠꯁꯤꯗ꯫ ꯑꯩꯅ ꯄꯥꯕꯨꯡ ꯃꯦꯔꯤꯅ ꯆꯍꯤ ꯑꯃ ꯀꯧꯋꯦ ꯃꯥꯁꯦ꯫ ꯄꯥꯕꯨꯡ ꯃꯦꯔꯤ, ꯂꯥꯏꯚ ꯆꯥꯠꯁꯤꯗ ꯄꯥꯕꯨꯡ ꯃꯦꯔꯤ, ꯄꯥꯕꯨꯡ ꯃꯦꯔꯤꯅ ꯂꯥꯁꯇ ꯄ꯭ꯔꯣꯒ꯭ꯔꯥꯝ ꯍꯥꯏꯕ ꯇꯥꯔꯦ, ꯀꯩꯅꯣꯒꯤ ꯗꯣꯅꯔ ꯃꯤꯠ ꯂꯥꯛꯄ ꯀꯥꯟꯗ ꯅꯨꯄꯤ ꯑꯣꯏ ꯂꯩꯔꯝꯕꯩ ꯋꯥꯅꯤ꯫ ꯑꯩꯅ ꯄꯥꯕꯨꯡ ꯏꯗꯣꯝꯆꯥꯅ ꯀꯧꯈꯤ ꯅꯨꯃꯤꯠꯇꯨꯗꯒꯤ꯫ ꯉꯁꯤ ꯐꯥꯎꯕ ꯑꯗꯨꯝ ꯏꯗꯣꯝꯆꯥꯗꯣ ꯄꯥꯕꯨꯡ ꯏꯗꯣꯝꯆꯥꯅ ꯀꯧꯏ꯫ ꯑꯩꯒꯤꯁꯤꯁꯨ ꯏꯄꯨꯅ ꯌꯥꯝꯅ ꯅꯨꯡꯁꯤꯅ ꯊꯣꯟꯕꯤꯔꯝꯕ ꯃꯤꯡꯅꯦꯕ꯫ ꯑꯗꯨꯅ ꯉꯁꯤꯁꯦ ꯏꯄꯨ ꯅꯤꯡꯁꯤꯡꯕꯅ ꯑꯗꯨꯝ ꯐꯣꯟꯁꯦ ꯁꯨꯡꯐꯪ ꯐꯪꯗꯦ, ꯇ꯭ꯔꯥꯏ ꯇꯧꯕꯗ꯫ ꯉꯁꯤꯗꯤ ꯐꯪꯉꯦ, ꯗꯥꯎ ꯌꯥꯔꯦ꯫ Thank you. ꯀꯩ ꯃꯊꯦꯜ ꯆꯥꯕꯤꯔꯒꯦ ꯉꯁꯤꯁꯤꯕꯣ? ꯁꯥꯔꯥ ꯁꯟꯕꯤ ꯏꯔꯣꯜꯂꯦ꯫ ꯍꯥꯏ ꯍꯥꯏ꯫ ꯑꯗꯨꯗꯤ ꯂꯥꯟꯊꯣꯛꯆꯔꯤꯕ ꯊꯧꯔꯝ ꯑꯁꯤꯗ ꯀꯩ ꯏꯁꯩ ꯁꯛꯄꯤꯒꯅꯤ? ꯏꯁꯩꯁꯨ ꯍꯩꯕ ꯅꯠꯇꯦ, ꯁꯨꯝ ꯌꯥꯎꯅꯤꯡꯗꯅ ꯑꯗꯨꯝ ꯇꯧꯕ, ꯁꯨꯛꯐꯪ ꯐꯪꯗꯕꯗ ꯉꯁꯤ ꯏꯍꯥꯟ ꯍꯥꯟꯅ ꯐꯪꯕꯁꯤꯗ ꯌꯥꯝ ꯍꯔꯥꯎꯔꯦ, ꯏꯁꯥꯁꯦ ꯄꯨꯡꯊꯛ ꯊꯥꯒꯠꯈ꯭ꯔꯦ꯫ ꯏꯁꯩ ꯃꯇꯦꯛ ꯑꯝꯇꯪ ꯑꯩꯅ ꯈꯪꯖꯕ ꯍꯩꯖꯕ ꯃꯇꯦꯛ ꯑꯝꯇꯪ ꯇꯧꯔꯛꯀꯦ꯫ ꯍꯧꯕꯤꯔꯣ꯫ ꯁꯛꯄꯁꯨ ꯍꯩꯕ ꯅꯠꯇꯦ꯫ ꯍꯧꯖꯔꯒꯦ꯫ ꯈꯪꯅ ꯈꯪꯅ ꯈꯪꯍꯧꯗꯦꯀꯣ ꯍꯧꯈꯔꯦ ꯃꯇꯝꯗꯣ, ꯀꯜꯂꯛꯏꯀꯣ ꯀꯜꯂꯛꯏ ꯕꯤꯗ꯭ꯌꯥꯁꯈꯤ꯫ ꯈꯠꯅ ꯆꯩꯅ ꯌꯩꯅ ꯁꯨꯅꯥ ꯃꯄꯤ ꯂꯥꯏꯔꯤꯛ ꯇꯝꯃꯤꯟꯅꯈꯤ꯫ ꯇꯟꯗꯦ ꯃꯥꯟꯗꯦ ꯇꯟꯗꯦ ꯃꯥꯟꯗꯦ ꯗꯟꯗꯤ ꯀꯤꯅꯥ꯫ ꯈꯪꯅ ꯈꯪꯅ ꯈꯪꯍꯧꯗꯦꯀꯣ ꯍꯧꯈꯔꯦ ꯃꯇꯝꯗꯣ꯫ ꯀꯥꯡꯒ꯭ꯔꯨ ꯃꯇꯦꯛ ꯃꯥꯡꯍꯟꯈꯤꯕꯩ ꯈꯨꯖꯤꯟꯅ ꯈꯣꯠꯅ ꯌꯥꯅ ꯆꯤꯛꯅ ꯃꯥꯏꯗ ꯃꯤꯠꯇ ꯗꯥꯛ ꯉꯥꯛꯇ꯫ ꯈꯪꯅ ꯈꯪꯅ ꯈꯪꯍꯧꯗꯦꯀꯣ ꯍꯧꯈꯔꯦ ꯃꯇꯝꯗꯣ꯫ ꯂꯣꯏꯖꯔꯒꯦ ꯁꯥꯔ꯫ ꯄꯥꯈꯠꯂꯦ ꯌꯥꯝꯅ꯫ ꯄꯥꯈꯠ ꯄꯥꯈꯠꯅ ꯁꯛꯂꯛꯄ ꯏꯁꯩꯁꯤꯅ ꯑꯣꯟꯊꯣꯛꯅ ꯃꯒꯨꯟ ꯂꯩꯅ ꯁꯛꯄꯤꯔꯛꯈ꯭ꯔꯦ, ꯏꯃꯥ꯫ ꯊꯥꯒꯠꯆꯔꯤ꯫ ꯆꯍꯤꯁꯦ ꯁꯨꯝ ꯁꯨꯝ ꯌꯥꯝꯁꯤꯟꯈ꯭ꯔꯦ, ꯌꯧꯈ꯭ꯔꯦ꯫ ꯑꯗꯨ ꯉꯍꯥꯟꯋꯥꯏ ꯃꯃꯥꯡꯗ ꯇꯧꯈꯤꯕꯁꯤꯡꯗꯨ ꯁꯨꯝ ꯅꯤꯡꯁꯤꯡꯗꯅ ꯇꯧꯖꯔꯛꯏꯅꯤ, ꯁꯥꯔ꯫ ꯆꯍꯤ ꯀꯌꯥꯃꯨꯛ ꯁꯨꯕꯤꯔꯒꯦ, ꯏꯃꯥ? 60 ꯁꯨꯔꯦ꯫ ꯌꯥꯝ ꯅꯧꯔꯤꯀꯣ꯫ ꯑꯧ꯫ ꯑꯍꯜ ꯑꯣꯏꯔꯤꯅ ꯈꯟꯖꯟꯈꯤꯅꯨ꯫ ꯌꯥꯝ ꯅꯍꯥ ꯑꯣꯏꯔꯤꯖꯥꯠꯅꯤ꯫ ꯍꯣꯏ꯫ ꯊꯥꯒꯠꯆꯔꯤ, ꯏꯃꯥ, ꯊꯧꯔꯝ ꯁꯔꯨꯛ ꯌꯥꯕꯤꯔꯛꯇꯅ ꯊꯧꯔꯝ ꯊꯥꯒꯠꯆꯔꯤ꯫ ꯃꯄꯨꯡ꯫ Thank you. ꯅꯦꯅꯦ ꯔꯥꯁꯃꯅꯤ, ꯊꯥꯒꯠꯆꯔꯤ ꯊꯧꯔꯝ ꯁꯔꯨꯛ ꯌꯥꯕꯤꯔꯛꯄ꯫ ꯁꯨꯄ꯭ꯔꯤꯌꯥ ꯋꯥꯡꯖꯝ, ꯅꯣꯡꯊꯣꯝꯕꯝ ꯒꯣꯄꯦꯟꯁꯣꯔ, ꯑꯔꯤꯕꯝ ꯒ꯭ꯌꯥꯅꯁ꯭ꯌꯥꯝ ꯁꯔꯃ, ꯄꯥꯕꯨꯡ ꯍꯤꯖꯝ ꯁꯣꯅꯤꯌꯥ, ꯊꯥꯒꯠꯆꯔꯤ ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯃꯈꯥ ꯇꯥꯔꯛꯄ ꯀꯣꯂꯔ, ꯑꯩ 10:30 ꯇꯥꯔꯛꯀꯗꯧꯔꯦ, ꯏꯁꯩꯁꯦ ꯑꯔꯥꯡꯕ ꯁꯛꯁꯤꯔꯥ ꯑꯇꯞꯄ ꯁꯛꯂꯛꯎꯔꯥ ꯃꯌꯥꯝ? ꯂꯥꯡꯅꯤꯡꯉꯛꯄ ꯑꯩꯁꯦ ꯍꯦꯛꯇ꯫ ꯃꯌꯥꯝ ꯂꯥꯏꯚ ꯆꯥꯠꯇ ꯌꯦꯡꯉ ꯁꯛꯀꯦ꯫ ꯉꯁꯤꯗꯤ ꯐꯦꯁꯕꯨꯛꯇ ꯑꯣꯏꯅ ꯈꯟꯖꯟꯒꯦ ꯏꯁꯩꯁꯦ꯫ ꯀꯔꯤ ꯏꯁꯩ ꯁꯛꯆꯔꯛꯎꯒꯦ ꯃꯌꯥꯝ, ꯐꯦꯁꯕꯨꯛ ꯂꯥꯏꯚꯇ ꯏꯕꯤꯔꯣ꯫ ꯍꯜꯂꯣ꯫ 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 ꯇꯔꯥꯝꯅ ꯑꯣꯛꯆꯔꯤ ꯑꯣꯖꯥ, ꯃꯤꯡꯒ ꯂꯩꯐꯝꯒ ꯇꯥꯛꯄꯤꯌꯨ꯫ ꯕꯤꯃꯣꯟ ꯈꯣꯏꯔꯥꯛꯄꯝ, ꯎꯄꯣꯛꯄꯤ ꯈꯨꯅꯧ꯫ ꯑꯣꯖꯥ, ꯉꯁꯤꯅ ꯑꯍꯥꯟꯕ꯭ꯔꯣ ꯊꯧꯔꯝ ꯁꯔꯨꯛ ꯌꯥꯕꯤꯔꯤꯁꯦ? ꯉꯁꯤꯒ ꯃꯔꯤꯔꯛ ꯁꯨꯕ꯫ ꯌꯥꯝ ꯅꯨꯡꯉꯥꯏꯖꯩ ꯑꯣꯖꯥ, ꯊꯧꯔꯝ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ ꯑꯣꯖꯥ? ꯉꯁꯤ ꯀꯥꯡꯁꯣꯏ ꯆꯥꯏ꯫ ꯑꯣꯖꯥ, ꯉꯁꯤꯒꯤ ꯂꯥꯟꯊꯣꯛꯆꯔꯤꯕ ꯊꯧꯔꯝ ꯑꯁꯤ ꯀꯩꯗ ꯇꯥꯕꯤꯔꯤꯅꯣ? ꯔꯦꯗꯤꯑꯣꯗ ꯇꯥꯖꯩꯌꯦ, ꯁꯥꯔ꯫ ꯑꯣꯀꯦ꯫ ꯑꯣꯖꯥꯒꯤ ꯈꯣꯟꯖꯦꯜꯁꯦ ꯌꯥꯝꯅ ꯐꯖꯩ, ꯏꯁꯩꯁꯨ ꯁꯣꯏꯗꯅ ꯐꯖꯕ ꯑꯃ ꯁꯛꯄꯤꯔꯛꯀꯅꯤꯅ ꯈꯟꯖꯩ꯫ ꯀꯩ ꯏꯁꯩ ꯈꯨꯗꯣꯜ ꯇꯝꯕꯤꯒꯅꯤ? ꯏꯁꯩ ꯑꯃꯈꯛꯇꯪ ꯁꯨꯝ ꯁꯛꯆꯔꯛꯀꯦ꯫ ꯍꯧꯕꯤꯔꯁꯤ ꯑꯣꯖꯥ꯫ ꯑꯩꯒꯤ ꯄꯨꯟꯁꯤ ꯅꯪꯒ ꯀꯔꯤ ꯊꯣꯛꯅꯩ ꯑꯩꯒ? ꯍꯨꯟꯗꯣꯛꯀꯦ ꯉꯝꯗꯦ, ꯄꯨꯕ ꯋꯥꯔꯦ꯫ ꯆꯠꯂꯨꯅꯦ ꯄꯨꯛꯅꯤꯡ ꯋꯥꯈꯜꯒꯤ ꯇꯥꯝꯌꯥꯗ ꯅꯤꯡꯁꯤꯡ ꯃꯃꯤꯅ ꯇꯥꯗ꯭ꯔꯕ ꯂꯝꯗ ꯑꯩꯒꯤ ꯄꯨꯟꯁꯤ ꯅꯪꯒ ꯀꯔꯤ ꯊꯣꯛꯅꯩ ꯑꯩꯒ? ꯍꯨꯟꯗꯣꯛꯀꯦ ꯉꯝꯗꯦ, ꯄꯨꯕ ꯋꯥꯔꯦ꯫ ꯍꯨꯟꯗꯣꯛꯀꯦ ꯉꯝꯗꯦ, ꯄꯨꯕ ꯋꯥꯔꯦ꯫ ꯃꯃꯤ ꯁꯥꯝꯂꯕ ꯑꯩꯒꯤ ꯄꯨꯟꯁꯤ, ꯀꯥꯏꯔꯕ ꯄꯨꯟꯁꯤ, ꯃꯐꯝ ꯀꯩꯗ ꯆꯠꯂꯁꯤꯒꯦ? ꯃꯃꯤ ꯁꯥꯝꯂꯕ ꯑꯩꯒꯤ ꯀꯥꯏꯔꯕ ꯄꯨꯟꯁꯤ, ꯃꯐꯝ ꯀꯩꯗ ꯆꯠꯂꯁꯤꯒꯦ? ꯑꯉꯥꯎꯕ ꯅꯣꯡꯂꯩ ꯍꯨꯝꯗꯣꯛꯂꯦ ꯃꯍꯨꯝ, ꯆꯠꯂꯦ ꯑꯩꯗꯤ ꯑꯁꯨꯝ ꯆꯠꯂꯦ, ꯆꯠꯂꯨꯅꯤ ꯄꯨꯛꯅꯤꯡ ꯋꯥꯈꯜꯒꯤ ꯇꯝꯌꯥꯗ꯫ ꯅꯤꯡꯁꯤꯡ ꯃꯃꯤꯅ ꯇꯥꯗ꯭ꯔꯕ ꯂꯝꯗ꯫ ꯂꯩꯃꯟ ꯆꯜꯂꯕ ꯑꯥꯁꯥ ꯀꯦꯜꯂꯣꯅꯦ ꯅꯪꯁꯨ, ꯑꯩꯒꯤ ꯁꯪꯁꯥꯔ ꯃꯝꯁꯤꯜꯂꯛꯂꯦ꯫ ꯂꯩꯃꯟ ꯆꯜꯂꯕ ꯑꯥꯁꯥ, ꯂꯩꯃꯟ ꯆꯜꯂꯕ ꯑꯩꯒꯤ ꯀꯥꯏꯔꯕ ꯑꯥꯁꯥ꯫ ꯁ꯭ꯋꯥꯏꯗ ꯂꯣꯏꯁꯤꯟꯖꯔꯒꯦ, ꯁꯥꯔ꯫ Thank you. ꯏꯁꯩ ꯌꯥꯝ ꯐꯖꯕ ꯑꯃ ꯈꯨꯗꯣꯜ ꯇꯝꯕꯤꯔꯛꯈ꯭ꯔꯦ꯫ ꯊꯥꯒꯠꯆꯔꯤ ꯍꯟꯅ ꯍꯟꯅ ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ, ꯑꯣꯖꯥ꯫ ꯀꯔꯤꯒꯨꯝꯕ ꯑꯝꯇ ꯍꯥꯏꯖꯍꯧꯒꯦ, ꯁꯥꯔ꯫ ꯍꯥꯏꯕꯤꯌꯨ, ꯑꯣꯖꯥ꯫ ꯉꯁꯤ ꯅꯤꯅꯤ ꯍꯨꯝꯅꯤ ꯁꯥꯔꯒꯤ ꯈꯣꯟꯖꯦꯜ ꯇꯥꯖꯗꯕꯗ ꯑꯩꯈꯣꯏꯗꯤ ꯊꯃꯣꯏꯁꯦ ꯅꯨꯡꯉꯥꯏꯇꯕ ꯈꯔꯗꯤ ꯐꯥꯎꯖꯩ꯫ ꯑꯣꯖꯥ꯫ ꯅꯥꯔꯒ ꯂꯩ ꯍꯥꯏꯕꯗꯨꯗ ꯀꯌꯥꯝ ꯀꯟꯅ ꯅꯥꯔꯕꯅꯣꯗꯤ ꯈꯪꯖꯗꯕ꯫ ꯀꯩꯁꯨ ꯌꯥꯝ ꯀꯟꯅ ꯅꯥꯕ ꯅꯠꯇꯦ, ꯑꯣꯖꯥ꯫ ꯁꯨꯝ ꯂꯣꯛ ꯈꯔ ꯈꯨꯕ, ꯑꯗꯨꯒ ꯆꯠꯅꯍꯟꯅꯤ ꯍꯥꯏꯇꯥꯔꯦ꯫ ꯈꯣꯟꯁꯦ ꯋꯥ ꯉꯥꯡꯕꯒ ꯊꯧꯔꯝꯁꯦ ꯂꯥꯟꯊꯣꯛꯀꯗꯕꯅꯤꯅ, ꯈꯣꯟꯁꯦ ꯋꯥ ꯉꯥꯡꯕ ꯌꯥꯗꯕ, ꯑꯣꯖꯥ꯫ ꯍꯧꯖꯤꯛꯄꯨꯗꯤ ꯈꯔ ꯌꯥꯖꯔꯦ꯫ ꯐꯔꯦ, ꯐꯔꯦ, ꯍꯧꯖꯤꯛ ꯅꯥꯕ ꯐꯔꯕꯅꯤꯅ ꯌꯥꯝ ꯅꯨꯡꯉꯥꯏꯖꯔꯦ꯫ Thank you, ꯑꯣꯖꯥ, ꯊꯧꯔꯝ ꯁꯔꯨꯛ ꯌꯥꯕꯤꯔꯛꯄ꯫ ꯑꯣ, ꯊꯥꯒꯠꯆꯔꯤ, ꯊꯥꯒꯠꯆꯔꯤ꯫ ꯏꯁꯩ ꯈꯨꯗꯣꯜ ꯇꯝꯖꯒꯦ, ꯃꯌꯥꯝ ꯄꯨꯟꯅ ꯑꯃꯨꯛ ꯇꯥꯃꯤꯟꯅꯁꯤ꯫ ꯑꯇꯞꯄ ꯁꯛꯂꯣ ꯍꯥꯏꯔꯦ ꯐꯦꯁꯕꯨꯛꯇꯅ ꯍꯥꯟꯅ ꯔꯤꯇꯥ ꯃꯣꯏꯔꯥꯡꯅ꯫ ꯏꯁꯩ ꯑꯇꯞꯄꯁꯦ ꯁꯣꯔꯤ ꯁꯦꯟꯖꯝꯗꯩ ꯑꯣꯏꯅ ꯁꯛꯂꯛꯀꯦ꯫ ꯏꯁꯩ ꯑꯇꯞꯄꯁꯦ ꯇꯥꯃꯤꯟꯅꯁꯤ ꯃꯌꯥꯝ ꯄꯨꯟꯅ꯫ ꯈꯪꯇꯞ ꯇꯞꯇꯣꯏꯔꯥ, ꯈꯪꯂꯥꯡ ꯂꯥꯡꯉꯛꯀꯗꯣꯏꯔꯥ ꯈꯪꯗ꯭ꯔꯤꯅꯦ ꯑꯩꯁꯦ꯫ ꯑꯇꯞꯄ ꯑꯣꯏꯅ ꯁꯛꯆꯒꯦ, ꯃꯌꯥꯝ ꯄꯨꯟꯅ ꯑꯃꯨꯛ ꯇꯥꯃꯤꯟꯅꯁꯤ꯫ ꯂꯣꯏꯔꯛꯄꯗꯗꯤ ꯉꯁꯤꯗꯤ ꯀꯨꯝꯍꯩ ꯇꯥꯕ ꯏꯁꯩ ꯂꯩꯌꯦ, ꯑꯩꯅ ꯁꯛꯇ꯭ꯔꯤꯕ, ꯇꯥꯡꯅ ꯁꯛꯄ ꯍꯥꯏꯇꯥꯔꯦ꯫ ꯈꯨꯗꯣꯜ ꯇꯝꯖꯒꯦ, ꯇꯥꯃꯤꯟꯅꯁꯤ꯫ ꯑꯩꯕꯨ ꯅꯨꯡꯁꯤꯕ ꯇꯝꯕꯤꯔꯤꯕ ꯂꯣꯟꯊꯣꯛꯇ꯭ꯔꯕ ꯁꯛꯇꯝꯅꯤ ꯅꯍꯥꯛꯀꯤ ꯅꯣꯛꯂꯤꯕ ꯃꯤꯅꯣꯛꯇ ꯀꯉꯥꯎꯅꯍꯜꯂꯦ ꯑꯩꯕꯨ ꯃꯐꯝ ꯈꯪꯗ꯫ ꯑꯩꯕꯨ ꯅꯨꯡꯁꯤꯕ ꯇꯝꯕꯤꯔꯤꯕ ꯂꯣꯟꯊꯣꯛꯇ꯭ꯔꯕ ꯁꯛꯇꯝꯅꯤ ꯅꯍꯥꯛꯀꯤ ꯅꯣꯛꯂꯤꯕ ꯃꯤꯅꯣꯛꯅ ꯀꯉꯥꯎꯅꯍꯜꯂꯦ ꯑꯩꯕꯨ ꯃꯐꯝ ꯈꯪꯗ꯫ ꯆꯤꯛꯄ ꯑꯍꯤꯡꯁꯨ ꯂꯣꯏꯈꯔꯦ, ꯊꯣꯛꯂꯝꯕ ꯊꯥꯖꯁꯨ ꯆꯪꯈꯔꯦ꯫ ꯑꯆꯤꯛꯄ ꯑꯍꯤꯡꯁꯨ ꯂꯣꯏꯈꯔꯦ, ꯊꯣꯛꯂꯝꯕ ꯊꯥꯖꯁꯨ ꯆꯪꯈꯔꯦ꯫ ꯑꯗꯨꯕꯨ ꯇꯥꯗꯨꯅ ꯂꯩꯍꯧꯔꯦ ꯅꯥꯀꯣꯡꯁꯤꯗ ꯄꯥꯝꯃꯨꯕꯤ꯫ ꯋꯥꯍꯩꯁꯤꯡ꯫ ꯄꯥꯝꯃꯨꯕꯤ ꯅꯪꯒꯤ ꯋꯥꯍꯩꯁꯤꯡ, ꯄꯥꯝꯃꯨꯕꯤ ꯅꯪꯒꯤ ꯋꯥꯍꯩꯁꯤꯡ, ꯄꯥꯝꯃꯨꯕꯤ ꯅꯪꯒꯤ ꯋꯥꯍꯩꯁꯤꯡ꯫ ꯍꯣ, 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 ꯌꯦ, ꯌꯦ꯫ ꯉꯥꯊꯗꯨꯅ ꯑꯩꯒꯤ ꯂꯦꯡꯖꯨꯝꯗ ꯏꯅꯥꯛꯇ ꯐꯝꯂꯤꯕꯣꯏ ꯅꯤꯡꯂꯨꯔꯦ꯫ ꯍꯥꯡꯂꯕ ꯑꯇꯤꯌꯥꯗ ꯌꯦꯡꯈꯠꯂꯨꯕ ꯅꯪꯒꯤ ꯁꯛꯇꯝꯅ ꯊꯟꯈꯔꯦ꯫ ꯉꯥꯊꯗꯨꯅ ꯑꯩꯒꯤ ꯂꯦꯡꯖꯨꯝꯗ ꯏꯅꯥꯛꯇ ꯐꯝꯂꯤꯕꯣꯏ ꯅꯤꯡꯂꯨꯔꯦ꯫ ꯍꯥꯡꯂꯕ ꯑꯇꯤꯌꯥꯗ ꯌꯦꯡꯈꯠꯂꯨꯕ ꯅꯪꯒꯤ ꯁꯛꯇꯝꯅ ꯊꯟꯈꯔꯦ꯫ ꯍꯥꯡꯂ ꯑꯇꯤꯌꯥꯗ ꯅꯪꯒꯤ ꯁꯛꯇꯝꯅ ꯊꯟꯈꯔꯦ꯫ ꯍꯥꯡꯂꯕ ꯑꯇꯤꯌꯥꯁꯨ ꯅꯪꯒꯤ ꯁꯛꯇꯝꯅ ꯊꯟꯈꯔꯦ꯫ ꯑꯁꯨꯛ ꯅꯨꯡꯁꯤꯕꯤ ꯅꯍꯥꯛꯅ ꯑꯗꯨ ꯀꯔꯤꯒꯤ ꯂꯥꯞꯊꯣꯛꯂꯤ? ꯑꯁꯨꯛ ꯅꯨꯡꯁꯤꯕꯤ ꯅꯍꯥꯛꯅ ꯑꯗꯨ ꯀꯔꯤꯒꯤ ꯂꯥꯞꯊꯣꯛꯂꯤ? ꯂꯥꯛꯂꯣ ꯄꯥꯝꯃꯨꯕꯤ ꯅꯨꯡꯁꯤꯕꯤ, ꯀꯣꯜꯂꯒꯦ ꯅꯪꯕꯨ ꯉꯁꯤꯗꯤ꯫ ꯂꯥꯛꯂꯣ ꯄꯥꯝꯃꯨꯕꯤ ꯅꯨꯡꯁꯤꯕꯤ, ꯀꯣꯜꯂꯒꯦ ꯅꯪꯕꯨ ꯉꯁꯤꯗꯤ꯫ ꯑꯩꯒꯤ ꯍꯥꯡꯂꯕ ꯄꯥꯝꯕꯣꯝꯁꯤꯅ ꯑꯩꯕꯨ ꯅꯨꯡꯁꯤꯕ ꯇꯝꯕꯤꯔꯤꯕ ꯂꯣꯟꯊꯣꯛꯇ꯭ꯔꯕ ꯁꯛꯇꯝꯅꯤ ꯅꯍꯥꯛꯀꯤ ꯅꯣꯛꯂꯤꯕ ꯃꯤꯅꯣꯛꯅ ꯀꯉꯥꯎꯅꯍꯜꯂꯦ ꯑꯩꯕꯨ ꯃꯤꯀꯨꯝ ꯈꯪꯗꯅ꯫ ꯑꯩꯕꯨ ꯅꯨꯡꯁꯤꯕ ꯇꯝꯕꯤꯔꯤꯕ ꯂꯣꯟꯊꯣꯛꯇ꯭ꯔꯕ ꯁꯛꯇꯝꯅꯤ ꯅꯍꯥꯛꯀꯤ ꯅꯣꯛꯂꯤꯕ ꯃꯤꯅꯣꯛꯅ ꯀꯉꯥꯎꯅꯍꯜꯂꯦ ꯑꯩꯕꯨ ꯃꯐꯝ ꯈꯪꯗꯅ꯫ ꯑꯆꯤꯛꯄ ꯑꯍꯤꯡꯁꯨ ꯂꯣꯏꯈꯔꯦ, ꯊꯣꯛꯂꯝꯕ ꯊꯥꯖꯁꯨ ꯆꯪꯈꯔꯦ꯫ ꯑꯆꯤꯛꯄ ꯑꯍꯤꯡꯁꯨ ꯂꯣꯏꯈꯔꯦ, ꯊꯣꯛꯂꯝꯕ ꯊꯥꯖꯁꯨ ꯆꯪꯈꯔꯦ꯫ ꯑꯗꯨꯕꯨ ꯇꯥꯗꯨꯅ ꯂꯩꯍꯧꯔꯦ ꯅꯥꯀꯣꯡꯁꯤꯗ ꯄꯥꯝꯃꯨꯕꯤ ꯅꯪꯒꯤ ꯋꯥꯍꯩꯁꯤꯡ, ꯄꯥꯝꯃꯨꯕꯤ ꯅꯪꯒꯤ ꯋꯥꯍꯩꯁꯤꯡ, ꯄꯥꯝꯃꯨꯕꯤ ꯅꯪꯒꯤ ꯋꯥꯍꯩꯁꯤꯡ, ꯄꯥꯝꯃꯨꯕꯤ ꯅꯪꯒꯤ ꯋꯥꯍꯩꯁꯤꯡ꯫ ꯑꯣ, ꯑꯣ꯫ Thank you. ꯊꯧꯔꯝ ꯁꯔꯨꯛ ꯌꯥꯕꯤꯔꯛꯄ ꯄꯨꯝꯅꯃꯛꯄꯨ ꯍꯟꯅ ꯍꯟꯅ ꯊꯥꯒꯠꯆꯔꯤ꯫ ꯊꯧꯔꯝ ꯑꯁꯤꯒꯤ ꯀꯣꯂꯔꯁꯦ ꯀꯨꯏꯅ ꯄꯥꯏ ꯂꯩꯔꯦ, ꯋꯥꯔꯧꯔꯛꯄ ꯇꯥꯔꯦ꯫ ꯃꯇꯝꯇꯪ ꯄꯥꯏꯈꯠꯆꯒꯦ꯫ Thank you very much ꯃꯌꯥꯝ ꯄꯨꯝꯅꯃꯛ ꯊꯥꯒꯠꯄꯤꯔꯛꯄ꯫ ꯍꯜꯂꯣ꯫ ꯍꯜꯂꯣ꯫ ꯇꯔꯥꯝꯅ ꯑꯣꯛꯆꯔꯤ ꯑꯣꯖꯥ, ꯃꯤꯡꯒ ꯂꯩꯐꯝꯒ ꯇꯥꯛꯄꯤꯌꯨ꯫ ꯁꯥꯔ, ꯑꯩ ꯑꯔꯩꯕꯩ ꯆꯥꯡꯄꯗꯒꯤ ꯇꯣꯝꯄꯣꯛ ꯌꯨꯝꯅꯥꯝ꯫ ꯊꯥꯒꯠꯆꯔꯤ ꯊꯧꯔꯝ ꯁꯔꯨꯛ ꯌꯥꯕꯤꯔꯛꯄ ꯑꯣꯖꯥ꯫ ꯃꯤꯡ ꯂꯩꯐꯝ ꯇꯥꯛꯄꯤꯁꯤ꯫ ꯃꯤꯡ ꯍꯥꯏꯕꯤꯔꯛꯈ꯭ꯔꯦ꯫ ꯀꯩ ꯃꯊꯦꯜ ꯆꯥꯕꯤꯔꯒꯦ? ꯁꯥꯔ, ꯉꯁꯤꯗꯤ ꯉꯥ ꯊꯣꯡꯕ ꯆꯥꯏ꯫ ꯃꯊꯦꯜꯁꯨ ꯑꯍꯥꯎꯕ ꯑꯃ ꯆꯥꯕꯤꯔꯦ꯫ ꯂꯥꯟꯊꯣꯛꯆꯔꯤꯕ ꯊꯧꯔꯝ ꯑꯁꯤꯗ ꯀꯩ ꯏꯁꯩ ꯈꯨꯗꯣꯜ ꯇꯝꯕꯤꯒꯅꯤ? ꯂꯥꯟꯊꯣꯛꯇ꯭ꯔꯤꯉꯩꯗ ꯁꯥꯔꯁꯦ ꯅꯥꯏꯌꯦꯅ ꯍꯥꯏꯕꯗꯨꯗ ꯑꯩꯁꯨ ꯌꯥꯝ ꯅꯨꯡꯉꯥꯏꯖꯈꯤꯗꯕ ꯍꯥꯏꯇꯥꯔꯦ, ꯁꯥꯔ꯫ ꯃꯌꯥꯝꯒꯤ ꯊꯧꯖꯥꯟꯗꯒꯤ ꯍꯥꯏꯕ ꯇꯥꯔꯦ꯫ ꯌꯥꯝ ꯀꯩꯅꯣ, ꯈꯣꯟ ꯈꯔ ꯁꯤꯕ, ꯋꯥ ꯉꯥꯡꯕꯗ ꯌꯥꯝ ꯀꯟꯅ ꯅꯥꯔꯨꯕ ꯅꯠꯇꯦꯗ, ꯑꯣꯖꯥ꯫ ꯑꯣ꯫ ꯊꯥꯒꯠꯆꯔꯤ, ꯁꯥꯔ꯫ Thank you. ꯅꯨꯡꯁꯤꯕꯤꯕ ꯊꯥꯒꯠꯆꯔꯤ꯫ ꯀꯔꯤ ꯏꯁꯩ ꯈꯨꯗꯣꯜ ꯇꯝꯕꯤꯒꯅꯤ? ꯁꯨꯔꯥꯟꯕꯒꯤ ꯏꯁꯩ꯫ ꯍꯧꯕꯤꯔꯁꯤ, ꯑꯣꯖꯥ꯫ ꯍꯧꯖꯔꯒꯦ꯫ ꯅꯪꯒꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ꯫ ꯅꯪꯒꯤ ꯊꯃꯣꯏꯅ ꯑꯗꯨꯝꯅ ꯀꯜꯂꯝꯒꯅꯤ ꯈꯜꯂꯨꯗꯦ ꯑꯩ꯫ ꯅꯪꯒꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ꯫ ꯅꯪꯒꯤ ꯊꯃꯣꯏꯅ ꯑꯗꯨꯝꯅ ꯀꯜꯂꯝꯒꯅꯤ ꯈꯜꯂꯨꯗꯦ ꯑꯩ꯫ ꯀꯔꯤ ꯏꯔꯥꯜ ꯂꯩꯗꯨꯅ ꯅꯪꯅ ꯑꯩꯕꯨ ꯀꯞꯍꯜꯂꯤꯕ? ꯅꯪꯅ ꯍꯥꯏꯕꯇ ꯌꯥꯔꯦ ꯈꯟꯗꯨꯅ ꯑꯩꯕꯨ ꯃꯤꯔꯥꯏꯔꯤꯕ ꯅꯠꯇꯔꯥ? ꯅꯪꯗꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ꯫ ꯅꯪꯒꯤ ꯊꯃꯣꯏꯅ ꯑꯗꯨꯝꯅ ꯀꯜꯂꯝꯒꯅꯤ ꯈꯜꯂꯨꯗꯦ ꯑꯩ꯫ ꯂꯥꯏꯔꯦꯝꯕꯤ ꯂꯥꯏꯁꯪꯗ ꯆꯠꯇꯨꯅ ꯏꯕꯥꯅꯤ, ꯂꯥꯏꯔꯦꯝꯕꯤ ꯏꯃꯥꯅ ꯈꯨꯗꯝ ꯑꯣꯏꯕꯤꯗꯨꯅ, ꯑꯩꯉꯣꯟꯗꯇ ꯅꯠꯇꯅ ꯏꯁꯣꯔꯗꯁꯨ ꯅꯤꯡꯉꯝꯃꯤ, ꯑꯩꯉꯣꯟꯗꯇ ꯅꯠꯇꯅ ꯏꯁꯣꯔꯗꯁꯨ ꯃꯤꯅꯝꯃꯤ, ꯃꯗꯨꯒꯤ ꯗꯟꯗꯤꯗꯤ ꯁꯣꯏꯗꯅ ꯐꯪꯅꯤ ꯅꯪ꯫ ꯅꯪꯗꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ꯫ ꯅꯪꯒꯤ ꯊꯃꯣꯏꯅ ꯑꯗꯨꯝꯅ ꯀꯜꯂꯝꯒꯅꯤ ꯈꯜꯂꯨꯗꯦ ꯑꯩ꯫ ꯑꯩꯗꯤ ꯅꯪꯕꯨ ꯊꯃꯣꯏ ꯁꯦꯡꯅ ꯅꯨꯡꯁꯤꯕꯅ ꯅꯪꯒꯤ ꯌꯥꯏꯐꯅꯕꯇ ꯈꯟꯖꯕꯅꯤ ꯑꯩꯅ꯫ ꯑꯩꯗꯤ ꯅꯪꯕꯨ ꯊꯃꯣꯏ ꯁꯦꯡꯅ ꯅꯨꯡꯁꯤꯕꯅ ꯅꯪꯒꯤ ꯌꯥꯏꯐꯅꯕꯇ ꯈꯟꯖꯕꯅꯤ ꯑꯩꯅ꯫ ꯐꯪꯂꯕꯅꯤꯅ ꯑꯣꯏꯖꯕ ꯅꯍꯥꯛꯇꯤ ꯄꯥꯝꯅꯔꯕꯅꯤꯅ ꯅꯍꯥꯛꯇꯕꯨ ꯃꯤꯅ ꯅꯪꯒꯤꯗꯃꯛ ꯋꯥꯖꯈꯤꯕ, ꯅꯪꯒꯤꯗꯃꯛ ꯈꯟꯖꯈꯤꯕ ꯑꯉꯥꯎꯕ ꯑꯩꯕꯨꯗꯤ ꯄꯥꯝꯂꯝꯂꯅꯤꯅꯦ ꯀꯥꯏꯅꯕ꯫ ꯅꯪꯗꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ꯫ ꯅꯪꯒꯤ ꯊꯃꯣꯏꯅ ꯑꯗꯨꯝꯅ ꯀꯜꯂꯝꯒꯅꯤ ꯈꯜꯂꯨꯗꯦ ꯑꯩ꯫ ꯀꯔꯤ ꯏꯔꯥꯜ ꯂꯩꯗꯨꯅ ꯅꯪꯅ ꯑꯩꯕꯨ ꯀꯞꯍꯜꯂꯤꯕ? ꯅꯪꯅ ꯍꯥꯏꯕꯇ ꯌꯥꯔꯦ ꯈꯟꯗꯨꯅ ꯑꯩꯕꯨ ꯃꯤꯔꯥꯏꯔꯤꯕ ꯅꯠꯇꯔꯥ? ꯅꯪꯗꯤ ꯊꯃꯣꯏ ꯀꯟꯕꯤꯅꯤ, ꯅꯪꯗꯤ ꯃꯤꯅꯨꯡꯁꯤ ꯈꯪꯗꯕꯤꯅꯤ꯫ ꯅꯪꯒꯤ ꯊꯃꯣꯏꯅ ꯑꯗꯨꯝꯅ ꯀꯜꯂꯝꯒꯅꯤ ꯈꯜꯂꯨꯗꯦ ꯑꯩ꯫ Thank you, sir. Thank you, ꯑꯣꯖꯥ꯫ ꯊꯧꯔꯝ ꯐꯖꯍꯟꯕꯤꯕ ꯍꯥꯏꯇꯥꯔꯦ ꯑꯣꯖꯥꯒꯤ ꯏꯁꯩ꯫ ꯅꯨꯡꯁꯤꯔꯕ ꯈꯣꯟꯖꯦꯜꯗꯒꯤ ꯁꯛꯂꯛꯄ ꯏꯁꯩꯅ ꯑꯣꯟꯊꯣꯛꯅ ꯃꯒꯨꯟ ꯍꯥꯞꯄꯤꯔꯝꯈ꯭ꯔꯦ ꯉꯁꯤꯒꯤ ꯂꯥꯟꯊꯣꯛꯆꯔꯤꯕ 90.0 ꯋꯥꯍꯣꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯑꯁꯤꯗ꯫ ꯊꯥꯒꯠꯆꯔꯤ ꯑꯣꯖꯥ, ꯊꯧꯔꯝ ꯁꯔꯨꯛ ꯌꯥꯕꯤꯔꯛꯇꯅ ꯊꯧꯔꯝ ꯑꯁꯤꯕꯨ ꯃꯄꯨꯡ ꯐꯥꯍꯟꯕꯤꯔꯝꯕ ꯊꯥꯒꯠꯆꯔꯤ꯫ Thank you, sir. ꯉꯁꯤꯒꯤ ꯀꯣꯂꯔꯁꯤꯡ ꯍꯥꯏꯅꯤꯡꯉꯥꯏ ꯂꯩꯇꯅ ꯊꯥꯒꯠꯆꯔꯤ꯫ ꯏꯁꯩ ꯌꯥꯝ ꯐꯖ ꯐꯖꯕ, ꯌꯥꯝ ꯐꯖꯅ ꯁꯛꯄꯤꯔꯛꯈ꯭ꯔꯦ꯫ ꯀꯣꯂꯔꯁꯤꯡꯁꯦ ꯑꯃꯅ ꯍꯦꯟꯗꯦ, ꯑꯃꯅ ꯋꯥꯠꯇꯦ꯫ ꯌꯥꯝ ꯐꯖ ꯐꯖꯅ ꯁꯛꯄꯤꯔꯛꯏ ꯉꯁꯤꯒꯤ ꯊꯧꯔꯝ ꯑꯁꯤꯗ꯫ Thank you. ꯅꯂꯤꯅꯤ ꯃꯌꯦꯡꯂꯝꯕꯝ ꯏꯃꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯀꯝꯔꯥꯝꯕꯝ ꯍꯔꯤꯄ꯭ꯔꯤꯌꯥ ꯊꯥꯒꯠꯆꯔꯤ, ꯐꯔꯦ ꯅꯥꯕ꯫ ꯗꯦꯕꯗꯥꯁ RK ꯊꯥꯒꯠꯆꯔꯤ, ꯊꯧꯔꯝ ꯁꯔꯨꯛ ꯌꯥꯕꯤꯔꯛꯄ꯫ ꯗꯥꯃꯤꯌꯥꯏ ꯔꯅꯕꯤꯔ ꯋꯥꯡꯈꯦꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯂꯥꯏꯚ ꯆꯦꯠꯇ ꯂꯩꯕꯁꯤꯡ ꯑꯃꯨꯛ ꯄꯥꯊꯣꯛꯆꯒꯦ, ꯃꯔꯛ ꯊꯠꯆꯒꯦ ꯄ꯭ꯔꯣꯒ꯭ꯔꯥꯝ꯫ ꯄꯗꯃꯥ ꯗꯦꯕꯤ, ꯃꯇꯨꯝ ꯄ꯭ꯔꯣꯃꯤꯂꯥ ꯊꯥꯒꯠꯆꯔꯤ, ꯁꯥꯟꯇꯤ ꯂꯥꯏꯁ꯭ꯔꯝ, ꯑꯦꯂꯥꯡꯕꯝ ꯔꯣꯕꯤꯇꯥ, ꯃꯇꯨꯝ ꯄ꯭ꯔꯣꯃꯤꯂꯥ, ꯊꯥꯡꯖꯝ ꯃꯟꯖꯅꯥ, ꯗꯥꯃꯤꯌꯥꯏ ꯁꯅꯥꯕ ꯃꯂꯥ, ꯔꯣꯕꯤꯇꯥ ꯂꯄꯣꯂꯥꯛꯄꯝ ꯊꯥꯒꯠꯆꯔꯤ, ꯊꯧꯔꯝ ꯄꯥꯔꯦ꯫ Thank you. ꯁ꯭ꯂꯤꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯅꯣꯡꯃꯥꯏꯊꯦꯝ ꯕꯤꯔꯣꯂꯇꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯐꯦꯁꯕꯨꯛ ꯂꯥꯏꯚꯇ ꯂꯩꯕꯤꯕꯁꯤꯡ ꯃꯤꯡ ꯈꯔ ꯄꯥꯊꯣꯛꯆꯒꯦ꯫ ꯔꯤꯇꯥ ꯃꯣꯏꯔꯥꯡ ꯊꯥꯒꯠꯆꯔꯤ, ꯊꯧꯔꯝ ꯁꯔꯨꯛ ꯌꯥꯕꯤꯔꯛꯄ꯫ ꯉꯝꯍꯦꯟꯕ ꯃꯣꯏꯔꯥꯡ ꯊꯥꯒꯠꯆꯔꯤ, ꯊꯧꯔꯝ ꯁꯔꯨꯛ ꯌꯥꯕꯤꯔꯛꯄ꯫ ꯗꯣꯔꯦꯟꯗ꯭ꯔꯣ ꯌꯨꯝꯅꯥꯝ, ꯄꯨꯏꯅ ꯈꯨꯟꯗ꯭ꯔꯥꯛꯄꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯅꯥꯏꯅꯥ, ꯑꯥꯔꯕꯤꯟ ꯅꯤꯡꯊꯧꯖꯥ, ꯍꯦꯃꯟꯇ ꯕꯕꯤꯇꯥ ꯊꯥꯒꯠꯆꯔꯤ, ꯊꯧꯔꯝ ꯁꯔꯨꯛ ꯌꯥꯕꯤꯔꯛꯄ꯫ ꯗꯣꯔꯦꯟꯗ꯭ꯔꯣ ꯌꯨꯝꯅꯥꯝ ꯊꯥꯒꯠꯆꯔꯤ, ꯄꯦꯅꯤ ꯅꯤꯡꯊꯧꯖꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯃꯌꯥꯝ ꯏꯁꯩꯗꯤ ꯌꯥꯝ ꯈꯟꯕꯤꯔꯛꯑꯦ, ꯑꯗꯨꯕꯨ ꯐꯥꯗꯕꯁꯨ ꯍꯦꯛ ꯌꯥꯎꯏ꯫ ꯐꯥꯗꯕꯁꯤꯅ ꯍꯦꯛ ꯁꯛꯀꯟꯗꯦ ꯑꯩꯗꯤ, ꯐꯥꯗꯕ ꯏꯁꯩꯁꯦ ꯍꯥꯏꯇꯥꯔꯦꯅꯦ꯫ Thank you. ꯉꯁꯤꯒꯤ ꯃꯤ 219 ꯊꯧꯔꯝ ꯑꯁꯤꯗ ꯁꯔꯨꯛ ꯌꯥꯗꯨꯅ ꯂꯩꯕꯤꯕ, ꯊꯧꯔꯝ ꯑꯁꯤꯒꯤ ꯃꯈꯥ ꯆꯠꯊꯖꯔꯛꯄ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯁꯔꯨꯡꯕꯝ ꯑꯍꯟꯕꯤ ꯂꯩꯃ ꯊꯥꯒꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯁꯥꯔ, ꯑꯩ ꯔꯣꯃꯤꯇꯥ ꯅꯥꯎꯔꯦꯝ, ꯀꯛꯆꯤꯡ ꯕꯖꯥꯔꯗꯒꯤ꯫ ꯍꯥꯏ, ꯍꯥꯏ, ꯃꯦꯗꯥꯝ, ꯇꯔꯥꯝꯅ ꯑꯣꯛꯆꯔꯤ꯫ Thank you, sir. ꯀꯔꯤ ꯃꯊꯦꯜ ꯆꯥꯕꯤꯔꯒꯦ, ꯃꯦꯗꯥꯝ? ꯉꯁꯤ ꯁꯥꯔ, ꯊꯔꯣꯏ ꯊꯣꯡꯕ ꯑꯣꯏꯅ ꯆꯥꯏꯌꯦ꯫ ꯍꯥꯏ, ꯍꯥꯏ꯫ ꯑꯗꯨ ꯃꯗꯨꯒꯤ ꯃꯊꯦꯜꯗꯨꯒꯤ ꯃꯃꯤꯡ ꯑꯩꯅ ꯊꯣꯟꯖꯈꯤꯕꯗꯨ ꯈꯪꯕꯤꯔꯤꯕ꯭ꯔꯣ? ꯍꯣꯏ, ꯀꯥꯎꯕꯒꯨꯝ ꯇꯧꯋꯦ, ꯁꯥꯔ꯫ ꯃꯗꯨꯒꯤ ꯃꯊꯦꯜꯗꯨꯒꯤ ꯃꯃꯤꯡ ꯗꯤꯁꯇꯔꯕ ꯃꯊꯦꯜ ꯀꯧꯏ꯫ ꯆꯥꯛ ꯆꯥꯕꯗ ꯑꯣꯟꯊꯣꯛꯅ ꯌꯦꯠꯈ꯭ꯔꯕ ꯃꯊꯦꯜꯅꯤ ꯍꯥꯏꯇꯥꯔꯦ꯫ ꯆꯥꯛ ꯆꯥꯕ꯭ꯔꯁꯨ ꯆꯥꯗ, ꯊꯔꯣꯏ ꯆꯨꯞꯄ꯭ꯔꯁꯨ ꯆꯨꯞꯇ, ꯑꯩ ꯌꯥꯝ ꯍꯩꯅꯗꯕ ꯍꯥꯏꯇꯥꯔꯦꯅꯦꯀꯣ꯫ ꯆꯥꯛ ꯆꯥꯐꯝ ꯂꯥꯛꯐꯝ ꯈꯪꯗꯕ꯫ ꯑꯗꯨ ꯃꯦꯗꯥꯝꯅꯗꯤ ꯍꯥꯎꯅ ꯆꯥꯕꯤꯔꯤꯅꯤ, ꯑꯩꯅ ꯑꯃꯨꯛ ꯀꯟꯅ ꯁꯣꯝꯗ ꯍꯥꯠꯂꯤ꯫ ꯍꯣꯏ꯫ ꯑꯩꯒꯤ ꯑꯣꯏꯕ ꯍꯥꯏꯇꯥꯔꯦ꯫ ꯆꯥꯛ ꯂꯥꯝꯕꯒ ꯉꯍꯥꯟꯋꯥꯏ ꯑꯩꯅ ꯑꯉꯥꯡ ꯑꯣꯏꯔꯤꯉꯩꯗ ꯕꯣꯟ ꯁꯥꯟꯅꯔꯤꯉꯩꯗ ꯆꯥꯛ ꯂꯥꯝꯃꯒ ꯆꯦꯟꯁꯤꯜꯂꯛꯑꯀꯥꯟꯗ ꯏꯃꯥꯅꯒ ꯑꯗꯨꯃꯥꯏꯅ ꯊꯣꯡ ꯂꯩꯔꯝꯕꯁꯤ ꯌꯥꯝ ꯁꯥꯎꯅꯤꯡꯉꯤ ꯍꯥꯏꯇꯥꯔꯦ꯫ ꯑꯩꯈꯣꯏꯗꯤ ꯕꯣꯟ ꯁꯥꯟꯅꯔꯨꯕꯒꯤ ꯀꯤꯀꯥ ꯀꯤꯀꯥ ꯅꯝꯃ ꯆꯥꯒꯗꯧꯗꯨꯗ ꯊꯔꯣꯏꯗꯨꯕꯨ ꯑꯃꯨꯛ ꯗꯤꯁꯇꯔꯕ ꯃꯊꯦꯜ ꯍꯥꯏꯁꯤꯅꯤ ꯑꯗꯨꯅ ꯑꯃꯨꯛꯀꯣ꯫ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯄ꯫ ꯉꯁꯤꯒꯤ ꯂꯥꯟꯊꯣꯛꯆꯔꯤꯕ ꯊꯧꯔꯝ ꯑꯁꯤꯗ ꯀꯔꯤ ꯏꯁꯩ ꯈꯨꯗꯣꯜ ꯇꯝꯕꯤꯒꯅꯤ? ꯁꯥꯔ, ꯔꯣꯁꯤꯕꯤꯅꯥꯒꯤ ꯏꯁꯩ ꯑꯝꯗ ꯁꯔꯨꯛ ꯌꯥꯖꯒꯦ, ꯁꯥꯔ꯫ ꯍꯧꯕꯤꯔꯁꯤ꯫ ꯑꯗꯣ ꯁꯥꯔ, ꯃꯨꯠꯇ ꯊꯝꯕꯤꯌꯨꯀꯣ꯫ ꯀꯌꯥꯔꯛꯅꯣ, ꯀꯌꯥꯔꯛ ꯍꯟꯅ ꯍꯥꯏꯈꯣꯒꯦ ꯅꯪꯕꯨ ꯅꯨꯡꯁꯤ ꯍꯥꯏꯅ? ꯀꯌꯥꯔꯛ ꯍꯟꯅ ꯍꯥꯏꯈꯣꯒꯦ ꯅꯪꯕꯨ ꯅꯨꯡꯁꯤ ꯍꯥꯏꯅ? ꯍꯥꯏꯔꯨꯔꯒ ꯅꯪꯅ ꯊꯑꯣꯏꯈꯤꯔꯣꯏ ꯍꯥꯏꯕꯅꯤ꯫ ꯍꯥꯏꯗꯕꯅꯤ ꯑꯩꯅ, ꯍꯥꯏꯗꯕꯅꯤ ꯑꯩꯅ꯫ ꯀꯌꯥꯔꯛ ꯍꯟꯅ ꯍꯥꯏꯈꯣꯒꯦ ꯅꯪꯕꯨ ꯅꯨꯡꯁꯤ ꯍꯥꯏꯅ? ꯊꯃꯣꯏꯗꯤ ꯊꯃꯣꯏꯇꯅ ꯈꯪꯖꯁꯅꯨ, ꯋꯥꯍꯩꯒꯤ ꯀꯥꯟꯅꯕ ꯂꯩꯇꯦ꯫ ꯅꯨꯡꯁꯤꯕ ꯅꯨꯡꯁꯤꯕꯇꯅ ꯎꯖꯁꯅꯨ, ꯎꯠꯂꯨꯕꯒꯤ ꯀꯥꯟꯅꯕ ꯂꯩꯇꯦ꯫ ꯊꯃꯣꯏꯗꯤ ꯊꯃꯣꯏꯇꯅ ꯈꯪꯖꯁꯅꯨ, ꯋꯥꯍꯩꯒꯤ ꯀꯥꯟꯅꯕ ꯂꯩꯇꯦ꯫ ꯅꯨꯡꯁꯤꯕ ꯅꯨꯡꯁꯤꯕꯇꯅ ꯎꯖꯁꯅꯨ, ꯎꯠꯂꯨꯕꯒꯤ ꯀꯥꯟꯅꯕ ꯂꯩꯇꯦ꯫ ꯂꯩꯆꯤꯜꯅ ꯀꯔꯝꯅ ꯑꯣꯟꯈꯤ ꯅꯣꯡꯕꯨ ꯎꯍꯧꯕꯔꯥ ꯅꯪꯕꯨ? ꯂꯩꯆꯤꯜꯅ ꯀꯔꯝꯅ ꯑꯣꯟꯈꯤ ꯅꯣꯡꯕꯨ ꯎꯍꯧꯕꯔꯥ ꯅꯪꯕꯨ? ꯀꯌꯥꯔꯛ ꯍꯟꯅ ꯍꯥꯏꯈꯣꯒꯦ ꯅꯪꯕꯨ ꯅꯨꯡꯁꯤ ꯍꯥꯏꯅ, ꯅꯪꯕꯨ ꯅꯨꯡꯁꯤ ꯍꯥꯏꯅ꯫ ꯂꯩꯅꯝꯗ ꯈꯪꯅꯩ ꯀꯔꯤ ꯂꯩꯕꯨ ꯁꯥꯠꯂꯤꯕ, ꯐꯣꯡꯗꯣꯛꯆꯔꯤ ꯃꯗꯨꯃꯛꯇ꯫ ꯈꯣꯏꯃꯨꯅ ꯈꯪꯉꯤ ꯀꯩꯗ ꯂꯩꯍꯤ ꯂꯩꯔꯤꯕ, ꯊꯤꯖꯔꯨꯅꯤ ꯃꯗꯨꯃꯇ꯫ ꯂꯩꯅꯝꯗ ꯈꯪꯅꯩ ꯀꯔꯤ ꯂꯩꯕꯨ ꯁꯥꯠꯂꯤꯕ, ꯐꯣꯡꯗꯣꯛꯆꯔꯤ ꯃꯗꯨꯃꯇ꯫ ꯈꯣꯏꯃꯨꯅ ꯈꯪꯅꯩ ꯀꯔꯤ ꯂꯩꯕꯨ ꯁꯥꯠꯂꯤꯕ, ꯊꯤꯖꯔꯨꯅꯤ ꯃꯗꯨꯃꯇ꯫ ꯊꯃꯣꯏꯒꯤ ꯋꯥꯕꯨ ꯆꯤꯟꯅ ꯍꯥꯏꯔꯒ ꯊꯥꯖꯕꯔꯥ ꯅꯪꯕꯨ? ꯊꯃꯣꯏꯒꯤ ꯋꯥꯕꯨ ꯆꯤꯟꯅ ꯍꯥꯏꯔꯒ ꯊꯥꯖꯕꯔꯥ ꯅꯪꯕꯨ? ꯀꯌꯥꯔꯛꯅꯣ ꯀꯌꯥꯔꯛ ꯍꯟꯅ ꯍꯥꯏꯈꯣꯒꯦ ꯅꯪꯕꯨ ꯅꯨꯡꯁꯤ ꯍꯥꯏꯅ? ꯍꯥꯏꯔꯨꯔꯒ ꯅꯪꯅ ꯊꯑꯣꯏꯈꯤꯔꯣꯏ ꯍꯥꯏꯕꯒꯤ ꯍꯥꯏꯗꯕꯅꯤ ꯑꯩꯅ, ꯍꯥꯏꯗꯕꯅꯤ ꯑꯩꯅ꯫ ꯀꯌꯥꯔꯛ ꯍꯟꯅ ꯍꯥꯏꯈꯣꯒꯦ ꯅꯪꯕꯨ ꯅꯨꯡꯁꯤ ꯍꯥꯏꯅ, ꯅꯪꯕꯨ ꯅꯨꯡꯁꯤ ꯍꯥꯏꯅ, ꯅꯪꯕꯨ ꯅꯨꯡꯁꯤ ꯍꯥꯏꯅ꯫ Thank you, sir. Thank you, madam. ꯌꯥꯝ ꯐꯖꯕ ꯏꯁꯩꯅꯤ꯫ ꯌꯥꯝ ꯐꯖꯅꯁꯨ ꯈꯨꯗꯣꯜ ꯇꯝꯕꯤꯔꯛꯈ꯭ꯔꯦ꯫ ꯃꯦꯗꯥꯝꯒꯤ ꯈꯣꯟꯖꯦꯜꯗꯒꯤ ꯍꯦꯟꯅ ꯍꯦꯟꯅ ꯊꯧꯔꯝ ꯑꯁꯤꯒꯤ ꯐꯖꯍꯟꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ Thank you, sir. ꯄꯨꯝꯅꯃꯛꯄꯨ ꯊꯥꯒꯠꯆꯔꯤ, ꯇꯔꯥꯝꯅ ꯑꯣꯛꯆꯔꯤ, ꯔꯣꯃꯤꯇꯥ ꯅꯥꯎꯔꯦꯝꯅ꯫ Thank you, ꯊꯧꯔꯝ ꯁꯔꯨꯛ ꯌꯥꯕꯤꯔꯛꯄ꯫ ꯊꯧꯔꯝ ꯑꯁꯤꯒꯤ ꯑꯔꯣꯏꯕ ꯀꯣꯂꯔ ꯂꯧꯈꯠꯆꯒꯦ꯫ ꯊꯧꯔꯝ ꯑꯁꯤꯒꯤ ꯃꯈꯥ ꯇꯥꯔꯛꯄꯗ ꯏꯄꯣꯝ ꯇꯥꯃꯤꯟꯅꯁꯤ, ꯂꯣꯏꯅꯅ ꯏꯟꯁꯄꯦꯛꯇꯔ ꯇꯌꯥꯏ ꯉꯁꯤ ꯑꯅꯧꯕ ꯇꯥꯡꯀꯛ ꯄꯨꯡ 12:30 ꯆꯞ ꯆꯥꯅ ꯃꯌꯥꯝꯗ ꯇꯥꯍꯟꯖꯒꯦ꯫ ꯃꯌꯥꯝ ꯄꯨꯟꯅ ꯉꯥꯏꯃꯤꯟꯅꯁꯤ꯫ ꯑꯩ ꯊꯦꯛꯆꯗꯦ, ꯊꯦꯛꯆꯟꯅꯔꯤꯅꯤ ꯍꯦꯃꯟꯇꯀꯣ꯫ ꯅꯥꯏꯅ ꯌꯥꯝ ꯑꯩꯅ ꯊꯣꯛꯂꯛꯄ ꯃꯤꯡꯁꯦ ꯍꯦꯛ ꯍꯦꯛ ꯆꯥꯟꯅꯒꯨꯝ ꯂꯥꯛꯀꯨꯝ ꯌꯥꯝ ꯇꯧꯕꯅꯤ꯫ ꯗꯤꯁꯇꯔꯕ ꯃꯊꯦꯜ ꯍꯥꯏꯁꯤꯅꯤ, ꯑꯁꯦꯡꯕꯁꯨ ꯆꯥꯟꯅꯕꯅꯤꯀꯣ꯫ ꯆꯥꯛ ꯆꯥꯕꯗ ꯗꯤꯁꯇꯔꯕ ꯌꯥꯝ ꯇꯧꯕ ꯃꯊꯦꯜꯅꯤ ꯍꯥꯏꯇꯥꯔꯦ꯫ ꯊꯧꯔꯝ ꯑꯁꯤꯒꯤ ꯑꯔꯣꯏꯕ ꯀꯣꯂꯔ ꯂꯧꯈꯠꯆꯔꯤ꯫ ꯀꯅꯥꯅꯣ ꯀꯣꯜ ꯇꯠꯈ꯭ꯔꯦ, ꯀꯣꯜ ꯑꯣꯛꯀꯦ ꯇꯧꯔꯒ꯫ ꯆꯥꯟꯃ, ꯊꯥꯒꯠꯆꯔꯤ ꯊꯧꯔꯝ ꯁꯔꯨꯛ ꯌꯥꯕꯤꯔꯛꯄ꯫ ꯑꯗꯨꯒ ꯉꯁꯤꯒꯤ ꯂꯥꯟꯊꯣꯛꯆꯔꯤꯕ ꯏꯁꯩ ꯁꯛꯅꯁꯤ ꯊꯧꯔꯝ ꯑꯁꯤꯗ ꯇꯣꯉꯥꯟ ꯇꯣꯉꯥꯟꯕ ꯄ꯭ꯂꯦꯠꯐꯣꯝꯁꯤꯡꯗ ꯅꯧꯅ ꯇꯥꯕꯤꯔꯤꯕ ꯑꯃꯗꯤ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯔꯅꯕꯤꯔ ꯋꯥꯡꯈꯦꯝ, ꯊꯥꯒꯠꯆꯔꯤ꯫ ꯔꯦꯅꯨ ꯇꯣꯏꯖꯝ, ꯊꯥꯒꯠꯆꯔꯤ꯫ ꯃꯦꯗꯥꯝ ꯔꯦꯅꯨ, ꯑꯩ ꯂꯣꯛ ꯊꯨꯡꯉꯨꯕ ꯀꯗꯥꯏ ꯆꯠꯂꯨꯒꯦ? ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯇꯥꯛꯄꯤꯌꯨ꯫ ꯊꯧꯔꯝ ꯑꯁꯤꯒꯤ ꯑꯔꯣꯏꯕ ꯀꯣꯂꯔꯅꯤ꯫ ꯎꯆꯨꯋꯥꯗꯒꯤ ꯁꯂꯥꯝ ꯃꯪꯂꯦꯝꯕꯤ꯫ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯄ꯫ ꯃꯦꯗꯥꯝ, ꯉꯁꯤꯅ ꯑꯍꯥꯟꯕ ꯊꯧꯔꯝ ꯁꯔꯨꯛ ꯌꯥꯕꯤꯔꯤꯁꯦ, ꯃꯃꯥꯡꯗ ꯌꯥꯕꯤꯈ꯭ꯔꯕꯣ? ꯉꯁꯤꯅ ꯑꯍꯥꯟꯕꯅꯤ, ꯁꯥꯔ꯫ Thank you. ꯍꯧꯖꯤꯛꯁꯦ ꯃꯦꯗꯥꯝ, ꯊꯧꯔꯝꯁꯦ ꯀꯩꯗ ꯇꯥꯕꯤꯔꯤꯅꯣ? ꯃꯟꯗꯥꯀꯤꯅꯤꯒꯤ ꯏꯁꯩ ꯑꯝꯇ ꯁꯛꯆꯔꯛꯀꯦ꯫ ꯃꯦꯗꯥꯝ, ꯊꯧꯔꯝꯁꯦ ꯀꯩꯗ ꯇꯥꯕꯤꯒꯦ? ꯔꯦꯗꯤꯑꯣꯗ꯫ ꯑꯣꯀꯦ꯫ ꯀꯔꯤ ꯃꯊꯦꯜ ꯆꯥꯕꯤꯔꯒꯦ ꯉꯁꯤꯁꯤꯕꯣ? ꯇꯤꯟ ꯐꯤꯁ ꯊꯣꯡꯉꯦ꯫ ꯇꯤꯟ ꯐꯤꯁ? ꯌꯥꯝ ꯍꯥꯎꯕ ꯃꯊꯦꯜꯅꯤ꯫ ꯑꯗꯣ ꯏꯁꯩ ꯍꯧꯕꯤꯔꯁꯤ, ꯇꯥꯃꯤꯟꯅꯔꯁꯤ꯫ ꯍꯣꯏ, ꯈꯤꯇꯪ ꯄꯥꯈꯠꯂꯦ꯫ ꯈꯤꯇꯪꯗꯤ ꯄꯥꯈꯠꯀꯅꯤ꯫ ꯑꯗꯣ ꯀꯝꯂꯥꯛ ꯅꯤꯛꯇ ꯅꯤꯛꯁꯤꯜꯂꯛ ꯇꯥꯔꯒꯗꯤ ꯐꯤꯒꯨꯝꯕ ꯑꯃꯅ ꯀꯝꯂꯥꯛꯇꯣ ꯑꯃꯨꯛꯇꯪ ꯀꯟꯅ ꯀꯤꯁꯟꯕꯤꯌꯨ꯫ ꯍꯧꯕꯤꯔꯁꯤ, ꯃꯦꯗꯥꯝ꯫ ꯌꯦꯜꯂꯛꯂꯦ, ꯌꯦꯜꯂꯛꯂꯦ, ꯊꯥꯕꯜꯂꯩ ꯂꯩꯅꯝ꯫ ꯃꯥꯂꯪꯅ ꯌꯦꯜꯂꯛꯂꯦ, ꯅꯨꯡꯁꯤꯕ ꯂꯩꯅꯝ꯫ ꯌꯦꯜꯂꯛꯂꯦ, ꯌꯦꯜꯂꯛꯂꯦ, ꯊꯥꯕꯜꯂꯩ ꯂꯩꯅꯝ꯫ ꯃꯥꯂꯪꯅ ꯌꯦꯜꯂꯛꯂꯦ, ꯅꯨꯡꯁꯤꯕ ꯂꯩꯅꯝ꯫ ꯏꯇꯦꯛ ꯈꯨꯜꯂꯕ ꯂꯩꯅꯝ꯫ ꯏꯪꯂꯥ ꯊꯥꯕꯜꯒꯤ ꯃꯉꯥꯜꯗ ꯌꯦꯡꯂꯤ ꯑꯩꯅ ꯌꯦꯡꯂꯤ, ꯑꯣ, ꯌꯦꯡꯂꯤ ꯑꯩꯅ ꯌꯦꯡꯂꯤ, ꯏꯇꯥ ꯊꯥꯖ, ꯑꯩꯒꯤ ꯊꯥꯖ꯫ ꯌꯦꯜꯂꯛꯂꯦ, ꯌꯦꯜꯂꯛꯂꯦ, ꯊꯥꯕꯜꯂꯩ ꯂꯩꯅꯝ꯫ ꯃꯥꯂꯪꯅ ꯌꯦꯜꯂꯛꯂꯦ, ꯅꯨꯡꯁꯤꯕ ꯂꯩꯅꯝ꯫ ꯇꯝꯊꯤꯕ ꯅꯣꯡꯂꯩꯒꯤ ꯁꯥꯍꯨꯝꯕꯨ ꯀꯤꯗꯨꯅ, ꯂꯣꯠꯂꯤꯕꯣꯏ ꯅꯤꯡꯂꯨꯕ ꯃꯥ ꯅꯨꯡꯁꯤꯕ ꯂꯩꯅꯝ꯫ ꯍꯦ ꯊꯃꯣꯏ, ꯍꯦ ꯄꯨꯛꯅꯤꯡ ꯅꯪꯁꯨ ꯀꯔꯤꯒꯨꯝꯕ ꯇꯥꯡꯂꯤꯕ? ꯀꯅꯥꯅꯣ ꯅꯪꯅ ꯉꯥꯏꯔꯤꯕ? ꯁ꯭ꯋꯥꯏ ꯂꯣꯏꯁꯤꯜꯂꯒꯦ꯫ Thank you, madam. ꯏꯪꯃꯟꯗꯅ ꯀꯥꯎꯔꯦ꯫ ꯈꯔꯒ ꯅꯤꯛꯈ꯭ꯔꯦ, ꯑꯗꯨꯒ ꯏꯁꯩꯁꯨ ꯌꯥꯝ ꯐꯖꯅ ꯈꯨꯗꯣꯜ ꯇꯝꯕꯤꯔꯦ, ꯈꯣꯟꯖꯦꯜꯁꯨ ꯌꯥꯝꯅ ꯐꯖꯩ, ꯃꯦꯗꯥꯝ꯫ ꯃꯇꯨꯡ ꯇꯥꯔꯛꯄ ꯊꯧꯔꯝ ꯀꯌꯥꯗ ꯁꯨꯝ ꯇꯣꯏꯅ ꯇꯣꯏꯅ ꯌꯥꯎꯔꯀꯥꯟꯗ ꯅꯤꯛꯄꯤ ꯈꯣꯠꯄꯤꯗꯨꯗꯤ ꯑꯗꯨꯝ ꯐꯒꯤꯅꯤ, ꯑꯗꯨꯒ ꯃꯔꯨ ꯑꯣꯏꯔꯤꯗꯤ ꯃꯦꯗꯥꯝꯒꯤ ꯈꯣꯟꯖꯦꯜ ꯈꯤꯇꯪ ꯐꯥꯖꯤꯜꯂꯒ ꯁꯛꯏ, ꯈꯣꯟꯖꯦꯜ ꯌꯥꯝ ꯐꯖꯩ ꯍꯥꯏꯇꯥꯔꯦ꯫ ꯑꯃꯨꯛꯀ ꯍꯦꯟꯅ ꯐ꯭ꯔꯤ ꯑꯣꯏꯅ ꯁꯛꯇꯣꯛꯄꯤꯔꯛꯑꯗꯤ ꯌꯥꯝ ꯑꯃꯨꯛꯀ ꯍꯦꯟꯅ ꯐꯖꯒꯅꯤ꯫ Thank you, madam, ꯉꯁꯤꯒꯤ ꯑꯅꯧꯕ ꯁꯔꯨꯛ ꯌꯥꯕꯤꯔꯛꯇꯅ ꯌꯥꯝ ꯐꯖꯕ ꯏꯁꯩ ꯑꯃ, ꯈꯣꯟꯖꯦꯜ ꯌꯥꯝ ꯐꯖꯅ ꯈꯨꯗꯣꯜ ꯇꯝꯕꯤꯔꯝꯕ ꯊꯥꯒꯠꯆꯔꯤ꯫ ꯊꯥꯒꯠꯆꯔꯤ, ꯁꯥꯔ꯫ ꯌꯥꯝ ꯂꯩꯔꯤꯖꯥꯠꯅꯤ, ꯅꯣꯏ ꯈꯪꯗꯕꯩꯅꯤꯀꯣ ꯃꯌꯥꯝ꯫ ꯑꯩꯈꯣꯏꯒꯤ ꯃꯔꯛꯇ ꯍꯥꯏꯕ ꯇꯥꯏ, ꯑꯩꯈꯣꯏꯒꯤ ꯗꯥꯏꯃꯟ ꯇꯤꯚꯤꯒꯤ ꯑꯃꯗꯤ ꯋꯥꯍꯣꯡ ꯔꯦꯗꯤꯑꯣꯒꯤ ꯃꯔꯛꯇ ꯏꯁꯩ ꯐꯖ ꯐꯖꯅ ꯁꯛꯄ, ꯈꯣꯟꯖꯦꯜ ꯐꯖ ꯐꯖꯕ ꯂꯩꯔꯤ꯫ ꯅꯨꯡꯇꯤꯒꯤ ꯁꯨꯝ ꯊꯣꯛꯂꯛꯈꯤꯅꯤ꯫ ꯅꯩꯔ ꯅꯩꯔꯒ ꯉꯥ ꯊꯣꯛꯂꯛꯄꯗꯧꯅ, ꯗꯥꯏꯃꯟ ꯇꯤꯚꯤ ꯋꯥꯍꯣꯡ ꯔꯦꯗꯤꯑꯣꯒꯤ ꯏꯁꯩ ꯁꯛꯅꯁꯤ ꯅꯠꯇ꯭ꯔꯒ ꯏꯟꯇꯔꯇꯦꯟꯃꯦꯟ ꯄ꯭ꯔꯣꯒ꯭ꯔꯥꯝꯅ ꯅꯩꯔ ꯅꯩꯔꯒ ꯊꯣꯛꯍꯜꯂꯛꯀꯦ꯫ ꯑꯗꯨꯒ ꯍꯌꯦꯡꯒꯤ ꯏꯟꯇꯔꯇꯦꯟꯃꯦꯟ ꯄ꯭ꯔꯣꯒ꯭ꯔꯥꯝ ꯃꯌꯥꯝ ꯁꯣꯏꯗꯅ ꯁꯔꯨꯛ ꯌꯥꯕꯤꯌꯨ꯫ ꯉꯔꯥꯡꯒꯤ ꯃꯈꯥ ꯀꯅꯥꯅ ꯉꯝꯃꯤ ꯌꯦꯡꯅꯁꯤ ꯃꯈꯥ ꯆꯠꯊꯖꯔꯛꯀꯦ ꯍꯌꯦꯡꯒꯤ ꯄ꯭ꯔꯣꯒ꯭ꯔꯥꯝꯗ꯫ ꯃꯌꯥꯝ ꯁꯣꯏꯗꯅ 9:30ꯗ ꯊꯧꯔꯝ ꯁꯔꯨꯛ ꯌꯥꯕꯤꯌꯨ꯫ ꯑꯇꯣꯞꯄ ꯏꯁꯩ ꯑꯃ ꯈꯟꯕꯤꯔꯦ ꯁꯤꯂꯨꯝꯅ꯫ ꯏꯁꯩ ꯃꯇꯦꯛ ꯃꯇꯦꯛ ꯈꯨꯗꯣꯜ ꯇꯝꯖꯒꯦ, ꯇꯥꯃꯤꯟꯅꯁꯤ꯫ ꯅꯪꯅ ꯃꯤꯒꯤ ꯑꯣꯏꯈꯤꯕꯗ, ꯅꯪꯅ ꯃꯤꯒꯤ ꯑꯣꯏꯈꯤꯕꯗ, ꯑꯩꯗꯤ ꯅꯪꯕꯨ ꯌꯦꯡꯕ ꯉꯝꯍꯧꯔꯣꯏ꯫ ꯑꯩꯅ ꯃꯤꯒꯤ ꯑꯣꯏꯈꯤꯕꯗꯗꯤ, ꯑꯩꯅ ꯃꯤꯒꯤ ꯑꯣꯏꯈꯤꯕꯗꯗꯤ, ꯅꯪꯗꯤ ꯑꯩꯕꯨ ꯌꯦꯡꯕ ꯉꯝꯍꯧꯒꯗꯔꯥ? ꯅꯪꯗꯤ ꯑꯩꯕꯨ ꯌꯦꯡꯕ ꯉꯝꯍꯧꯒꯗꯔꯥ? ꯑꯔꯥꯡꯕ ꯂꯩꯔꯤ꯫ ꯃꯥꯂꯦꯝꯁꯤꯗ ꯂꯩꯇ꯭ꯔꯦ ꯅꯪꯉꯣꯟꯗꯒꯤ ꯍꯦꯟꯕꯤ꯫ ꯑꯩꯒꯤ ꯏꯃꯤꯠꯁꯤꯗ, ꯑꯩꯒꯤ ꯊꯃꯣꯏꯗ꯫ ꯐꯖꯕ ꯅꯨꯄꯤ ꯈꯜꯂꯤꯉꯩ, ꯌꯨꯝꯕꯥꯟ ꯐꯕꯤ ꯊꯤꯔꯤꯉꯩ, ꯔꯥꯁꯤ ꯂꯩꯕꯤ ꯌꯦꯡꯂꯤꯉꯩ, ꯄꯨꯛꯆꯦꯜ ꯇꯞꯄꯤ ꯉꯥꯏꯔꯤꯉꯩ, ꯍꯣ ꯐꯖꯕ ꯅꯨꯄꯤ ꯈꯜꯂꯤꯉꯩ, ꯌꯨꯝꯕꯥꯟ ꯐꯕꯤ ꯊꯤꯔꯤꯉꯩ, ꯔꯥꯁꯤ ꯂꯩꯕꯤ ꯌꯦꯡꯂꯤꯉꯩ, ꯄꯨꯛꯆꯦꯜ ꯇꯞꯄꯤ ꯉꯥꯏꯔꯤꯉꯩ, ꯍꯣ ꯆꯤꯔꯥꯏꯗꯤ ꯑꯇꯤꯌꯥ ꯌꯧꯔꯝꯂꯦ꯫ ꯍꯣ ꯍꯣ ꯍꯣ, ꯃꯥꯏ ꯇꯥꯕꯗ ꯃꯄꯥ ꯈꯪꯗꯔꯦ꯫ ꯍꯣ ꯆꯤꯔꯥꯏꯗꯤ ꯑꯇꯤꯌꯥ ꯌꯧꯔꯝꯂꯦ꯫ ꯍꯥ ꯍꯥ ꯍꯥ, ꯃꯥꯏ ꯇꯥꯕꯗ ꯃꯄꯥ ꯈꯪꯗꯔꯦ꯫ Thank you, Slim. Thank you. ꯂꯨꯄꯥ 200 ꯀꯥꯞꯄꯤꯔꯦ꯫ Thank you very much. Thank you. ꯍꯥꯏ ꯍꯥꯏ꯫ ꯑꯩꯅ ꯄꯤꯛꯂꯤꯉꯩ ꯂꯛꯅꯕꯤꯈꯤ ꯑꯩꯈꯣꯏ ꯂꯩꯀꯥꯏꯗ ꯁꯃꯥꯅꯟꯗꯅ ꯄꯥꯈꯪ ꯁꯥꯔꯤ ꯆꯤꯔꯥꯏꯇ꯫ ꯅꯨꯄꯤ ꯊꯤꯕ ꯈꯪ ꯈꯪꯗꯕ꯫ ꯑꯩꯅ ꯄꯤꯛꯂꯤꯉꯩ ꯂꯛꯅꯕꯤꯀꯤ ꯑꯩꯈꯣꯏ ꯇꯩꯀꯥꯏꯇ ꯃꯂꯌꯥꯅ ꯄꯥꯈꯪ ꯁꯥꯔꯤ ꯀꯣꯛ ꯇꯥꯡꯕ꯫ ꯅꯨꯄꯤ ꯊꯤꯔꯣ ꯄꯨꯛ ꯆꯥꯎꯕ꯫ ꯉꯁꯤꯅ ꯑꯩꯉꯣꯟꯗ ꯂꯛꯅꯕꯤꯔꯔꯦ꯫ ꯗꯥ ꯑꯣꯂꯦꯟ ꯆꯤꯔꯥꯏꯇꯥ ꯄꯨꯛ ꯆꯥꯎꯕ꯫ ꯉꯁꯤꯅ ꯑꯩꯉꯣꯟꯗ ꯄꯤꯔꯤ ꯃꯤꯡꯊꯣꯟ꯫ ꯃꯤꯡꯁꯦꯟ ꯌꯦꯡꯂꯨ ꯈꯨꯗꯤꯡ ꯂꯩꯐꯝ ꯈꯪꯗꯔꯦ꯫ ꯑꯣ ꯆꯤꯔꯥꯏꯗꯤ ꯑꯇꯤꯌꯥ ꯌꯧꯔꯝꯂꯦ꯫ ꯍꯣ ꯍꯣ ꯍꯣ, ꯃꯥꯏ ꯇꯥꯕꯗ ꯃꯄꯥ ꯈꯪꯗꯔꯦ꯫ ꯑꯣ ꯆꯤꯔꯥꯏꯗꯤ ꯑꯇꯤꯌꯥ ꯌꯧꯔꯝꯂꯦ꯫ ꯑꯍꯥ ꯍꯥ, ꯃꯥꯏ ꯇꯥꯕꯗ ꯃꯄꯥ ꯈꯪꯗꯔꯦ꯫ Thank you, ꯇꯝꯐꯥ ꯊꯥꯒꯠꯆꯔꯤ꯫ ꯅꯩꯔꯛꯀꯦ, ꯔꯣꯕꯤꯇꯥ ꯂꯥꯝꯕꯂꯝꯕꯝ, ꯄꯗꯃ, ꯍꯤꯖꯝ ꯁꯣꯅꯤꯌꯥ, ꯗꯥꯏꯅꯥ ꯈ꯭ꯋꯥꯏꯁ ꯕꯣꯅꯤꯌꯝ, ꯌꯥꯏꯐꯕꯤ ꯆꯅꯨ, ꯊꯥꯒꯠꯆꯔꯤ, ꯊꯧꯔꯝ ꯁꯔꯨꯛ ꯌꯥꯕꯤꯔꯛꯄ꯫ ꯉꯁꯤꯗꯤ ꯈꯔ ꯀꯦꯒꯦ ꯈꯟꯗꯨꯅ ꯂꯤꯠꯆꯔꯨꯏ ꯄꯥꯝꯖꯔꯨꯏ ꯍꯤꯒꯣꯛ ꯃꯆꯨꯁꯦ꯫ ꯐꯖꯔꯦ ꯄꯛꯆꯔꯦ ꯈꯟꯗꯨꯅ ꯊꯣꯛꯆꯔꯨꯏ ꯊꯦꯡꯅꯔꯨꯏ ꯗꯥꯏꯃꯟ ꯇꯤꯚꯤꯗ꯫ ꯄꯦꯠ ꯇꯧꯗꯨꯅ ꯀꯧꯔꯛꯄꯗꯨꯗ ꯍꯔꯥꯎꯖꯩ ꯐꯖꯩ ꯍꯥꯏꯔꯛꯂꯅꯤ ꯈꯟ ꯅꯣꯛꯂꯝꯕ ꯃꯥꯏꯊꯣꯡ ꯉꯥꯛꯁꯪ ꯉꯥꯡꯁꯤꯜꯂꯤ꯫ ꯆꯍꯤꯒ ꯆꯥꯟꯅꯗꯦ ꯐꯨꯔꯤꯠ ꯃꯆꯨꯗꯣ꯫ ꯆꯩꯔꯛꯄꯗꯣ ꯏꯅꯦꯅ ꯑꯉꯥꯡ ꯁꯥꯔꯅꯨ꯫ ꯉꯥꯡꯂꯛꯄꯗꯣ ꯏꯇꯩꯃꯅ ꯅꯨꯄꯤ ꯊꯤꯖꯜꯂꯣ꯫ ꯉꯁꯤꯅ ꯑꯩꯉꯣꯟꯗ ꯂꯛꯅꯕꯤꯔꯔꯦ꯫ ꯆꯤꯡꯗ ꯑꯣꯜꯂꯦ ꯆꯤꯔꯥꯏꯗ ꯄꯨꯛꯆꯥꯎꯕ, ꯉꯁꯤꯅ ꯑꯩꯉꯣꯟꯗ ꯄꯤꯔꯦ ꯃꯤꯡꯊꯣꯟ꯫ ꯃꯤꯡꯁꯦꯟ ꯌꯦꯡꯂꯨ ꯈꯨꯗꯤꯡ ꯂꯩꯐꯝ ꯈꯪꯗꯔꯦ꯫ ꯆꯤꯔꯥꯏꯗꯤ ꯑꯇꯤꯌꯥ ꯌꯧꯔꯝꯂꯦ꯫ ꯍꯣ ꯍꯣ ꯍꯣ, ꯃꯥꯏ ꯇꯥꯕꯗ ꯃꯄꯥ ꯈꯪꯗꯔꯦ꯫ ꯑꯣ, ꯆꯤꯔꯥꯏꯗꯤ ꯑꯇꯤꯌꯥ ꯌꯧꯔꯝꯂꯦ꯫ ꯍꯣ ꯍꯣ ꯍꯣ, ꯃꯥꯏ ꯇꯥꯕꯗ ꯃꯄꯥ ꯈꯪꯗꯔꯦ꯫ ꯈꯪꯈꯤꯗꯕꯩ ꯃꯑꯣꯡꯅꯤ꯫ Thank you. ꯊꯧꯔꯝ ꯁꯔꯨꯛ ꯌꯥꯕꯤꯔꯤꯕ ꯃꯌꯥꯝ ꯄꯨꯝꯅꯃꯛꯄꯨ ꯍꯟꯅ ꯊꯥꯒꯠꯆꯔꯤ꯫ ꯉꯁꯤꯒꯤ ꯂꯥꯟꯊꯣꯛꯆꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯂꯥꯟꯊꯣꯛꯆꯔꯤꯕ ꯏꯁꯩ ꯁꯛꯅꯁꯤ ꯑꯁꯤꯕꯨ ꯊꯧꯔꯝ ꯁꯔꯨꯛ ꯌꯥꯕꯤꯗꯅ ꯃꯄꯨꯡ ꯐꯥꯍꯟꯕꯤꯔꯤꯕ ꯈꯨꯗꯤꯡꯃꯛ ꯍꯥꯏꯅꯤꯡꯉꯥꯏ ꯂꯩꯇꯅ ꯊꯥꯒꯠꯆꯔꯤ꯫ ꯂꯣꯏꯅꯅ ꯊꯧꯔꯝ ꯑꯁꯤꯕꯨ ꯍꯧꯕꯗꯒꯤꯅ ꯂꯣꯏꯕ ꯐꯥꯎꯕ ꯃꯤꯠꯌꯦꯡ ꯇꯥꯕꯤꯔꯤꯕ, ꯈꯣꯟꯖꯦꯜ ꯑꯣꯏꯅ ꯇꯥꯕꯤꯔꯤꯕ ꯄꯨꯝꯅꯃꯛꯄꯨ ꯍꯟꯅ ꯊꯥꯒꯠꯆꯔꯤ꯫ ꯊꯧꯔꯝ ꯑꯁꯤꯗ ꯄꯩꯁꯥ ꯀꯥꯞꯄꯤꯔꯛꯈ꯭ꯔꯕ slim, thank you very much. ꯁ꯭ꯂꯤꯝꯒꯤ ꯄꯨꯟꯁꯤꯗ ꯅꯥꯗ ꯌꯦꯛꯇꯕ, ꯑꯅꯥ ꯑꯌꯦꯛ ꯌꯥꯎꯗꯕ, ꯍꯦꯟꯅ ꯍꯦꯟꯅ ꯃꯥꯏ ꯄꯥꯛꯄ ꯑꯣꯏꯔꯁꯅꯨ ꯍꯥꯏꯗꯅ ꯏꯁꯣꯔꯒꯤ ꯃꯐꯝꯗ ꯊꯧꯅꯤꯖꯒꯦ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯊꯧꯔꯝ ꯑꯁꯤꯒꯤ ꯃꯈꯥ ꯇꯥꯔꯛꯄ ꯏꯄꯣꯝ ꯇꯥꯃꯤꯟꯅꯁꯤ꯫ ꯂꯣꯏꯅꯅ ꯏꯟꯁꯄꯦꯛꯇꯔ ꯇꯌꯥꯏ ꯑꯅꯧꯕ ꯇꯥꯡꯀꯛ 12:30 ꯆꯞ ꯆꯥꯅ ꯃꯌꯥꯝꯗ ꯍꯧꯖꯒꯦ꯫ ꯃꯌꯥꯝ ꯁꯣꯏꯗꯅ ꯉꯥꯏꯃꯤꯟꯅꯁꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯑꯂꯦꯟ ꯁꯥꯄꯝꯅ ꯑꯃꯨꯛ ꯍꯟꯅ ꯈꯨꯔꯨꯝꯖꯔꯤ꯫ Special Screening, Meirabak Ningba Herachandra, Best Debut Kollywood International Film Award ꯑꯃꯗꯤ Best Experimental North East India International Film Awardꯀꯤ ꯃꯊꯛꯇ ꯍꯟꯗꯛꯇ ꯅꯧꯅ ꯃꯅꯤꯄꯨꯔ ꯐꯤꯂꯝ ꯁ꯭ꯇꯦꯠ ꯑꯦꯋꯥꯔꯗ ꯅꯤꯄꯥꯟ ꯑꯃꯒ ꯂꯥꯎꯊꯣꯛꯄꯤꯔꯛꯂꯕ ꯃꯇꯨꯡ, ꯂꯥꯛꯀꯗꯧꯔꯤꯕ ꯑꯦꯄ꯭ꯔꯤꯜꯒꯤ ꯇꯥꯡ 26 ꯅꯨꯃꯤꯗꯥꯡꯋꯥꯏꯔꯝ ꯄꯨꯡ 6 ꯇꯥꯔꯛꯄ ꯃꯇꯝꯗ ꯀꯛꯆꯤꯡ ꯈꯨꯂꯦꯟ ꯏꯕꯨꯙꯧ ꯈꯝꯂꯥꯡꯕ ꯂꯥꯏꯀꯣꯜꯗ ꯃꯅꯤꯄꯨꯔꯒꯤ ꯄꯨꯋꯥꯔꯤꯗ ꯆꯍꯤ 7 ꯈꯨꯟꯇꯥꯛꯄꯒꯤ ꯍꯤꯁꯇꯣꯔꯤꯀꯦꯜ ꯏꯚꯦꯟꯠꯁ ꯀꯌꯥꯒꯤ ꯁꯛꯇꯝ ꯌꯦꯛꯂꯤꯕ ꯐꯤꯂꯝ ꯃꯔꯩꯕꯥꯛ ꯅꯤꯡꯕ ꯍꯦꯔꯥꯆꯟꯗ꯭ꯔꯒꯤ ꯁ꯭ꯄꯦꯁꯤꯑꯦꯜ ꯁ꯭ꯀ꯭ꯔꯤꯅꯤꯡ ꯑꯃ ꯄꯥꯡꯊꯣꯛꯆꯔꯒꯅꯤ꯫ ꯐꯤꯂꯝ ꯑꯁꯤꯅ ꯑꯦꯆꯤꯚꯃꯦꯟꯠ ꯀꯌꯥ ꯑꯃ ꯐꯪꯂꯛꯄꯒꯤ ꯅꯨꯡꯉꯥꯏꯕ ꯐꯣꯡꯗꯣꯛꯄ ꯑꯣꯏꯅ ꯐꯤꯂꯝ ꯑꯁꯤꯒꯤ ꯑꯦꯛꯇꯔ, ꯑꯦꯛꯇ꯭ꯔꯦꯁ, ꯀ꯭ꯔꯨ ꯃꯦꯝꯕꯔꯁꯤꯡꯒꯤ ꯐꯦꯂꯤꯁꯤꯇꯦꯁꯟ ꯑꯃꯁꯨ ꯄꯥꯡꯊꯣꯛꯆꯒꯅꯤ꯫ ꯏꯃꯥ ꯂꯩꯕꯥꯛ ꯏꯔꯝꯗꯝ ꯅꯨꯡꯁꯤꯕꯒꯤ ꯏꯊꯤꯜ ꯁꯣꯏꯗꯅ ꯄꯤꯔꯒꯗꯕ ꯐꯤꯂꯝ ꯃꯩꯔꯥꯕꯥꯛ ꯅꯤꯡꯕ ꯍꯦꯔꯥꯆꯟꯗ꯭ꯔꯒꯤ ꯁ꯭ꯄꯦꯁꯦꯜ ꯁ꯭ꯀ꯭ꯔꯤꯅꯤꯡ ꯑꯁꯤꯕꯨ ꯅꯨꯡꯁꯤꯖꯔꯕ ꯈ꯭ꯋꯥꯏ ꯄꯨꯝꯅꯃꯛꯅ ꯃꯄꯨꯡ ꯐꯥꯍꯟꯕꯤꯌꯨ꯫ ꯃꯅꯤꯄꯨꯔ ꯃꯤꯌꯥꯝꯒꯤꯗꯃꯛ ꯅꯨꯡꯉꯥꯏꯔꯕ ꯄꯥꯎꯖꯦꯜ꯫ ꯏꯁꯥꯒꯤ ꯑꯅꯥꯕ ꯅꯠꯇ꯭ꯔꯒ ꯌꯨꯝꯒꯤ ꯑꯔꯨꯕ ꯑꯅꯥꯕꯁꯤꯡ ꯒꯨꯋꯥꯍꯥꯇꯤꯗ ꯂꯩꯕ ꯇꯣꯞ ꯍꯣꯁꯄꯤꯇꯥꯜꯁꯤꯡ, ꯍꯥꯏꯕꯗꯤ Apollo hospital, GNRC hospital, Rahman hospital, down town hospital, Dispur hospital, Guwahati medical college and hospital, doctor B Barua cancer institute ꯑꯃꯗꯤ ꯑꯇꯩ ꯍꯣꯁꯄꯤꯇꯥꯜꯁꯤꯡꯗ ꯂꯥꯌꯦꯡꯕ ꯆꯠꯅꯤꯡꯂꯕꯗꯤ ꯋꯥꯕꯤꯔꯨꯔꯒꯅꯨ꯫ ꯃꯅꯤꯄꯨꯔ ꯃꯤꯌꯥꯝꯒꯤꯗꯃꯛ ꯁ꯭ꯇꯦ ꯋꯦꯜ ꯀꯝꯄꯦꯅꯤꯌꯟ ꯒꯨꯋꯥꯍꯥꯇꯤꯅ ꯑꯈꯟꯅꯕ ꯁꯔꯚꯤꯁ ꯄꯤꯖꯔꯤ꯫ ꯌꯨꯝꯗ ꯂꯩꯅ ꯂꯩꯅ ꯍꯣꯁꯄꯤꯇꯥꯜꯒꯤ ꯏꯟꯀ꯭ꯋꯥꯔꯤꯁ, ꯗꯣꯛꯇꯔ ꯀꯟꯁꯜꯇꯦꯁꯟꯒꯤ ꯕꯨꯀꯤꯡ, OPD ꯔꯦꯖꯤꯁꯇ꯭ꯔꯦꯁꯟꯅꯆꯤꯡꯕ ꯂꯣꯏꯅ ꯌꯥꯝꯅ ꯂꯥꯏꯅ ꯇꯧꯕꯤꯕ ꯌꯥꯔꯒꯅꯤ꯫ ꯃꯁꯤꯗꯁꯨ ꯅꯠꯇꯅ ꯒꯨꯋꯥꯍꯥꯇꯤꯗ ꯂꯥꯛꯂꯕ ꯃꯇꯨꯡ ꯂꯩꯅꯅꯕ, ꯆꯥꯅꯅꯕ ꯑꯃꯗꯤ ꯇ꯭ꯔꯥꯟꯁꯄꯣꯔꯠ, ꯆꯠꯊꯣꯛ ꯆꯠꯁꯤꯟꯁꯨ ꯃꯇꯦꯡ ꯄꯥꯡꯖꯒꯅꯤ꯫ ꯍꯦꯟꯅ ꯅꯨꯡꯉꯥꯏꯔꯤꯕꯗꯤ ꯑꯗꯣꯝꯒꯤ ꯇ꯭ꯔꯤꯠꯃꯦꯟꯠ ꯄ꯭ꯔꯣꯁꯦꯁꯇ ꯃꯇꯦꯡ ꯄꯥꯡꯕꯤꯅꯕ ꯃꯅꯤꯄꯨꯔꯤ ꯑꯦꯁꯤꯁꯇꯦꯟꯠꯀꯤ ꯁꯔꯚꯤꯁꯁꯨ ꯂꯧꯕꯤꯕ ꯌꯥꯒꯅꯤ꯫ ꯁ꯭ꯇꯦ ꯋꯦꯜ ꯀꯝꯄꯦꯅꯤꯌꯟꯅ ꯃꯅꯤꯄꯨꯔꯤ ꯃꯤꯌꯥꯝꯒꯤ ꯄꯤꯖꯔꯤꯕ ꯁꯔꯚꯤꯁꯁꯤꯡ ꯑꯗꯨꯗꯤ patient assistance service, nursing home care, hotel booking, ambulance booking, flight booking, cab booking, diagnostic simplified꯫ ꯑꯗꯣꯝꯁꯨ ꯒꯨꯋꯥꯍꯥꯇꯤꯗ ꯑꯅꯥꯕ ꯂꯥꯌꯦꯡꯕ ꯆꯠꯀꯗꯕ ꯑꯣꯏꯔꯕꯗꯤ ꯉꯁꯤꯃꯛ ꯀꯣꯜ ꯇꯧꯕꯤꯌꯨ, 9365131508꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ HN homeo clinic, ꯀꯣꯅꯨꯡ ꯃꯃꯥꯡ ꯋꯥꯡꯈꯩ, ꯅꯤꯌꯔ ꯊꯪꯒꯥꯜ ꯇꯦꯝꯄꯜ꯫ ꯄꯟꯖꯔꯤꯕ HN homeo clinic ꯑꯁꯤꯒꯤ ꯃꯔꯨꯑꯣꯏꯅ ꯁꯥꯏꯅꯣꯁꯥꯏꯇꯤꯁ, ꯇꯣꯟꯁꯤꯂꯥꯏꯇꯤꯁ ꯑꯃꯗꯤ ꯅꯨꯡꯁꯪ ꯏ ꯇꯥꯕ ꯑꯁꯤꯅꯆꯤꯡꯕꯁꯤꯡ ꯑꯁꯤꯒꯤ ꯀꯥꯟꯅꯕ ꯂꯧꯕꯤꯍꯧ꯫ ꯃꯐꯝꯅ HN homeo clinic, ꯀꯣꯅꯨꯡ ꯃꯃꯥꯡ ꯋꯥꯡꯈꯩ, ꯅꯤꯌꯔ ꯊꯪꯒꯥꯜ ꯇꯦꯝꯄꯜ꯫ ꯑꯌꯨꯛꯀꯤ ꯄꯨꯡ 9ꯗꯒꯤꯅ ꯄꯨꯡ 2:30 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛꯀꯤ ꯄꯨꯡ 9ꯗꯒꯤꯅ ꯄꯨꯡ 12꯫ ꯑꯀꯨꯞꯄ ꯃꯔꯣꯜꯒꯤꯗꯃꯛ ꯄꯥꯎ ꯐꯥꯎꯕꯤꯌꯨ, 9856132688꯫ ꯀꯥꯎꯕꯤꯔꯒꯅꯨ, ꯀꯥꯎꯕꯤꯔꯒꯅꯨ, HN homeo clinic, ꯀꯣꯅꯨꯡ ꯃꯃꯥꯡ ꯋꯥꯡꯈꯩ, ꯅꯤꯌꯔ ꯊꯪꯒꯥꯜ ꯇꯦꯝꯄꯜ꯫ ꯍꯧꯈꯤꯕ ꯑꯦꯄ꯭ꯔꯤꯜꯒꯤ ꯇꯥꯡ 14, ꯅꯤꯡꯊꯧꯀꯥꯕ ꯅꯨꯃꯤꯠꯀꯤ ꯅꯨꯃꯤꯗꯥꯡꯒꯤ ꯄꯨꯡ 8:30ꯗꯒꯤꯅ 9 ꯐꯥꯎ꯫ ꯄꯪꯇꯠꯁꯨ ꯇꯠꯇꯅ, ꯄꯪꯀꯟꯁꯨ ꯀꯟꯗꯅ, ꯈꯩꯔꯣꯏꯒꯤ ꯁꯥꯖꯠꯇ ꯂꯦꯡꯂꯦ, ꯄꯪꯇꯞꯁꯨ ꯇꯞꯇꯅ, ꯈꯩꯔꯣꯏꯒꯤ ꯁꯥꯖꯠꯄꯨ ꯌꯣꯡꯃꯧꯅ ꯇꯝꯖꯕ, ꯂꯧꯗ꯭ꯔꯥꯎꯕꯤ ꯉꯝꯖꯕ ꯃꯥꯏꯊꯣꯡ꯫ ꯄꯪꯇꯞꯁꯨ ꯇꯞꯇꯅ, ꯄꯪꯀꯟꯁꯨ ꯀꯟꯗꯅ꯫ ꯃꯤ ꯊꯦꯡꯅ ꯑꯁꯤꯕꯨ ꯏꯁꯩꯅꯦ ꯁꯛꯏꯁꯤꯕꯨ꯫ ꯑꯣꯟꯊꯣꯛꯅ ꯁꯛ ꯅꯨꯡꯁꯤꯗꯦ, ꯅꯣꯔꯣꯛ ꯇꯥꯈ꯭ꯔꯦ꯫ ꯍꯦ! ꯏꯁꯩ ꯍꯩꯕ, ꯃꯤ ꯅꯣꯠ ꯁꯛꯄꯗ ꯍꯩꯕ, ꯀ꯭ꯂꯥꯁꯤꯀꯦꯜ ꯁꯛꯄꯗ ꯍꯩꯔꯕ, ꯕꯩꯊꯥꯗ ꯆꯦꯡꯅ ꯍꯩꯕ ꯂꯩꯔꯕ ꯀꯥꯟꯗ ꯅꯪꯅ ꯑꯗꯨꯕꯨ ꯏꯁꯩꯅꯦꯅ ꯂꯝꯖꯥꯎ ꯁꯣꯔꯣꯛꯇ ꯁꯛꯅ ꯁꯛꯇꯅ ꯆꯠꯂꯤꯕ ꯅꯃꯥꯏ ꯏꯀꯥꯏꯗ꯭ꯔꯅꯦ? ꯀꯔꯤ ꯏꯁꯩꯅꯣ ꯑꯗꯨꯕꯣ? ꯀꯅꯥꯅꯣꯅꯦ ꯃꯤꯅ ꯏꯁꯩ ꯃꯇꯦꯛ ꯑꯃꯇ ꯉꯪꯉꯒ ꯌꯦꯠꯁꯜꯂꯛꯏꯁꯤꯕꯣ? ꯈꯣꯟꯗꯥꯁꯤ ꯀꯂꯔ ꯀꯥꯞꯈ꯭ꯔꯦꯗ꯫ ꯍꯦ, ꯃꯗꯨ ꯉꯥꯡꯉꯤ ꯅꯨꯄꯥ ꯅꯪ ꯁꯣꯔꯥꯠ ꯀꯨꯏꯔꯝꯃꯔꯣꯏ ꯍꯦ꯫ ꯃꯁꯤꯒꯤ ꯅꯤꯄꯥꯁꯦ ꯃꯃꯥꯅ ꯃꯤꯔꯛ ꯇꯤꯜꯂꯣ, ꯃꯃꯥ ꯃꯄꯥ ꯃꯤꯌꯥꯝ ꯇꯤꯟꯕ ꯌꯥꯎꯔꯝꯃꯣꯏ ꯃꯁꯤ ꯃꯤꯁꯦ꯫ ꯑꯉꯥꯎꯕꯅꯤꯅꯦ ꯁꯤꯗꯤ꯫ ꯑꯩꯗꯤ ꯍꯧꯖꯤꯛ ꯀꯔꯣꯝꯗꯩꯅꯣ ꯐꯥꯎꯖꯤꯜꯂꯛꯏꯅꯣ ꯁꯤꯗꯤ? ꯑꯝꯇꯕꯨ ꯊꯦꯡꯅꯗꯦꯅꯦ ꯁꯤ ꯑꯉꯥꯎꯁꯦ꯫ ꯑꯩꯅ ꯉꯥꯡꯕ ꯈꯨꯗꯤꯡꯒꯤ ꯃꯁꯤ ꯍꯦꯛ ꯑꯣꯛ ꯑꯣꯛꯅ ꯈꯨꯝꯃꯩ꯫ ꯀꯌꯥ ꯌꯥꯝ ꯃꯔꯤꯜ ꯂꯩꯕ ꯅꯤꯄꯥꯅꯦꯅ꯫ ꯆꯠꯂꯔꯒꯅꯦ ꯃꯁꯛ ꯃꯁꯛ ꯎꯔꯒ ꯃꯔꯤꯜ ꯂꯩꯔꯦꯅ ꯈꯪꯗꯣꯛꯅꯒꯦ꯫ ꯃꯤ ꯃꯔꯤꯜ ꯂꯩꯕ ꯂꯩꯕ ꯈꯪꯗꯦꯌꯦ꯫ ꯃꯔꯤꯜ ꯂꯩꯌꯦ ꯍꯥꯏꯔꯤꯕ ꯅꯤꯄꯥꯗꯣ ꯄꯨꯈ꯭ꯔꯤꯗ ꯍꯧꯕ ꯊꯥꯡꯖꯤꯡ ꯃꯅꯥ ꯃꯔꯛꯇ ꯏꯔꯣꯏꯕ ꯉꯝꯕ ꯃꯤꯁꯦ ꯀꯅꯥꯝꯇ ꯂꯩꯇꯦ ꯋꯥꯅꯦ꯫ ꯍꯦꯛꯇ ꯆꯠꯂꯒ ꯎꯅꯔꯨꯕꯗ꯫ ꯃꯁꯛ ꯌꯦꯡꯕ ꯃꯤꯁꯤ ꯉꯥꯡꯅꯔꯒ ꯃꯇꯤꯛ ꯂꯩꯅꯤ꯫ ꯃꯤ ꯃꯇꯤꯛ ꯃꯒꯨꯟ ꯂꯩ ꯂꯩꯇꯦ꯫ ꯉꯥꯡꯊꯣꯔꯛꯄ ꯋꯥꯉꯥꯡ ꯁꯉꯥꯡꯗ ꯈꯪ ꯄꯣꯠꯅꯤ꯫ ꯀꯅꯥ ꯑꯣꯏꯔꯤꯒꯦꯕ? ꯑꯉꯥꯎꯕ꯭ꯔꯥ ꯀꯩꯅꯣ ꯈꯪꯗꯦꯅꯦ, ꯌꯥꯕꯣ ꯁꯤꯕꯣ꯫ ꯍꯦ, ꯏꯇꯥꯎ꯫ ꯏꯇꯥꯎ꯫ ꯅꯪ ꯑꯣꯏꯔꯦ? ꯁꯛ ꯈꯪꯗ꯭ꯔꯣ? ꯈꯨꯠ ꯊꯣꯛꯅꯔꯝꯒꯅꯤꯗ꯫ ꯁꯣꯏꯔꯝꯅꯤꯗ꯫ ꯑꯁ꯫ ꯏꯃꯥꯏ ꯄꯦꯝꯃ꯫ ꯉꯥꯏꯈꯣ, ꯅꯪ ꯋꯥ ꯑꯃ ꯍꯪꯒꯦ꯫ ꯅꯪꯗꯤ ꯁꯤꯈ꯭ꯔꯦꯅ ꯇꯥꯏꯅ꯫ ꯀꯩꯗꯧꯕ? ꯅꯪꯗꯤ ꯁꯤꯈ꯭ꯔꯦꯅ ꯇꯥꯏꯌꯦ꯫ ꯁꯤꯈ꯭ꯔꯦꯅ ꯇꯥꯏꯌꯦ? ꯑꯩꯈꯣꯏ ꯉꯁꯤ ꯏꯆꯥꯎ ꯆꯥꯎꯅ ꯂꯥꯛꯏꯁꯤꯕꯣ? ꯁꯤꯕꯒ ꯆꯞ ꯃꯥꯟꯅꯔꯕꯅꯤꯅꯦ, ꯏꯇꯥꯎ ꯏꯕꯨꯡꯉꯣ꯫ ꯀꯔꯤꯅꯣ ꯍꯥꯏꯁꯤꯕꯣ? ꯀꯔꯝꯍꯥꯏꯅ ꯍꯤꯡꯉꯛꯏꯅꯣ? ꯑꯩꯁꯦ ꯂꯥꯏꯔꯩꯕꯥꯛꯇ ꯂꯥꯏ ꯈꯨꯟꯗꯤꯟꯅꯩꯌꯦꯅꯦ꯫ ꯑꯩꯁꯦ ꯍꯦꯛ ꯇꯨꯝꯕ ꯃꯇꯝꯗ ꯅꯥꯏꯠꯃꯦꯌꯥꯔ ꯇꯧꯅ ꯃꯪꯂꯥꯛꯅꯗ ꯍꯥꯠꯇꯣꯛꯑꯣꯅ ꯂꯥꯌꯥꯝ ꯁꯣꯕꯥꯟ ꯋꯥꯔꯦꯞ ꯇꯥꯈ꯭ꯔꯦꯅꯦ꯫ ꯏꯃꯥ ꯏꯄꯦꯝꯃ, ꯑꯣꯟꯊꯣꯛ ꯀꯤꯔꯝꯃꯦ꯫ ꯃꯗꯨ ꯄꯥꯎꯗꯣ ꯑꯩ ꯇꯥꯕ ꯐꯪꯉꯦꯕ꯫ ꯃꯗꯨ ꯄꯥꯎꯗꯣ ꯇꯥꯕꯗ ꯑꯩ ꯅꯨꯡꯗꯥꯡ ꯅꯨꯡꯗꯥꯡꯁꯦ ꯁꯨꯛꯇꯨꯝ ꯇꯨꯝꯗꯕꯤ ꯖ꯭ꯋꯥꯔ ꯁꯥꯟꯅ ꯂꯩꯊꯣꯛꯄꯅꯤ꯫ ꯑꯩꯗꯤ ꯁꯤꯔꯨꯔꯦꯗꯣ꯫ ꯍꯥ? ꯁꯤꯔꯨꯔꯦ ꯑꯩꯗꯤ꯫ ꯑꯣꯏꯔꯦꯅꯦ꯫ ꯁꯣꯔꯥꯠ ꯂꯥꯛꯇ꯭ꯔꯣ? ꯅꯪ ꯂꯥꯏꯔꯩꯕꯥꯛ ꯌꯧꯔꯕꯣ? ꯀꯩꯅꯣꯗ ꯁꯤꯔꯕꯗꯨꯕꯨ ꯂꯩꯔꯕꯥꯛꯇꯅꯣ? ꯑꯗꯨ ꯂꯥꯏꯐꯥꯎ ꯎꯅꯔꯛꯑꯦꯁꯦ꯫ ꯂꯥꯏ ꯎꯅꯔꯦ? ꯎꯅꯔꯦ, ꯂꯩꯍꯧꯔꯦ ꯂꯥꯏꯖꯥꯎꯗꯣ꯫ ꯚꯒꯋꯥꯟꯗꯨ ꯂꯩꯍꯧꯔꯦ? ꯂꯥꯏ ꯃꯄꯤꯗꯨ ꯊꯦꯡꯅꯔꯛꯑꯦꯃꯤ꯫ ꯀꯝꯗꯧꯏ, ꯐꯖꯕ꯭ꯔꯥ? ꯐꯖꯩ꯫ ꯃꯁꯥꯗꯤ ꯑꯝꯇ ꯃꯀꯣꯛ ꯖꯕꯨꯜ ꯑꯃ ꯄꯥꯜꯂꯦ꯫ ꯃꯁꯥꯗꯤ ꯑꯝꯇ ꯃꯀꯣꯛ ꯖꯕꯨꯜ ꯑꯃ? ꯑꯧ꯫ ꯀꯔꯤ, ꯕ꯭ꯔꯍ꯭ꯃꯥ, ꯕꯤꯁꯅꯨ, ꯃꯍꯦꯁ꯭ꯋꯔꯤ, ꯒꯅꯦꯁ, ꯀꯥꯔꯇꯤꯛ ꯌꯥꯎꯕ꯭ꯔꯥ? ꯏꯃꯥ, ꯑꯗꯨꯗꯒ ꯅꯠꯇꯦꯗ꯫ ꯑꯩꯈꯣꯏꯅ ꯇꯥꯕꯗ ꯖꯒꯠꯇ ꯂꯩꯔꯤ ꯂꯥꯏꯁꯤ ꯂꯥꯏ ꯀꯣꯇꯤ 33ꯅꯤꯗ꯫ ꯍꯧꯖꯤꯛꯇꯤ ꯀꯣꯇꯤ 37, 8 ꯑꯗꯨꯃꯥꯏꯅ ꯁꯨꯍꯧꯔꯦꯅꯦ꯫ ꯑꯩꯈꯣꯏꯅ ꯃꯈꯥ ꯇꯣꯉꯥꯟ ꯇꯣꯉꯥꯟ ꯈꯥꯏꯗꯣꯛ ꯈꯥꯏꯗꯣꯛꯇꯅ ꯃꯥ ꯃꯥ ꯄꯥꯝꯕ ꯏꯁꯣꯔ ꯅꯤꯡꯅꯔꯤꯕ, ꯈꯔꯅ ꯒꯅꯦꯁ ꯅꯤꯡꯉꯤꯗꯣ, ꯈꯔꯅ ꯕꯤꯁꯅꯨ ꯅꯤꯡꯉꯤꯗꯣ, ꯈꯔꯅ ꯃꯍꯥꯗꯦꯕ ꯅꯤꯡꯉꯤꯗꯣ꯫ ꯈꯔꯅ ꯃꯍꯥꯗꯦꯕ ꯅꯤꯡꯉꯤꯗꯣ, ꯇꯣꯉꯥꯟ ꯇꯣꯉꯥꯟ ꯅꯤꯡꯅꯔꯤꯁꯤ ꯇꯣꯉꯥꯟ ꯆꯥꯕ ꯑꯣꯏꯔꯝꯃꯦꯅꯦ꯫ ꯁ꯭ꯇꯦꯁꯟ ꯄꯨꯜꯍꯧꯔꯦ ꯋꯥꯅꯤ꯫ ꯎꯔꯛꯑꯕ ꯖꯥꯠꯂꯣ ꯍꯥꯏꯔꯦ? ꯍꯧꯐꯝ ꯊꯨꯡꯐꯝ ꯑꯃꯠꯇꯅꯤ꯫ ꯑꯣ꯫ ꯂꯥꯏ ꯌꯥꯝ ꯅꯤꯡꯉꯨ ꯀꯥꯟꯄꯣꯟꯇꯦ, ꯅꯤꯡꯗꯧꯕ ꯑꯃ ꯅꯤꯡꯉ ꯂꯣꯏꯔꯦ꯫ ꯑꯗꯨꯒ ꯑꯁꯤ ꯂꯩꯕꯥꯛꯇ ꯅꯣꯔꯣꯛꯀꯤ ꯀꯨꯟꯗꯥꯏꯅ ꯑꯃ ꯇꯥꯕ ꯇꯥꯏ꯫ ꯇꯥꯏ, ꯇꯥꯏ, ꯇꯥꯏ꯫ ꯃꯗꯨ ꯑꯍꯜ ꯂꯃꯟ ꯂꯥꯏ ꯒꯨꯔꯨꯅ ꯑꯩꯈꯣꯏꯗ ꯋꯥꯔꯤ ꯁꯥꯕꯤ꯫ ꯆꯥ, ꯆꯥ, ꯇꯥꯏꯕꯪꯄꯥꯟ ꯄꯥꯜꯂꯤꯉꯩꯗ ꯑꯔꯥꯟꯕ ꯂꯝꯕꯦꯟ ꯆꯠꯀꯅꯨꯀꯣ, ꯍꯌꯦꯡ ꯁꯤꯔꯒ ꯅꯣꯔꯣꯛ ꯇꯥꯒꯅꯤꯀꯣ ꯀꯥꯏꯅ ꯑꯍꯜ ꯂꯃꯟ ꯑꯩꯈꯣꯏꯗ ꯋꯥꯔꯤ ꯁꯥꯕꯤ꯫ ꯍꯧꯖꯤꯛ ꯁꯤꯕꯗꯤꯅꯦ ꯅꯣꯔꯣꯛ ꯑꯝꯇ ꯇꯥꯔꯔꯣꯏ꯫ ꯀꯔꯤꯒꯤ? ꯊꯣꯡꯖꯥꯎ ꯁꯥꯍꯧꯔꯦ꯫ ꯂꯥꯏꯔꯩꯕꯥꯛꯇꯨ ꯏꯟꯖꯤꯅꯤꯌꯥꯔꯒ ꯂꯩꯔꯕꯅꯦ? ꯀꯔꯤꯅꯣ, ꯂꯥꯏꯅꯤ ꯑꯁꯣꯝ ꯍꯦꯟꯅ ꯆꯥꯎꯈꯠꯂꯤꯕꯅꯤ ꯀꯩꯅꯣ꯫ ꯕꯤꯂꯥꯃꯥꯇꯤꯅ ꯅꯨꯡꯅ ꯍꯩꯗꯅ ꯄꯥꯛꯅ ꯁꯥꯈ꯭ꯔ ꯄꯣꯠꯅꯤ꯫ ꯑꯣꯟꯊꯣꯛ, ꯑꯥꯗ ꯕꯦꯂꯥꯃꯥꯇꯤꯒ ꯍꯩꯅ ꯁꯥꯔꯕ? ꯁꯥꯔꯤꯕ꯫ ꯃꯌꯥꯏ ꯄꯨꯕ ꯊꯣꯡꯈꯣꯡ ꯑꯆꯧꯕꯗꯨ ꯅꯤꯡꯈꯥꯏꯔꯦ, ꯇꯦꯛꯑꯦ꯫ ꯑꯗꯨ ꯅꯨꯄꯥ ꯑꯗꯨꯁꯨ ꯅꯨꯄꯥꯅ ꯃꯈꯣꯡꯅ ꯁꯧꯗꯨꯅ ꯄꯨꯍꯧꯔꯤꯌꯦ꯫ ꯀꯗꯥꯏꯗ ꯑꯃꯨꯛ ꯋꯥꯗꯣ ꯂꯧꯕ ꯌꯥꯗꯦ, ꯇꯥꯕ ꯌꯥꯗ꯭ꯔꯦꯗ꯫ ꯕꯦꯂꯥꯃꯥꯇꯤ ꯍꯩꯅ ꯊꯣꯡ ꯁꯥꯔꯒ ꯃꯌꯥꯏ ꯊꯪ ꯊꯣꯡꯈꯣꯡ ꯇꯦꯛꯑꯦꯔꯒ ꯃꯤꯅ ꯃꯈꯣꯡ ꯎꯍꯦꯜꯂꯦ, ꯁꯤꯕꯨ ꯇꯥꯕ ꯌꯥꯗ꯭ꯔꯕ ꯋꯥꯅꯤꯗ꯫ ꯑꯩꯁꯨ ꯅꯪꯗꯧ ꯊꯥꯖꯗꯅ ꯑꯩ ꯉꯛꯇꯅ ꯏꯉꯛ ꯉꯛꯇꯅ ꯍꯪꯉꯨꯔꯤꯕ, ꯑꯗꯨꯒꯗꯤ ꯅꯨꯄꯥꯗꯨꯅ ꯂꯥꯜꯂꯝꯃꯦ꯫ ꯊꯣꯡꯈꯣꯡ ꯑꯣꯏꯔꯤ ꯅꯤꯄꯥꯗꯨ ꯂꯥꯜꯂꯝꯃꯦ? ꯃꯥꯅ ꯂꯥꯜꯂꯦ꯫ ꯀꯝꯗꯧꯅ? ꯍꯦꯔꯥ, ꯇꯥꯏꯕꯪꯄꯥꯟ ꯍꯤꯡꯉꯤꯗꯤ ꯃꯥꯗꯤ ꯊꯤꯀꯥ ꯈꯔ ꯈꯔ ꯇꯧꯖꯥꯠꯅꯤꯗ꯫ ꯑꯗ ꯊꯣꯡꯒꯤ ꯊꯤꯀꯥ ꯂꯧꯖꯥꯠꯅꯦ꯫ ꯑꯗ ꯁꯦꯟ ꯈꯤꯇꯪ ꯇꯣꯡꯅꯅꯕ ꯍꯥꯏꯅ ꯑꯩꯈꯣꯏ ꯕꯤꯂꯥꯃꯇꯤꯗꯨ ꯈꯤꯇꯪ ꯇꯥꯡꯉꯤꯗꯣ꯫ ꯑꯗ ꯈꯔ ꯇꯥꯡꯕꯗꯣ ꯈꯤꯇꯪ ꯕꯤꯂꯥꯃꯇꯤꯗꯨ ꯋꯥꯠꯅ ꯌꯥꯝꯗꯅ, ꯑꯗ ꯅꯨꯡꯆꯥꯛꯀ ꯂꯩꯉꯣꯏꯒꯅ ꯑꯅꯝꯕ ꯑꯣꯏꯅ ꯇꯧꯔꯒ ꯊꯣꯡꯈꯣꯡꯗꯨ ꯊꯣꯛ ꯍꯩꯖꯤꯜꯂꯕꯖꯥꯠꯅꯤꯗ꯫ ꯑꯗ ꯆꯍꯤ ꯑꯃ ꯑꯅꯤ ꯂꯩꯔꯒ ꯊꯣꯡꯗꯨ ꯅꯤꯡꯈꯥꯏꯗꯅ ꯇꯦꯛꯑꯕꯖꯥꯠꯅꯤ, ꯕꯤꯂꯥꯃꯇꯤꯗꯨ ꯋꯥꯠꯂꯝꯅꯤꯅ꯫ ꯑꯗ ꯑꯁꯤꯕ ꯍꯥꯏꯗꯨ ꯌꯧꯔꯀꯥꯟꯗꯅ ꯃꯥ ꯑꯆꯨꯝꯕ ꯍꯥꯏꯗꯨ ꯂꯥꯛꯑꯀꯥꯟꯗꯨꯗ, "ꯑꯦ, ꯅꯪ ꯇꯥꯏꯕꯪꯄꯥꯟꯗ ꯍꯤꯡꯉꯤꯉꯩꯗ ꯅꯪ ꯊꯣꯡꯒꯤ ꯊꯤꯀꯥ ꯂꯧꯗꯥꯏ? ꯊꯣꯡ ꯁꯥꯕ ꯊꯤꯀꯥ ꯂꯧꯕ ꯍꯥꯏꯁꯤ ꯀꯔꯤ? ꯅꯪ ꯂꯝꯕꯤ ꯁꯦꯝꯕ, ꯊꯣꯡ ꯁꯥꯕ ꯍꯥꯏꯁꯤ ꯂꯩꯕꯥꯛꯀꯤ ꯄ꯭ꯔꯖꯥꯒꯤ ꯁꯦꯕꯥꯅꯤ ꯈꯟꯕ ꯌꯥꯗ꯭ꯔꯥ? ꯊꯣꯡ ꯍꯥꯏꯁꯤ ꯅꯨꯄꯤ ꯑꯉꯥꯡ ꯁꯟ ꯕ꯭ꯔꯥꯍꯃꯣꯟ ꯕꯩꯁꯅꯣ ꯄꯨꯝꯅꯃꯛ ꯂꯥꯜꯂꯤꯃꯤ꯫ ꯂꯥꯟꯈꯤꯗꯧꯔꯤꯃꯤ, ꯑꯃꯠꯇ ꯅꯨꯄꯤ ꯑꯉꯥꯡ ꯈꯥꯛꯇꯅ ꯂꯥꯟꯗꯧꯔꯤꯃꯤ꯫ ꯅꯪꯗꯤ ꯅꯁꯥ ꯄ꯭ꯔꯖꯥꯒꯤ ꯁꯦꯕꯥꯅꯤ ꯈꯟꯗꯅ ꯅꯊꯟꯗꯒꯤ ꯑꯣꯏꯖꯕ ꯊꯤꯔꯦꯅ꯫ ꯀꯔꯤ ꯅꯪ ꯕꯤꯂꯥ ꯃꯥꯇꯤꯁꯨ ꯌꯥꯎꯗꯅ ꯅꯨꯡꯆꯥꯛꯀ ꯂꯩꯉꯣꯏ ꯉꯥꯛꯇ ꯊꯣꯡꯒꯣꯡ ꯍꯩꯖꯤꯟꯕꯗꯤ? ꯊꯣꯡꯒꯣꯡ ꯇꯦ, ꯅꯨꯡꯉꯥꯏꯇꯦ, ꯅꯪ ꯃꯍꯨꯠ ꯁꯤꯜꯂꯣꯅ ꯃꯥꯕꯨ ꯃꯍꯨꯠ ꯁꯤꯜꯍꯟꯕ ꯑꯣꯏꯔꯝꯃꯦꯅꯦ꯫ ꯗꯟꯗꯤ ꯄꯤꯔꯤꯕ꯫ ꯑꯔꯥꯟꯕ ꯊꯕꯛꯁꯤ ꯇꯧꯕ ꯁꯨꯛꯌꯥ ꯌꯥꯔꯝꯗ꯭ꯔꯦ ꯍꯥꯏꯔꯤꯁꯤꯅꯤ꯫ ꯆꯨꯝꯃꯤꯅꯦ ꯏꯇꯥꯎ, ꯑꯔꯥꯟꯕꯁꯦ ꯂꯥꯁꯇꯤꯡ ꯑꯣꯏ ꯄꯣꯟꯇꯦꯅꯦ꯫ ꯁꯤ ꯑꯩꯈꯣꯏꯅ ꯇꯥꯏꯕꯪꯄꯥꯟꯗ ꯃꯤꯠꯅ ꯑꯃꯗ ꯌꯦꯡ, ꯄꯨꯛꯅ ꯑꯃꯗ ꯈꯟ, ꯆꯤꯟ ꯑꯃꯗ ꯉꯥꯡ, ꯑꯣꯏꯗꯕ ꯅꯠꯇꯕ ꯆꯠꯂꯤꯕ ꯇꯧꯔꯤ ꯃꯌꯥꯝꯁꯤ ꯏꯃꯥ ꯂꯥꯏꯗꯤ ꯃꯃꯤꯠꯁꯤ ꯂꯥꯎꯅ ꯌꯪꯅ ꯎꯈ꯭ꯔꯖꯥꯠꯅꯤ꯫ ꯂꯥꯎꯅ꯫ ꯆꯨꯝꯃꯦ ꯏꯇꯥꯎ, ꯅꯪꯅ ꯍꯥꯏꯔꯤꯕ ꯋꯥꯗꯣ ꯑꯩ ꯌꯥꯅꯤꯡꯉꯦ꯫ ꯇꯥꯏꯕꯪꯄꯥꯟ ꯄꯥꯜꯂꯤꯉꯩ ꯑꯩꯈꯣꯏꯅ ꯃꯤ ꯀꯅꯥꯁꯨ ꯎꯗꯦꯅ ꯃꯤ ꯃꯄꯣꯠꯀ ꯍꯨꯔꯥꯜꯂꯤꯕ, ꯑꯗꯩ ꯃꯤꯅꯝꯕ ꯊꯕꯛꯀ ꯇꯧꯔꯤꯁꯦ ꯂꯥꯏꯁꯤꯅ ꯐꯣꯇꯣ ꯀꯥꯞꯄꯗꯣ ꯉꯥꯏꯔꯤꯕꯅꯤ꯫ ꯂꯥꯏꯃꯤꯠ ꯂꯥꯏꯔꯦꯗꯅ, ꯂꯥꯏꯒꯤ ꯃꯐꯝꯗ ꯑꯗꯨꯝ ꯎꯕꯖꯥꯠꯅꯤ꯫ ꯑꯗꯨ ꯅꯨꯄꯥ ꯑꯃꯒ ꯂꯩꯍꯧꯋꯦ, ꯃꯁꯥ ꯌꯥꯝ ꯅꯥꯟꯕ, ꯌꯥꯝ ꯂꯦꯝꯕ ꯑꯃ꯫ ꯂꯥꯏꯔꯩꯕꯥꯛꯇ? ꯂꯥꯏꯔꯩꯕꯥꯛꯇ꯫ ꯃꯥꯗꯤ ꯆꯥꯛ ꯆꯥꯗꯦ, ꯇꯟ ꯆꯥꯗꯦ, ꯆꯥ ꯐꯥꯎ ꯊꯛꯇꯤꯌꯦ꯫ ꯀꯔꯤ ꯆꯥꯛꯁꯨ ꯆꯥꯗꯕ, ꯏꯁꯤꯡꯁꯨ ꯊꯛꯇꯕ, ꯇꯟ ꯆꯥꯗꯕ꯫ ꯑꯗꯨ ꯀꯔꯤ ꯆꯥꯔ ꯍꯤꯡꯉꯤ? ꯆꯦ ꯆꯥꯏ꯫ ꯆꯦ ꯍꯥꯏꯕꯗꯤ? ꯆꯦꯖꯝ ꯅꯠꯇꯦꯅꯦ꯫ ꯑꯩꯈꯣꯏ ꯂꯨꯄꯥ ꯆꯠꯄꯤ, 2 ꯆꯠꯄꯤ, 5 ꯆꯠꯄꯤ, 10 ꯆꯠꯄꯤ, 20 ꯆꯠꯄꯤ, 50 ꯆꯠꯄꯤ, 100 ꯆꯠꯄꯤ, 500 ꯆꯠꯄꯤꯒꯁꯦ ꯃꯃꯥꯡ ꯁꯨꯡ ꯋꯥꯡ ꯄꯩꯔꯤꯅꯦ꯫ ꯑꯗꯩ ꯃꯅꯥꯇꯣꯟ ꯆꯥꯎꯈ꯭ꯔꯕ, ꯃꯌꯥꯒ ꯆꯧꯈ꯭ꯔꯕ, ꯃꯃꯤꯠ ꯂꯪꯈ꯭ꯔꯕ, ꯄꯤꯁꯨꯝꯒ ꯁꯣꯡꯈ꯭ꯔꯕ, ꯑꯗꯩ ꯃꯔꯨ ꯁꯤꯠ ꯅꯥꯟꯈꯣꯏ ꯃꯆꯤꯒ ꯄꯥꯟꯕ ꯈꯨꯕꯥꯝ ꯈꯨꯕꯥꯝ ꯂꯧꯔ ꯄꯩꯁꯥ ꯃꯌꯥꯝꯁꯦ ꯆꯥꯎ ꯆꯥꯎ ꯏꯟꯕꯤꯔꯤꯌꯦ ꯃꯉꯣꯟꯗ꯫ ꯃꯌꯥꯗ? ꯌꯣꯜꯂꯣ ꯌꯥꯗ꯭ꯔꯒ ꯆꯩ ꯑꯃꯅ ꯑꯃꯨꯛ ꯗꯛ ꯗꯛ ꯁꯨꯖꯜꯂꯤ ꯆꯈꯥꯎ ꯌꯧꯅ꯫ ꯑꯗꯨ ꯀꯔꯤꯒꯤꯅꯦ ꯏꯇꯥꯎ ꯑꯗꯨꯗꯤ? ꯑꯗꯨꯁꯨ ꯃꯥꯅ ꯂꯥꯜꯂꯦ꯫ ꯅꯤꯄꯥꯗꯨꯅ ꯂꯥꯜꯂꯦ? ꯑꯣ, ꯑꯗꯨꯅ ꯁꯦꯟ ꯌꯣꯠꯂꯤꯕ ꯃꯥꯅ ꯂꯥꯜꯂꯤꯕ꯫ ꯀꯝꯗꯧꯅ ꯂꯥꯜꯂꯤꯕ? ꯀꯩꯅꯣ, ꯇꯥꯏꯕꯪꯄꯥꯟꯗ ꯍꯤꯡꯉꯤꯅꯦ ꯃꯥꯗꯤ MLAꯒꯨꯝꯕ ꯃꯟꯇ꯭ꯔꯤꯒꯨꯝꯕ ꯐꯝ ꯑꯆꯧꯕ ꯑꯃ ꯄꯥꯏꯕꯖꯥꯠꯅꯦ꯫ ꯑꯗ, "ꯑꯦ, ꯅꯪꯗꯤ ꯊꯕꯛ ꯍꯥꯞꯄꯤꯅꯤ, ꯅꯪꯗꯤ ꯊꯤꯀꯥ ꯄꯤꯔꯅꯤꯗ" ꯀꯥꯏꯅ ꯃꯥ ꯁꯦꯟ ꯄꯪꯆꯥ ꯆꯥꯊꯣꯛꯎꯖꯥꯠꯅꯤꯗ꯫ ꯅꯍꯥꯔꯣꯟ ꯑꯁꯤ ꯁꯥꯇ꯭ꯔꯁꯤꯡꯅ ꯊꯕꯛ ꯍꯥꯞꯄꯤꯒꯦꯅ ꯄꯩꯁꯥ ꯄꯪꯂꯧ ꯂꯧꯁꯟꯕ꯫ ꯄꯪꯂꯧ ꯂꯧꯁꯜꯂꯨꯕ, ꯊꯕꯛꯇꯤ ꯅꯤꯡꯊꯧ ꯑꯝꯇ ꯇꯧꯕꯤꯔꯝꯗ꯭ꯔꯕ꯫ ꯁꯤꯔꯀꯥꯟꯗ ꯑꯆꯨꯝꯕ ꯍꯥꯏꯗꯨ ꯂꯥꯛꯑꯀꯥꯟꯗꯗꯤ, "ꯑꯦ, ꯅꯪ ꯇꯥꯏꯕꯪꯄꯥꯟꯗ ꯍꯤꯡꯉꯤꯗ ꯅꯪ ꯁꯦꯟ ꯆꯥꯕ ꯌꯥꯝꯅ ꯄꯥꯝꯕꯗꯥꯏ꯫ ꯅꯪꯅ ꯄꯥꯝꯕ ꯁꯦꯟꯁꯤ ꯉꯥꯛꯇ ꯆꯥꯎ, ꯏꯁꯤꯡꯐꯥꯎ ꯊꯛꯄ ꯌꯥꯗꯦ, ꯆꯥꯎ, ꯆꯥꯎ" ꯍꯥꯏꯅ ꯄꯤꯖꯔꯤꯅꯤ ꯃꯉꯣꯟꯗ ꯁꯦꯟ ꯃꯌꯥꯝꯗꯣ꯫ ꯃꯕꯨꯛꯇꯨ ꯁꯨꯝ ꯀꯪꯍꯧꯔꯦ꯫ ꯍꯧꯖꯤꯛꯀꯥꯗꯤ ꯄꯣꯛꯈꯥꯏꯗꯅ ꯅꯨꯡꯁꯤꯔꯝꯃꯅꯤ꯫ ꯑꯣ꯫ ꯑꯗ ꯉꯥꯏꯍꯥꯛ ꯂꯩꯔꯒꯗꯤ ꯑꯩꯁꯦ ꯃꯤꯀꯞ ꯑꯗꯨꯝ ꯊꯣꯛꯂꯛꯑꯦ꯫ ꯍꯥ? ꯉꯥꯏꯍꯥꯛ ꯂꯩꯔꯒ ꯃꯤꯀꯞ ꯊꯣꯛꯂꯛꯑꯦ꯫ ꯑꯩ ꯁꯤꯕ ꯅꯠꯇ꯭ꯔꯅꯦ ꯏꯇꯥꯎ? ꯀꯩꯅꯣꯗ ꯆꯥꯟꯅꯅ ꯁꯤꯔꯒ ꯅꯪ ꯑꯩꯒ ꯎꯅꯗꯅ ꯋꯥꯔꯤ ꯁꯥꯈꯤꯗ꯭ꯔꯅꯦ? ꯇꯥꯔꯤꯕ ꯅꯪꯅ ꯍꯦꯟꯅ ꯉꯥꯎꯈ꯭ꯔꯦꯗ꯫ ꯑꯦꯔꯥ, ꯃꯪ ꯑꯣꯏꯔꯦ꯫ ꯅꯪ ꯑꯦꯔꯥ, ꯃꯤꯔꯣꯜ ꯑꯃ ꯏꯇꯧ ꯇꯧꯔ ꯃꯥꯜꯂꯦ ꯅꯪꯗꯤ꯫ ꯑꯩꯗꯤ ꯆꯥꯟꯅꯅ ꯁꯤꯔꯕꯣꯏ ꯅꯤꯡꯉꯨꯔꯦ꯫ ꯅꯪꯗꯤ ꯅꯆꯥ ꯅꯁꯨꯗꯨ ꯀꯔꯝ ꯀꯔꯝ ꯇꯧꯔꯤ? ꯑꯐꯕ ꯌꯥꯎꯔꯕ꯭ꯔꯥ? ꯑꯩ ꯏꯆꯥꯈꯩꯗꯤ ꯊꯕꯛ ꯂꯣꯏ ꯇꯧꯈ꯭ꯔꯦꯅ꯫ ꯅꯆꯥ ꯊꯕꯛ ꯂꯣꯏ ꯇꯧꯔꯦ? ꯂꯣꯏ ꯇꯧꯔꯦ꯫ ꯑꯁ, ꯅꯪꯗꯤ ꯑꯉꯝ ꯑꯊꯧ ꯃꯟꯇ꯭ꯔꯤ ꯅꯨꯡꯗꯤ ꯁꯪꯒ ꯅꯨꯡꯒ ꯐꯕꯣꯏꯗ꯫ ꯀꯔꯤ? ꯕꯥꯂꯣ, ꯁꯤꯡꯈ꯭ꯔꯕꯅꯦꯅꯦ ꯃꯁꯤꯅ꯫ ꯑꯗꯨ ꯃꯥꯅ ꯂꯩꯉꯣꯏ ꯄꯤꯖꯔꯝꯕꯗꯨꯝꯇꯪꯗꯤ ꯈꯤꯇꯪ ꯅꯨꯡꯉꯥꯏꯇꯦ꯫ ꯑꯗꯨ ꯁꯤꯡꯗꯤ ꯁꯤꯡꯉꯕꯖꯥꯠꯅꯤ ꯅꯤꯄꯥꯁꯦ꯫ ꯑꯩꯒ ꯂꯝꯄꯥ ꯍꯥꯏꯐꯦꯠ ꯌꯥꯔꯕꯖꯥꯠꯅꯤ꯫ ꯃꯔꯝꯗꯤ ꯀꯩꯒꯤꯅꯣꯗ ꯃꯥꯒꯤ ꯍꯧꯖꯤꯛꯀꯤꯁꯤꯗ ꯑꯃꯨꯛ ꯁꯤꯡꯗꯤ ꯁꯤꯡꯉꯒ ꯑꯃꯨꯛ ꯄꯪꯉꯦꯅ ꯑꯩꯅ ꯂꯧꯔꯤꯁꯤꯅ ꯀꯩꯒꯤꯅꯣ ꯍꯥꯏꯗ, ꯌꯨꯝ ꯆꯠꯂꯨꯁꯦ, ꯂꯪꯐꯩ ꯆꯠ ꯇꯥꯔꯗꯤ ꯄꯥꯎ ꯍꯥꯏꯔꯨꯈꯤꯁꯦ꯫ ꯑꯗ ꯆꯥꯅ ꯊꯛꯅꯕ ꯀꯣꯜ ꯂꯤꯛ, ꯏꯟꯁꯥꯡ ꯅꯥꯄꯤ, ꯆꯨꯔꯨꯞ ꯕꯤꯔꯤ, ꯄꯩꯁꯥ ꯅꯨꯡꯁꯥꯒ ꯍꯥꯏꯗꯅ ꯑꯗꯨꯕꯨ ꯁꯤꯡꯉꯝꯅꯦꯅ ꯃꯥ ꯉꯥꯡꯉꯤꯁꯦ꯫ ꯍꯩ, ꯃꯥ ꯄꯨꯔꯛꯁꯅꯨ, ꯑꯩꯅ ꯁꯤꯀꯤ ꯑꯃ ꯄꯨꯔꯣꯏ꯫ ꯃꯥꯅ ꯄꯨꯔꯛꯄꯗꯒꯤ ꯍꯦꯛꯇ ꯅꯩꯔ ꯆꯥꯔ ꯂꯣꯏꯔꯦ, ꯀꯩꯗꯧ ꯂꯩꯒꯦ? ꯌꯨꯝꯁꯨ ꯆꯪꯉꯨꯗ꯭ꯔꯦ, ꯄꯥꯎ ꯆꯦꯟꯈ꯭ꯔ ꯂꯥꯛꯑꯦ꯫ ꯁꯤꯀꯤ ꯑꯃꯁꯨ ꯌꯥꯎꯗꯦ, ꯀꯩꯗꯧꯅꯤ ꯍꯧꯖꯤꯛ? ꯃꯥꯗꯤ ꯁꯣꯏ ꯄꯨꯔꯛꯀꯅꯤ, ꯃꯌꯨꯝ ꯆꯪꯉ ꯂꯪꯐꯩ ꯆꯠꯀꯗꯧꯔꯤꯅꯦꯅ ꯃꯌꯨꯝꯗ ꯀꯣꯜ ꯂꯤꯛ ꯆꯥꯅ ꯊꯛꯅ ꯄꯨꯈꯝ ꯇꯦꯡꯀꯣꯠ ꯃꯈꯜ ꯆꯦꯡ ꯆꯥꯛ ꯈꯔꯗꯤ ꯌꯥꯎꯔꯛꯀꯅꯦꯕ꯫ ꯃꯉꯣꯟꯗ ꯅꯩ ꯅꯩ ꯆꯥ ꯂꯣꯏꯔꯦ, ꯀꯩꯗꯧꯅꯤ? ꯂꯥꯛꯄꯨ ꯂꯥꯛꯇꯦꯗ꯫ ꯃꯥꯒ ꯑꯩ ꯈ꯭ꯋꯥꯏ ꯈꯣꯡꯅꯥꯡ ꯍꯣꯡꯉꯤꯁꯦ꯫ ꯃꯥ ꯌꯧꯔꯛꯇꯦ꯫ ꯍꯥꯏꯅꯕ ꯁꯣꯏ, ꯊꯥꯒꯠꯆꯔꯤ꯫ ꯍꯥꯏꯅꯕ ꯁꯣꯏꯗꯦ, ꯁꯥꯔ꯫ ꯅꯃꯁꯇꯦ, ꯅꯃꯁꯇꯦ꯫ ꯅꯃꯁꯇꯦ꯫ ꯑꯩ ꯋꯥꯔꯧꯕ ꯌꯥꯗ꯭ꯔꯦ, ꯉꯥꯏꯍꯥꯛ ꯊꯦꯡꯉꯦ꯫ ꯑꯁ, ꯑꯀꯣꯜ ꯑꯍꯥꯟ ꯍꯥꯏꯗꯣ ꯌꯥꯕ꯭ꯔꯥꯅꯦ? ꯆꯨꯝꯃꯦ, ꯑꯗꯨ ꯚꯥꯏ, ꯑꯀꯣꯜ ꯑꯃꯁꯨ ꯍꯥꯞꯅꯩ ꯋꯥꯊꯣꯛꯁꯤ꯫ ꯍꯣꯏ, ꯍꯣꯏ, ꯍꯣꯏ꯫ ꯅꯪ ꯑꯩ ꯍꯥꯏꯗꯤ ꯍꯥꯏꯅꯈꯤꯕꯒꯤ ꯃꯇꯝꯒꯤ ꯃꯇꯨꯡ ꯏꯟꯅ ꯋꯥꯐꯝ ꯃꯇꯨꯡ ꯃꯐꯝꯁꯤꯗ ꯈꯣꯡꯅꯥꯡꯈꯣꯡꯗ ꯊꯨꯡꯕꯅꯤꯁꯦ꯫ ꯌꯧꯅꯦ꯫ ꯃꯁꯤꯃꯛ ꯚꯥꯏ ꯂꯥꯏꯕꯛ ꯐꯕꯅꯤ꯫ ꯌꯧꯅꯦ꯫ ꯈꯣꯡꯅꯥꯡ ꯄꯥꯜꯂꯣꯅꯦ, ꯀꯔꯤꯅꯣ ꯈꯔ ꯆꯥꯔꯁꯤꯅꯦ꯫ ꯀꯩ ꯆꯥꯕ ꯍꯥꯏꯗꯤ? ꯀꯩ ꯂꯪꯐꯩ ꯆꯪꯉ ꯀꯩꯝ ꯌꯥꯎꯗ꯭ꯔꯣ? ꯈꯔ ꯆꯥꯔꯁꯤ꯫ ꯑꯩ ꯀꯔꯤꯝ ꯄꯨꯔꯛꯇꯦ꯫ ꯑꯗꯨꯝ ꯄꯨꯔꯛꯇ꯭ꯔꯣ? ꯇꯤꯟꯅꯗ ꯉꯥꯏꯔꯤ, ꯃꯕꯨꯛ ꯐꯠꯇꯕ ꯍꯥꯟꯅ ꯇꯧꯔꯦ꯫ ꯑꯗꯨꯝ ꯄꯨꯔꯛꯇ꯭ꯔꯣ? ꯂꯪꯐꯩꯁꯦ ꯑꯩꯗꯤ ꯈꯔ ꯌꯨꯝ ꯆꯪꯉꯨꯗ꯭ꯔꯦ, ꯄꯥꯎ ꯆꯦꯟꯈ꯭ꯔ ꯂꯥꯛꯑꯦ꯫ ꯌꯨꯝ ꯆꯪꯉꯝꯗ꯭ꯔꯦ? ꯆꯪꯉꯝꯗ꯭ꯔꯦ꯫ ꯑꯣ꯫ ꯅꯕꯨꯛ ꯐꯠꯇꯦꯗ, ꯌꯦꯡꯒꯦꯗ ꯀꯔꯤ ꯀꯩꯁꯨ ꯌꯥꯎꯗꯦ꯫ ꯀꯩꯅꯣ? ꯈꯣꯡꯎꯞꯅꯤꯅꯦ꯫ ꯈꯣꯡꯎꯞꯁꯤꯕꯨ ꯇꯣꯡꯉ ꯆꯠꯀꯦ ꯂꯩꯇꯦ꯫ ꯈꯣꯡꯎꯞꯅꯤ꯫ ꯇꯣꯡꯉ ꯆꯠꯀꯦ ꯂꯩꯇꯦ, ꯁꯤ ꯈꯥꯎ ꯄꯨꯔꯤ ꯀꯩꯒꯤꯅꯣ? ꯏꯌꯥꯝꯕꯁꯤ ꯚꯥꯏ ꯚꯥꯞꯅꯦ꯫ ꯀꯔꯤꯒꯨꯝꯕꯗ ꯑꯩꯅ ꯇꯌꯥꯔꯤ ꯂꯥꯛꯆꯔꯤꯁꯦ꯫ ꯍꯣꯏ꯫ ꯂꯝꯕꯤ ꯂꯝꯍꯥꯡ ꯐꯠꯇ ꯍꯥꯎꯗꯤ ꯅꯨꯡ ꯆꯦꯒꯥꯏ ꯇꯤꯡꯈꯪ ꯂꯩꯂꯥꯡ ꯂꯩꯕ ꯖꯒꯥꯗ ꯍꯣꯏ, ꯍꯣꯏ꯫ ꯀꯔꯤꯒꯨꯝꯕ ꯍꯦꯛ ꯆꯠꯂꯣ ꯀꯣ꯫ ꯃꯥꯅꯤ, ꯃꯥꯅꯤ꯫ ꯑꯗꯨ ꯑꯣꯏꯔꯕꯨꯗꯤ ꯍꯦꯛ ꯇꯣꯡꯁꯟꯒꯦ꯫ ꯑꯗꯨꯒ ꯖꯒꯥꯗꯨ ꯑꯐꯕ ꯑꯣꯏꯔꯒꯅ ꯑꯗꯨꯝ ꯈꯣꯡꯅ ꯁꯨꯝ ꯂꯧꯊꯣꯛꯑꯒ ꯑꯗꯨꯝ ꯆꯠꯄ꯫ ꯌꯥꯔꯦ, ꯈꯣꯡ ꯃꯄꯨꯟꯁꯤꯁꯨ ꯍꯦꯜꯍꯟꯕ꯫ ꯑꯆꯨꯝꯕꯅꯦ꯫ ꯑꯍꯟꯕ ꯈꯣꯡꯎꯞꯅꯤꯅ ꯀꯩꯅꯣ ꯇꯣꯡꯅꯕ ꯑꯃ ꯂꯩꯇ꯭ꯔꯦꯗꯅ꯫ ꯂꯩꯇ꯭ꯔꯦ꯫ ꯈꯨꯗꯣꯡ ꯊꯤꯔꯗꯤ ꯏꯕꯥꯅꯤ ꯌꯣꯟꯊꯣꯛꯑꯒ ꯂꯨꯄꯥ 5 ꯑꯃ 10 ꯑꯃ ꯐꯪꯗꯅ ꯍꯣꯇꯦꯜ ꯆꯪꯉ ꯆꯥꯊꯣꯛꯃꯤꯟꯅ ꯄꯨꯛ ꯑꯗꯨꯝ ꯊꯟꯕ ꯌꯥꯔꯦ꯫ ꯍꯣꯏ, ꯑꯗꯣꯝꯅ ꯄꯨꯊꯣꯛꯑꯁꯨ ꯀꯩꯁꯨ ꯀꯥꯏꯗꯦ꯫ ꯆꯠꯂꯁꯤ꯫ ꯆꯠꯂꯁꯤ, ꯖꯇ꯭ꯔꯥ ꯇꯧꯔꯁꯤꯅꯦ꯫ ꯖꯇ꯭ꯔꯥ ꯇꯧꯔꯁꯤ꯫ ꯖꯥꯏ ꯃꯥꯙꯕ ꯖꯥꯙꯕ ꯖꯅꯥꯔꯗꯅ꯫ ꯁꯣꯔ ꯌꯦꯡꯕꯤꯌꯨ꯫ ꯑꯁ, ꯑꯩ ꯂꯦꯡꯉꯣ, ꯂꯦꯡꯉꯣ꯫ ꯑꯁ, ꯁꯣꯔ ꯌꯥꯝ ꯐꯔꯦ꯫ ꯁꯣꯔ ꯀꯝꯗꯧꯒꯦ? ꯁꯣꯔ ꯄꯨꯡꯍꯣ ꯍꯣꯔꯖꯥꯠꯅꯦ ꯑꯩꯗꯤ꯫ ꯄꯨꯡꯍꯣ ꯍꯣꯔꯦ꯫ ꯄꯨꯡꯍꯣ ꯍꯣꯏꯌꯦ? ꯄꯨꯡꯍꯣ꯫ ꯑꯩꯅ ꯄꯨꯡꯐꯨꯟ ꯐꯨꯜꯂꯤꯅꯦ꯫ ꯑꯩꯗꯤ ꯑꯍꯣꯕ ꯌꯥꯝ ꯄꯛꯅꯩꯌꯦ꯫ ꯑꯩꯅ ꯑꯐꯨꯟꯕ ꯄꯛꯅꯩ꯫ ꯑꯐꯨꯟꯕ ꯄꯛꯅꯕ ꯉꯥꯛꯇ꯫ ꯆꯠꯁꯤꯂꯥ꯫ ꯆꯠꯁꯦ ꯚꯥꯏ, ꯆꯠꯂꯣ꯫ ꯅꯨꯡꯉꯥꯏꯔꯦ ꯚꯥꯏ꯫ ꯆꯠꯂꯒ ꯗꯦꯁ ꯆꯠꯂꯕ, ꯂꯝ ꯆꯠꯂꯕ ꯍꯥꯏꯁꯤꯗꯤ ꯚꯥꯏ ꯀꯣ꯫ ꯏꯕꯥꯅꯤ ꯆꯦꯛꯁꯤꯜꯂꯣ꯫ ꯋꯥꯅ ꯋꯥꯅ ꯁꯨꯝ ꯂꯥꯛꯄꯅ ꯃꯤꯔꯩꯕꯥꯛꯇꯤ ꯌꯧꯔ ꯃꯥꯜꯂꯦꯅꯦ꯫ ꯃꯤꯔꯩꯕꯥꯛ ꯌꯧꯔꯕꯅꯦ? ꯌꯧꯔꯤꯅꯦ꯫ ꯑꯁ, ꯃꯤꯔꯩꯕꯥꯛꯁꯤꯁꯨ, ꯃꯤꯔꯩꯕꯥꯛꯀꯤ ꯎꯁꯤ ꯑꯩꯈꯣꯏ ꯎꯗꯧꯅ ꯑꯗꯨꯝ ꯇꯧꯏꯕꯣ꯫ ꯀꯩꯅꯣ, ꯃꯤ ꯃꯤ ꯑꯝꯍꯥꯅꯤ, ꯎꯒꯤ ꯎ ꯑꯝꯍꯥꯅꯤ, ꯀꯩꯅꯣ ꯅꯪ ꯉꯥꯡꯉꯤꯗꯣ? ꯃꯤꯔꯩꯕꯥꯛꯁꯤ ꯂꯩꯕꯥꯛꯁꯤ ꯑꯩꯈꯣꯏ ꯂꯩꯕꯥꯛꯇꯧꯅ ꯑꯗꯨꯝ ꯇꯧꯋꯦ ꯋꯥꯅꯤ꯫ ꯂꯝ ꯊꯥꯞꯈꯤ ꯍꯥꯏꯕꯒꯤ ꯃꯤꯔꯩꯕꯥꯛ ꯍꯥꯏꯕꯅꯤ꯫ ꯑꯇꯩ ꯂꯥꯏꯔꯤ ꯆꯥꯛꯇꯤ ꯂꯥꯝꯃꯦꯗ꯫ ꯚꯥꯏ, ꯉꯔꯥꯡ ꯆꯥꯔꯛꯇꯦ꯫ ꯑꯁ, ꯆꯥ ꯊꯛꯎꯁꯤꯔꯥ? ꯆꯥ ꯊꯛꯎꯁꯦꯅꯦ꯫ ꯍꯣꯇꯦꯜ ꯑꯃ ꯂꯩꯅꯦ꯫ ꯍꯣꯇꯦꯜ ꯂꯩꯅꯦ, ꯃꯩꯈꯨ ꯀꯥꯔꯤꯁꯦ꯫ ꯁꯦꯜ ꯂꯨꯄꯥ ꯑꯝꯇ ꯄꯨꯗ꯭ꯔꯣ? ꯍꯥ? ꯀꯩꯅꯣ, ꯅꯪ ꯁꯦꯜ ꯂꯨꯄꯥ ꯑꯃ ꯌꯥꯎꯗ꯭ꯔꯣ? ꯀꯗꯥꯏ ꯌꯥꯎꯗꯒꯦꯅꯦ? ꯑꯣꯟꯊꯣꯛꯄꯅꯤꯗ꯫ ꯅꯥꯇꯩ ꯆꯥꯗꯦ, ꯄꯨꯔꯛꯇꯦ, ꯁꯤꯀꯤ ꯑꯃ ꯄꯨꯔꯛꯇꯦ ꯍꯧꯕꯅꯤ꯫ ꯑꯣꯟꯊꯣꯛꯄ ꯂꯝꯕꯩ ꯈꯨꯆꯠ ꯑꯗꯨ ꯇꯥꯏꯅꯦ꯫ ꯐꯔꯛ ꯌꯥꯝ ꯇꯥꯈ꯭ꯔꯦꯕꯨ, ꯅꯣꯔꯣꯛ ꯇꯥꯈ꯭ꯔꯦ, ꯁꯩꯊꯧ ꯑꯣꯏꯕ꯫ ꯌꯥ, ꯅꯪ ꯕꯤꯔꯤꯒ ꯌꯥꯎꯔꯤꯕꯣ? ꯈꯥꯂꯤꯅꯦ, ꯅꯣꯏ ꯌꯨꯝ ꯆꯪꯉꯝꯗ꯭ꯔꯤꯉꯩꯗꯨꯗ ꯊꯥꯖꯗ ꯃꯥꯜꯂꯦ꯫ ꯑꯁ, ꯀꯔꯤ ꯂꯪꯕꯩ ꯈꯨꯆꯠꯅꯣꯅꯦ? ꯑꯁꯨꯛ ꯊꯥꯝ ꯆꯠꯂꯒ ꯕꯤꯔꯤ ꯃꯆꯦꯠ ꯑꯃꯐꯥꯎ ꯌꯥꯎꯗꯦ ꯁꯤꯕꯨ꯫ ꯆꯥꯒ ꯊꯛꯑꯗꯤ ꯅꯨꯡꯉꯥꯏꯅ ꯁꯦꯛꯇ꯫ ꯆꯥ? ꯆꯥ ꯂꯩꯕ꯭ꯔꯥ ꯊꯛꯁꯤꯅꯦ? ꯁꯤ ꯍꯣꯇꯦꯜ ꯂꯩꯁꯤꯅꯦ꯫ ꯍꯣꯏꯅꯦ, ꯍꯣꯇꯦꯜ ꯑꯃ ꯑꯥ ꯂꯩꯔꯦꯅꯦ, ꯃꯩꯈꯨ ꯀꯥꯔꯤꯁꯦ꯫ ꯊꯛꯎꯁꯤ꯫ ꯊꯛꯎꯁꯤꯅꯦ, ꯌꯥꯏꯅꯦ꯫ ꯁꯦꯜ ꯂꯨꯄꯥ ꯌꯥꯎꯗꯦꯕ? ꯀꯔꯤ ꯊꯛꯇꯣꯔꯤꯕ? ꯑꯗꯨ ꯅꯪ ꯊꯛꯎꯁꯤ ꯌꯥꯏꯅꯦ, ꯅꯪꯉꯣꯟꯗ ꯌꯥꯎꯔꯤꯕꯣꯏ ꯅꯤꯡꯉꯦ ꯑꯩꯗꯤ꯫ ꯅꯪꯅ ꯇꯧ ꯌꯦꯡꯒꯦ ꯇꯧꯅꯦ, ꯊꯛꯎꯁꯤꯅꯦ ꯍꯧꯖꯤꯛ꯫ ꯌꯥꯏꯅꯦ꯫ ꯆꯥꯗꯗꯤ ꯇꯟ ꯀꯅꯥꯏ ꯆꯥꯛ ꯂꯣꯏ ꯆꯥꯊꯣꯛꯀꯗꯕꯅꯦ꯫ ꯌꯥꯏ꯫ ꯄꯨꯛ ꯊꯟ ꯆꯥꯊꯣꯛꯑꯦꯗꯅ, ꯑꯩ ꯆꯠꯈ꯭ꯔꯒꯦ, ꯅꯪ ꯂꯩꯍꯧꯔꯣ꯫ ꯍꯣꯇꯦꯜꯗ ꯑꯗꯨꯝ ꯐꯝ ꯂꯩꯍꯧꯔꯕ? ꯑꯗꯨꯝ ꯐꯝꯍꯧ꯫ ꯅꯪꯅ ꯆꯠꯈ꯭ꯔꯕ? ꯍꯣꯏꯅꯦ꯫ ꯄꯩꯁꯥꯗꯤ? ꯍꯦ, ꯑꯩ ꯂꯥꯛꯑ ꯄꯤꯒꯦ꯫ ꯅꯪ ꯄꯨꯡ ꯀꯌꯥ ꯂꯥꯛꯇꯣꯏꯅꯣ? ꯄꯨꯡꯒꯤ ꯋꯥꯗꯤ ꯇꯧ ꯉꯝꯄꯣꯠꯂꯣ? ꯁꯤ, ꯑꯩ ꯊꯕꯛ ꯁꯨꯔꯨꯈꯤꯅꯤ, ꯄꯩꯁꯥ ꯐꯪꯅ ꯇꯥꯜꯂꯨꯈꯤꯅꯤ꯫ ꯅꯪ ꯄꯩꯁꯥ ꯌꯥꯎꯗꯦ, ꯅꯪ ꯍꯟꯗꯣꯛ ꯌꯥꯔꯣꯏꯅꯦ꯫ ꯑꯗꯨꯝ ꯆꯥꯃꯤꯟꯅ ꯑꯗꯨꯝ ꯂꯩꯍꯧ ꯅꯪ꯫ ꯑꯗꯨꯝ ꯆꯥꯕ? ꯕꯟꯗꯣꯛꯀꯤ ꯚꯥꯞꯇ꯫ ꯑꯗꯨ ꯅꯪ ꯂꯥꯛꯄ? ꯃꯇꯝ ꯑꯗꯨ ꯈꯪꯗꯦ꯫ ꯍꯣꯏ꯫ ꯑꯗꯨ ꯌꯥꯔꯗꯤ ꯚꯥꯏ, ꯅꯪ ꯌꯥꯔꯗꯤ ꯊꯥ ꯑꯃꯨꯛ ꯂꯥꯛꯑꯅꯨꯕ꯫ ꯑꯩ ꯑꯗꯨꯝ ꯐꯝꯅ ꯆꯥ ꯑꯗꯨꯝ ꯂꯩꯌꯦ꯫ ꯑꯩꯁꯦ ꯈꯔꯗꯤ ꯅꯣꯏꯅꯤ꯫ ꯃꯃꯩꯗ ꯍꯣꯇꯦꯜ ꯃꯄꯨ ꯑꯗꯨꯅ ꯀꯅꯥꯅꯣ ꯅꯣꯏ ꯍꯣꯇꯦꯜꯗ ꯃꯤ ꯑꯃ ꯊꯥꯛꯏꯁꯦꯒ ꯂꯩꯀꯥꯏ ꯃꯤꯅ ꯍꯥꯏꯅꯔꯝꯃꯤ꯫ ꯑꯩꯁꯦ ꯇꯥꯟꯅꯒ ꯐꯨꯔꯗꯤ ꯀꯨꯝꯍꯩ ꯇꯥꯅꯤꯀꯣ꯫ ꯀꯥꯟꯗꯦ, ꯁꯦꯟꯗꯣꯡꯅ ꯋꯥꯈꯜ ꯈꯟꯅꯁꯤ꯫ ꯀꯥꯟꯗꯦ, ꯀꯥꯟꯗꯦ ꯚꯥꯏ꯫ ꯑꯇꯩ ꯂꯥꯏꯔꯤ, ꯑꯩ ꯌꯥꯝ ꯉꯛꯄꯁꯦ ꯚꯥꯏ꯫ ꯀꯩꯅꯣ? ꯃꯤꯡꯁꯤ ꯈꯪꯗꯕꯁꯤ ꯑꯩ ꯒ꯭ꯌꯥꯟ ꯑꯃ ꯇꯥꯕ ꯅꯠꯇꯦ꯫ ꯃꯤꯡꯗꯣ꯫ ꯃꯤꯡꯁꯦ꯫ ꯈꯪꯗꯣꯛꯅꯗꯦ ꯚꯥꯏ꯫ ꯀꯩꯅꯣ ꯃꯤꯡꯁꯦ ꯚꯥꯏ ꯃꯥꯡꯈ꯭ꯔꯒ ꯅꯨꯡꯉꯥꯏꯔꯣꯏꯗ꯭ꯔꯣ? ꯇꯥꯛꯊꯣꯛꯅꯁꯤ, ꯄꯥꯝꯃꯨꯕ꯭ꯔꯅꯦ? ꯀꯩꯅꯣ ꯑꯁꯦꯡꯕꯅꯦ ꯍꯥꯏꯗꯣꯛꯅꯁꯦ꯫ ꯀꯔꯤ ꯀꯧꯒꯦ? ꯑꯩꯉꯣꯟꯗꯔꯣ? ꯍꯣꯏꯅꯦ꯫ ꯑꯁ, ꯏꯀꯥꯏꯍꯦ, ꯅꯔꯣꯛꯗꯥꯏ ꯑꯗꯨ ꯐꯥꯎꯗꯤ꯫ ꯍꯥꯏꯗꯣꯛꯄ ꯑꯗꯨ ꯅꯨꯡꯉꯥꯏꯖꯗꯕꯗꯣ꯫ ꯍꯥꯏꯖꯒꯦꯀꯣ꯫ ꯍꯥꯏꯕꯤꯌꯨ꯫ ꯇꯥꯕꯤꯌꯨ꯫ ꯑꯩ ꯃꯤꯡꯗꯤ ꯍꯨꯠ ꯀꯧꯋꯦ꯫ ꯑꯗꯣꯝꯒꯤ ꯍꯨꯠ? ꯍꯣꯏ, ꯍꯣꯏ꯫ ꯑꯗꯣꯝꯒꯤꯗꯤ ꯀꯔꯤ ꯀꯧꯒꯦ? ꯑꯩ ꯄꯟꯖꯔꯣꯏ, ꯌꯥꯔꯦ꯫ ꯀꯩꯅꯣ ꯍꯥꯏꯁꯤꯕꯣ? ꯃꯤꯡꯗꯤ ꯐꯥꯏꯕꯣꯛ ꯑꯣꯏꯅ ꯇꯧꯔꯦ꯫ ꯃꯤꯡ ꯃꯥꯟꯅꯕ꯭ꯔꯣ? ꯃꯥꯟꯅꯗꯦ꯫ ꯀꯔꯤ ꯀꯧꯕꯤꯒꯦ? ꯑꯩꯒꯤꯅ ꯐꯦꯠ ꯀꯧꯕ꯫ ꯃꯤꯡ ꯐꯥꯎꯗꯤ ꯐꯅ ꯄꯛꯅꯔꯤꯌꯦ꯫ ꯍꯨꯠ! ꯍꯣꯏ꯫ ꯐꯦꯠ! ꯁꯕꯥꯁ, ꯃꯁꯤ ꯃꯤ ꯇꯥꯛꯊꯣꯛ ꯌꯥꯗ꯭ꯔꯦꯀꯣ꯫ ꯇꯥꯛꯊꯣꯛ ꯌꯥꯗ꯭ꯔꯦ꯫ ꯅꯨꯡꯉꯥꯏꯖꯩ, ꯑꯗꯨ ꯃꯤꯡ ꯇꯥꯕ ꯐꯥꯎꯗꯤ ꯐꯖꯔꯦ, ꯚꯥꯏ꯫ ꯁꯦꯟ ꯊꯣꯛꯅ ꯋꯥꯈꯜ ꯑꯃ ꯀꯔꯕꯥꯔ ꯃꯆꯥꯁꯤꯒ ꯃꯤꯡ ꯇꯥꯁꯤꯒ꯫ ꯍꯣꯏꯅꯦ꯫ ꯁꯦꯟ ꯊꯣꯛꯅ ꯋꯥꯈꯜ ꯑꯃ ꯈꯟꯅꯁꯦ꯫ ꯁꯦꯟ ꯊꯣꯛꯅꯕ ꯍꯥꯏꯌꯨ ꯚꯥꯏ, ꯍꯧꯖꯤꯛꯇꯤ ꯃꯤꯔꯩꯕꯥꯛ ꯌꯧꯔꯦ꯫ ꯅꯪꯒꯤ ꯋꯥꯈꯜ ꯑꯔꯩꯕ ꯄꯨꯊꯣꯛꯅꯔꯣ, ꯑꯔꯩꯕꯗꯣ ꯄꯨꯊꯣꯛꯅꯔꯣ꯫ ꯂꯧꯁꯤꯡ ꯇꯥꯟꯅ ꯇꯥꯔꯦꯗꯅ꯫ ꯂꯧꯁꯤꯡ? ꯌꯥꯔꯦꯅꯦ, ꯑꯗꯨ ꯍꯧꯅꯔꯁꯤꯅꯦ ꯂꯧꯁꯤꯡꯗꯤ꯫ ꯀꯔꯤꯗꯤ ꯍꯦꯛꯇ ꯍꯧꯁꯤꯒꯦ ꯚꯥꯏ? ꯁꯦꯟ ꯊꯣꯛꯅꯕ꯫ ꯍꯦꯛꯇ ꯈꯟꯅꯁꯤ ꯀꯩꯅꯣ꯫ ꯑꯗꯨꯅꯦ꯫ ꯁꯤ ꯈꯣꯡꯒꯨꯟꯁꯤ ꯀꯔꯤ ꯈꯣꯡꯒꯨꯟꯅꯣ ꯁꯤꯕꯨ? ꯂꯝꯕꯤꯁꯤꯗ ꯆꯠꯂꯤꯕ ꯈꯣꯡꯒꯨꯟꯁꯤꯔꯣ? ꯃꯔꯤ ꯃꯔꯤ ꯆꯠꯈ꯭ꯔꯤꯁꯦ꯫ ꯁꯤꯗꯩꯁꯦ? ꯑꯧ꯫ ꯑꯗꯣ ꯄꯪꯉꯕ ꯂꯧꯁꯤꯡꯗꯣ ꯀꯔꯤꯅꯣ ꯇꯧꯔꯦ꯫ ꯈꯟꯅ ꯁꯨꯝ ꯇꯥꯟꯅ ꯆꯠꯂꯤꯁꯦ꯫ ꯀꯔꯤꯅꯣ ꯁꯤ ꯆꯠꯂꯤꯁꯤꯗꯤ ꯁꯟ ꯈꯣꯡꯒꯨꯟꯅꯤ ꯀꯩꯅꯣ꯫ ꯁꯟꯅꯦꯕꯨꯗꯤ ꯈꯪꯖꯔꯦ ꯑꯩꯁꯨ꯫ ꯍꯣꯏ, ꯁꯟꯅꯦ꯫ ꯑꯗꯣ ꯃꯁꯤ ꯁꯟꯁꯦ ꯚꯥꯏ, ꯑꯩ ꯑꯃꯨꯛ ꯍꯥꯏꯖꯒꯦꯀꯣ ꯋꯥꯔꯤ ꯑꯃꯗ꯫ ꯁꯟ ꯑꯁꯤ ꯃꯁꯤ ꯑꯃꯣꯝꯅꯤ ꯚꯥꯏ꯫ ꯁꯟ ꯈꯣꯡꯒꯨꯟꯁꯦ ꯁꯟ ꯑꯃꯣꯝꯅꯤ ꯍꯥꯏꯔꯤꯕ? ꯍꯣꯏ, ꯍꯣꯏ꯫ ꯑꯗꯨꯅ ꯀꯝꯗꯧꯅ? ꯌꯦꯡꯕꯤꯌꯨ ꯍꯥꯏꯖꯒꯦ꯫ ꯁꯟ ꯑꯃꯣꯝꯅꯤ ꯚꯥꯏ꯫ ꯃꯁꯤ ꯁꯟꯁꯤ ꯒꯔꯚꯕꯨ ꯂꯩꯔꯦꯅꯦ ꯚꯥꯏ꯫ ꯑꯃꯣꯝꯗꯗꯤ ꯒꯔꯚꯁꯨ ꯂꯩꯔꯦ ꯍꯥꯏꯖꯔꯦ꯫ ꯍꯣꯏ, ꯍꯣꯏ꯫ ꯈꯣꯡꯒꯨꯟꯗꯅꯦ ꯑꯩ ꯍꯥꯏꯖꯔꯤꯁꯦ꯫ ꯍꯥꯏꯔꯦ꯫ ꯃꯗꯨꯒꯤ ꯈꯨꯗꯝ ꯆꯥꯡꯗꯝꯇ ꯑꯝꯇ ꯄꯨꯊꯣꯛꯄꯤꯔꯛꯎ꯫ ꯍꯥꯏꯖꯒꯦ, ꯃꯔꯨꯞ꯫ ꯍꯥꯏꯕꯗꯤ ꯁꯟ ꯍꯥꯏꯕ ꯁꯥꯁꯦ, ꯃꯁꯤꯅ ꯆꯠꯄꯁꯤ ꯀꯩꯗꯧꯋꯦꯕꯨ, ꯃꯥꯡꯒꯤ ꯈꯨꯃꯥꯡꯅ ꯇꯥꯔꯤꯕ ꯈꯣꯡꯒꯨꯟꯁꯦ ꯇꯨꯡꯒꯤ ꯈꯨꯗꯨꯡꯅ ꯍꯦꯟꯅ ꯅꯦꯠ ꯅꯦꯠ ꯆꯠꯄꯅꯦ꯫ ꯆꯨꯝꯃꯤ꯫ ꯑꯗꯨꯕꯨ ꯍꯧꯖꯤꯛꯇꯤ ꯌꯦꯡꯉꯣ, ꯑꯁꯤ ꯇꯥꯔꯤꯕ ꯈꯣꯡꯒꯨꯜ ꯑꯁꯦ, ꯈꯨꯗꯨꯡ ꯑꯁꯤꯅ ꯈꯨꯃꯥꯡ ꯂꯥꯝ ꯐꯪꯗ꯭ꯔꯦ, ꯂꯟ ꯂꯟꯅ ꯊꯥꯔꯦ꯫ ꯂꯟ ꯂꯟ ꯊꯥꯔꯦ꯫ ꯃꯔꯝꯗꯤ ꯁꯟ ꯑꯁꯦ ꯒꯔꯚ ꯂꯩꯔꯦ꯫ ꯃꯄꯨꯛ ꯑꯗꯣ ꯆꯥꯎꯊꯣꯛꯑꯗꯅ ꯇꯨꯡꯒꯤ ꯈꯨꯗꯨꯡ ꯑꯁꯤꯅ ꯃꯥꯒꯤ ꯈꯨꯃꯥꯡ ꯂꯥꯝ ꯐꯪꯗꯗꯅ ꯂꯟ ꯂꯟ ꯊꯥꯕꯅꯦ ꯚꯥꯏ꯫ ꯐꯖꯩꯅꯦ꯫ ꯑꯃꯣꯝꯅꯦ, ꯒꯔꯚ ꯂꯩꯔꯕꯅꯦ ꯚꯥꯏ꯫ ꯑꯩꯁꯨ ꯍꯥꯏꯖꯔꯤꯌꯦ, ꯆꯥꯎꯊꯣꯛꯅ, ꯍꯥꯏꯕꯤꯌꯨ꯫ ꯆꯥꯎꯊꯣꯛꯅ꯫ ꯁꯟꯁꯤ ꯃꯃꯤꯠ ꯅꯥꯝ ꯇꯥꯡꯉꯤꯗꯣ꯫ ꯈꯣꯡꯒꯨꯟꯗ? ꯈꯣꯡꯒꯨꯟꯁꯤꯗ꯫ ꯑꯁ, ꯑꯩꯉꯣꯟꯗꯒꯤ ꯅꯪꯅ ꯑꯃꯨꯛ ꯍꯦꯟꯗꯧꯔꯦ꯫ ꯈꯣꯡꯒꯨꯟꯗꯕꯨ ꯁꯟ ꯃꯃꯤꯠ ꯅꯥꯝ ꯇꯥꯡꯉꯦ꯫ ꯃꯗꯨꯒꯤ ꯄꯥꯎꯇꯥꯛ ꯑꯃ ꯄꯤꯕꯤꯌꯨ꯫ ꯌꯦꯡꯕꯤꯌꯨ, ꯁꯟ ꯍꯥꯏꯁꯦ ꯁꯨꯝ ꯁꯖꯤꯛ ꯆꯥ ꯆꯥ ꯆꯠꯂꯤꯗꯅ꯫ ꯆꯠꯂꯤ꯫ ꯁꯖꯤꯛ ꯆꯥꯕꯁꯤꯗ ꯃꯃꯤꯠ ꯌꯦꯠ ꯇꯥꯡꯉꯤꯅꯦ ꯃꯁꯤ꯫ ꯃꯃꯤꯠ ꯌꯦꯠ ꯇꯥꯡꯉꯦ? ꯌꯦꯠ ꯇꯥꯡꯉꯦ꯫ ꯑꯩ ꯌꯦꯠ ꯑꯣꯏꯁꯨ ꯍꯥꯏꯕꯤꯔꯦꯅꯦ꯫ ꯌꯦꯠꯃꯛꯅꯤ꯫ ꯑꯝꯇ ꯄꯥꯎꯇꯥꯛ ꯑꯃ ꯄꯤꯌꯨ꯫ ꯁꯟ ꯍꯥꯏꯁꯤꯅ ꯁꯖꯤꯛ ꯁꯣꯝ ꯊꯪ ꯁꯖꯤꯛ ꯐꯠꯇ꯭ꯔꯥ? ꯌꯦꯠ ꯊꯪꯁꯦ꯫ ꯁꯤ ꯑꯣꯏ ꯊꯪꯗ ꯅꯩꯁꯟ ꯅꯩꯁꯟ ꯁꯨꯝ ꯆꯥ ꯆꯠꯂꯤꯁꯦ꯫ ꯍꯣꯏ꯫ ꯁꯖꯤꯛ ꯃꯃꯤꯠ ꯌꯦꯠ ꯇꯥꯡ ꯎꯗꯗꯅ ꯆꯥꯗ꯭ꯔꯤꯅꯦ꯫ ꯑꯣ꯫ ꯑꯎꯕꯗꯨ ꯆꯥꯔ ꯆꯥꯔ ꯁꯨꯝ ꯆꯠꯄꯅꯦ꯫ ꯑꯣ, ꯌꯦꯠ ꯊꯪꯕꯒꯤ ꯆꯥꯗ꯭ꯔꯤꯕꯁꯦ꯫ ꯑꯣ꯫ ꯃꯃꯤꯠ ꯎꯗꯗꯅ ꯆꯥꯗꯕ꯫ ꯎꯗ ꯂꯩꯊꯣꯛꯑ ꯆꯥꯕ꯫ ꯑꯎꯕꯗ ꯂꯩꯁꯟ ꯂꯩꯁꯟ ꯆꯥꯕ꯫ ꯂꯩꯁꯟ ꯆꯥꯕ꯫ ꯐꯖꯩ ꯚꯥꯏ, ꯑꯗꯨ ꯑꯃꯒ ꯊꯥꯒꯠꯅꯤꯡꯉꯥꯏ ꯑꯃ ꯂꯩꯖꯔꯦ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯁꯤꯡꯁꯤ ꯃꯣꯡ ꯐꯣꯡꯅꯗ꯭ꯔꯣ ꯁꯤꯕꯣ? ꯍꯥ? ꯃꯣꯡ ꯐꯣꯡꯅꯗ꯭ꯔꯣ? ꯁꯤꯂꯩꯁꯥ? ꯑꯣ, ꯑꯣ꯫ ꯃꯣꯡꯐꯝ, ꯆꯪꯉꯨ, ꯅꯨꯡꯉꯥꯏꯕꯤꯗꯨꯗꯣ꯫ ꯀꯩꯗꯧꯔꯒꯦ? ꯀꯗꯥꯏ ꯅꯦꯠꯂꯨꯔꯤꯅꯣ? ꯀꯩꯗꯧꯔꯒꯦ? ꯃꯣꯡꯐꯝ ꯅꯦꯠꯄ ꯅꯪ ꯃꯤ ꯐꯕ ꯑꯣꯏꯅ ꯃꯤꯠ ꯇꯥꯡꯕꯅꯦ꯫ ꯑꯩꯗꯤ ꯑꯁꯤꯕ ꯎꯝꯕ ꯄꯩꯁꯥꯒ ꯇꯥꯔꯝꯕꯅ ꯌꯦꯡꯒꯦ ꯇꯧꯔꯤ꯫ ꯑꯦꯔꯥ, ꯃꯩ ꯆꯥꯛꯑꯗꯨꯕꯨ ꯀꯩꯗꯧꯅꯒꯦ ꯍꯥꯏꯔꯤꯅꯣ? ꯈꯪꯁꯨ ꯈꯪꯗꯅ, ꯌꯦꯟꯁꯤ ꯃꯅꯥ ꯄꯥꯏ ꯇꯛꯊꯣꯛꯑꯗꯤ ꯍꯦꯛꯇ ꯂꯥꯡꯇ꯭ꯔꯤꯛ ꯂꯥꯡꯕꯅꯦ ꯏꯕꯨꯡꯉꯣ꯫ ꯈꯪꯁꯨ ꯈꯪꯗꯅ꯫ ꯑꯗꯨ ꯃꯗꯨ ꯁꯦꯜ ꯑꯣꯏꯅ ꯆꯠꯄ ꯌꯥꯕ ꯍꯧꯗꯦꯗ ꯚꯥꯏ, ꯀꯥꯟꯗꯕꯅꯦ꯫ ꯍꯥꯏꯌꯣ, ꯚꯥꯏ, ꯚꯥꯏ, ꯆꯥꯛ ꯂꯩꯔꯦꯗꯣ꯫ ꯆꯥꯛ ꯀꯗꯥꯏꯗ? ꯁꯦꯜ ꯂꯩꯔꯦꯗꯣ꯫ ꯁꯦꯜ? ꯂꯩꯔꯦ꯫ ꯕꯁ ꯀꯗꯥꯏꯗꯅꯣ ꯆꯠꯁꯤ ꯚꯥꯏ? ꯚꯥꯏ, ꯆꯔꯥ ꯍꯦꯜꯂꯔꯣꯏ꯫ ꯆꯔꯥ ꯍꯦꯜꯂꯔꯣꯏ, ꯅꯨꯡꯉꯥꯏꯔꯦꯗ꯫ ꯁꯤꯈ꯭ꯔꯤꯕ ꯃꯤꯒꯤ ꯃꯣꯡꯐꯝꯁꯦ, ꯃꯩꯗ ꯄꯩꯁꯥ ꯊꯧꯕ ꯌꯥꯅꯤ꯫ ꯁꯤꯔꯤꯕ ꯃꯣꯡꯐꯝꯁꯤꯗ ꯄꯩꯁꯥ ꯊꯧꯁꯦ? ꯑꯣ, ꯌꯥꯅꯤ꯫ ꯑꯣ, ꯁꯦꯜ ꯂꯩꯔꯦ꯫ ꯂꯩꯔꯦ꯫ ꯆꯥꯛ ꯆꯥꯔꯅꯤ꯫ ꯆꯥꯔꯅꯤ꯫ ꯌꯥꯝ ꯐꯖꯕ ꯋꯥꯔꯤꯅꯤꯅꯦ꯫ ꯐꯔꯦ, ꯐꯔꯦ, ꯂꯩꯕꯤꯍꯧꯔꯣ, ꯑꯩ ꯌꯧꯔꯒꯦ꯫ ꯈꯔ ꯉꯥꯏꯈꯣꯗ, ꯅꯪꯁꯨ ꯕꯦꯠꯇ ꯈꯟꯅꯕ ꯂꯣꯏꯗꯅ꯫ ꯀꯔꯤꯅꯣ? ꯑꯩ ꯍꯥꯏꯒꯦꯅꯦ, ꯄꯨꯊꯣꯔꯛꯀꯦ ꯋꯥꯗꯣ꯫ ꯑꯁꯤꯕ ꯃꯣꯡꯐꯝꯁꯤꯗ ꯆꯪꯉ ꯄꯩꯁꯥ ꯀꯃꯥꯏꯅ ꯊꯧꯗꯣꯏꯅꯣ? ꯄꯤꯗ ꯌꯥꯗ꯭ꯔꯣ? ꯌꯦꯡꯁꯤ꯫ ꯁꯤꯔꯤꯕ ꯃꯤꯁꯤꯒꯤ ꯃꯣꯡꯐꯝꯁꯦ, ꯃꯁꯤꯒꯤ ꯃꯤꯒꯤ ꯃꯌꯨꯝꯗ ꯆꯪꯁꯦ꯫ ꯃꯥꯅ ꯁꯤꯗ꯭ꯔꯤꯉꯩ ꯃꯃꯥꯡꯗ ꯑꯩꯉꯣꯟꯗꯒꯤ ꯄꯩꯁꯥ ꯄꯨꯈꯤ꯫ ꯃꯗꯨ ꯁꯤꯡꯉꯣꯏ ꯂꯩꯊꯧꯒꯦ꯫ ꯁꯥꯕꯥꯁ꯫ ꯅꯪ ꯁꯦꯟ ꯄꯤꯅꯕꯗꯣ, ꯄꯨꯅꯕꯗꯣ ꯎꯍꯧꯒꯦꯅ ꯁꯥꯈꯤꯗꯗꯤ ꯑꯣꯏ꯫ ꯄꯩꯁꯥ ꯐꯪꯉꯦ ꯚꯥꯏ꯫ ꯐꯪꯉꯦ꯫ ꯅꯪ ꯑꯗꯨ ꯐꯖꯔꯦ꯫ ꯑꯗꯨꯅꯤ꯫ ꯁꯤꯔꯤꯕ ꯃꯤ ꯃꯣꯡꯐꯝꯁꯦ, ꯁꯤꯒꯤ ꯏꯃꯨꯡ ꯑꯗꯨꯗ ꯆꯪꯉꯁꯤ꯫ ꯆꯪꯉꯁꯤ꯫ ꯃꯥꯅ ꯁꯤꯗ꯭ꯔꯤꯉꯩꯗ ꯅꯪꯉꯣꯟꯗꯩ ꯄꯩꯁꯥ ꯄꯨꯈꯤ ꯍꯥꯏꯒꯦ꯫ ꯍꯥꯏꯒꯦ꯫ ꯑꯗꯨ ꯍꯧꯖꯤꯛ ꯄꯤꯔꯣ ꯍꯥꯏꯒꯦ꯫ ꯍꯥꯏꯒꯦ꯫ ꯑꯩ ꯁꯥꯈꯤ ꯑꯣꯏꯌꯣ ꯁꯤꯒꯤ꯫ ꯁꯥꯈꯤ ꯑꯣꯏꯕ꯫ ꯌꯥꯝ ꯐꯖꯔꯦ ꯚꯥꯏ꯫ ꯂꯩꯍꯧꯔꯣ, ꯑꯩ ꯌꯧꯔꯒꯦ ꯚꯥꯏ꯫ ꯅꯨꯡꯉꯥꯏꯇꯦ꯫ ꯀꯔꯤꯗꯅꯣ ꯅꯪ ꯆꯤꯡꯅꯩ ꯁꯪꯗꯥꯏ? ꯀꯥꯔꯟ ꯇꯨꯔꯟ ꯉꯥꯡꯕꯁꯤꯅ ꯅꯣꯡ ꯇꯥꯒꯦ꯫ ꯀꯔꯤꯗꯅꯣ ꯆꯤꯡꯅꯩꯗꯣ ꯍꯥꯏꯅꯦ? ꯃꯤꯔꯩꯕꯥꯛ ꯋꯥꯡꯃ ꯂꯥꯟꯅ ꯂꯥꯛꯑꯒ ꯚꯥꯏ, ꯑꯗꯨꯒꯨꯝꯕ ꯂꯥꯡꯐꯝ ꯇꯧꯅꯣ꯫ ꯀꯔꯤꯒꯤ? ꯁꯤꯔꯤꯕ ꯃꯣꯡꯐꯝ ꯑꯁꯤꯗ ꯂꯩꯔꯤꯕ ꯃꯤ ꯑꯁꯦ ꯏꯃꯨꯡ ꯑꯗꯨ ꯂꯩꯕꯅꯤ, ꯃꯃꯤꯡ ꯑꯗꯨ ꯀꯧꯏ, ꯅꯨꯄꯤꯅꯤ, ꯅꯨꯄꯥꯅꯤ, ꯑꯉꯥꯡꯅꯤ, ꯑꯍꯟꯅꯤ ꯀꯥꯏꯁꯨ ꯈꯪꯗꯅ, ꯃꯤꯒꯤ ꯏꯃꯨꯡ ꯑꯃꯗ ꯆꯪꯉꯨꯔꯣ, ꯁꯨꯡꯁꯤ ꯁꯤꯗꯕ ꯏꯃꯨꯡ ꯑꯣꯏꯔꯝꯃꯣ, ꯅꯣꯏ ꯅꯍꯥꯟ ꯁꯤꯈꯤꯗ ꯄꯩꯁꯥ ꯇꯣꯜꯂꯤ ꯄꯤꯌꯨ, ꯀꯩꯅꯣ ꯃꯣꯏ ꯍꯥꯏꯔꯛꯀꯗꯣꯏꯗꯨꯕꯣ? ꯋꯥꯈꯜꯗꯤ ꯅꯪꯅ ꯍꯦꯟꯅ ꯊꯦꯠꯂꯒ ꯑꯣꯟꯊꯣꯛꯄ꯫ ꯀꯔꯝ ꯍꯥꯏꯅ? ꯁꯤꯔꯤ ꯃꯤꯁꯦ ꯅꯨꯄꯤꯅꯤ ꯅꯨꯄꯥꯅꯤ ꯑꯉꯥꯡꯅꯤ ꯑꯍꯟꯅꯤ ꯆꯍꯤ ꯁꯨꯛ ꯁꯨꯔꯦ ꯃꯃꯤꯡ ꯑꯗꯨ ꯀꯧꯏ ꯍꯥꯏꯕꯁꯦ ꯑꯔꯥꯛꯄ ꯃꯤ ꯑꯃꯗ ꯍꯦꯛꯇ ꯍꯪꯉ ꯆꯪꯉꯣꯏꯗ꯭ꯔꯣ? ꯍꯥꯟꯅ ꯑꯩꯈꯣꯏ ꯍꯥꯟꯅ ꯆꯪꯉꯣꯏꯗ꯭ꯔꯣ? ꯂꯩꯀꯥꯏꯁꯤ ꯃꯤꯗ? ꯂꯩꯀꯥꯏꯁꯤ ꯃꯤꯗ ꯑꯔꯥꯛꯄꯗ꯫ ꯑꯗꯨꯗꯤ ꯚꯥꯞ ꯆꯠꯇꯅ ꯉꯥꯛꯇ ꯂꯩꯕ ꯍꯧꯗꯦ, ꯉꯥꯏꯍꯥꯛꯁꯨ ꯄꯣꯊꯥ꯫ ꯉꯥꯏꯍꯥꯛꯁꯨ ꯄꯣꯊꯥꯁꯤꯗ ꯋꯥꯔꯦꯗ ꯚꯥꯏ, ꯅꯪ ꯋꯥꯔꯤꯁꯤ ꯃꯇꯝ ꯁꯥꯡꯉꯦ꯫ ꯆꯠꯇꯕꯅꯁꯨ ꯚꯥꯏ ꯃꯇꯝ ꯀꯨꯏꯔꯕꯅꯤꯅ ꯚꯥꯏ꯫ ꯑꯍꯜ ꯑꯃꯗꯤ ꯂꯥꯛꯑꯦ꯫ ꯍꯥ? ꯑꯍꯜ ꯑꯃ ꯂꯥꯛꯑꯦ꯫ ꯑꯍꯜ ꯑꯃ ꯂꯥꯛꯑꯦ, ꯑꯗꯨꯝ ꯂꯩꯀꯣ꯫ ꯂꯩꯀꯥꯏ ꯃꯤ ꯃꯥꯜꯂꯤꯅꯦ꯫ ꯖꯣꯌꯣ ꯖꯣꯌꯣ ꯁ꯭ꯔꯤ ꯀ꯭ꯔꯤꯁꯇꯣ ꯆꯩꯇꯩꯅꯣ ꯃꯥꯏ ꯈꯣꯟꯁꯤꯅ ꯄꯨꯟꯁꯤꯒꯤ ꯈꯣꯟ ꯑꯃ ꯌꯥꯎꯔꯦ꯫ ꯖꯣꯌꯣ ꯔꯦ ꯖꯣꯌꯣ꯫ ꯍꯦꯔꯥ, ꯍꯦꯟꯗꯣꯛꯈ꯭ꯔꯅꯤꯗ꯫ ꯍꯦꯟꯗꯣꯛꯈꯤꯅꯤ, ꯉꯥꯎꯁꯤꯟꯅ꯫ ꯑꯣ, ꯈꯨꯔꯥ! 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 ꯏꯕꯨꯡꯉꯣ꯫ ꯀꯩꯅꯣ ꯍꯛꯆꯥꯡꯗꯤ ꯏꯕꯨ ꯑꯣꯟꯊꯣꯛꯅ ꯐꯔꯝꯃꯦ ꯚꯥꯏ꯫ ꯏꯕꯨꯡꯉꯣ, ꯏꯕꯨꯡꯉꯣ, ꯐꯔꯦ, ꯐꯔꯦ꯫ ꯗꯥꯛꯇꯔꯗ ꯂꯥꯏꯌꯦꯡꯉꯨꯕ꯭ꯔꯣ? ꯗꯥꯛꯇꯔꯗ ꯂꯥꯏꯌꯦꯡꯉꯨꯕꯗꯒꯤ ꯏꯕꯨꯡꯉꯣ ꯍꯛꯆꯥꯡꯁꯤ ꯀꯜꯂꯦ꯫ ꯍꯣꯏ, ꯍꯣꯏ꯫ ꯀꯨꯏꯅ ꯅꯥꯔꯨꯕꯗꯒꯤ꯫ ꯅꯥꯔꯨꯕꯗꯒꯤ꯫ ꯅꯥꯔꯨꯕꯗꯒꯤ ꯌꯥꯝ ꯐꯔꯕꯅꯤ꯫ ꯌꯥꯝ ꯌꯦꯡꯕ ꯅꯨꯡꯉꯥꯏꯔꯦ꯫ ꯅꯣꯏꯁꯨ ꯃꯌꯦꯡ ꯑꯩꯅ ꯍꯥꯏꯖꯔꯤꯁꯦ ꯀꯨꯠꯁꯨ ꯀꯨꯃꯦꯟꯁꯦ ꯊꯣꯛꯑꯕꯅꯤ꯫ ꯄꯥꯜꯂꯦ, ꯄꯥꯜꯂꯦ, ꯄꯥꯜꯂꯦ꯫ ꯏꯕꯨꯡꯉꯣ, ꯏꯕꯨꯡꯉꯣ꯫ ꯕꯤꯔꯤ ꯌꯥꯎꯖꯩ ꯐꯥꯝ꯫ ꯊꯧ, ꯊꯧ, ꯑꯩ ꯈꯨꯔꯥꯏ ꯌꯥꯎꯔꯤ, ꯈꯨꯔꯥꯏ ꯚꯥꯔꯤ ꯌꯥꯎꯔꯤ꯫ ꯌꯥꯔꯦ, ꯈꯨꯔꯥꯏ ꯚꯥꯔꯤ ꯌꯥꯎꯔꯤ, ꯈꯨꯔꯥꯏ ꯚꯥꯔꯤ ꯌꯥꯎꯔꯤ꯫ ꯈꯨꯔꯥꯏ ꯚꯥꯔꯤ ꯌꯥꯎꯔꯤ꯫ ꯈꯨꯔꯥ! ꯏꯕꯨꯡꯉꯣ, ꯑꯗꯣ ꯅꯪꯁꯨ ꯌꯥꯎꯔꯝꯃꯤꯕ꯭ꯔꯥ? ꯍꯣꯏ, ꯈꯨꯔꯥ, ꯑꯩꯁꯨ ꯌꯥꯎꯖꯔꯝꯃꯤꯌꯦ꯫ ꯁꯤ ꯇꯣꯂꯃꯨꯏ ꯃꯆꯥ ꯅꯠꯇ꯭ꯔꯥ? ꯃꯥꯅꯦ, ꯃꯥꯅꯦ꯫ ꯑꯩꯈꯣꯏ ꯑꯍꯟ ꯈꯪꯅꯕꯤꯕ꯭ꯔꯣ? ꯀꯔꯤ ꯈꯪꯅꯗꯅꯤꯕꯣ? ꯍꯣꯏ, ꯈꯪꯅꯕꯤꯕꯣꯔꯦ? ꯑꯩꯈꯣꯏ ꯚꯥꯕꯨ ꯏꯇꯥ ꯇꯥꯗꯦ, ꯒ꯭ꯌꯥꯟ ꯌꯥꯝ ꯇꯥꯅ ꯈꯪꯉꯝꯃꯤꯅꯦ꯫ ꯑꯩꯈꯣꯏꯅ ꯃꯁꯛ ꯈꯪꯕ ꯅꯄꯥꯗꯨ ꯀꯔꯤ ꯁꯨꯔꯤ ꯀꯝꯗꯧꯔꯤ? ꯑꯩꯈꯣꯏ ꯄꯥꯕ? ꯌꯥꯝ ꯅꯨꯡꯉꯥꯏꯕ, ꯌꯥꯝ ꯀꯜꯂꯤ꯫ ꯀꯜꯂꯤꯕ꯭ꯔꯥ? ꯑꯧ꯫ ꯐꯔꯦ, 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 ꯅꯄꯥꯗꯣ ꯑꯩ ꯁꯨꯅꯨꯡꯅ ꯌꯥꯝ ꯂꯨꯅ ꯇꯤꯟꯅꯔꯛꯄꯅꯦ꯫ ꯑꯩꯈꯣꯏ ꯄꯥꯕꯁꯦ? ꯍꯣꯏ꯫ ꯑꯗꯣ ꯁꯨꯅꯨꯡꯅ ꯑꯥꯔꯁꯤ ꯂꯝꯄꯥꯛ ꯃꯆꯥꯗ ꯂꯩꯕ ꯈꯨꯔꯥ ꯑꯍꯟꯗꯨꯅ ꯍꯪꯉꯛꯏꯅ ꯍꯥꯏꯌꯣ꯫ ꯑꯗꯨꯒ ꯅꯄꯥꯗꯣ ꯁꯤ, ꯑꯩꯗꯤ ꯌꯥꯝ ꯁꯣꯟꯖꯜꯂꯦꯕ꯫ ꯍꯣꯏ꯫ ꯌꯥ ꯇꯦꯛꯇꯅꯕ, ꯈ꯭ꯋꯥꯡ ꯀꯣꯟꯗꯅꯕ, ꯂꯥꯏꯋꯥ ꯂꯧꯍꯧꯔꯣꯏ, ꯂꯧꯍꯧꯔꯣꯏ꯫ ꯑꯣ, ꯍꯣꯏ, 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 ꯍꯥꯏꯖꯒꯦ꯫ ꯀꯗꯣꯝꯗꯩ ꯚꯥꯞꯅꯣ ꯈꯪꯗꯦꯅ ꯇꯧꯔꯤꯁꯦ꯫ ꯒ꯭ꯌꯥꯟ ꯇꯥꯗꯦ꯫ ꯑꯩꯒꯤꯗꯤ ꯌꯥꯁꯦ ꯐꯔ ꯐꯔ ꯍꯥꯏꯔꯦ, ꯈ꯭ꯋꯥꯡꯁꯦ ꯀꯣꯟꯁꯤꯜꯂꯛꯑꯕꯅꯦ꯫ ꯑꯣ, ꯍꯣꯏ, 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 ꯈꯔꯗꯤ ꯌꯥꯔꯔꯣꯏ꯫ ꯌꯥꯔꯔꯣꯏ꯫ ꯍꯣꯏ, ꯑꯩꯈꯣꯏ ꯑꯍꯟꯗ ꯇꯥꯡꯒꯦ ꯁꯤꯅꯤꯅꯦ꯫ ꯇꯥꯡꯒꯦ ꯁꯤꯅꯤ꯫ ꯐꯅꯤ, ꯐꯅꯤ꯫ ꯌꯥꯝ ꯅꯨꯡꯁꯤ, ꯈꯨꯔꯥ, ꯌꯥꯝ ꯅꯨꯡꯁꯤ꯫ ꯈꯨꯔꯥ ꯑꯍꯟ ꯈꯪꯅꯕ꯫ ꯈꯨꯔꯥ ꯁ꯭ꯋꯥꯏꯗꯩꯔꯥ? ꯍꯣꯏ, ꯍꯣꯏ, ꯍꯣꯏ꯫ ꯁ꯭ꯋꯥꯏꯗꯩꯅꯦ? ꯃꯥꯅꯤ, ꯃꯥꯅꯤ꯫ ꯁ꯭ꯋꯥꯏꯗꯩꯅꯦꯕ ꯈꯨꯔꯥꯕꯣ? ꯋꯥꯔꯤ ꯅꯨꯡꯉꯥꯏꯔꯦ꯫ ꯊꯕꯛ ꯅꯨꯡꯉꯥꯏꯔꯦ꯫ ꯁ꯭ꯋꯥꯏꯗꯩꯅꯦꯕ ꯈꯨꯔꯥ꯫ ꯅꯪ, ꯋꯥꯔꯤ ꯈꯨꯔꯥ ꯅꯨꯡꯉꯥꯏꯔꯦ꯫ ꯀꯨꯝꯕ ꯌꯦꯡꯒꯦ꯫ ꯀꯔꯤꯅꯣ, ꯀꯔꯤꯅꯣ, ꯀꯔꯤꯅꯣ? ꯈꯨꯔꯥ ꯚꯥꯞ ꯀꯔꯤꯅꯣ? ꯃꯥꯅ ꯑꯩꯉꯣꯟꯗ ꯎꯁꯤꯠꯇꯕ꯫ ꯀꯔꯤꯅꯣ? ꯀꯔꯤꯅꯣ? ꯀꯔꯤꯅꯣ ꯍꯥꯏꯁꯤ ꯌꯥꯕ꯭ꯔꯥ? ꯀꯔꯤ? ꯅꯪꯅ ꯑꯩꯉꯣꯟꯗ ꯑꯗꯨ ꯍꯥꯏꯕ ꯀꯔꯤꯒꯤꯅꯣ? ꯅꯪ ꯀꯔꯤ ꯂꯩ? ꯎꯁꯤꯠ ꯊꯑꯣꯏꯗꯕ꯫ ꯀꯔꯤꯅꯣ? ꯀꯔꯤꯅꯣ? ꯉꯥꯏꯈꯣ, ꯈꯨꯔꯥ, ꯉꯥꯏꯈꯣ꯫ ꯉꯥꯏꯈꯣ, ꯈꯨꯔꯥ꯫ ꯃꯥ ꯀꯧꯅꯁꯦ ꯑꯩꯉꯣꯟꯗ꯫ ꯁꯥꯎꯅꯨ ꯏꯕꯨꯡꯉꯣ꯫ ꯁꯥꯎꯅꯨ ꯏꯕꯨꯡꯉꯣ꯫ ꯀꯔꯤꯅꯣ? ꯉꯥꯏꯈꯣ, ꯀꯔꯤꯝ ꯆꯤꯟꯒꯅꯨ꯫ ꯑꯩ ꯌꯥꯎꯔꯤ, ꯀꯔꯤꯝ ꯆꯤꯟꯒꯅꯨ꯫ ꯈꯨꯔꯥ, ꯃꯔꯝ ꯑꯃꯒꯤꯅꯤ꯫ ꯀꯔꯤꯅꯣ? ꯌꯦꯡꯉꯨ, ꯁꯤꯗ ꯂꯩꯔꯤꯁꯦ, ꯃꯁꯤ ꯃꯪꯐꯝ ꯅꯠꯇ꯭ꯔꯥ? ꯃꯪ ꯅꯠꯇ꯭ꯔꯣ? ꯃꯥꯒ ꯑꯩ ꯄꯩꯁꯥ ꯂꯨꯄꯥ 100 100 ꯊꯥꯅꯔꯤ꯫ ꯀꯅꯥꯗ ꯅꯠꯇꯦ ꯍꯥꯏꯔꯤꯕꯅꯤ ꯏꯕꯨꯡꯉꯣ꯫ ꯃꯗꯨꯒꯤꯅꯤ ꯈꯔ꯫ ꯑꯩꯅ ꯆꯨꯝꯗ꯭ꯔꯥ? ꯁꯤ ꯃꯪꯅꯦ ꯍꯥꯏꯔꯦꯗꯅ꯫ ꯃꯪꯂ ꯁꯤꯕꯣ? ꯃꯥꯅꯤ꯫ ꯏꯕꯨꯡꯉꯣ꯫ ꯑꯗꯨ ꯌꯦꯡꯉꯣ, ꯁꯦ ꯁꯤꯈ꯭ꯔꯤꯕ ꯁꯦ ꯃꯤꯁꯦ, ꯁꯤ ꯅꯨꯄꯤꯔꯣ ꯅꯨꯄꯥꯔꯥ? ꯑꯩ ꯏꯕꯨꯡꯉꯣ, ꯅꯨꯄꯤꯁꯨ ꯅꯨꯄꯥꯁꯨ ꯅꯠꯇꯦ, ꯃꯪꯁꯨ ꯅꯠꯇꯦ ꯏꯕꯨꯡꯉꯣ, ꯁꯦ ꯃꯣꯡꯐꯝꯅꯤꯅꯦ ꯏꯕꯨꯡꯉꯣ꯫ ꯌꯥꯝ ꯅꯨꯡꯉꯥꯏꯅꯔꯣꯏꯗꯧꯔꯦꯕꯣ꯫ ꯑꯣ, ꯃꯣꯡꯐꯝꯅꯦꯗꯤ ꯈꯪꯉꯦ꯫ ꯁꯤꯈ꯭ꯔꯤꯕ ꯂꯧꯗꯨꯅ ꯀꯥꯗꯨꯅ ꯃꯨꯟꯈ꯭ꯔꯕꯗꯣ꯫ ꯑꯣ, ꯅꯨꯄꯤꯔꯥ ꯅꯨꯄꯥꯔꯥꯕ? ꯏꯕꯨꯡꯉꯣ, ꯅꯨꯄꯥꯅꯤ, ꯅꯨꯄꯥꯅꯤ꯫ ꯅꯨꯄꯥ? ꯅꯨꯄꯥ? ꯑꯩꯅ ꯆꯨꯝꯗ꯭ꯔꯥ? ꯑꯩꯅ ꯍꯦꯛ ꯅꯨꯄꯥꯅꯤ ꯍꯥꯏꯗ꯭ꯔꯣ ꯁꯦ? ꯈꯨꯔꯥ, ꯁꯤ ꯅꯨꯄꯥꯅꯦꯕ꯫ ꯂꯨꯄꯥ 100 ꯄꯤꯅꯦꯕ꯫ ꯅꯨꯄꯥꯅꯤ, ꯅꯨꯄꯥꯅꯤ, ꯏꯕꯨꯡꯉꯣ, ꯅꯨꯄꯥꯅꯤ꯫ ꯑꯣ, ꯐꯔꯦ ꯈꯨꯔꯥ, ꯃꯥꯒ ꯑꯩꯒ ꯄꯩꯁꯥ ꯊꯥꯅꯔꯤꯌꯦ꯫ ꯃꯥꯅꯤ ꯅꯠꯇꯦ ꯍꯥꯏꯕꯒꯤ ꯈꯠꯅꯔꯝꯃꯤꯅꯤ꯫ ꯑꯣ, ꯍꯣ, ꯍꯣ꯫ ꯕꯁ ꯈꯨꯔꯥ, ꯑꯩ ꯄꯩꯁꯥ ꯈꯣꯝꯒꯦ꯫ ꯑꯩ ꯋꯥꯗꯤ ꯈꯔ ꯃꯨꯟꯅ ꯍꯪꯖꯒꯦ ꯈꯨꯔꯥ꯫ ꯍꯥꯏꯌꯨ, ꯍꯥꯏꯌꯨ, ꯍꯥꯏꯌꯨ꯫ ꯅꯨꯡꯉꯥꯏꯅꯤ, ꯑꯩꯅ ꯆꯨꯝꯗꯧꯕ ꯑꯃ ꯂꯩꯌꯦ꯫ ꯃꯁꯤ ꯅꯤꯄꯥꯁꯦ ꯁꯤꯔꯤꯕꯁꯤ ꯅꯍꯥꯔꯥ ꯑꯍꯜꯂꯥ ꯆꯍꯤ ꯀꯌꯥꯒꯤ ꯑꯣꯏꯔꯁꯅꯣ? ꯏꯕꯨꯡꯉꯣ, ꯃꯗꯨꯒꯤꯗꯤꯅꯦ, ꯆꯍꯤ 44, 45, 50ꯒꯤ ꯂꯣꯟꯅꯤ꯫ ꯅꯈꯣꯏ ꯂꯣꯟꯅꯤꯗ꯫ ꯑꯩ ꯃꯔꯨꯞꯅꯦꯃꯤ, ꯑꯩ ꯏꯇꯥꯎ ꯁꯥꯟꯅꯔꯤꯅꯦꯃꯤ꯫ ꯑꯣ, ꯅꯪꯒꯤ ꯃꯔꯨꯞ ꯑꯣꯏꯔꯦ? ꯑꯣ, ꯃꯥꯏ ꯃꯃꯤꯡꯗꯤ ꯀꯔꯤ ꯀꯧꯏ, ꯈꯨꯔꯥ? ꯃꯃꯤꯡꯗꯣ ꯏꯕꯨꯡꯉꯣ, ꯇꯣꯝꯕ ꯀꯧꯏ꯫ ꯇꯣꯝꯕ, ꯇꯣꯝꯕ ꯀꯧꯏ ꯍꯥꯏꯗ꯭ꯔꯣ ꯑꯩꯅ? ꯃꯥꯏ ꯅꯨꯄꯤꯗꯨ ꯃꯃꯤꯡꯗꯨ ꯂꯩꯇꯣꯟꯗ ꯂꯩꯔꯦꯅꯦ꯫ ꯃꯥꯏ ꯃꯃꯤꯡ, ꯇꯣꯝꯕꯤꯃꯆꯥ, ꯇꯣꯝꯕꯤꯃꯆꯥ꯫ ꯇꯣꯝꯕꯤꯃꯆꯥ, ꯇꯣꯝꯕꯤꯃꯆꯥ ꯍꯥꯏꯗꯨꯅꯦ ꯑꯩꯅ꯫ ꯑꯣ꯫ ꯇꯣꯝꯕꯤꯃꯆꯥꯗꯨ ꯃꯥꯏ ꯅꯨꯄꯤꯅꯦ꯫ ꯃꯥꯏ, ꯑꯗꯨ ꯃꯣꯏ ꯑꯅꯤꯗ ꯂꯩꯕ ꯀꯥꯟꯗ ꯃꯣꯏ ꯃꯤ ꯀꯌꯥ ꯆꯥꯒꯦ? ꯃꯗꯨꯒꯤꯗꯤ ꯏꯕꯨꯡꯉꯣ, ꯃꯣꯏ ꯃꯆꯥ ꯃꯁꯨ ꯑꯝꯇ ꯂꯩꯇꯦꯗ꯫ ꯃꯣꯏ ꯑꯅꯤ ꯈꯛꯇꯅꯤ꯫ ꯑꯅꯤ ꯈꯛꯇ? ꯃꯃꯥ ꯃꯄꯥꯁꯨ ꯂꯩꯇꯦ꯫ ꯐꯩ, ꯐꯩ, ꯑꯩꯅ ꯍꯥꯏꯕꯗ ꯅꯪ ꯊꯥꯖꯗ꯭ꯔꯦꯀꯣ? ꯑꯩꯅ ꯍꯥꯏꯕ ꯊꯥꯖꯗ꯭ꯔꯦꯕ? ꯊꯥꯖꯗꯦ꯫ ꯐꯩ, ꯐꯩ, ꯑꯗꯨꯗꯤ ꯍꯪꯉꯣ꯫ ꯑꯩ ꯋꯥ ꯉꯥꯡꯉꯣꯏ꯫ ꯅꯣꯏ ꯍꯪꯉꯣ꯫ ꯍꯪꯅꯤ꯫ ꯅꯪ ꯈꯪꯗꯕꯩ ꯍꯪꯉꯣ, ꯍꯪꯉꯣ, ꯏꯕꯣ, ꯑꯩ ꯍꯥꯏꯒꯦ꯫ ꯑꯁꯤꯗꯤ ꯅꯪ ꯊꯥꯖꯗꯦ꯫ ꯑꯩ ꯂꯣꯏ ꯍꯪꯒꯦꯀꯣ꯫ ꯍꯪꯉꯣ, ꯍꯪꯉꯣ꯫ ꯑꯁꯤ ꯃꯣꯏ ꯑꯅꯤꯗ ꯆꯥꯕ꯫ ꯑꯅꯤꯗ ꯆꯥꯏ꯫ ꯃꯃꯥ ꯃꯄꯥ ꯑꯝꯇ ꯂꯩꯇꯦ꯫ ꯃꯆꯥ ꯃꯁꯨ, ꯃꯃꯥ ꯃꯄꯥ ꯑꯃꯠꯇ ꯂꯩꯇꯦ꯫ ꯃꯥꯏ ꯅꯤꯄꯥꯁꯦ ꯁꯤꯗꯣꯛꯈ꯭ꯔꯦ꯫ ꯁꯤꯗꯣꯛꯈ꯭ꯔꯦ꯫ ꯑꯗꯨꯗ ꯅꯨꯄꯤ ꯃꯆꯥꯁꯤ ꯃꯊꯟꯇ ꯉꯥꯏꯔꯦꯅꯦ꯫ ꯃꯊꯟꯇ ꯉꯥꯏꯔꯦ꯫ ꯑꯣ, ꯈꯨꯔꯥ ꯅꯨꯡꯉꯥꯏꯇ꯭ꯔꯦꯕꯨ, ꯈꯨꯔꯥꯒꯤ ꯋꯥꯔꯤꯁꯤ ꯇꯥꯕꯗ꯫ ꯀꯔꯤꯒꯤꯅꯣꯅꯦ? ꯅꯨꯄꯤ ꯃꯆꯥꯁꯤꯗꯤ ꯈꯨꯔꯥ ꯌꯥꯝ ꯋꯥꯔꯝꯃꯅꯤꯗ, ꯃꯊꯟꯇꯒ ꯑꯣꯏꯔꯦꯀꯣ꯫ ꯑꯗꯨꯅ ꯃꯥꯗꯤ ꯈꯨꯔꯥ ꯃꯥꯒꯤ ꯆꯦꯡ ꯐꯧ ꯆꯦꯡ ꯆꯥꯛꯇꯤ ꯀꯝꯗꯧꯒꯦꯕꯨ, ꯃꯥ ꯐꯤꯔꯣꯟ ꯁꯥꯖꯕ꯭ꯔꯥ? ꯅꯠꯇ꯭ꯔꯒ ꯂꯩꯀꯥꯏꯒꯤ ꯃꯤꯅ ꯈꯔ ꯈꯔ ꯄꯤꯗꯅ ꯆꯥꯔꯤꯕ꯭ꯔꯥ ꯃꯥꯕꯨ? ꯃꯗꯨꯒꯤꯗꯤꯅꯦ, ꯃꯥꯏ ꯃꯆꯥ ꯃꯁꯨ ꯃꯄꯨꯔꯣꯏꯕꯗꯪ ꯋꯥꯠꯄ, ꯆꯥꯅ ꯊꯛꯅꯕ ꯐꯧꯁꯤꯡ ꯀꯔꯤꯝꯇ ꯋꯥꯠꯇꯦ꯫ ꯏꯃꯥ, ꯂꯧꯁꯤꯡ ꯌꯥꯝ ꯂꯩꯈ꯭ꯔꯕꯖꯥꯠꯅꯤ꯫ ꯃꯆꯤꯟꯖꯥꯛ ꯆꯥꯏꯁꯤꯔꯥ? ꯃꯆꯤꯟꯖꯥꯛ ꯆꯥꯏ꯫ ꯑꯩ ꯏꯅꯥꯛ ꯈꯨꯜꯂꯤ, ꯅꯨꯡꯉꯥꯏꯕ ꯏꯃꯨꯡꯅꯤ ꯍꯥꯏꯔꯦ꯫ ꯅꯪ ꯊꯥꯖꯗꯦ꯫ ꯑꯣ, ꯏꯃꯨꯡꯒꯁꯦ ꯌꯥꯝ ꯅꯨꯡꯉꯥꯏ꯫ ꯏꯁ, ꯃꯌꯨꯝ ꯃꯀꯩꯁꯦ ꯇꯤꯟꯅ ꯄꯨꯡꯉꯧ ꯉꯧꯕ꯫ ꯏꯃꯥ, ꯇꯤꯟꯅ ꯄꯨꯡꯉꯧ? ꯄꯨꯡꯉꯧ ꯉꯧꯕ꯫ ꯑꯗꯒꯤ ꯃꯃꯥꯡ ꯁꯪꯒꯣꯏ, ꯑꯋꯥꯡ ꯁꯪꯒꯣꯏ, ꯆꯨꯝꯃꯤ꯫ ꯃꯈꯥ ꯁꯪꯒꯣꯏ, ꯑꯩ ꯎꯔꯦ꯫ ꯃꯅꯤꯡ ꯁꯪꯒꯣꯏ, ꯃꯊꯛ ꯁꯪꯒꯣꯏ꯫ ꯃꯊꯛ ꯁꯪꯒꯣꯏ, ꯃꯊꯛ ꯁꯪꯒꯣꯏ ꯂꯩꯕ꯭ꯔꯥꯅꯦ? ꯗꯨꯏ ꯇꯂꯥ ꯁꯥꯏ, ꯅꯪ ꯚꯥꯞ ꯇꯥꯗ꯭ꯔꯗꯤ ꯅꯪ ꯋꯥ ꯉꯥꯡꯉꯤ꯫ ꯑꯣ, ꯑꯁ, ꯈꯨꯔꯥ, ꯑꯗꯨꯗꯤ ꯃꯥ ꯌꯥꯝ ꯅꯨꯡꯉꯥꯏ ꯂꯩꯖꯥꯠꯅꯤꯅ꯫ ꯌꯥꯝ ꯅꯨꯡꯉꯥꯏ ꯂꯩ꯫ ꯑꯩꯅ ꯋꯥꯔꯨꯕꯅ ꯀꯅꯥꯝ ꯂꯩꯇꯦ, ꯍꯦꯛ ꯋꯥꯔꯨꯕꯩ ꯋꯥꯅꯤ꯫ ꯏꯕꯨꯡꯉꯣ, ꯏꯕꯨꯡꯉꯣ, ꯏꯕꯨꯡꯉꯣ꯫ ꯑꯣ, ꯃꯥ ꯂꯩꯈꯤꯗ꯭ꯔꯕꯅꯤꯅ꯫ ꯀꯌꯥꯝ ꯀꯨꯏꯔꯦ ꯃꯥ ꯂꯩꯈꯤꯗꯕꯁꯦ? ꯃꯥ ꯂꯩꯈꯤꯗꯕꯁꯤ ꯏꯕꯨꯡꯉꯣ ꯊꯥ ꯑꯃ ꯃꯈꯥꯏ, ꯊꯥ ꯀꯨꯏꯗ꯭ꯔꯤ꯫ ꯀꯨꯏꯗ꯭ꯔꯤꯅ꯫ ꯄꯪꯀꯨꯏ ꯀꯨꯏꯗ꯭ꯔꯤꯗ꯫ ꯄꯪꯀꯨꯏ ꯀꯨꯏꯗ꯭ꯔꯤ꯫ ꯑꯩ ꯑꯝꯇ ꯆꯪꯕꯤꯔꯨꯗ ꯌꯥꯗ꯭ꯔꯦꯕ꯫ ꯑꯩ ꯅꯨꯡꯉꯥꯏꯇꯦ꯫ ꯏꯁ, ꯏꯕꯨꯡꯉꯣ, ꯆꯪꯉꯝꯃꯨꯕ ꯏꯕꯨꯡꯉꯣ, ꯌꯥꯝ ꯍꯔꯥꯎꯖꯅꯤ ꯅꯣꯏ ꯎꯔꯒ꯫ ꯁꯣꯔꯥꯠ ꯆꯠꯍꯧꯗ꯭ꯔꯦ꯫ ꯍꯣꯏ꯫ ꯕꯥꯔꯇꯣꯟꯕꯨꯗꯤ ꯇꯧꯔꯛꯇꯕ꯫ ꯑꯗꯨ ꯆꯪꯉꯝꯗ꯭ꯔꯗꯤ ꯅꯨꯡꯉꯥꯏꯇ꯭ꯔꯦꯗꯣ꯫ ꯕꯥꯔꯇꯣꯟ ꯇꯧꯔꯒꯗꯤ ꯆꯠꯇ꯭ꯔꯁꯨ ꯌꯥꯏꯗꯅ꯫ ꯌꯥꯏ, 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 ꯌꯥꯏ꯫ ꯑꯗꯨꯗ ꯈꯨꯔꯥ ꯃꯥꯅꯗꯤ ꯆꯠꯂꯨꯁꯤ ꯌꯥꯏ, ꯑꯩ ꯇꯟꯕ ꯑꯃ ꯂꯩꯅꯦ꯫ ꯀꯔꯤꯒꯤꯅꯣ? ꯑꯗꯩ ꯀꯣꯟꯊꯣꯡꯗꯨꯅ ꯌꯨꯝꯗꯨꯅ ꯊꯥꯞꯄꯗꯤ ꯑꯩꯈꯣꯏꯗꯤ ꯊꯕꯛ ꯂꯥꯛꯄꯅꯤ, ꯆꯪꯉꯨꯕꯗꯤ ꯅꯨꯡꯉꯥꯏꯖꯗꯕꯗꯣ꯫ ꯏꯕꯨꯡꯉꯣ, ꯑꯗꯨꯒꯤꯗꯤ ꯁꯦ, ꯑꯋꯥꯡ ꯊꯪꯕ ꯁꯨꯝ ꯆꯠꯂꯁꯤ, ꯁꯨꯝ ꯆꯠꯂꯁꯤꯔ꯫ ꯀꯣꯟꯊꯣꯡ ꯑꯃ, ꯑꯅꯤ, ꯑꯍꯨꯝ ꯁꯨꯕꯗꯅꯤ꯫ ꯑꯍꯨꯝ ꯁꯨꯕꯗ ꯂꯩꯔꯦ꯫ ꯑꯍꯨꯝ ꯁꯨꯕꯗ? ꯑꯍꯨꯝ ꯁꯨꯕꯗ ꯑꯩ ꯍꯥꯏꯗꯣꯏꯅꯤ, ꯑꯍꯨꯝ꯫ ꯃꯥꯗꯤ ꯃꯔꯨꯞꯅꯦ, ꯂꯣꯏ ꯈꯪꯉꯦ꯫ ꯑꯩ ꯃꯔꯤ ꯏꯇꯥꯎ ꯁꯥꯔꯅꯤ꯫ ꯑꯗꯨꯗꯤ ꯈꯨꯔꯥ ꯑꯃꯨꯛꯇ ꯍꯪꯒꯦ, ꯍꯔꯥꯎꯅꯤꯅꯦ꯫ ꯏꯕꯨꯡꯉꯣ, ꯏꯕꯨꯡꯉꯣ꯫ ꯈꯨꯔꯥ꯫ ꯈꯨꯔꯥꯅ ꯂꯦꯡꯉꯤꯁꯤꯅ ꯀꯗꯥꯏꯗ? ꯈꯨꯔꯥ ꯀꯗꯥꯏꯗꯅꯣ ꯆꯠꯂꯤꯁꯤꯕꯣ? ꯏꯕꯨꯡꯉꯣ, ꯑꯩꯁꯦ ꯅꯥꯝꯇ ꯂꯥꯏꯔꯤꯛ ꯇꯥꯔꯨꯕꯅꯦ꯫ ꯍꯣꯏ, ꯍꯣꯏ꯫ ꯂꯥꯏꯔꯤꯛ ꯇꯥꯔꯨꯕꯗ ꯅꯥꯝꯗ ꯅꯨꯡꯉꯥꯏꯃꯟꯒ ꯊꯦꯡꯗꯣꯛꯈ꯭ꯔꯦ, ꯌꯨꯝ ꯆꯪꯈ꯭ꯔꯦ꯫ ꯁꯟ ꯃꯆꯥ ꯑꯃꯈꯛ ꯂꯩꯖꯕꯅꯦ, ꯁꯦꯕꯥ ꯆꯠꯆꯕꯅꯤ ꯃꯥ꯫ ꯍꯣꯏ꯫ ꯁꯟꯗꯨ ꯀꯥꯔꯛꯑꯝꯗ꯭ꯔꯦ꯫ ꯑꯣ, ꯑꯗꯨ ꯊꯤꯕ ꯂꯥꯛꯏꯕ? ꯑꯗꯨ ꯊꯤꯒꯦꯅ ꯑꯩ ꯁꯨꯝ ꯉꯥꯏꯈꯣ, ꯁꯟꯗꯣ ꯂꯥꯕ꯭ꯔꯥ ꯑꯃꯣꯝꯂꯥ? ꯏꯕꯨꯡ, ꯑꯃꯣꯝꯅꯤ, ꯑꯃꯣꯝꯅꯤ, ꯑꯃꯣꯝꯅꯤ꯫ ꯑꯃꯣꯝ? ꯑꯃꯣꯝꯅꯤ꯫ ꯁꯟꯗ ꯒꯔꯚ ꯂꯩꯔꯕꯣ? ꯒꯔꯚ ꯂꯩꯔꯦ, ꯒꯔꯚ ꯂꯩꯔꯦ꯫ ꯒꯔꯚ ꯂꯩꯕꯗꯨꯗ ꯃꯆꯥꯗꯣ ꯂꯧꯕꯨꯛꯇꯤ ꯋꯥꯈꯣꯡ ꯃꯤꯒꯤꯗꯩ ꯀꯣꯛꯅ ꯄꯣꯛꯇꯅ ꯃꯆꯥ ꯁꯝꯕꯥ ꯁꯅꯥꯎ ꯄꯣꯏꯔꯒ ꯍꯨꯏꯅ ꯍꯦꯛ ꯂꯥꯛꯄꯤꯒꯗ꯭ꯔꯥ? ꯃꯁꯥꯒ ꯂꯣꯏꯅ ꯀꯐꯨꯠꯇ ꯄꯨꯊꯅ ꯁꯤꯒꯗ꯭ꯔꯥꯅ ꯑꯩ ꯅꯨꯡꯁꯥ ꯆꯤꯡꯅꯗꯤ ꯏꯕꯨꯡꯉꯣ ꯊꯤꯒꯦꯅ꯫ ꯍꯣꯏ, ꯍꯣꯏ꯫ ꯀꯣꯏꯊꯤꯗ ꯅꯣꯏꯅꯤ ꯍꯦꯛ ꯎꯅꯔꯤꯕꯅꯤ ꯏꯕꯨꯡꯉꯣ꯫ ꯈꯨꯔꯥ, ꯁꯟꯗꯨ ꯃꯃꯤꯠ ꯌꯥꯝ ꯇꯥꯡꯕ꯭ꯔꯥ? ꯇꯥꯡꯉꯤ, ꯇꯥꯡꯉꯤ, ꯇꯥꯡꯉꯤ ꯏꯕꯨꯡꯉꯣ, ꯇꯥꯡꯉꯤ꯫ ꯃꯃꯤꯠ ꯌꯦꯠ ꯅꯠꯇ꯭ꯔꯥ? ꯌꯦꯠꯅꯤ, ꯌꯦꯠꯅꯤ, ꯌꯦꯠꯅꯤ꯫ ꯈꯨꯔꯥ꯫ ꯏꯕꯨꯡꯉꯣ, ꯑꯗꯨ ꯂꯣꯏ ꯈꯪꯉꯤꯅ꯫ ꯈꯪꯉꯦ꯫ ꯁꯟ ꯆꯠꯈ꯭ꯔꯦ꯫ ꯁꯟ ꯆꯠꯈ꯭ꯔꯦ, ꯑꯩ ꯎꯍꯧꯔꯦ꯫ ꯎꯍꯧꯔꯦ꯫ ꯃꯆꯨꯗꯕꯨ ꯈꯪꯍꯧꯗ꯭ꯔꯦ ꯑꯩꯁꯨ꯫ ꯀꯔꯤ ꯋꯥꯅꯣꯅꯦ ꯍꯥꯏꯁꯤꯕꯣ? ꯃꯃꯤꯠ ꯅꯥꯝꯁꯨ ꯇꯥꯡꯉꯦ, ꯑꯗꯨ ꯈꯪꯉꯦ꯫ ꯇꯥꯡꯉꯦ, ꯇꯥꯡꯉꯦ, ꯃꯃꯤꯠ ꯌꯦꯠ ꯇꯥꯡꯕꯅꯦ꯫ ꯃꯆꯨꯁꯨ ꯈꯪꯉꯦ꯫ ꯑꯗꯨ ꯀꯔꯣꯝ ꯆꯠꯈꯤ ꯏꯕꯨꯡꯉꯣ? ꯌꯦꯡꯉꯤ, ꯃꯥꯏ ꯁꯤ ꯆꯠꯂꯤꯁꯤꯅꯦ꯫ ꯁꯅꯥꯎ ꯄꯣꯛꯈꯤꯗ꯭ꯔꯤꯌꯦ꯫ ꯇꯨ ꯃꯊꯟ ꯆꯠꯈꯤꯕꯒꯤ ꯈꯣꯡꯒꯨꯜ꯫ ꯑꯣ, ꯁꯅꯥꯎ꯫ ꯁꯅꯥꯎ ꯈꯣꯡꯒꯨꯜ ꯌꯧꯗꯦꯕ? ꯈꯣꯡꯒꯨꯜ ꯌꯧꯗꯦ꯫ ꯍꯣꯏ꯫ ꯑꯗꯨ ꯀꯨꯏꯕꯨ ꯀꯨꯏꯔꯦꯅꯦ ꯆꯠꯈꯤꯕ꯫ ꯀꯨꯏꯔꯦꯗ꯫ ꯈꯨꯔꯥ ꯍꯣꯏꯒꯤ ꯏꯃꯨꯡꯗ ꯄꯣꯠ ꯆꯩ ꯂꯣꯏꯁꯤꯟꯕꯤꯅꯕ, ꯁꯟ ꯂꯧꯁꯤꯟꯕ ꯃꯤ ꯂꯩꯇ꯭ꯔꯗꯤ ꯃꯅꯥ ꯃꯁꯤꯡꯒ ꯆꯥꯊꯣꯛꯑꯝꯗꯅ ꯀꯨꯝꯍꯩ ꯇꯥꯔꯤꯁꯥ꯫ ꯍꯣꯏꯍꯦ, ꯌꯣꯡꯆꯥꯛꯀꯗꯨ ꯂꯣꯏꯅ ꯆꯥꯊꯣꯛꯑꯝꯗꯅ ꯌꯥꯝꯕꯗꯤ ꯏꯕꯨꯡꯉꯣ, ꯑꯃꯨꯛꯇꯪ ꯌꯦꯡꯉꯨ, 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 ꯌꯦꯡꯉꯨ꯫ ꯁꯟꯕꯨ ꯌꯣꯡꯆꯥꯛ ꯆꯥꯕ꯭ꯔꯅꯦ? ꯆꯥꯔ ꯃꯌꯥꯝ ꯊꯥꯕꯗꯣ, ꯐꯖꯅ ꯊꯥꯕꯗꯣ ꯆꯥꯊꯣꯛꯑꯝꯒꯅꯤ꯫ ꯑꯩꯈꯣꯏ ꯅꯣꯛꯄ ꯅꯪꯁꯤꯗꯤ꯫ ꯑꯣ, ꯌꯣꯡꯆꯥꯛ ꯆꯥꯔꯗꯣ? ꯆꯥꯔꯗꯣ꯫ ꯑꯗ ꯑꯩꯅ ꯌꯣꯡꯆꯥꯛꯇ ꯈꯦꯠꯄ ꯌꯥꯕ ꯌꯣꯡꯆꯥꯛꯇꯨꯗ ꯑꯩꯅ ꯁꯤꯔꯗꯤ ꯁꯦꯟꯁꯨ ꯐꯪꯉꯅꯤ꯫ ꯁꯦꯟ ꯐꯪꯒꯅꯤ ꯚꯥꯏ꯫ ꯑꯗꯩ ꯅꯪꯗꯤ ꯐꯤ ꯂꯩꯇꯦ ꯀꯥꯏꯅ ꯏꯟꯊꯝꯃꯤ ꯂꯪꯐꯩ ꯂꯥꯛꯏ ꯀꯥꯏꯅ ꯅꯪꯗꯤ ꯀꯩꯗꯧ ꯊꯧꯁꯥꯗꯤ ꯌꯦꯡꯉꯣ, ꯑꯩꯗꯤ ꯐꯤ ꯑꯃ ꯐꯪꯉꯦꯗꯣ꯫ ꯀꯩꯅꯣ ꯅꯪ ꯅꯍꯥꯟ ꯐꯤ ꯌꯥꯎꯗꯦ ꯑꯗꯨ ꯀꯗꯥꯏ ꯐꯤ ꯂꯩꯒꯦ? ꯑꯗꯨ ꯏꯕꯥꯅꯤ ꯈꯠꯅ ꯀꯤꯁꯤ ꯁꯦꯠꯅ ꯃꯔꯦꯡ ꯃꯥꯟꯗꯩ ꯁꯠꯂꯤꯅꯦ ꯑꯩꯅ꯫ ꯄꯤꯈꯤꯗ꯭ꯔꯕ? ꯀꯩꯗꯧ ꯄꯤꯔꯨꯅꯤ? ꯑꯩꯗꯤ ꯂꯨꯝꯕ ꯍꯧꯔꯦꯗꯣ꯫ ꯑꯩꯉꯣꯟꯗ ꯕꯤꯔꯤ ꯊꯛꯅꯤꯡꯉꯥ ꯊꯛ ꯍꯥꯏꯖꯤꯜꯂꯦ꯫ ꯊꯛꯒꯦꯔꯣ? ꯁꯤ, ꯅꯍꯥꯟꯗꯤ ꯑꯩꯅ ꯑꯝꯇ ꯊꯛꯀꯦ, ꯉꯔꯥꯡꯗꯤ ꯑꯝꯇ ꯊꯛꯀꯦꯕꯨ ꯌꯥꯎꯗꯦꯌꯦ꯫ ꯑꯩ ꯎꯗ꯭ꯔꯒ ꯂꯩꯊꯣꯛ ꯂꯩꯊꯣꯛ ꯊꯛꯏꯅꯤꯅꯦ꯫ ꯌꯥꯎꯗꯦ ꯋꯥꯅꯤ ꯉꯔꯥꯡꯗꯤ꯫ ꯑꯗꯨ ꯍꯧꯖꯤꯛꯅ ꯀꯥꯏ ꯂꯧꯔꯨꯗꯣꯏꯕ? ꯏꯕꯥꯅꯤ ꯈꯠꯅꯗ ꯃꯔꯦ ꯁꯤ ꯈꯠꯅꯔꯝꯗꯥꯏꯗ ꯃꯥꯏ ꯐꯣꯟ ꯇꯧ ꯁꯠꯂꯤꯃꯤꯅꯦ꯫ ꯃꯔꯝ ꯁꯤꯡꯗꯦ꯫ ꯇꯥꯟ ꯆꯥꯏ, ꯄꯩꯁꯥ ꯐꯪꯕꯗꯤ ꯍꯧꯔꯦꯅꯦ꯫ ꯏꯕꯥꯅꯤ ꯁꯦꯟ ꯐꯪꯒꯗꯧꯗ ꯍꯥꯏꯕ꯫ ꯉꯥꯏꯈꯣ꯫ ꯃꯤ ꯊꯦꯡꯅꯗꯅ ꯇꯧꯔꯤ꯫ ꯑꯇꯩ ꯂꯩꯕꯤꯅꯤ ꯊꯛꯄ ꯂꯥꯏꯔꯤ꯫ ꯁꯤ ꯌꯧꯔꯗꯤ ꯅꯪꯁꯨ ꯈꯜꯂꯨ꯫ ꯅꯪꯁꯨ ꯋꯥꯈꯜ ꯂꯩꯕ ꯃꯤꯅꯦꯕ꯫ ꯑꯩ ꯀꯔꯝꯕ ꯈꯨꯊꯧ ꯊꯧꯁꯤꯒꯦ, ꯀꯔꯝꯕ ꯋꯥꯍꯩ ꯍꯥꯏꯔꯨꯁꯤꯒꯦ, ꯑꯗꯩ ꯀꯔꯤꯅ ꯈꯤ ꯐꯖꯒꯗꯒꯦ, ꯋꯥꯍꯩ ꯋꯥꯇꯥꯒꯗꯨ ꯁꯦꯝꯅꯁꯤ, ꯈꯟꯅꯁꯦꯕ꯫ ꯑꯗꯨꯗꯤ ꯚꯥꯏ ꯈꯪꯉꯦ꯫ ꯁꯣꯏꯗꯅꯕ ꯈꯟꯅꯁꯦ꯫ ꯁꯨꯝ ꯇꯧꯁꯤꯁꯦ꯫ ꯂꯥꯛꯁꯣꯝ ꯃꯇꯥꯡꯗ ꯌꯧꯔꯦ꯫ ꯍꯣꯏ, ꯍꯣꯏ, ꯍꯣꯏ꯫ ꯑꯁꯤꯒꯤ ꯃꯐꯝꯁꯦ, ꯃꯁꯤ ꯁꯨꯝ ꯑꯅꯧꯕꯅꯤ ꯍꯥꯏꯗꯥꯏ? ꯑꯅꯧꯕꯅꯤ꯫ ꯊꯥ ꯑꯃꯒ ꯃꯈꯥꯏꯔꯣꯝ ꯉꯥꯏꯔꯤꯕ, ꯀꯨꯏꯗ꯭ꯔꯤꯑꯕ꯫ ꯍꯣꯏ, ꯍꯣꯏ꯫ ꯃꯁꯤ ꯁꯨꯝ ꯇꯧꯁꯤ, ꯏꯕꯥꯅꯤ ꯆꯪꯕ ꯍꯣꯒꯥꯏꯔꯕ꯫ ꯇꯧꯈꯥꯏꯔꯕ꯫ ꯍꯣꯒꯥꯏꯔꯕ꯫ ꯍꯣꯒꯥꯏꯔꯕ꯫ ꯑꯗꯨꯒ ꯃꯅꯨꯡ ꯑꯁꯤꯗ ꯅꯪꯁꯦ ꯐꯖꯅ ꯐꯨꯝꯖꯤꯜꯂꯕ꯫ ꯌꯥꯔꯣꯏꯗꯕ ꯅꯪ꯫ ꯀꯔꯤꯒꯤꯅꯣ? ꯁꯣꯔ ꯊꯤꯡ ꯁꯤꯔꯣꯏꯗ꯭ꯔꯣ ꯏꯕꯣ? ꯁꯣꯔ ꯊꯤꯡꯗꯅ꯫ ꯀꯩꯅꯣ ꯃꯈꯨꯜ ꯑꯃ ꯈꯥꯛꯀꯗꯧꯅꯤ ꯀꯩꯅꯣꯅꯦ꯫ ꯁꯣꯔ ꯑꯃ ꯐꯥꯁꯦꯕ꯫ ꯑꯗꯨꯅꯦ꯫ ꯑꯗꯨꯗꯒꯤ ꯅꯪ ꯂꯩꯍꯧꯔꯕ꯫ ꯑꯗꯒꯤ ꯑꯩꯅ ꯄ꯭ꯔꯕꯠ ꯆꯠꯂꯒ ꯍꯧꯖꯤꯛꯀꯤ ꯅꯨꯄꯤ ꯃꯆꯥꯁꯦ, ꯀꯔꯤ, ꯇꯣꯝꯕꯤꯟꯆꯥ, ꯇꯣꯝꯕꯤꯟꯆꯥ꯫ ꯃꯣꯏ ꯏꯃꯨꯡꯗ ꯆꯪꯉꯕ꯫ ꯈꯪꯉꯦꯗꯅ? ꯈꯪꯉꯦ, ꯅꯪꯒꯤ ꯑꯩ ꯚꯥꯞ ꯇꯥꯔꯦ꯫ ꯀꯩꯅꯣ? ꯃꯥꯏꯕꯒꯤ ꯂꯣꯟꯗ꯫ ꯃꯥꯏꯕꯒꯤ ꯂꯣꯟꯗ, ꯃꯥꯏꯕꯒꯤ ꯂꯣꯟꯗ꯫ ꯍꯣꯏ, ꯀꯥꯟꯗꯦ꯫ ꯑꯩꯅ ꯃꯥ ꯀꯧꯊꯣꯔꯛꯀꯗꯣꯏꯅꯤꯀꯣ, ꯈꯪꯕ꯭ꯔꯥ? ꯅꯪ ꯃꯤ ꯑꯝꯇ ꯌꯦꯡꯉꯨ꯫ ꯃꯤ ꯌꯦꯡꯒꯦ꯫ ꯇꯧꯈꯥꯏꯌꯨ꯫ ꯍꯣꯏ, ꯇꯧꯈꯥꯏꯌꯨꯅꯦ, ꯍꯥꯏ, ꯇꯧꯈꯥꯏꯌꯨꯅꯦ꯫ ꯉꯥꯏꯈꯣ, ꯑꯩ, ꯑꯩ, ꯑꯩ꯫ ꯕꯣꯡ, ꯕꯣꯡ ꯆꯠꯂꯤ꯫ ꯂꯩꯉꯣꯏ ꯉꯥꯛꯇꯅꯤ꯫ ꯑꯩ ꯃꯤ ꯌꯦꯡꯒꯦꯀꯣ꯫ ꯃꯤ ꯂꯥꯛꯑꯒ ꯀꯔꯤ? ꯂꯥꯛꯑꯒ ꯇꯥꯜꯂꯣ꯫ ꯂꯥꯛꯑꯒ ꯇꯥꯜꯂꯣ꯫ ꯑꯁ, ꯚꯥꯏ, ꯌꯥꯗꯣꯔꯦ꯫ ꯑꯣ ꯚꯥꯏ! ꯑꯣ ꯚꯥꯏ! ꯂꯥꯛꯑꯕ꯭ꯔꯣ, ꯂꯥꯛꯑꯕ꯭ꯔꯣ? ꯃꯤ ꯂꯥꯛꯇꯦꯍꯦ꯫ ꯂꯥꯛꯇꯦꯌꯦ? ꯅꯪ ꯇꯥꯂꯛꯏꯗꯣ ꯂꯥꯛꯇꯕꯩꯔꯥ? ꯂꯥꯛꯇꯕꯩꯅꯦ꯫ ꯍꯣꯔꯦꯟꯕꯨꯗꯤ ꯂꯥꯛꯄꯩ ꯇꯥꯂꯧꯀꯣ꯫ ꯐꯖꯅ ꯍꯣꯒꯥꯏꯌꯨ ꯚꯥꯏ, ꯑꯩ ꯃꯤ ꯌꯦꯡꯒꯦ꯫ ꯆꯪꯕ ꯌꯥꯕ꯭ꯔꯥ ꯌꯦꯡꯉꯨꯅꯦ꯫ ꯚꯥꯏ, ꯍꯥꯎ꯫ ꯆꯪꯕꯗꯤ ꯌꯥꯗꯣꯔꯦꯍꯦ꯫ ꯌꯥꯗꯣꯔꯦ? ꯌꯥꯗꯣꯔꯦ꯫ ꯑꯁ, ꯑꯗꯨꯗꯤ ꯅꯪ ꯒ꯭ꯌꯥꯟ ꯇꯥꯅ ꯆꯪꯉꯨꯀꯣ꯫ ꯌꯥꯅꯤ, ꯆꯪꯕ ꯌꯥꯅꯤ꯫ ꯆꯪꯉꯣ, ꯆꯪꯉꯣ꯫ ꯃꯤ ꯂꯥꯛꯇ꯭ꯔꯤꯉꯩꯗ ꯆꯪꯍꯧꯔꯣ꯫ ꯑꯗꯨꯗꯤ ꯅꯪ ꯂꯩꯕꯥꯛꯇꯣ ꯈꯣꯠꯆꯜꯂꯛꯑꯣ꯫ ꯂꯩꯕꯥꯛ ꯅꯦꯠꯁꯜꯂꯛꯀꯦ ꯑꯀꯣꯏꯕꯁꯦꯀꯣ꯫ ꯉꯥꯏꯈꯣ, ꯐꯤꯗꯨꯒ ꯈꯨꯝꯖꯤꯟꯈꯤꯁꯦ, ꯉꯥꯏꯈꯣ, ꯍꯥꯟꯅ ꯑꯗꯨ ꯅꯦꯠꯁꯜꯂꯛꯑꯣ꯫ ꯐꯤꯗꯨꯃ ꯄꯤꯔꯝꯒꯦꯔꯣ? ꯀꯗꯥꯏ ꯌꯥꯗꯒꯦ? ꯁꯤ ꯌꯥꯎꯗ꯭ꯔꯗꯤ ꯑꯩ ꯅꯥꯀꯣꯡꯗ ꯎꯐꯨꯟ ꯆꯪꯉꯣꯏꯗ꯭ꯔꯣ? ꯑꯁ, ꯅꯨꯡꯉꯥꯏꯈꯤꯗ꯭ꯔꯦꯗ, ꯑꯗꯨ ꯈꯛꯇꯪ ꯐꯪꯉꯦꯅ ꯇꯧꯔꯒ ꯅꯪꯅ ꯄꯥꯏꯁꯟꯈ꯭ꯔꯗꯤ꯫ ꯐꯔꯦ, ꯐꯔꯦ, ꯆꯪꯉꯨꯀꯣ꯫ ꯑꯩ ꯑꯀꯣꯏꯕꯁꯤ ꯅꯦꯠꯁꯜꯂꯛꯀꯦꯀꯣ꯫ ꯑꯣ, ꯌꯦꯡꯉꯣ, ꯌꯦꯡꯉꯣ, ꯑꯩ ꯅꯦꯠꯁꯜꯂꯛꯏꯗꯣ꯫ ꯌꯥꯔꯦ, ꯚꯥꯏ꯫ ꯀꯩꯗꯧꯔꯒꯦ? ꯀꯟꯃꯜꯂꯦ꯫ ꯑꯦꯔꯥ꯫ ꯑꯦꯔꯥ, ꯑꯁꯤꯕꯅꯕꯨ ꯑꯗꯨꯝ ꯈꯥꯡꯉꯨ ꯀꯩꯅꯣꯅꯦ꯫ ꯅꯦꯠꯁꯜꯂꯛꯀꯦ, ꯚꯥꯏ꯫ ꯑꯣ, ꯚꯥꯏ꯫ ꯑꯩ ꯁꯣꯔ ꯊꯤꯡꯗꯣꯔꯦ ꯅꯪ꯫ ꯌꯥꯔꯕꯣ? ꯌꯥꯔꯦ, ꯌꯥꯔꯦ꯫ ꯑꯗꯨ ꯚꯥꯏ ꯌꯦꯡꯉꯣ꯫ ꯑꯣ, ꯕꯤꯅꯥ ꯗꯦꯕꯤꯗꯣ ꯑꯝꯇ ꯊꯥꯖꯤꯜꯂꯝꯃꯣ꯫ ꯕꯤꯅꯥ ꯗꯦꯕꯤꯗꯣ? ꯕꯤꯅꯥ ꯗꯦꯕꯤꯗꯣ ꯑꯩ ꯊꯥꯖꯤꯜꯂꯝꯒꯦ ꯚꯥꯏ꯫ ꯉꯥꯏꯈꯣꯀꯣ, ꯕꯤꯅꯥꯁꯦ ꯑꯃꯨꯛꯇ ꯐꯨꯈꯤꯒꯦ꯫ ꯒ꯭ꯌꯥꯟ ꯇꯥꯅ ꯂꯩꯌꯨꯀꯣ ꯅꯪ꯫ ꯑꯇꯩꯗꯁꯨ ꯍꯧꯔꯦ ꯌꯦꯡꯉꯣ꯫ ꯍꯥ? ꯈꯔ ꯐꯕ ꯃꯥꯜꯂꯦ꯫ ꯑꯇꯩꯗꯤ ꯌꯦꯡꯒꯦ ꯍꯥ꯫ ꯅꯨꯡꯗꯥꯡꯅꯤ ꯎꯔꯣꯏꯌꯦ, ꯇꯦꯔꯥ ꯄꯥꯏꯕꯤꯔꯁꯨ ꯌꯥꯅꯤꯌꯦ꯫ ꯚꯥꯏ, ꯍꯥ? ꯌꯦꯡꯉꯣ, ꯑꯩ ꯋꯥ ꯑꯃ ꯍꯥꯏꯒꯦ꯫ ꯅꯪꯅꯦ, ꯃꯅꯨꯡ ꯑꯁꯤꯗꯅꯦ ꯐꯖꯅ ꯀꯨꯟꯅ ꯂꯩꯌꯨꯀꯣ꯫ ꯀꯩꯅꯣꯁꯦ, ꯕ꯭ꯔꯤꯅꯥ ꯗꯦꯕꯤꯗꯣ ꯇꯥꯟ ꯆꯥꯕ ꯂꯩꯔꯒ ꯑꯩ ꯍꯣꯔꯦꯟ ꯊꯥꯔꯛꯑꯒꯦ꯫ ꯍꯧꯖꯤꯛꯇꯤ ꯂꯩꯇ꯭ꯔꯦ ꯚꯥꯏ꯫ ꯃꯇꯥꯡꯁꯦ ꯃꯣꯏ ꯂꯣꯏ ꯐꯨꯗꯣꯛꯈ꯭ꯔꯦ꯫ ꯁꯟ ꯆꯥꯕ꯭ꯔꯣ? ꯑꯗꯣ, ꯈꯪꯗꯦ, ꯁꯟ ꯆꯥꯕ꯭ꯔꯣ? ꯑꯣ, ꯄꯩꯁꯥꯗꯣ ꯈꯔ ꯄꯥꯎꯍꯜꯂꯨꯀꯣ꯫ ꯑꯣ, ꯚꯥꯏ! ꯑꯧ! ꯑꯩꯅ ꯀꯧꯕ ꯇꯥꯕ꯭ꯔꯣ? ꯇꯥꯗ꯭ꯔꯒ ꯑꯃꯨꯛ ꯈꯨꯝꯃꯛꯀꯗ꯭ꯔꯣ? ꯑꯣ, ꯑꯗꯣ ꯅꯪ ꯂꯩꯔꯝꯈꯣꯀꯣ꯫ ꯂꯩꯇ꯭ꯔꯗꯤ ꯀꯗꯥꯏ ꯆꯠꯇꯣꯏꯅꯣ ꯑꯩꯕꯣ? ꯑꯗꯣ ꯑꯗꯣ ꯑꯩ ꯑꯃꯨꯛꯇ ꯆꯪꯉꯨꯈꯤꯒꯦ꯫ ꯑꯧ꯫ ꯑꯣ, ꯚꯥꯏ꯫ ꯀꯧꯕ꯭ꯔꯣ? ꯀꯧꯗ꯭ꯔꯒ ꯈꯨꯝꯃꯩ ꯀꯔꯤꯒꯤꯅꯣ? ꯑꯣ, ꯍꯥꯏꯌꯣ, ꯍꯥꯏꯌꯣ꯫ ꯄꯩꯁꯥꯗꯣ ꯄꯧꯍꯜꯂꯣ꯫ ꯑꯦ, ꯁꯣꯏꯔꯣꯏ, ꯑꯗꯨꯒꯤꯗꯤ ꯁꯣꯏꯔꯣꯏ꯫ ꯍꯣꯔꯦꯟ ꯑꯩꯅ ꯉꯥꯡꯉꯛꯄ ꯋꯥꯒꯤ ꯃꯇꯨꯡ ꯏꯟꯅ ꯈꯨꯝꯃꯛꯎꯀꯣ꯫ ꯍꯣꯏ, ꯍꯣꯏ꯫ ꯂꯩꯍꯧꯔꯣ꯫ ꯍꯣꯏ꯫ ꯍꯣ, ꯀꯧꯈ꯭ꯔꯕꯣ? ꯀꯧꯋꯦ꯫ ꯀꯔꯤꯅꯣ? ꯑꯣ, ꯈꯔ ꯊꯨꯅ ꯍꯟꯗꯣꯔꯛꯑꯣ꯫ ꯑꯣ, ꯀꯔꯤꯒꯤꯅꯣ? ꯁꯟ ꯑꯉꯥꯎꯕ ꯂꯥꯛꯑꯒ ꯃꯁꯤ ꯐꯦꯡꯖꯤꯜꯂꯔꯗꯤ꯫ ꯂꯥꯛꯀꯦ, ꯂꯥꯛꯀꯦ, ꯑꯩ ꯄꯔꯞ ꯂꯥꯛꯀꯦ꯫ ꯑꯋꯥꯡ ꯊꯪꯕ ꯀꯣꯟꯊꯣꯡ ꯑꯍꯨꯝꯁꯨꯕ꯫ ꯑꯣ, ꯑꯁꯣꯝ ꯆꯪꯉꯒꯦ꯫ ꯌꯥꯝꯅ ꯇꯤꯟꯒ ꯀꯨꯞꯇꯨꯅ ꯌꯥꯝ ꯅꯨꯡꯉꯥꯏ ꯌꯥꯏꯐꯕ ꯏꯃꯨꯡꯁꯤ ꯁꯣꯏꯕ ꯇꯥꯔꯦ꯫ ꯕꯁ, ꯃꯁꯤꯗꯩꯗ ꯀꯧꯔꯒ ꯍꯪꯒꯦ꯫ ꯑꯣ, ꯏꯃꯨꯡꯁꯤꯕꯨ ꯀꯅꯥ ꯀꯅꯥ ꯂꯩꯒꯦ? ꯑꯣ, ꯀꯅꯥ ꯑꯣꯏꯕꯤꯔꯕꯅꯣ? ꯃꯤꯒ ꯂꯩꯔꯗꯤ ꯑꯃꯨꯛꯇ ꯂꯦꯡꯊꯣꯛꯄꯤꯔꯛꯎꯕ, ꯌꯨꯝꯕꯨ ꯂꯩꯔꯗꯤ꯫ ꯇꯥꯗ ꯀꯔꯤ ꯊꯕꯛꯀꯤ? ꯑꯩꯃ, ꯏꯕꯦꯝꯃ꯫ ꯇꯥꯗ꯫ ꯏꯃꯨꯡ ꯑꯁꯤꯒꯤ ꯃꯤꯔꯣ? ꯏꯃꯨꯡ ꯑꯁꯤꯒꯤ ꯃꯤꯅꯤ꯫ ꯑꯣ, ꯅꯨꯡꯉꯥꯏꯖꯔꯦ꯫ ꯑꯩ ꯀꯔꯤꯒꯨꯝꯕ ꯋꯥꯐꯝ ꯑꯃꯒꯤ ꯁꯨꯝ ꯆꯠꯊꯣꯛꯆꯔꯛꯄꯅꯤ, ꯏꯕꯦꯝꯃ꯫ ꯇꯥꯗ꯫ ꯏꯕꯦꯝꯃ꯫ ꯐꯤꯔꯥ ꯁꯨꯝ ꯂꯦꯡꯖꯟꯕꯤꯌꯨ ꯌꯥꯅꯤꯌꯦ꯫ ꯌꯥꯏ, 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 ꯏꯕꯦꯝꯃ, ꯌꯥꯏ, ꯂꯧꯊꯣꯛꯄꯤꯔꯨꯅ꯫ ꯌꯥꯅꯤ, ꯌꯥꯅꯤ꯫ ꯑꯁꯤ ꯏꯕꯦꯝꯍꯣꯏꯒꯤ ꯏꯃꯨꯡꯁꯤꯗꯤ ꯀꯔꯤꯅꯣ, ꯗꯥꯔꯤꯒꯁꯤꯡꯁꯤꯗꯤ ꯐꯖꯅ ꯂꯩꯁꯨꯒ ꯀꯥꯔꯗꯅ ꯌꯥꯝ ꯐꯖꯅ ꯍꯣꯠꯅꯔꯦꯗꯅ꯫ ꯀꯗꯥꯏꯗꯒꯤ ꯋꯥꯅꯣ ꯇꯥꯗ? ꯅꯨꯡꯉꯥꯏ ꯌꯥꯏꯐꯕ ꯍꯥꯏꯗꯣ, ꯅꯨꯡꯉꯥꯏ ꯌꯥꯏꯐꯕ ꯍꯥꯏꯗꯣ꯫ ꯑꯗꯨ ꯏꯕꯦꯝꯃ, ꯏꯕꯨꯡꯅꯦ꯫ ꯍꯣꯏ꯫ ꯐꯛ ꯃꯥꯡꯒꯣꯜꯗ ꯀꯥꯔ ꯐꯝ ꯌꯥꯗ꯭ꯔꯥ? ꯌꯥꯅꯤ, ꯌꯥꯅꯤ꯫ ꯁꯨꯝ ꯍꯩꯇꯣꯛꯁꯦ, ꯋꯥꯔꯤ ꯁꯥꯒꯦ ꯇꯧꯅꯤ, ꯏꯕꯨꯡ꯫ ꯀꯣ? ꯀꯔꯤ? ꯌꯨꯝꯁꯤꯕꯨ ꯑꯩꯈꯣꯏꯒꯤ ꯚꯥꯏ ꯇꯣꯝꯕꯒꯤ ꯌꯨꯝ ꯅꯠꯇ꯭ꯔꯣ? ꯃꯥꯅꯤ, ꯃꯥꯅꯤ꯫ ꯃꯥꯅꯦ? ꯍꯣꯏ꯫ ꯍꯣꯏꯅꯦ, ꯑꯩꯕꯨ ꯀꯨꯏꯃꯜꯂꯗꯅ ꯚꯥꯕ ꯏꯇꯥ ꯇꯥꯗ꯭ꯔꯕꯅꯤꯅꯦ, ꯏꯕꯦꯝꯃ꯫ ꯑꯗꯨ ꯇꯧꯕꯅꯦ, ꯏꯕꯦꯝꯃꯒꯤ ꯃꯤꯡꯗꯨꯕꯨ? ꯇꯣꯝꯕꯤꯝꯆꯥ ꯀꯧꯖꯩ꯫ ꯇꯣꯝꯕꯤꯝꯆꯥ! ꯍꯣꯏ, ꯇꯣꯝꯕꯤꯝꯆꯥꯗꯤ ꯅꯪ ꯑꯣꯏꯔꯤꯅꯤ ꯅꯠꯇ꯭ꯔꯥ? ꯃꯥꯅꯤ, ꯃꯥꯅꯤ꯫ ꯍꯣꯏꯅꯦ, ꯍꯣꯏꯅꯦ, ꯑꯩ ꯏꯀꯥꯎ ꯀꯥꯎꯔꯦ꯫ ꯅꯪꯁꯨ ꯀꯥꯎꯔꯝꯃꯅꯤ ꯑꯩꯕꯨꯗꯤ꯫ ꯀꯨꯏꯔꯦꯗꯣ ꯎꯅꯗ꯭ꯔꯤꯁꯦ, ꯏꯕꯦꯝꯃ, ꯑꯩꯈꯣꯏꯅ ꯎꯅꯗ꯭ꯔꯤꯁꯦ꯫ ꯇꯥꯗ, ꯊꯣꯏꯗꯣꯛꯄ ꯅꯤꯡꯁꯤꯡꯕ ꯊꯣꯛꯇ꯭ꯔꯦꯕ꯫ ꯊꯣꯛꯑꯔꯣꯏꯍꯦ, ꯈꯪꯉꯦ, ꯅꯨꯡꯉꯥꯏ ꯌꯥꯏꯐꯕꯅ ꯃꯤꯒꯤ ꯑꯋꯥꯕ ꯈꯪꯗꯦ ꯍꯥꯏꯕꯗꯣ꯫ ꯀꯩꯅꯣꯅꯦ, ꯏꯃꯥ ꯏꯕꯦꯝꯃ, ꯃꯇꯝ ꯑꯃꯗ ꯅꯣꯏ, ꯑꯩ ꯃꯔꯨꯞꯇꯨꯒ ꯑꯩꯈꯣꯏ ꯑꯅꯤ ꯅꯣꯏꯗ ꯌꯥꯝ ꯇꯣꯏꯅ ꯂꯥꯛꯏꯗ꯫ ꯍꯩꯃꯥ, ꯀꯥꯗ ꯑꯩꯈꯣꯏꯗꯒ ꯂꯥꯛꯑꯝꯃꯦ꯫ ꯁꯤ ꯅꯣꯏꯅꯒ ꯏꯁꯤꯡ ꯀꯜꯂꯒ ꯄꯤꯊꯛꯈꯤꯕꯗꯣ꯫ ꯑꯩꯈꯣꯏ ꯅꯨꯃꯤꯠ ꯍꯞꯇꯥ ꯑꯃ ꯋꯥꯔꯤ ꯂꯣꯏ꯫ ꯅꯨꯡꯁꯤꯗ ꯅꯣꯔꯣꯛ ꯇꯥꯒꯦ ꯁꯩꯇꯥ꯫ ꯀꯨꯏꯔꯦ ꯎꯅꯗꯕ ꯏꯕꯦꯝꯃꯀꯣ꯫ ꯀꯨꯏꯔꯦꯕꯣ ꯇꯥꯗ ꯑꯗꯨꯗꯤ꯫ ꯑꯗꯣ ꯁꯨꯝꯗꯧꯕꯅꯦ, ꯑꯩ ꯊꯕꯛ ꯆꯠꯆꯔꯨꯕꯅꯦ꯫ ꯑꯗꯨꯗ ꯑꯩ ꯃꯔꯨꯞꯇꯣ ꯑꯝꯇ ꯎꯅꯖꯒꯦ ꯂꯥꯛꯄ꯫ ꯃꯔꯨꯞꯇꯣ ꯑꯝꯇ ꯀꯧꯊꯣꯛꯄꯤꯔꯛꯑꯣ, ꯋꯥꯔꯤ ꯁꯥꯒꯦ꯫ ꯑꯩ ꯃꯥꯡꯒꯣꯜꯗ ꯐꯝ ꯅꯨꯡꯉꯥꯏꯇꯦ, ꯁ꯭ꯋꯥꯏꯗ ꯐꯝꯖꯔꯒꯦ꯫ ꯍꯔꯦ ꯀ꯭ꯔꯤꯁꯅ꯫ ꯀꯩꯗꯧꯔꯦ? ꯅꯠꯇꯦ, ꯏꯕꯨꯡꯒꯤ ꯋꯥꯁꯤꯗ ꯀꯔꯤ ꯀꯥꯏꯕ ꯅꯨꯡꯉꯥꯏꯇꯕ ꯌꯥꯎꯒꯦ? ꯑꯃꯨꯛꯇ ꯇꯥꯛꯄꯤꯌꯨ, ꯏꯕꯦꯝꯃ꯫ ꯑꯃꯨꯛꯇ ꯍꯥꯏꯕꯤꯌꯨ꯫ ꯇꯥꯗ꯫ ꯏꯕꯦꯝꯃ꯫ ꯇꯥꯗꯒꯤ ꯃꯔꯨꯞ ꯑꯗꯨ ꯂꯩꯈꯤꯗ꯭ꯔꯦ, ꯇꯥꯗ꯫ ꯂꯩꯈꯤꯗ꯭ꯔꯦ? ꯍꯣꯏ꯫ ꯀꯔꯤꯅꯣꯅꯦ ꯍꯥꯏꯔꯦ? ꯁꯤꯔꯦ ꯍꯥꯏꯕꯩ ꯋꯥꯅꯤꯅꯦ, ꯏꯕꯦꯝꯃ꯫ ꯍꯣꯏ, ꯇꯥꯗ꯫ ꯑꯁ, ꯑꯔꯦ, ꯑꯔꯦ, ꯑꯣꯟꯊꯣꯛꯄꯅꯤꯗ꯫ ꯃꯪꯒꯨꯝꯕ ꯋꯥꯁꯤ ꯌꯥꯝ ꯇꯥꯈ꯭ꯔꯦꯗꯀꯣ꯫ ꯑꯣ, ꯀꯌꯥꯝ ꯀꯨꯏꯔꯦ, ꯏꯕꯦꯝꯃ? ꯊꯥ ꯑꯃ ꯃꯈꯥꯏꯔꯣꯝ ꯐꯥꯖꯤꯜꯂꯛꯏ꯫ ꯑꯦꯔꯥ, ꯑꯗꯨꯗꯤ ꯅꯪꯁꯨ ꯈꯤꯇꯪ ꯚꯥꯞꯇꯨ ꯅꯨꯡꯉꯥꯏꯇ꯭ꯔꯦꯗ꯫ ꯀꯩꯗꯧꯒꯦ, ꯅꯤꯃꯟꯇ꯭ꯔꯣꯟ ꯑꯝꯇꯁꯨ ꯄꯤꯔꯛꯎ, ꯁꯦꯒ ꯃꯥꯏꯒ ꯅꯗꯤ ꯉꯝꯖꯕ ꯁꯦꯕꯥ ꯈꯤꯇꯪꯁꯨ ꯇꯧꯖꯒꯅꯤ꯫ ꯑꯩꯗꯤ ꯏꯕꯦꯝꯃ ꯀꯣꯏꯅ ꯆꯠꯄ ꯃꯤꯅꯤꯅ ꯑꯗꯨꯒ ꯑꯗꯥꯒꯁꯦ ꯇꯥꯗ꯭ꯔꯕꯅꯤꯅꯦ꯫ ꯇꯥꯗ, ꯋꯥꯔꯧꯕꯤꯕ ꯌꯥꯗꯦꯀꯣ꯫ ꯅꯆꯟꯅ ꯈꯪꯖꯍꯧꯗꯅ ꯇꯧꯖꯍꯧꯗ꯭ꯔꯦ ꯇꯥꯗ, ꯋꯥꯔꯧꯕꯤꯒꯅꯨꯀꯣ꯫ ꯐꯔꯦ, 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 ꯏꯕꯦꯝꯃ꯫ ꯚꯥꯞ ꯑꯗꯨ ꯀꯩꯁꯨ ꯁꯥꯎꯗꯦ꯫ ꯀꯔꯃ ꯐꯖꯅ ꯁꯣꯟꯕ꯭ꯔꯥ? ꯀꯔꯃ ꯐꯖꯅ ꯑꯗꯨꯝ ꯍꯣꯠꯅꯖꯒꯦ꯫ ꯂꯣꯏꯔꯦ꯫ ꯀꯔꯃ ꯐꯖꯅ ꯁꯣꯟꯒꯦꯀꯣ, ꯃꯗꯨꯅ ꯏꯕꯨꯡ ꯄꯨꯡꯄꯦꯟ ꯄꯦꯜꯂꯕꯅꯤ, ꯏꯕꯦꯝꯃ ꯀꯣ꯫ ꯃꯔꯝꯗꯤ ꯑꯩ ꯉꯝꯍꯧꯗ꯭ꯔꯦ꯫ ꯀꯔꯃꯙꯥꯔꯤ ꯍꯥꯏꯕꯁꯤ, ꯏꯕꯦꯝꯃ, ꯏꯃꯨꯡ ꯃꯅꯨꯡꯒꯤ ꯁꯤꯕ ꯅꯥꯕ ꯊꯣꯛꯏꯕꯁꯦ ꯑꯋꯥꯕꯅꯤꯅꯦ꯫ ꯃꯔꯝꯗꯤ ꯀꯔꯤꯒꯤꯅꯣ ꯍꯥꯏꯗ, ꯏꯃꯨꯡꯒꯤ ꯂꯩꯇꯕꯗꯨꯒꯤ ꯈꯟꯒꯗ꯭ꯔꯥ, ꯑꯁꯤꯕ ꯃꯥꯒꯤ ꯈꯟꯒꯗ꯭ꯔꯥ, ꯃꯌꯥꯝ ꯂꯥꯛꯄꯒꯤꯕꯨ ꯈꯟꯒꯗ꯭ꯔꯥ? ꯏꯍꯦ, ꯌꯨꯝꯕꯨꯗꯤ ꯄꯨꯡꯉꯥꯎ ꯉꯥꯎꯕꯅꯤꯅꯦ, ꯏꯕꯦꯝꯃ ꯀꯣ꯫ ꯃꯥꯅꯤ, ꯃꯥꯅꯤ꯫ ꯑꯗ ꯏꯕꯨꯡꯁꯨ, ꯏꯕꯦꯝꯃ, ꯁꯨꯃꯥꯏꯅ ꯁꯤꯔꯝꯃꯅꯤ, ꯁꯨꯃꯥꯏꯅ ꯅꯥꯒꯅꯤ, ꯂꯩꯔꯝꯈꯤꯅꯤ ꯈꯣꯠꯅꯤ, ꯑꯩꯁꯨ ꯈꯪꯕ ꯅꯠꯇꯦ, ꯑꯗꯣ ꯂꯝꯅ ꯇꯥꯝꯅꯈꯤꯕꯅꯤꯅ꯫ ꯍꯔꯦ, ꯍꯔꯦ, ꯅꯨꯄꯤ ꯃꯆꯥ ꯅꯨꯡꯉꯥꯏꯇꯦ꯫ ꯑꯗꯨ ꯑꯩ ꯃꯔꯨꯞꯇꯨꯅ ꯑꯩꯒꯤ ꯋꯥꯒꯗꯤ ꯀꯔꯤ ꯀꯔꯤ ꯄꯜꯂꯝꯃꯤ? ꯀꯔꯤꯁꯨ ꯊꯣꯏꯗꯣꯛꯄꯗꯤ ꯍꯥꯏꯔꯝꯗꯦꯅ꯫ ꯀꯩꯁꯨ ꯍꯥꯏꯔꯝꯗꯦ? ꯀꯔꯤꯁꯨꯝꯕꯧ ꯍꯥꯏꯔꯝꯗꯦꯕꯨ꯫ ꯑꯣ, ꯄꯩꯁꯥ ꯅꯨꯡꯁꯥ ꯇꯣꯜꯂꯤ ꯈꯣꯠꯂꯤ ꯍꯥꯏꯕꯒꯤ ꯋꯥ ꯀꯔꯤꯝꯇ ꯍꯥꯏꯅꯗꯦ? ꯀꯔꯤꯃ ꯄꯜꯂꯝꯗꯦꯕꯨ꯫ ꯚꯥꯏ, ꯑꯗꯨꯐꯥꯎꯗꯤ ꯅꯪꯁꯨ ꯐꯖꯗꯕ ꯑꯃ ꯌꯥꯎꯔꯦꯕ꯫ ꯇꯥꯗ, ꯀꯩꯗꯧꯔꯕꯒꯤꯅꯦ? ꯏꯕꯦꯝꯃ, ꯃꯔꯨꯞ ꯑꯃꯒꯤ ꯃꯐꯝꯗ ꯃꯔꯨꯞ ꯑꯃꯅ ꯃꯤꯇ꯭ꯔꯗꯤ ꯍꯦꯛ ꯑꯣꯏꯕ ꯀꯥꯏꯗꯣ ꯅꯨꯡꯉꯥꯏꯇꯕ ꯍꯋꯥꯅꯤꯕ꯫ ꯇꯥꯗ, ꯀꯩꯗꯧꯔꯕꯒꯤ ꯍꯥꯏꯕꯤꯔꯤ ꯋꯥꯁꯤꯕꯨ? ꯏꯕꯦꯝꯃ, ꯋꯥꯔꯤꯁꯤ ꯅꯪꯉꯣꯟꯗ ꯁꯥꯗꯣꯛꯄꯗ ꯅꯨꯡꯉꯥꯏꯔꯔꯣꯏꯗ꯫ ꯑꯩ ꯆꯠꯄꯨ ꯆꯠꯂꯁꯤꯔꯥ? ꯑꯗꯨꯕꯨ ꯏꯕꯦꯝꯃ, ꯁꯤꯅꯤ ꯋꯥ ꯑꯃ ꯈꯟꯅꯁꯤ꯫ ꯑꯇꯩ ꯅꯠꯇꯦꯅꯦ꯫ ꯑꯩ ꯃꯔꯨꯞꯇꯨ ꯑꯩꯒ ꯂꯝꯕꯤ ꯆꯠꯄꯗ ꯑꯩ ꯅꯣꯡꯃ ꯎꯅꯩꯌꯦ꯫ ꯎꯅꯕꯗ ꯃꯥꯅ ꯀꯔꯤ ꯍꯥꯏ, "ꯚꯥꯏ, ꯅꯪꯗꯤ ꯌꯥꯝ ꯅꯨꯡꯉꯥꯏꯔ ꯃꯥꯜꯂꯦ, ꯑꯩꯗꯤ ꯋꯥꯔꯦꯅꯦ꯫" "ꯀꯔꯤ ꯋꯥꯔꯤꯕ?" ꯚꯥꯏ, ꯌꯨꯝ ꯃꯆꯥ ꯑꯃ ꯁꯥꯖꯜꯂꯨꯔꯦꯅꯦ꯫ ꯌꯨꯝꯁꯤ ꯁꯥꯕ ꯍꯥꯛꯇꯛꯇꯗꯤ ꯌꯥꯝ ꯋꯥꯔꯦ꯫ ꯆꯨꯝꯃꯤ ꯚꯥꯏ, ꯂꯩꯀꯥꯏ ꯌꯨꯝꯂꯣꯟꯅꯕ ꯁꯛ ꯅꯨꯡꯁꯤꯗ꯭ꯔꯗꯤ ꯌꯨꯝ ꯁꯥꯎ ꯏꯟꯁꯤꯜꯂꯤꯒ ꯍꯥꯏꯕ꯫ ꯑꯗꯨꯒ ꯌꯨꯝꯂꯣꯟꯅꯕ ꯁꯛ ꯅꯨꯡꯁꯤꯗꯕ ꯂꯩꯀꯥꯏꯒꯤ ꯃꯤ ꯏꯅꯥꯛ ꯀꯩꯔꯥꯛ ꯈꯔ ꯈꯨꯟꯕ ꯁꯛ ꯅꯨꯡꯁꯤꯗ꯭ꯔꯗꯤ ꯚꯣꯠ ꯂꯦꯞꯄꯨ ꯀꯥꯏꯅ ꯏꯟꯁꯤꯜꯂꯦꯕꯗꯣ꯫ ꯃꯥꯅꯤ, ꯃꯥꯅꯤ꯫ ꯚꯥꯏ, ꯈꯔ ꯂꯛꯅꯕꯅꯦꯕ꯫ ꯑꯗ ꯌꯨꯝ ꯁꯥꯔꯨꯔꯦ ꯋꯥꯔꯦ, ꯑꯗ ꯖꯤꯡꯒꯁꯤ ꯀꯨꯞꯄ ꯅꯨꯡꯈꯥꯡ ꯆꯥꯏꯔꯦ ꯚꯥꯏ, ꯖꯤꯡꯒ ꯀꯨꯞ ꯉꯝꯗ꯭ꯔꯦ꯫ ꯑꯗ ꯖꯤꯡꯒꯁꯤ ꯂꯧꯅꯅꯕ ꯚꯥꯏ ꯄꯩꯁꯥꯁꯤ ꯈꯔ ꯇꯥꯁꯟꯕꯗ ꯁꯨꯗ꯭ꯔꯦ꯫ ꯌꯥꯔꯒꯗꯤ ꯚꯥꯏ ꯅꯪꯕꯨ ꯂꯨꯄꯥ 2000 3000ꯗꯪꯗꯤ ꯅꯪ ꯎꯄꯥꯏ ꯂꯩꯕ꯭ꯔꯥ? ꯁꯤꯅꯤ ꯋꯥꯗꯣ꯫ ꯀꯥꯎꯗ꯭ꯔꯤꯌꯦ ꯃꯇꯝꯗ ꯉꯥꯡꯅꯈꯤꯕ ꯋꯥꯗꯣ꯫ ꯑꯁꯦꯡꯕ ꯍꯥꯏꯅꯈꯤꯕꯅꯤꯅ ꯍꯦꯛ ꯀꯥꯎꯗꯕꯗꯣ꯫ ꯑꯗꯩꯗꯤ, ꯚꯥꯏ, ꯑꯗꯩꯗꯤ ꯅꯪꯅ ꯂꯨꯄꯥ 2000 ꯍꯧꯖꯤꯛꯀꯥꯟꯗꯕꯨ ꯃꯤꯉꯣꯟꯗ ꯅꯪ ꯅꯣꯖꯣꯔ ꯇꯧꯕ ꯍꯧꯅꯕ꯭ꯔꯣ? ꯁꯦ, ꯌꯥꯎꯔꯤꯁꯦ꯫ ꯏꯕꯨꯡꯅꯅꯦ, ꯏꯕꯨꯡꯁꯤ ꯃꯥꯏꯕ ꯁꯥꯏꯌꯦ꯫ ꯇꯥꯗꯣ ꯃꯥꯏꯕ ꯁꯥꯕꯤꯕ꯭ꯔꯣ? ꯍꯣꯏ, ꯑꯗꯨ ꯏꯕꯨꯡꯅ ꯇꯔꯥꯅꯤ ꯃꯉꯥꯅꯤ ꯁꯨꯝ ꯃꯥꯏꯕ ꯁꯥ ꯀꯣꯏꯆꯠ ꯆꯠꯄꯗꯨꯗ ꯃꯌꯥꯝ ꯁꯨꯝ ꯅꯨꯡꯁꯤꯕꯤꯗꯅ, ꯍꯥꯏꯗꯤ ꯀꯔꯤ ꯍꯥꯏꯅꯤ, ꯗꯈꯤꯅꯥꯗꯣ ꯂꯨꯄꯥ 50 ꯑꯃ 100 ꯑꯃ ꯁꯨꯝ ꯇꯧꯕꯤꯔꯛꯄꯗ ꯏꯕꯨꯡꯅ ꯁꯨꯝ ꯇꯨꯡꯁꯤꯟꯖꯕꯗꯒꯤ, ꯉꯁꯥꯏꯒꯤ ꯑꯌꯥꯝꯕꯗꯤ ꯅꯠꯇꯦ, ꯐꯨꯔꯤꯠ ꯈꯥꯎꯁꯤꯗ ꯈꯣꯔꯁꯥ ꯑꯣꯏꯅ ꯂꯨꯄꯥ 4000 5000ꯗꯤ ꯑꯗꯨꯝ ꯍꯥꯞꯆꯕꯅꯤ ꯃꯥ ꯑꯩꯁꯨ꯫ ꯑꯗꯨꯏꯅꯦ ꯑꯩꯅ, "ꯚꯥꯏ, ꯁꯤ ꯌꯥꯎꯔꯤꯁꯦ, ꯂꯧ" ꯍꯥꯏꯅ ꯑꯩꯁꯨ ꯂꯨꯄꯥ 2000 ꯈꯔ ꯄꯤꯊꯣꯛꯄꯅꯦ꯫ ꯑꯗꯨ ꯃꯥ ꯀꯌꯥ ꯍꯔꯥꯎꯔꯦ꯫ "ꯚꯥꯏ, ꯅꯨꯡꯁꯤꯌꯦ ꯃꯔꯨꯞ꯫ ꯑꯗꯨꯅꯤꯗꯅ ꯚꯥꯏ, ꯃꯔꯨꯞ ꯍꯥꯏꯕꯗꯣ꯫ ꯑꯁ, ꯅꯨꯡꯁꯤꯔꯝꯒꯅꯤ ꯅꯪꯗꯤ ꯚꯥꯏ꯫ ꯃꯔꯨꯞ ꯑꯃꯒꯤ ꯃꯐꯝꯗ ꯃꯔꯨꯞ ꯑꯃꯅ ꯁꯦꯟ ꯄꯨꯒꯦꯗꯤ ꯈꯠꯅꯕ ꯍꯧꯔꯝꯅꯤ ꯍꯥꯏꯕ ꯋꯥ ꯂꯩꯕꯅꯦ" ꯍꯥꯏꯅ ꯑꯩꯅ ꯑꯗꯨꯝ ꯂꯛꯅꯕꯅꯦ꯫ "ꯑꯦ ꯚꯥꯏ, ꯃꯗꯨ ꯑꯩ ꯇꯧꯔꯣꯏ꯫ ꯑꯩ ꯁꯤꯡꯒꯦ꯫ ꯑꯗꯨ ꯊꯥ ꯑꯃꯅꯤꯒꯤ ꯃꯇꯨꯡꯗ ꯎꯅꯁꯦ꯫ ꯅꯪ ꯄꯩꯁꯥꯁꯨ ꯁꯤꯡꯅꯤ꯫ ꯑꯗꯨꯏ ꯃꯅꯨꯡꯗꯒꯤ ꯁꯪꯒꯥꯕꯒꯁꯨ ꯅꯪ ꯌꯥꯎꯒꯗꯧꯅꯤꯀꯣ" ꯀꯩꯀꯥ ꯌꯥꯝ ꯂꯨ ꯉꯥꯡꯅꯔꯖꯥꯠꯅꯦ꯫ ꯑꯗꯨꯏꯗ ꯂꯨꯄꯥ 2000ꯗꯣ ꯄꯤꯔꯝꯕ ꯃꯥꯅ ꯃꯔꯣꯟꯗꯣ ꯀꯔꯤꯝ ꯍꯥꯏꯔꯝꯗꯅ ꯁꯤꯈ꯭ꯔꯦ ꯍꯥꯏꯕꯁꯤꯗ꯫ ꯀꯔꯤꯃ ꯐꯥꯎꯕ ꯍꯥꯏꯔꯝꯗꯦꯕꯨ? ꯍꯥꯏꯔꯦ ꯏꯕꯦꯝꯃ, ꯀꯝꯗꯧꯅꯤ? ꯁꯤꯈ꯭ꯔꯦ, ꯂꯣꯏꯔꯦ, ꯀꯩꯗꯧꯅꯤ? ꯍꯧꯖꯤꯛ ꯀꯅꯥꯗ ꯍꯥꯏꯔꯨꯅꯤ? ꯍꯥ? ꯀꯅꯥꯗ ꯍꯪꯉꯨꯅꯤ? ꯃꯥꯅꯤ꯫ ꯍꯥꯏꯔꯨꯔꯁꯨ ꯀꯥꯟꯅꯗ꯭ꯔꯦ꯫ ꯃꯔꯝꯗꯤ ꯀꯩꯅꯣꯗ ꯍꯥꯏꯖꯩ ꯑꯗꯨꯉꯥꯏ ꯀꯅꯥꯅ ꯈꯨꯝꯕꯤꯔꯅꯤ? ꯀꯔꯤ ꯍꯥꯏꯅꯤꯀꯣ? ꯃꯥꯅꯤ, ꯃꯥꯅꯤ, ꯇꯥꯗ꯫ ꯐꯔꯦ ꯏꯕꯦꯝꯃ, ꯑꯗꯨꯗꯤ ꯀꯥꯟꯅꯗ꯭ꯔꯦ, ꯋꯥ ꯉꯥꯡꯉꯨꯗꯅ ꯏꯕꯨꯡ ꯌꯧꯈ꯭ꯔꯒꯦ꯫ ꯇꯥꯗ, ꯐꯅꯤ ꯂꯦꯡꯕꯤꯔꯣ꯫ ꯑꯗꯨꯒ ꯏꯕꯦꯝꯃ, ꯏꯔꯟꯅꯤꯅꯅꯦ, ꯍꯦꯛ ꯃꯅꯨꯡꯉꯥꯏꯇꯦꯍꯦ꯫ ꯇꯥꯗ꯫ ꯃꯔꯝꯗꯤ ꯀꯣ꯫ ꯖꯩ, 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 ꯖꯩ꯫ ꯖꯩ, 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 ꯖꯩ꯫ ꯏꯃꯥ ꯏꯕꯦꯝꯃ ꯂꯩꯔꯝꯃꯤꯗꯅ꯫ ꯎ ꯐꯪꯉꯤꯗꯅ꯫ ꯏꯃꯥ ꯏꯕꯦꯝꯃ, ꯏꯃꯥ ꯏꯕꯦꯝꯃ, ꯑꯗꯨꯃꯥꯏꯅꯒ ꯎꯅꯦ ꯊꯥꯎ ꯊꯥꯖꯗ꯭ꯔꯦꯅꯦ꯫ ꯁꯣꯛꯅꯤꯡꯕ ꯅꯤꯡꯁꯤꯡꯉꯨꯗ꯭ꯔꯕꯅꯦ꯫ ꯅꯠꯇꯦꯅꯦ, ꯉꯥꯏꯈꯣꯅꯦ, ꯎꯟꯗꯤ ꯎꯅꯔꯦ, ꯀꯧꯅꯔꯦ, ꯑꯗꯨꯕꯨ ꯅꯠꯇ꯭ꯔꯣ? ꯃꯥꯅꯤꯗ꯫ ꯍꯣꯏꯅꯦ꯫ ꯍꯣꯏꯅꯦ, ꯃꯥꯅꯤꯗ, ꯀꯩꯅꯣꯗ, ꯑꯩ ꯀꯥꯎꯗꯦꯗ꯫ ꯈꯣꯟꯊꯣꯛꯀ ꯌꯦꯡꯉꯨꯕꯗ ꯍꯦꯛꯇ ꯃꯥꯅꯤ꯫ ꯍꯣꯏ, ꯑꯗꯨꯅꯦ ꯑꯩꯁꯨ ꯈꯜꯂꯤꯕ꯫ ꯍꯦꯛ ꯑꯄꯥꯅ ꯌꯦꯡꯁꯤꯜꯂꯨ, ꯁꯛꯂꯩ ꯁꯛꯇꯝ ꯑꯁꯤꯅ ꯃꯃꯥꯡꯉꯩ ꯄꯤꯁꯛ ꯄꯤꯛꯉꯩꯗ ꯎꯅꯈꯤꯕꯅꯤꯗꯣ꯫ ꯀꯩꯅꯣꯗ, ꯉꯁꯤꯗꯩꯅ ꯆꯍꯤ 50ꯃꯨꯛꯀꯤ ꯃꯃꯥꯡꯒꯤ ꯋꯥꯔꯤꯅꯦ꯫ ꯇꯣ, ꯑꯗꯨꯗꯤ ꯑꯗꯣ, ꯃꯥꯗꯤ ꯃꯥꯅꯤꯀꯣ꯫ ꯆꯨꯝꯃꯕ꯭ꯔꯥ ꯈꯪꯗꯦꯗ ꯇꯧꯔꯤ ꯊꯕꯛ ꯑꯁꯦ꯫ ꯀꯔꯤꯅꯣꯅꯦ, ꯑꯩꯕꯨ ꯃꯥꯟꯗ꯭ꯔꯕꯅꯦ ꯍꯥꯏꯔꯤꯁꯤꯕꯣ? ꯏꯆꯤꯡ ꯆꯤꯡꯅꯕ ꯈꯣꯟꯊꯣꯛꯀꯦ ꯍꯥꯏꯔꯨꯔꯒ ꯍꯦꯛꯇ ꯑꯣꯏꯕ꯫ ꯑꯣꯏꯕ꯫ ꯁꯛꯂꯩꯗꯣ ꯍꯦꯛ ꯌꯦꯡꯁꯤꯜꯂꯨꯔꯒ ꯁꯨꯝ꯫ ꯍꯣꯏ, ꯍꯣꯏ, ꯍꯣꯏ꯫ ꯑꯉꯥꯡ ꯑꯣꯏꯔꯤꯉꯩꯒꯤꯗꯣ꯫ ꯑꯣꯏ ꯑꯣꯏꯗꯦ ꯈꯪꯒꯗꯧꯕ ꯑꯃ ꯂꯩꯔꯦ꯫ ꯑꯩ ꯚꯥꯞ ꯇꯥꯖꯔꯦ꯫ ꯍꯣꯏ, ꯍꯣꯏ꯫ ꯑꯦꯔꯥ, ꯁ꯭ꯀꯨꯜ ꯇꯝꯃꯤꯉꯩꯒꯤ ꯋꯥꯔꯤꯗꯣ ꯀꯥꯎꯔꯕꯣ? ꯇꯣ, ꯃꯥꯡꯒꯣꯟꯖꯥꯎ, ꯃꯥꯡꯒꯣꯟꯖꯥꯎꯒ ꯊꯪꯅꯕꯅꯤ꯫ ꯃꯄꯥ ꯆꯥꯅꯔꯛꯑꯦ꯫ ꯈꯨꯟꯗꯣꯡꯕꯝꯒꯤ꯫ ꯈꯨꯟꯗꯣꯡꯕꯝꯒꯤ, ꯃꯥꯅꯤꯗꯨꯅ꯫ ꯃꯤ ꯃꯆꯥ ꯂꯧꯕꯨꯛ ꯊꯔꯣꯏ ꯃꯥꯟꯕꯗꯣ꯫ ꯑꯣ, ꯑꯩꯗꯤ ꯅꯠꯇ꯭ꯔꯕ ꯍꯥꯏꯗꯅ ꯀꯟꯅ ꯈꯜꯂꯨꯔꯦꯅꯦ꯫ ꯃꯥꯅꯤꯅꯦ ꯀꯩꯅꯣ꯫ ꯀꯅꯥꯅꯕꯨ ꯆꯍꯤ ꯑꯁꯨꯛ ꯀꯨꯏꯔꯕꯁꯤ ꯎꯅꯗ꯭ꯔꯕꯗꯨꯗꯗꯤ ꯅꯠꯇ꯭ꯔ ꯃꯥꯜꯂꯦꯗ ꯈꯟꯈ꯭ꯔꯦ ꯑꯩ ꯊꯃꯣꯏꯗ꯫ ꯑꯗꯨꯅꯤ, ꯋꯥ ꯉꯥꯡꯊꯣꯛꯑꯦ ꯃꯥꯅ ꯍꯥꯏꯅ ꯁꯨꯝ ꯇꯥꯕ꯫ ꯍꯣꯏ, ꯍꯣꯏ꯫ ꯃꯥꯗꯤ ꯃꯥꯅꯤꯀꯣ꯫ ꯁꯣꯏꯗ꯭ꯔꯕ? ꯀꯩꯅꯣꯅꯦ ꯍꯥꯏꯔꯤꯁꯤꯕꯣ? ꯑꯃꯨꯛ ꯏꯅꯧ ꯅꯧꯅ ꯍꯪꯉꯛꯏꯁꯤꯕꯣ? ꯃꯥꯅꯤꯗ꯫ ꯍꯦꯔꯥ, ꯆꯨꯝꯃꯤꯗ꯫ ꯅꯠꯇ꯭ꯔꯕꯅꯦ? ꯑꯗꯨꯅꯤ, ꯆꯤꯡꯅꯕ ꯑꯃ ꯍꯦꯛꯇ ꯄꯣꯛꯄ꯫ ꯂꯩꯌꯦ꯫ ꯈꯪꯒꯗꯕ ꯑꯃ ꯂꯩꯔꯦ꯫ ꯉꯥꯏꯈꯣ, ꯉꯥꯏꯈꯣ꯫ ꯅꯨꯡꯁꯤꯗ꯫ ꯑꯣꯖꯥꯅ ꯄꯔꯥ ꯐꯥꯗꯦ ꯍꯥꯏꯗꯅ ꯐꯨꯒꯦꯅ ꯇꯧꯕꯗ, ꯑꯣꯖꯥꯅ ꯅꯠꯇ꯭ꯔꯥ? ꯍꯣꯏ꯫ ꯅꯪꯅ ꯄꯥꯠꯂꯤꯒ ꯀꯥꯏꯗꯅ ꯇꯧꯕ ꯑꯃ ꯌꯥꯎꯕꯗꯣ꯫ ꯍꯣꯏ, ꯍꯣꯏ, ꯍꯣꯏ꯫ ꯆꯨꯝꯃꯦ, ꯃꯄꯥ ꯆꯥꯔꯦ꯫ ꯍꯣꯏꯅꯦ, ꯍꯣꯏꯅꯦ, ꯁꯤꯂꯦꯞꯁꯨ ꯑꯣꯖꯥꯅ ꯄꯥꯏꯕꯗꯣ꯫ ꯍꯣꯏ, ꯍꯣꯏ, ꯍꯣꯏꯅꯦ꯫ ꯅꯥ ꯑꯄꯥꯛꯄꯗ ꯉꯥꯕꯣꯡ ꯃꯆꯤꯅ ꯄꯥꯟꯈꯤꯕꯅꯤ꯫ ꯃꯥꯅꯦ, ꯃꯥꯅꯦ꯫ ꯑꯁꯤ ꯎꯆꯟ ꯌꯥꯎꯗꯕ ꯁꯤꯂꯦꯞ ꯑꯃ ꯄꯥꯏꯔꯒ ꯆꯠꯂꯝꯕ ꯅꯠꯇ꯭ꯔꯅꯦ? ꯍꯣꯏ, ꯍꯣꯏ, ꯖꯟꯃꯦꯖꯣꯏ ꯁꯣꯛꯈꯤꯕꯗꯣ꯫ ꯍꯣ, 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 ꯀꯥꯎꯗ꯭ꯔꯦ, ꯆꯨꯝꯃꯦ, ꯑꯣꯏꯔꯦ꯫ ꯃꯥꯜꯂꯦ, ꯃꯥꯜꯂꯦ, ꯃꯥꯜꯂꯦ꯫ ꯃꯥꯅꯦ, ꯐꯨꯔꯒꯦ ꯍꯥꯏꯔꯒꯦ ꯇꯧꯗꯕ ꯁꯤꯂꯦꯞꯇꯨꯅ ꯃꯄꯥꯟ ꯌꯥꯎꯗꯅ꯫ ꯍꯣꯏ, ꯍꯣꯏ꯫ ꯈꯔ ꯊꯤꯅ ꯁꯣꯛꯈꯤꯗ꯫ ꯃꯍꯧꯁꯥ ꯆꯠꯅꯔꯝꯃꯤꯗꯣ, ꯏꯆꯤꯟ ꯏꯅꯥꯎ ꯑꯩꯈꯣꯏ ꯍꯥꯛꯇꯛꯇ ꯁꯤꯂꯦꯞꯅ ꯌꯥꯟꯕꯤ ꯍꯥꯏꯕ ꯑꯃ꯫ ꯍꯣꯏ, ꯍꯣꯏ, ꯍꯣꯏ꯫ ꯑꯗꯨ ꯃꯃꯩꯊꯪꯗ ꯑꯃꯨꯛ ꯄꯦꯟꯁꯤꯜꯅ ꯊꯤꯟꯕꯤ, ꯀꯥꯡꯈꯨꯅ ꯊꯤꯟꯕꯤ ꯀꯥꯏ ꯌꯥꯝ ꯆꯠꯅꯔꯝꯃꯤꯗꯅ꯫ ꯍꯣꯏ, ꯍꯣꯏ, ꯍꯣꯏ꯫ ꯑꯗꯣ ꯃꯂꯣꯝ ꯊꯣꯏꯅ ꯂꯩꯅꯗꯦ꯫ ꯍꯣꯏ, ꯀꯨꯏꯗꯤ ꯀꯨꯏꯈ꯭ꯔꯦꯗ ꯃꯇꯝꯗꯨꯒꯤꯗꯣ, ꯅꯨꯡꯁꯤꯈ꯭ꯔꯦꯗ ꯑꯣꯖꯥꯕꯣ꯫ ꯅꯨꯡꯁꯤꯗ꯫ ꯁꯥꯡꯈ꯭ꯔꯦꯗ ꯃꯇꯝꯗꯣ꯫ ꯁꯥꯡꯉꯦ, ꯀꯨꯏꯔꯦ꯫ ꯍꯔꯦ, ꯍꯔꯦ, ꯃꯇꯝꯗꯣ ꯇꯝꯃꯝꯕ ꯂꯥꯏꯔꯤꯛ ꯃꯌꯥꯝꯗꯨꯒꯤ ꯕꯅꯥꯟ ꯃꯌꯥꯝꯗꯣ ꯑꯣꯖꯥꯕꯨꯀꯣ꯫ ꯃꯥꯏ ꯄꯦꯝꯃ꯫ ꯀꯩꯅꯣꯗ ꯕꯅꯥꯟ ꯑꯃꯗ ꯊꯥ 2 ꯐꯥꯗꯦ꯫ ꯇꯞꯁꯟꯅꯔꯤ ꯃꯌꯥꯝꯗꯨ ꯌꯥꯝꯗ꯭ꯔꯦꯅꯦ꯫ ꯍꯣꯏ, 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 ꯑꯍꯨꯝ ꯀꯔꯤ ꯇꯞꯅꯕꯤꯗꯣ꯫ ꯉꯣꯒ ꯒꯣꯒ ꯀꯔꯤ ꯀꯩꯅꯣ ꯌꯥꯝ ꯇꯞꯅꯗꯥꯏꯅꯦ? ꯑꯗ ꯔꯣꯐ꯭ꯂꯥ ꯌꯥꯎꯁꯜꯂꯦ꯫ ꯔꯣꯐ꯭ꯂꯥ ꯑꯃ ꯌꯥꯎꯁꯜꯂꯦ꯫ ꯉꯣꯏ ꯒꯣꯌꯦꯡ ꯒꯣ ꯔꯣꯐ꯭ꯂꯥ꯫ ꯍꯣ, ꯍꯣ꯫ ꯑꯪꯒ꯭ꯔꯣ ꯀꯀꯥꯏꯗꯅ꯫ ꯑꯪꯒ꯭ꯔꯣ ꯃꯪꯒ꯭ꯔꯥ ꯀꯪꯒ꯭ꯔꯥ ꯍꯥꯏꯕꯤ꯫ ꯇꯣ, ꯇꯣ, ꯇꯣ꯫ ꯀꯣꯡꯒ꯭ꯔꯦꯡꯂꯩ ꯃꯨꯛꯇꯥ ꯊꯣꯛꯏ ꯀꯥꯏ꯫ ꯑꯗꯨ ꯍꯧꯖꯤꯛꯀꯤ ꯕꯤꯑꯦꯁꯤꯡꯅ ꯃꯗꯨꯒꯤ ꯕꯅꯥꯟꯗꯨ ꯌꯥꯎꯗ꯭ꯔꯕꯅꯤꯅꯦ꯫ ꯌꯥꯎꯗ꯭ꯔꯦ ꯍꯧꯖꯤꯛꯇꯤ꯫ ꯑꯗꯨꯗꯤ ꯂꯥꯏꯔꯦꯗꯅ ꯕꯥꯇꯣꯟꯒꯤ, ꯁꯣꯔꯥꯠꯀꯤ, ꯗꯦꯕ ꯀꯔꯃꯒꯤ ꯀꯔꯤꯒꯨꯝꯕ ꯕꯥꯇꯣꯟ ꯑꯃꯒꯤ ꯆꯦꯗ ꯑꯩꯈꯣꯏꯒꯤ ꯖꯩꯒꯥꯏꯗ ꯏꯕꯒꯁꯨ ꯌꯥꯎꯗꯥꯏꯅꯦ? ꯌꯥꯎꯏ, ꯌꯥꯎꯏ, ꯌꯥꯎꯏ꯫ ꯖꯩꯒꯥꯏꯁꯤꯕꯨ ꯀꯔꯤ ꯍꯥꯏꯔꯤꯅꯣ ꯍꯪꯅꯔꯦꯅꯦ ꯑꯣꯖꯥ ꯕꯤꯑꯦꯅ꯫ ꯍꯪꯉꯤ꯫ ꯍꯪꯉꯤꯅꯦ, ꯑꯩꯈꯣꯏꯗ ꯂꯥꯛꯑꯀꯥꯟꯗ ꯃꯁꯤꯕꯨ ꯈꯨꯔꯥ ꯀꯔꯤ ꯃꯌꯦꯛꯅꯣ ꯀꯀꯥ ꯍꯥꯏꯗꯅ꯫ ꯇꯞꯅꯕ ꯃꯌꯥꯝꯁꯤ ꯌꯥꯝꯃꯟꯈ꯭ꯔꯦꯗꯅꯀꯣ꯫ ꯅꯤꯌꯣ ꯒ꯭ꯌꯣ ꯒ꯭ꯌꯣꯗꯣ꯫ ꯆꯨꯝꯃꯦ, ꯃꯥꯜꯂꯦ, ꯑꯣꯖꯥ ꯑꯣꯏꯔꯦ ꯅꯪ꯫ ꯑꯗꯨꯅ ꯁꯨꯝ ꯃꯌꯦꯛ ꯁꯦꯡꯐꯥꯠꯇꯅ ꯁꯨꯝ ꯁꯨꯝ ꯀ꯭ꯂꯥꯁ ꯁꯨꯝ ꯍꯥꯏꯒꯠꯈꯤꯗꯅ꯫ ꯍꯣꯏ, ꯍꯣꯏ, ꯍꯣꯏ꯫ ꯃꯁꯥ ꯃꯩꯇꯩꯔꯣꯟꯗ ꯐꯦꯜ ꯑꯣꯏꯖꯔꯤꯗꯅ꯫ ꯃꯩꯇꯩꯔꯣꯟꯗ ꯐꯦꯜ ꯑꯣꯏꯕ ꯌꯥꯎꯔꯦ꯫ ꯃꯩꯇꯩꯅ꯫ ꯍꯣꯏ꯫ ꯑꯗꯨꯅꯗꯤ ꯑꯣꯖꯥ ꯅꯨꯡꯁꯤꯗ ꯁꯣꯏꯗ꯭ꯔꯦꯀꯣ꯫ ꯃꯥꯅꯤꯅ꯫ ꯍꯦꯔꯥ, ꯅꯠꯇ꯭ꯔꯕꯅꯦ? ꯍꯦꯛ ꯌꯦꯡꯅꯔꯨꯔꯒ ꯍꯦꯛꯇ ꯆꯤꯡꯅꯕ꯫ ꯍꯦꯛꯇ ꯆꯤꯡꯅꯔꯛꯄ꯫ ꯍꯥꯏꯗꯣꯛꯑꯒ ꯈꯣꯟꯊꯣꯛꯇꯗꯤ ꯆꯞ ꯆꯥꯕ ꯍꯥꯟꯅꯗꯤ ꯑꯗꯨꯝ ꯃꯥꯏꯊꯣꯡꯗꯣ꯫ ꯑꯣꯏꯕ꯫ ꯃꯥꯏꯊꯣꯡꯁꯤꯅꯗꯤ ꯍꯣꯏ, ꯍꯣꯏ꯫ ꯃꯨꯟꯅ ꯌꯦꯡꯁꯤꯜꯂꯨꯔꯒ ꯊꯥꯡꯖꯤꯡ ꯈꯌꯣꯝ ꯁꯥꯠꯇꯣꯔꯛꯀꯨꯝ ꯀꯩꯃꯨꯛ꯫ ꯅꯨꯡꯉꯥꯏꯇ꯭ꯔꯦꯗ ꯌꯦꯡꯕꯗ꯫ ꯌꯥꯝ ꯅꯨꯡꯉꯥꯏꯇ꯭ꯔꯦꯗ ꯑꯣꯖꯥ꯫ ꯀꯣꯔꯦ, ꯀꯣꯔꯦ꯫ ꯍꯣꯏ, ꯍꯣꯏ꯫ ꯑꯁ, ꯏꯃꯥ ꯏꯄꯦꯝꯃ ꯑꯣꯖꯥ, ꯑꯩꯗꯣ ꯊꯕꯛ ꯑꯝꯇꯪ ꯆꯠꯆꯔꯨꯒꯦꯅ ꯂꯥꯛꯆꯕ꯫ ꯍꯣ, ꯀꯗꯥꯏ ꯆꯠꯄꯤꯒꯦ ꯑꯗꯨꯗ? ꯍꯦꯔꯥꯗꯤ ꯑꯩ ꯁꯨꯝ ꯇꯧꯔꯦ ꯑꯣꯖꯥ, ꯑꯩꯈꯣꯏꯗꯨꯗ ꯑꯉꯥꯡ ꯑꯃ ꯈꯪꯅꯩ꯫ ꯁꯤꯕ ꯑꯃ ꯌꯥꯎꯔꯦꯅꯦ ꯑꯣꯖꯥ꯫ ꯍꯥꯏꯄꯥ꯫ ꯍꯧꯖꯤꯛ ꯃꯇꯝꯁꯦ ꯌꯥꯝ ꯆꯣꯡꯉꯝ ꯆꯥꯗ꯭ꯔꯦꯅꯦ ꯑꯣꯖꯥ꯫ ꯀꯔꯤ ꯑꯣꯏꯅ ꯅꯥꯔꯝꯕꯅꯣ? ꯅꯥꯕ ꯌꯦꯛꯄꯒꯤ ꯋꯥ ꯅꯠꯇꯦ, ꯏꯀꯟ ꯀꯟꯅ ꯑꯗꯨꯝ ꯆꯠꯅꯔꯦ ꯑꯣꯖꯥ꯫ ꯍꯧꯖꯤꯛꯁꯤ ꯀꯟ ꯀꯟꯅ ꯁꯤꯕꯁꯤ ꯑꯃ ꯆꯠꯅꯔꯛꯑ ꯃꯥꯜꯂꯦ ꯑꯣꯖꯥ꯫ ꯍꯣꯏ, ꯍꯣꯏ, ꯅꯥꯗꯅ ꯁꯤꯕꯕꯨꯗꯤ ꯀꯟꯅ ꯁꯤꯕꯅ ꯌꯥꯝꯃꯦ꯫ ꯍꯣꯏ, ꯂꯥꯏꯔꯩꯕꯥꯛꯇꯁꯨ ꯃꯄꯥꯡꯒꯜ ꯈꯔ ꯀꯟꯅ ꯆꯠꯈꯤꯕꯗꯣ ꯑꯁꯣꯝꯗ ꯌꯥꯝ ꯅꯨꯡꯉꯥꯏꯅ ꯂꯩ ꯃꯥꯜꯂꯦ꯫ ꯑꯥꯗꯁꯨ ꯑꯗꯨꯝ ꯑꯣꯜꯂꯤ ꯍꯣꯏ, ꯖꯥꯠꯅꯤ꯫ ꯍꯣꯏ, ꯏꯀꯟ ꯀꯟꯕ ꯉꯔꯥꯡꯗ ꯆꯠꯂꯝꯕꯅꯤ ꯁꯤꯔꯦꯒ ꯍꯥꯏꯕꯁꯦ꯫ ꯍꯣꯏ꯫ ꯃꯁꯤ ꯑꯁꯣꯝꯗ ꯂꯥꯏꯅ ꯑꯀꯟꯕꯗꯨ ꯊꯤꯕ ꯖꯥꯠꯅꯤ꯫ ꯃꯄꯥꯡꯒꯜꯗꯨ ꯈꯔ ꯂꯩꯕ꯫ ꯑꯣ, ꯆꯍꯤ 5 ꯑꯃ 10 ꯑꯃ ꯅꯥꯔꯒ ꯁꯤꯕꯁꯦ ꯃꯣꯏ ꯑꯁꯣꯝꯗꯁꯨ ꯀꯌꯥ ꯀꯟꯅ ꯄꯥꯝꯗꯕ꯫ ꯍꯣꯏ, ꯍꯣꯏ꯫ ꯑꯗꯨꯃꯥꯏꯅ ꯇꯧꯕ꯭ꯔꯥ ꯈꯪꯗꯦ꯫ ꯊꯑꯣꯏꯅ ꯊꯤꯗꯕ ꯖꯥꯠꯅꯤ꯫ ꯍꯣꯏ, ꯍꯧꯖꯤꯛꯀꯤꯗꯤ ꯆꯠꯂꯝꯕꯗꯒꯤ ꯑꯗꯨꯝ ꯍꯦꯛꯇ ꯉꯔꯥꯡꯗꯨ ꯆꯠꯈ꯭ꯔꯦ, ꯑꯁꯨꯝ ꯂꯩꯔꯝꯕꯗꯒꯤ ꯏꯀꯟ ꯀꯟꯅ ꯍꯥꯏꯅ ꯍꯥꯏꯕ ꯑꯃ ꯆꯠꯅꯔꯦꯅꯦ ꯑꯣꯖꯥ꯫ ꯍꯣꯏ, ꯍꯣꯏ, ꯁꯤꯗꯤ ꯁꯤ ꯃꯁꯥꯗꯨ ꯀꯜꯂꯦ꯫ ꯀꯟꯅ ꯁꯤꯕ꯫ ꯀꯟꯅ ꯁꯤꯕ꯫ ꯃꯥꯅꯦ, ꯃꯥꯅꯦ, ꯁꯣꯜꯂꯒ ꯁꯤꯗꯦꯕ꯫ ꯁꯣꯜꯂꯒ ꯁꯤꯗꯦ꯫ ꯑꯣꯖꯥꯕꯨ, ꯑꯗꯨꯗ ꯑꯩꯗꯣ ꯁꯨꯝꯗꯧ ꯇꯧꯗꯅ ꯕꯥꯇꯣꯟ ꯊꯥꯕ ꯑꯝꯇꯪ ꯆꯠꯂꯨꯕꯅꯤꯅꯦ꯫ ꯍꯥꯏꯄꯥ, ꯀꯔꯤꯒꯤꯅꯣ? ꯍꯦꯔꯥ ꯁꯣꯔꯥꯠ ꯑꯃ ꯊꯣꯛꯇꯅ ꯑꯩꯈꯣꯏ ꯂꯩꯀꯥꯏꯗꯨꯗ ꯑꯉꯥꯡ ꯑꯃ ꯁꯤꯔꯦꯅꯦ ꯑꯣꯖꯥ꯫ ꯑꯉꯥꯡꯗꯨꯒꯤ ꯁꯣꯔꯥꯠꯇꯨ ꯃꯗꯨꯒꯤ ꯏꯁꯩ ꯁꯛꯄꯗꯨꯝꯇꯪ ꯍꯥꯏꯕꯤꯔꯨꯆꯣ꯫ ꯂꯩꯀꯥꯏꯗꯨꯒꯤ ꯑꯍꯜ ꯑꯣꯏꯔꯃꯤꯅ ꯈꯨꯔꯥ ꯇꯥꯗ ꯃꯥꯃ ꯅꯪꯅ ꯈꯤꯇꯪ ꯃꯑꯣꯡꯗꯣ ꯒ꯭ꯌꯥꯟ ꯈꯤꯇꯪ ꯇꯥꯕꯅꯤꯅ ꯅꯪꯅ ꯆꯠꯄꯤꯗꯕ ꯌꯥꯗ꯭ꯔꯦ ꯍꯦ ꯍꯥꯏꯔꯦꯗꯣ꯫ ꯑꯣ, ꯑꯁꯤꯜ ꯑꯔꯥꯡ꯫ ꯑꯁꯤꯜ ꯑꯔꯥꯡꯗꯣ꯫ ꯑꯗꯨꯗ ꯍꯣꯏ, ꯍꯣꯏ꯫ ꯑꯩꯅ ꯆꯠꯀꯦ, ꯆꯠꯀꯦ꯫ ꯍꯥꯏꯗꯅ ꯑꯩ ꯏꯁꯩ ꯁꯛꯄ ꯑꯃ ꯀꯧꯔꯨꯕꯅꯦ꯫ ꯑꯉꯥꯡꯗꯣ ꯑꯣꯖꯥꯕꯨ ꯅꯨꯡꯉꯥꯏꯈꯤꯗ꯭ꯔꯦꯗ, ꯃꯇꯧ ꯊꯤꯅ ꯁꯤꯈ꯭ꯔꯦꯗꯀꯣ꯫ ꯀꯝꯗꯧꯅ ꯇꯧꯕꯅꯣ ꯁꯤꯕꯅꯣ? ꯍꯣꯏ ꯏꯕꯨꯡꯉꯣ, ꯁꯨꯝꯗꯧꯔꯦ꯫ ꯆꯍꯤ ꯃꯣꯏꯅ ꯁꯨꯒꯦ ꯁꯨꯔꯕꯗ ꯆꯍꯤ 7, 8ꯒꯨꯝꯕꯒꯤ ꯑꯉꯥꯡꯅꯤ꯫ ꯑꯣ, ꯑꯉꯥꯡ꯫ ꯅꯨꯡꯁꯤꯔꯕ ꯀꯥꯟꯅꯤꯗ꯫ ꯍꯣꯏ, ꯍꯣꯏ, ꯍꯣꯏ꯫ ꯑꯗꯩꯗꯨꯗ ꯀꯝꯗꯧꯒꯦꯕꯨ, ꯑꯉꯥꯡ ꯑꯁꯤꯅ ꯃꯣꯏꯒꯤ ꯁ꯭ꯀꯨꯜ ꯁꯨꯇꯤ ꯊꯥꯔꯒ ꯀꯥꯂꯦꯟ ꯅꯨꯡꯁꯥꯒꯤ ꯁꯥꯈ꯭ꯔꯕ ꯃꯩꯁꯥꯗ ꯈꯥꯡ ꯉꯝꯗꯗꯅ ꯄꯨꯈ꯭ꯔꯤꯗ ꯏꯔꯨꯞꯄꯤ ꯍꯥꯏꯕ ꯑꯃ ꯇꯧꯕ꯭ꯔꯥ? ꯂꯩ, ꯂꯩ, ꯏꯔꯣꯏ ꯍꯩꯕꯁꯨ ꯍꯩꯇ꯭ꯔꯁꯨ ꯏꯔꯨꯞꯄꯤ ꯍꯥꯏꯕ ꯑꯃ꯫ ꯄꯪꯂꯨꯞꯇ ꯂꯨꯞꯄꯤ꯫ ꯃꯇꯝꯗꯨ ꯌꯧꯔꯛꯑꯗꯤ ꯍꯦꯛꯇ ꯆꯠꯄ꯫ ꯆꯠꯄ꯫ ꯃꯃꯥ ꯃꯄꯥꯅꯒ ꯉꯥꯡꯉꯤ ꯉꯥꯡꯗꯦ, ꯆꯩꯅꯤ ꯆꯩꯔꯣꯏ ꯈꯪꯗꯦ, ꯃꯣꯏ ꯃꯇꯝꯗꯨ ꯌꯧꯔꯗꯤ ꯍꯦꯛꯇ ꯍꯧꯒꯠ ꯆꯠꯈꯤꯕꯅꯤꯅꯦ꯫ ꯍꯦꯛꯇ ꯆꯠꯈꯤ꯫ ꯃꯥꯃꯛꯁꯨ ꯏꯔꯣꯏꯕ ꯍꯩꯀꯣ ꯌꯥ ꯍꯩꯇꯦꯀꯣ ꯈꯪꯗꯕ꯫ ꯈꯪꯄꯣꯟꯇꯦ꯫ ꯃꯤ ꯆꯣꯡꯊꯅꯈ꯭ꯔꯦ, ꯃꯥꯁꯦ ꯑꯗꯨꯝ ꯆꯣꯡꯊꯕ꯫ ꯍꯦꯛꯇ ꯆꯣꯡꯊꯕ꯫ ꯑꯗꯩꯗꯨꯗ ꯑꯉꯥꯡ ꯑꯅꯤꯈꯛꯇꯣ ꯃꯣꯏꯒꯤ ꯑꯇꯩ ꯑꯇꯩ ꯃꯌꯥꯝ ꯎꯗ꯭ꯔꯤꯉꯩꯗ, ꯑꯍꯜ ꯂꯃꯟ ꯎꯗ꯭ꯔꯤꯉꯩꯗ ꯂꯨꯔꯨꯁꯤ ꯍꯥꯏꯗꯅ꯫ ꯍꯣꯏ꯫ ꯕꯔꯕꯔ ꯂꯥꯛꯑꯦꯔꯒ ꯁ꯭ꯀꯨꯜꯗꯒꯤ ꯀꯨꯝꯃꯦꯔꯒ ꯂꯥꯏꯔꯤꯛ ꯊꯝꯃꯝꯃꯦꯔꯒꯅ ꯄꯨꯈ꯭ꯔꯤꯔꯣꯝꯗ ꯍꯦꯛ ꯆꯠꯂꯕꯖꯥꯠꯅꯤꯗ꯫ ꯑꯣ꯫ ꯃꯣꯏꯁꯦ ꯃꯃꯥꯟꯅꯕꯗꯨꯃꯒ꯫ ꯍꯣꯏ, ꯍꯣꯏ, ꯃꯁꯥꯒ ꯈꯔ ꯁꯥꯔꯤꯉꯩꯗꯨꯗ꯫ ꯍꯣꯏ꯫ ꯀꯨꯝꯃꯛꯄꯒꯤ꯫ ꯑꯗꯨꯗꯒꯤꯗꯤ ꯑꯩꯈꯣꯏ ꯂꯩꯀꯥꯏꯗꯨꯗ ꯑꯣꯖꯥꯕꯨ ꯄꯨꯈ꯭ꯔꯤ ꯑꯆꯧꯕ ꯑꯃ ꯂꯩꯔꯤꯌꯦ꯫ ꯍꯣꯏ꯫ ꯄꯨꯈ꯭ꯔꯤ ꯑꯆꯧꯕꯗꯨ ꯁꯪꯕ ꯑꯍꯜ ꯑꯃ ꯂꯩꯔꯤꯅꯦ꯫ ꯏꯁꯤꯡ ꯃꯥꯏꯁꯤꯡꯗꯣ ꯂꯨꯅ ꯊꯝꯁꯤ, ꯅꯣꯏ ꯅꯩꯈꯥꯏꯅꯨ, ꯏꯔꯣꯏꯕ ꯌꯥꯔꯣꯏ, ꯀꯨꯝꯕ ꯌꯥꯔꯣꯏ ꯒꯒꯥ ꯍꯥꯏꯗꯅ꯫ ꯑꯍꯜ ꯂꯃꯟꯁꯤꯡ ꯌꯥꯝ ꯀꯟꯅ ꯉꯥꯛꯏ ꯏꯁꯤꯡꯁꯦ꯫ ꯑꯗ ꯄꯨꯈ꯭ꯔꯤ ꯃꯌꯥꯏꯗ ꯃꯌꯨꯔ ꯑꯃ ꯌꯨꯡꯉꯤꯗꯨꯗ ꯂꯥꯏꯔꯤꯛꯀꯥꯁꯨ ꯊꯦꯠ ꯊꯥꯏꯅꯦ꯫ ꯍꯣꯏ, ꯍꯣꯏ꯫ ꯏꯁꯤꯡ ꯀꯨꯝꯒꯅꯨ, ꯏꯔꯣꯏꯒꯅꯨ ꯒꯒꯥ ꯍꯥꯏꯗꯅ꯫ ꯃꯅꯨꯡꯗ ꯏꯔꯨꯖꯕ ꯌꯥꯗ꯭ꯔꯦ ꯍꯥꯏ꯫ ꯌꯥꯗꯦ ꯒꯒꯥ ꯍꯥꯏꯗꯅ꯫ ꯃꯗꯨ ꯇꯧꯕꯗꯨꯗ ꯑꯣꯖꯥ ꯏꯕꯨꯡꯉꯣ, ꯑꯉꯥꯡ ꯑꯅꯤꯁꯤꯗꯤ ꯉꯁꯥꯏꯒꯤ ꯑꯍꯜ ꯄꯨꯈ꯭ꯔꯤ ꯁꯪꯉꯤꯕꯗꯣ, ꯍꯣꯏ꯫ ꯃꯗꯨ ꯍꯧꯒꯠꯂꯛꯇ꯭ꯔꯤꯉꯩꯗ ꯂꯨꯞꯍꯧꯁꯤ ꯍꯥꯏꯗꯅ꯫ ꯏꯔꯨꯞꯄꯤ ꯃꯥꯜꯂꯦꯗꯅ꯫ ꯑꯍꯜ ꯎꯗ꯭ꯔꯤꯉꯩꯗ꯫ ꯑꯍꯜ ꯎꯗ꯭ꯔꯤꯉꯩꯗ꯫ ꯑꯍꯟꯗꯨ ꯊꯣꯛꯂꯛꯑꯗꯤ ꯆꯩꯅꯤꯀꯣ ꯍꯥꯏꯗꯅ꯫ ꯍꯣ, ꯍꯣ꯫ ꯑꯗꯨ ꯁꯨꯝ ꯂꯨꯞꯄꯁꯤꯗ, ꯁꯨꯝ ꯂꯨꯞꯄꯁꯤꯗ, ꯑꯣꯖꯥ, ꯃꯥꯏ ꯃꯤꯠꯁꯤꯗꯣ ꯑꯩ ꯑꯣꯟꯊꯣꯛ ꯅꯨꯡꯉꯥꯏꯈꯤꯗ꯭ꯔꯦꯗ꯫ ꯀꯝꯗꯧꯈ꯭ꯔꯦ? ꯑꯉꯥꯡꯗꯣ꯫ ꯏꯔꯨꯞꯄꯗꯨꯗ ꯀꯝꯗꯧꯒꯦꯕꯨ, ꯆꯨꯞ ꯍꯦꯛ ꯂꯨꯞꯄꯤ, ꯂꯩꯔꯥꯏꯔꯣꯝꯗ ꯍꯦꯛ ꯐꯥꯎꯒꯠꯂꯤ, ꯂꯩꯔꯥꯏ ꯑꯗꯨꯗ ꯃꯀꯣꯛꯇꯨꯅ ꯍꯦꯛ ꯋꯥꯏꯁꯟ, ꯂꯩꯈꯣꯝ ꯂꯩꯅꯥꯡ ꯈꯔ ꯇꯩꯔ ꯍꯦꯛ ꯍꯧꯒꯠꯂꯛꯀꯨꯝ ꯇꯧ꯫ ꯃꯗꯨꯗ ꯏꯔꯨꯞꯄꯤ, ꯑꯔꯨꯕꯤ ꯑꯁꯦꯡꯕꯤ ꯇꯧꯔꯤꯕꯅꯤ ꯒꯒꯥ ꯍꯥꯏꯗꯅ꯫ ꯆꯨꯞ ꯆꯨꯞ ꯂꯨꯞꯄꯦꯅ ꯍꯦ꯫ ꯃꯣꯏ ꯑꯅꯤ, ꯑꯁ, ꯑꯩ ꯑꯃꯨꯛꯇꯪ ꯂꯨꯞꯄ ꯀꯥꯈꯠꯂꯅꯤ, ꯑꯩ ꯑꯃꯨꯛꯇꯪ ꯂꯨꯞꯄ ꯀꯥꯈꯠꯂꯅꯤ, ꯂꯨꯞꯄꯤꯕ꯫ ꯑꯗꯨꯗꯤ ꯑꯀꯣꯟꯕꯗꯗꯤ ꯑꯉꯥꯡ ꯑꯃꯈꯛꯇꯨ ꯑꯣꯖꯥꯕꯨ ꯂꯨꯞꯄꯗꯒꯤ ꯃꯥꯗꯤ ꯐꯥꯎꯒꯠꯐꯝ ꯈꯪꯗꯗꯅ ꯃꯌꯥꯏꯔꯣꯝꯗ ꯍꯦꯛ ꯇꯥꯎꯊꯣꯛꯈ꯭ꯔꯕꯖꯥꯠꯅꯤꯗ꯫ ꯌꯥ꯫ ꯃꯔꯦꯞ ꯐꯪꯗꯕ ꯖꯒꯥꯗ꯫ ꯂꯩꯔꯥꯏꯔꯣꯝꯗ ꯅꯠꯇꯕ꯫ ꯂꯩꯔꯥꯏꯔꯣꯝꯗ ꯅꯠꯇꯦ꯫ ꯑꯗ ꯆꯨꯞ ꯆꯨꯞ ꯂꯨꯞꯇꯨꯅ ꯁꯨꯝ ꯏꯔꯥꯛꯅꯅ ꯂꯩꯗꯨꯗ ꯃꯥꯒ ꯂꯨꯞꯃꯤꯟꯅꯔꯕ ꯑꯉꯥꯡꯗꯨꯗꯤ ꯂꯩꯔꯥꯏꯔꯣꯝꯗ ꯂꯩꯍꯧꯗꯅ, ꯃꯥꯗꯤ ꯆꯦꯟꯈꯠꯂꯛꯇꯅ ꯂꯩꯔꯥꯏ ꯃꯄꯥꯟꯗꯨꯗ ꯂꯥꯎ ꯂꯩꯔꯕꯖꯥꯠꯅꯤꯅꯦ꯫ ꯀꯟꯅ ꯂꯥꯎꯔꯨꯔꯁꯨ ꯉꯁꯥꯏꯒꯤ ꯄꯨꯈ꯭ꯔꯤ ꯁꯪꯕ ꯑꯍꯟꯗꯨ ꯊꯣꯛꯂꯛꯀꯗ꯭ꯔꯥ ꯍꯥꯏꯁꯤꯒꯤ ꯄꯥꯈꯠꯈ꯭ꯔꯕ꯫ ꯇꯞꯂꯞ ꯂꯥꯎꯔꯦ꯫ ꯑꯗꯨꯗ ꯀꯔꯤꯅꯣ, ꯀꯔꯤꯅꯣꯅ ꯈꯥ ꯋꯥꯡ ꯀꯣꯏꯆꯦꯟ ꯆꯦꯟꯗꯅ ꯂꯩꯔꯦ ꯑꯉꯥꯡꯗꯣ꯫ ꯑꯗꯨꯗꯒꯤꯗꯤ ꯎꯆꯤꯟ ꯅꯥꯆꯤꯟꯅ ꯍꯧꯖꯤꯛꯀꯤ ꯉꯁꯥꯏꯒꯤ ꯄꯨꯈ꯭ꯔꯤ ꯁꯪꯕ ꯑꯍꯟꯗꯨ ꯊꯣꯛꯂꯛꯑꯦꯅꯦ꯫ ꯌꯥ꯫ ꯍꯦ! ꯃꯇꯥꯡꯗꯨꯗ꯫ ꯀꯅꯥ ꯑꯉꯥꯡꯁꯤꯡꯅꯣ? ꯄꯨꯈ꯭ꯔꯤꯗ ꯏꯔꯣꯏꯗꯨ ꯀꯔꯤꯒꯤꯅꯣ? ꯑꯗ ꯂꯥꯎꯔꯛꯑꯦꯗꯣ꯫ ꯃꯍꯧꯁꯥꯒꯤ ꯍꯧꯅꯕ꯫ ꯍꯧꯅꯕꯤꯗꯣ꯫ ꯑꯗꯨꯗꯒꯤꯗꯤ ꯃꯊꯛꯇ ꯀꯪꯐꯥꯟꯗ ꯂꯩꯔꯤꯕ ꯑꯉꯥꯡꯗꯨꯅ ꯀꯔꯤ ꯍꯥꯏꯒꯦꯕꯨ, "ꯑꯣ, ꯏꯕꯨꯕꯣꯛ, ꯑꯩꯈꯣꯏꯒꯤꯁꯦ ꯀꯩꯅꯣ ꯅꯠꯇꯦꯌꯦ꯫ ꯏꯔꯣꯏꯕ ꯅꯠꯇꯦꯌꯦ꯫ ꯏꯔꯣꯏꯕ ꯅꯠꯇꯦꯌꯦ꯫ ꯀꯩꯗꯧꯔꯤꯅꯣ ꯑꯗꯨꯗꯤ?" "ꯑꯣ, ꯏꯔꯥꯛꯅꯕꯅꯦ, ꯏꯔꯥꯛꯅꯕ" ꯍꯥꯏꯖꯥꯠꯅꯤꯗ꯫ ꯑꯣ, ꯑꯉꯥꯡꯗꯨꯅ꯫ ꯑꯉꯥꯡꯗꯨꯅ, "ꯏꯔꯣꯏꯕ ꯅꯠꯇꯦ, ꯏꯔꯥꯛꯅꯕꯅꯦ"ꯗꯨꯅ ꯑꯍꯟꯗꯨꯅ ꯑꯃꯨꯛ ꯖꯥꯠ ꯊꯤꯔꯤꯁꯨ ꯑꯣꯟꯊꯣꯛꯄ ꯃꯑꯣꯡ ꯇꯧꯔꯝꯃꯦꯅꯦ꯫ ꯀꯝꯗꯧꯅ? ꯑꯦ, ꯐꯩ, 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 ꯏꯔꯣꯏꯕꯕꯨ ꯅꯠꯇ꯭ꯔꯗꯤ ꯏꯔꯥꯛꯅꯕꯕꯨ ꯑꯣꯏꯔꯕꯗꯤ ꯐꯔꯦ, ꯐꯔꯦꯗꯅ꯫ ꯑꯣꯟꯊꯣꯛ ꯇꯧꯍꯧꯔꯦ꯫ ꯑꯍꯟꯗꯨ ꯇꯨꯃꯤꯟ ꯆꯪꯈ꯭ꯔꯦꯅꯦ꯫ ꯍꯥꯏꯄꯥ꯫ ꯍꯩ, ꯏꯔꯥꯛꯅꯔꯤꯗꯨ ꯀꯅꯥ ꯑꯉꯥꯡꯅꯣ ꯀꯝꯗꯧꯕꯅꯣꯅ ꯂꯧꯈꯠꯄꯤꯒꯦꯗꯤ ꯍꯥꯏꯗ꯭ꯔꯦꯗꯅ꯫ ꯍꯥꯏ, ꯆꯤꯡꯈꯠꯂꯨ ꯈꯣꯠꯀꯠꯂꯨ ꯀꯥꯏꯕꯤ ꯍꯥꯏ ꯍꯥꯏꯗꯅ꯫ ꯍꯥꯏꯗꯅ, ꯑꯦ, ꯏꯔꯣꯏꯕꯕꯨ ꯅꯠꯇ꯭ꯔꯗꯤ ꯏꯔꯥꯛꯅꯕ ꯑꯣꯏꯔꯗꯤ ꯐꯔꯦ, ꯐꯔꯦꯗꯅ꯫ ꯑꯍꯟꯗꯨ ꯀꯣꯛ ꯆꯪꯈ꯭ꯔꯦꯗꯣ꯫ ꯍꯥꯏ꯫ ꯑꯗꯨꯗꯒꯤꯗꯤ ꯑꯉꯥꯡꯗꯨ ꯂꯨꯐꯦꯠ ꯂꯨꯐꯦꯠ ꯂꯩꯔꯝꯕꯗꯒꯤꯗꯤ ꯑꯣꯖꯥ ꯄꯨꯝꯇꯥꯎ ꯇꯥꯎꯔꯦꯅꯦ ꯃꯁꯥꯗꯣ꯫ ꯉꯥꯏꯍꯥꯛ ꯂꯩꯔꯒ꯫ ꯆꯪꯗꯅ ꯑꯉꯥꯡ ꯃꯥꯡꯈ꯭ꯔꯦ ꯊꯤꯅꯔꯛꯄꯗ ꯍꯧꯖꯤꯛꯀꯤ ꯑꯉꯥꯡꯗꯨꯅ ꯇꯥꯛꯎꯗꯅ, ꯈꯪꯅꯔꯛꯇꯅ, ꯑꯗꯨꯗꯒꯤ ꯑꯗꯨꯝ ꯇꯧꯅ ꯁꯣꯔꯥꯠꯇꯨ ꯊꯣꯛꯇꯅ ꯑꯣꯟꯊꯣꯛ ꯆꯣꯡꯉꯝ ꯆꯥꯗ꯭ꯔꯦꯅꯦ ꯑꯣꯖꯥꯕꯣ꯫ ꯑꯣ꯫ ꯁꯤꯐꯝ ꯅꯥꯐꯝ ꯈꯪꯗ꯭ꯔꯕꯅꯤꯅ ꯍꯧꯖꯤꯛꯀꯥꯟꯁꯦ꯫ ꯍꯥꯏꯕ ꯏꯟꯕꯁꯨ ꯌꯥꯎꯗ꯭ꯔꯦꯗ ꯑꯣꯖꯥꯕꯣ꯫ ꯌꯥꯎꯗꯦ, ꯍꯧꯖꯤꯛ ꯍꯥꯏꯕ ꯏꯟꯕ ꯃꯤ ꯂꯩꯇ꯭ꯔꯦ꯫ ꯍꯣꯏ꯫ ꯅꯍꯥꯟꯕꯨ ꯑꯩꯈꯣꯏꯒꯤ ꯑꯋꯥꯡꯒꯤ ꯅꯣꯡꯃꯥꯏꯊꯦꯝꯒꯤ ꯁꯣꯔꯥꯠ ꯂꯦꯡꯉꯛꯄ꯭ꯔꯥ? ꯆꯠꯂꯤꯅ꯫ ꯂꯥꯛꯑꯦ? ꯆꯠꯂꯤ꯫ ꯎꯗꯦ꯫ ꯕꯩꯁꯣꯞ ꯆꯠꯄ꯭ꯔꯥ? ꯑꯩ ꯌꯧꯏ꯫ ꯂꯥꯛꯇ ꯃꯥꯜꯂꯦ꯫ ꯑꯣꯖꯥ ꯎꯗꯦ꯫ ꯆꯠꯇꯕ ꯉꯥꯛꯇ ꯉꯥꯡꯅꯔ ꯃꯥꯜꯂꯦ꯫ ꯅꯠꯇꯦ, ꯆꯠꯄꯨ ꯆꯠꯄ꯭ꯔꯣ? ꯑꯩ ꯆꯠꯂꯤ, ꯑꯩ ꯃꯔꯤꯅꯤ ꯀꯩꯅꯣꯅꯦ꯫ ꯑꯦ, ꯑꯩꯁꯨ ꯃꯔꯨꯞꯅꯤꯅꯦ꯫ ꯃꯔꯨꯞꯂꯥ? ꯍꯧꯗ꯭ꯔꯤꯅꯦ ꯌꯥꯝ ꯆꯠꯄ꯫ ꯍꯩꯃꯥ, ꯌꯥꯝ ꯉꯟꯅ? ꯌꯥꯝ ꯉꯜꯂꯤ꯫ ꯉꯥꯏꯈꯣ, ꯉꯥꯏꯈꯣ, ꯑꯣꯖꯥ, ꯑꯩ ꯋꯥ ꯑꯝꯇ ꯍꯪꯖꯒꯦꯅꯦ꯫ ꯁꯣꯔꯥꯠ ꯈꯪꯗꯦ, ꯂꯨꯍꯣꯡꯕ ꯈꯪꯗꯦ, ꯗꯦꯕ ꯀꯔꯝ ꯑꯃ ꯇꯧꯕꯗ ꯉꯟꯇꯥ ꯉꯟꯇꯥ ꯂꯦꯡꯉꯤꯁꯤꯕꯨ, ꯃꯁꯤꯕꯨ ꯊꯦꯡꯅ ꯂꯥꯛꯄꯁꯤꯅ ꯀꯔꯤꯅꯣ, ꯉꯟꯅ ꯂꯥꯛꯏꯁꯤꯅ ꯀꯔꯤꯅꯣ? ꯑꯦ, ꯉꯟꯅ ꯂꯥꯛꯏꯁꯤꯅ ꯋꯥꯄꯨ ꯑꯃ ꯄꯨꯔꯤꯌꯦ꯫ ꯀꯔꯝ ꯍꯥꯏꯅ? ꯃꯤꯉꯣꯟꯗ ꯈꯨꯔꯨꯝ ꯂꯩꯄꯥꯏꯕ ꯀꯩꯗꯧꯕꯗꯨ ꯀꯌꯥ ꯍꯩꯅꯖꯗꯕ ꯖꯥꯠꯅꯤ꯫ ꯑꯩꯉꯣꯟꯗ ꯈꯨꯔꯨꯝꯕ ꯌꯥꯏ, ꯌꯥꯅ ꯈꯨꯔꯨꯝꯕꯗꯤ ꯈꯨꯔꯨꯝꯃꯔꯣꯏ ꯍꯥꯏꯗꯅ꯫ ꯃꯗꯨ ꯅꯤꯄꯥꯒꯤ ꯖꯥꯠꯇꯨꯅꯤ ꯉꯟꯇꯥ ꯉꯟꯇꯥ ꯆꯠꯂꯤꯁꯦ꯫ ꯉꯜꯂꯕꯅꯤꯅ ꯃꯤ ꯂꯩꯔꯝꯗꯕꯅꯤꯅ ꯃꯥ ꯈꯨꯔꯨꯝꯗ꯭ꯔꯦ꯫ ꯂꯥꯏ ꯇꯤꯟ ꯈꯨꯔꯨꯝꯃꯒ ꯑꯗꯨꯝ ꯃꯤꯗꯗꯤ ꯈꯨꯔꯨꯝꯗ꯭ꯔꯦꯕ꯫ ꯍꯣꯏ, ꯍꯣꯏ, ꯍꯣꯏ꯫ ꯑꯗꯨ ꯊꯦꯡꯅ ꯂꯥꯛꯏꯕꯁꯤꯅ? ꯈꯔ ꯊꯦꯡꯅ ꯂꯥꯛꯑꯗꯤ ꯏꯅꯥꯛ ꯈꯨꯟꯒꯦ ꯈꯨꯜꯂꯨ, ꯃꯍꯩ ꯍꯩꯒꯦ ꯍꯩꯌꯨ, ꯑꯐꯥꯎꯕ ꯑꯣꯏꯒꯦ ꯑꯣꯏꯌꯨ, ꯑꯍꯜ ꯑꯣꯏꯒꯦ ꯑꯣꯏꯁꯅꯨ꯫ ꯍꯣ, ꯑꯍꯜ ꯑꯣꯏꯒꯦ ꯑꯣꯏꯁꯅꯨ, ꯅꯍꯥꯗꯁꯨ ꯑꯗꯨꯝ ꯈꯨꯔꯨꯝꯐꯝ ꯊꯣꯛꯑꯕ꯫ ꯆꯨꯝꯃꯦ꯫ ꯑꯗꯨꯗꯤ ꯃꯥꯅ ꯈꯨꯔꯨꯝꯃꯝꯃꯤꯗꯨ ꯑꯣꯖꯥ ꯈꯪꯉꯕ꯭ꯔꯥ? ꯃꯌꯥꯝꯅꯗꯤ ꯕꯦꯕꯥꯔ ꯐꯖꯩ ꯍꯥꯏꯅ ꯍꯥꯏꯅꯕ꯫ ꯍꯣꯏ꯫ ꯑꯗꯨ ꯀꯔꯤꯒꯤꯅꯣ ꯈꯪꯕ꯭ꯔꯣ ꯑꯣꯖꯥ? ꯃꯥ ꯈꯨꯔꯨꯝꯃꯤꯁꯦ? ꯍꯣꯏ, ꯍꯣꯏ, ꯍꯣꯏ꯫ ꯃꯁꯤ ꯑꯩ ꯈꯔ ꯊꯦꯡꯖꯔꯛꯑꯦ, ꯋꯥꯔꯧꯅꯨ ꯍꯥꯏꯕ꯫ ꯑꯣ, ꯑꯩ ꯂꯥꯜꯂꯦ꯫ ꯑꯩ ꯂꯥꯜꯂꯦ꯫ ꯈꯨꯔꯨꯝꯕ ꯑꯣꯏꯇꯥꯔꯦꯅꯦ꯫ ꯑꯗꯨꯒꯤꯅꯤ ꯍꯥꯏꯌꯦ꯫ ꯑꯣ, ꯑꯣꯖꯥ, ꯑꯗꯨꯗꯤ ꯁꯣꯔꯥꯠꯁꯤ ꯂꯥꯛꯏ ꯂꯥꯛꯇꯦ ꯄ꯭ꯔꯃꯥꯟ ꯈꯪꯒꯗꯧꯕ ꯑꯃꯁꯨ ꯂꯩꯔꯦ꯫ ꯂꯩ, ꯂꯩ, ꯂꯩ꯫ ꯀꯔꯣꯝ ꯐꯝꯃꯤ? ꯑꯋꯥꯡꯂꯣꯝ ꯐꯝꯃꯤ꯫ ꯑꯋꯥꯡꯂꯣꯝꯗ? ꯕꯩꯁꯣꯞ ꯈꯨꯗꯣꯡꯗ꯫ ꯆꯨꯝꯃꯦ, ꯑꯩꯁꯨ ꯑꯋꯥꯡꯂꯣꯝ ꯐꯝꯃꯦ꯫ ꯍꯩꯃꯥ꯫ ꯑꯩ ꯈꯔ ꯊꯦꯡ ꯂꯥꯛꯑꯦ꯫ ꯃꯥꯏꯀꯩ ꯇꯤꯟꯅꯔꯦ, ꯂꯦꯡꯁꯨ ꯆꯠꯇ꯭ꯔꯦ꯫ ꯍꯣꯏ, ꯍꯣꯏ꯫ ꯀꯗꯥꯏꯋꯥꯏꯗ ꯐꯝꯃꯤ ꯑꯋꯥꯡꯒꯤ? ꯑꯩ ꯃꯇꯥꯏꯅꯤ, ꯑꯔꯥꯡꯕꯝ ꯐꯝꯐꯝ ꯑꯗꯣꯝꯗ ꯂꯩꯔꯦ꯫ ꯌꯥ, ꯌꯥꯝ ꯍꯟꯗꯣꯛꯈ꯭ꯔꯦ, ꯑꯩꯅ ꯃꯌꯣꯟꯗ ꯂꯩꯍꯧꯔꯦ꯫ ꯑꯣ, ꯑꯩꯅ ꯂꯝ ꯈꯤꯇꯪ ꯇꯥꯝꯕꯗꯨꯗ ꯑꯩ ꯒꯥꯔꯤꯗ ꯂꯥꯛꯄ꯫ ꯑꯩꯅ ꯇꯨꯡ ꯍꯟꯅ ꯌꯦꯡꯉꯨꯗꯕ ꯕꯩꯁꯇꯣꯞ ꯌꯦꯡꯁꯤꯜꯂꯛꯇꯁꯨ ꯌꯥꯔꯣꯏ꯫ ꯂꯨꯈꯝꯗ ꯎꯕ꯫ ꯂꯨꯈꯝꯗ ꯎꯕ꯫ ꯍꯣꯏ, ꯑꯗꯨꯅ ꯀꯣꯛ ꯆꯞ ꯃꯥꯟꯅꯕ ꯃꯥꯏ ꯎꯗꯕꯅꯤꯅ꯫ ꯑꯗꯨꯅꯅꯤ ꯂꯥꯛꯇ꯭ꯔꯕꯅ ꯍꯥꯏꯅꯔꯤꯁꯦ꯫ ꯑꯗꯨꯗꯤ ꯐꯝꯐꯝꯗꯣ ꯃꯥꯏꯀꯩ ꯑꯝꯇꯗ ꯐꯝꯃꯤꯟꯅ ꯇꯧꯔꯤꯕꯅꯤ꯫ ꯍꯣꯏ, ꯍꯣꯏ꯫ ꯕꯦꯔꯥꯗꯤ ꯑꯩꯁꯨ ꯈꯔ ꯉꯟꯅ ꯂꯥꯛꯀꯗꯧꯅꯤꯅꯦ, ꯁꯣꯔꯥꯠꯇꯣ ꯑꯣꯖꯥ꯫ ꯈꯔ ꯍꯦꯛ ꯊꯦꯡꯉꯤꯅꯦ ꯍꯦ꯫ ꯍꯣꯏꯅꯦ, ꯈꯔ꯫ ꯑꯣ, ꯍꯋꯥ ꯒꯥꯔꯤ ꯐꯪꯉꯤꯒ ꯐꯪꯗꯦꯒ꯫ ꯍꯣꯏ꯫ ꯍꯧꯖꯤꯛꯀꯤ ꯃꯇꯝ ꯑꯁꯤꯅꯗꯤ ꯕꯟꯅꯦꯌꯦ꯫ ꯉꯔꯥꯡꯁꯨ ꯆꯠꯂꯝꯕꯗ ꯉꯥꯏꯔꯤ, ꯅꯣꯡꯉꯥꯜꯂꯒ ꯕꯟ ꯇꯧꯔꯦꯅ ꯍꯦꯛꯇ ꯆꯠꯇꯦꯅꯦ, ꯑꯣꯖꯥ꯫ ꯑꯦ, ꯕꯟ ꯇꯣꯏꯈ꯭ꯔꯦ꯫ ꯍꯣꯏ, ꯕꯟꯁꯤꯕꯨ ꯌꯥꯝ ꯊꯋꯥꯏ ꯌꯥꯎꯈꯠꯂꯛꯏꯅꯦ꯫ ꯕꯟ ꯊꯕꯛ ꯑꯣꯏꯅ ꯆꯠꯅꯔꯦ꯫ ꯑꯗꯨꯗꯗꯤ ꯒꯥꯔꯤꯁꯤ ꯀꯌꯥ ꯀꯟꯅ ꯆꯦꯟꯗꯕ꯭ꯔꯥ? ꯑꯐꯪꯕ ꯒꯥꯔꯤ ꯑꯃ ꯇꯣꯡꯉꯒꯦꯅ ꯑꯩꯁꯨ ꯑꯐꯪꯕ ꯒꯥꯔꯤ ꯑꯃ ꯊꯣꯛ ꯇꯣꯡꯉꯒ ꯂꯥꯛꯑꯦ꯫ ꯍꯣꯏ, ꯍꯣꯏ꯫ ꯃꯣꯏꯒꯤ ꯂꯥꯏꯟ ꯕꯁ ꯍꯥꯏꯗꯣ꯫ ꯑꯗꯨꯗꯤ ꯏꯃꯥ ꯏꯕꯦꯝꯃ ꯑꯣꯖꯥꯕꯨ ꯒꯥꯔꯤ ꯃꯅꯨꯡꯁꯤꯁꯨ ꯑꯣꯟꯊꯣꯛ ꯑꯣꯟꯊꯣꯛ ꯋꯥꯔꯤ ꯌꯥꯝ ꯁꯥꯏꯗ, ꯇꯜꯂꯤꯗ꯫ ꯒꯥꯔꯤ ꯁꯥꯏ? ꯑꯣ, ꯀꯔꯤ ꯍꯥꯏꯒꯦꯕꯨ, ꯃꯤꯅ ꯁꯤꯗꯗꯤ ꯒꯥꯔꯤꯗꯨꯗꯤ ꯇꯥꯡꯉꯕꯅꯤꯅ꯫ ꯖꯒꯥ ꯈꯨꯗꯤꯡꯒꯤ, ꯀꯣꯟꯊꯣꯡ ꯈꯨꯗꯤꯡꯒꯤ ꯚꯥꯕꯣꯛ ꯂꯩꯔꯝꯃꯦ ꯑꯗꯣ ꯃꯤꯁꯤꯡꯁꯦ꯫ ꯂꯦꯞ ꯂꯦꯞꯇꯅ꯫ ꯈꯥꯝ ꯈꯥꯝꯗ "ꯑꯩ ꯇꯣꯡꯒꯦ, ꯑꯩ ꯇꯣꯡꯒꯦꯅ" ꯇꯣꯡꯉꯦꯗꯣ ꯒꯥꯔꯤ ꯃꯅꯨꯡꯁꯤꯗ꯫ ꯍꯣꯏ, ꯍꯣꯏ꯫ ꯑꯗꯨꯗꯒꯤ ꯀꯟꯗꯛꯇꯔꯗꯨꯁꯨ ꯉꯁꯥꯏ ꯄꯩꯁꯥ ꯄꯥꯝꯕ ꯀꯧꯕꯅꯤꯅꯀꯣ꯫ ꯄꯩꯁꯥ ꯄꯥꯝꯕ ꯀꯧꯕꯅꯤꯅ ꯉꯁꯥꯏꯒꯤ "ꯇꯣꯡꯉꯨ, ꯇꯣꯡꯉꯨꯅ" ꯂꯣꯏꯅꯃꯛ ꯍꯦꯛ ꯆꯤꯡꯈꯠꯇ ꯇꯣꯡꯍꯜꯂꯦꯅꯦ꯫ ꯍꯣꯏ꯫ ꯑꯗꯨꯗꯗꯤ ꯆꯟꯗ꯭ꯔꯦꯗꯣ ꯃꯤꯗꯣ꯫ ꯃꯅꯨꯡꯗ ꯂꯣꯏ ꯂꯦꯞꯄꯦ꯫ ꯃꯅꯨꯡꯗ ꯂꯦꯞꯄꯦ꯫ ꯑꯗꯨꯗꯒꯤ ꯑꯃꯨꯛ ꯀꯔꯤ ꯍꯥꯏꯒꯦꯕꯨ? ꯃꯣꯏꯒꯤ ꯀꯟꯗꯛꯇꯔ ꯑꯣꯏꯕ ꯄꯩꯁꯥ ꯂꯧꯕ ꯑꯉꯥꯡꯗꯣ꯫ ꯍꯣꯏ꯫ ꯃꯣꯏꯗꯨꯅ ꯀꯔꯤ ꯍꯥꯏꯒꯦꯕꯨ? "ꯈꯔ ꯈꯔ ꯂꯩꯁꯜꯂꯣ, ꯈꯔ ꯈꯔ ꯂꯩꯁꯜꯂꯣ" ꯁꯤꯅꯤꯅꯦ ꯋꯥꯗꯣ꯫ ꯑꯉꯥꯡꯁꯤꯡ ꯀꯟꯗꯛꯇꯔꯁꯤꯡꯅ ꯆꯟꯗ꯭ꯔꯁꯨ ꯍꯥꯞꯄꯅꯤ꯫ ꯆꯟꯗ꯭ꯔꯁꯨ ꯑꯗꯨꯝ ꯂꯩꯁꯜꯂꯣ ꯑꯗꯨꯝ ꯍꯥꯏꯅꯦ꯫ ꯍꯥꯏ꯫ ꯏꯃꯥ ꯏꯕꯦꯟꯁꯤꯡ ꯈꯔ ꯈꯔ ꯂꯩꯁꯟꯕꯤꯌꯣ꯫ ꯑꯍꯜ ꯂꯃꯟ ꯏꯄꯥ ꯏꯄꯟ ꯈꯔ ꯈꯔ ꯂꯩꯁꯟꯕꯤꯌꯣ, ꯂꯩꯁꯟꯕꯤꯌꯣ ꯍꯥꯏꯗꯥꯏꯗꯣ꯫ ꯍꯣꯏ, ꯍꯣꯏ꯫ ꯏꯃꯥ, ꯑꯩ ꯒꯥꯔꯤ ꯃꯅꯨꯡꯗ ꯅꯨꯄꯤ ꯑꯃꯅ ꯈꯨꯝꯃꯛꯄꯕꯨ, "ꯏꯃꯥ, ꯑꯩ ꯌꯥꯈꯤꯗ꯭ꯔꯦꯅꯦ꯫ ꯀꯔꯤ ꯍꯥꯏꯔꯦ? "ꯍꯣꯏ ꯏꯕꯨꯡꯉꯣ, ꯏꯕꯨꯡꯉꯣ, ꯅꯣꯏꯗꯤ ꯅꯈꯨꯠ ꯅꯁꯥ ꯍꯩꯕꯅꯤꯅ ꯒꯥꯔꯤ ꯁꯦꯝꯕꯅꯤꯅ ꯂꯩꯁꯟꯕꯗꯨ ꯍꯩꯔꯝꯒꯅꯤ꯫ ꯏꯃꯥ ꯍꯣꯏꯗꯤ ꯃꯗꯨ ꯂꯩꯁꯟꯕꯗꯨ ꯍꯩꯇ꯭ꯔꯦ, ꯁ꯭ꯀ꯭ꯔꯨ ꯗ꯭ꯔꯥꯏꯚꯔ ꯌꯥꯎꯗꯤ ꯑꯃꯨꯛꯇ ꯂꯩꯁꯜꯂꯨꯕ" ꯍꯥꯏꯅꯦ꯫ ꯂꯩꯁꯟꯕ ꯍꯥꯏꯗꯨꯗ꯫ ꯆꯨꯝꯃꯦ, ꯆꯨꯝꯃꯦ, ꯃꯥ꯫ ꯑꯗꯨ ꯎꯄꯥꯏ ꯂꯩꯔꯛꯇ꯭ꯔꯕꯗꯣ, ꯆꯤꯟꯗꯨꯅ ꯉꯛꯑꯦꯗꯣ꯫ ꯍꯣꯏ꯫ ꯑꯗꯨꯗꯒꯤ ꯑꯃꯨꯛ ꯀꯩꯗꯧꯒꯦꯕꯨ, ꯃꯣꯏꯒꯤ ꯄꯩꯁꯥ ꯂꯧꯕꯩ ꯈꯣꯡꯐꯝ ꯑꯃ ꯂꯩꯗꯥꯏ? ꯂꯩ, ꯂꯩ, ꯂꯩ꯫ ꯄꯩꯁꯥ ꯂꯧꯕꯩ ꯃꯇꯥꯡꯗꯨꯗꯗꯤ ꯃꯃꯥꯡꯒꯤ ꯊꯣꯡꯗꯣ, ꯗ꯭ꯔꯥꯏꯚꯔ ꯔꯣꯝꯒꯤ ꯊꯣꯡꯗꯣ ꯂꯣꯟꯁꯤꯜꯂꯦꯗꯣ꯫ ꯑꯗꯨꯗꯒꯤꯗꯤ ꯑꯁꯣꯝꯒꯤ ꯃꯅꯤꯡ, ꯈ꯭ꯋꯥꯏ ꯃꯅꯤꯡꯒꯤ ꯊꯣꯡꯗꯣ ꯍꯥꯡꯗꯣꯛꯑꯦꯗꯣ꯫ ꯑꯗ ꯃꯤ ꯀꯥꯔꯛꯄ ꯃꯌꯥꯝꯁꯤꯗꯤ ꯃꯈꯥꯗ ꯁꯨꯝ ꯃꯅꯤꯡꯂꯣꯝꯗꯒꯤ ꯁꯨꯝ ꯀꯥꯈꯠꯂꯛꯑꯦꯗꯣ꯫ ꯍꯣꯏ꯫ ꯑꯗ ꯃꯅꯤꯡꯁꯤ ꯑꯣꯖꯥ ꯃꯤꯁꯤ ꯌꯥꯝꯈ꯭ꯔꯦꯅꯦꯍꯦ, ꯃꯃꯥꯡꯒꯤꯗꯣ ꯈꯔ ꯍꯥꯡꯉꯦꯅꯦ꯫ ꯑꯗꯨꯗꯒꯤꯗꯤ ꯑꯃꯨꯛ ꯑꯍꯜ ꯑꯃꯅ ꯑꯃꯨꯛ ꯀꯔꯤ ꯍꯥꯏꯒꯦꯕꯨ, "ꯑꯣ, ꯏꯕꯨꯡꯉꯣ ꯗ꯭ꯔꯥꯏꯚꯔ, ꯒꯥꯔꯤꯗꯣ ꯑꯝꯇ ꯈꯥꯝꯈꯣ" ꯍꯥꯏꯅꯦ, ꯍꯥꯏꯅꯦ꯫ ꯀꯔꯤꯒꯤ? "ꯀꯔꯤꯒꯤꯅꯣ ꯏꯃꯥ, ꯅꯪ ꯌꯧꯔꯕ꯭ꯔꯥ ꯃꯐꯝ?" ꯍꯥꯏꯕꯨ, "ꯅꯠꯇꯦꯅꯦ ꯏꯕꯨꯡꯉꯣ, ꯒꯥꯔꯤꯁꯤ ꯃꯅꯤꯡꯂꯣꯝꯗ ꯂꯥꯛꯇꯅ ꯒꯥꯔꯤꯁꯤ ꯃꯃꯥꯡ ꯍꯥꯏꯒꯠ ꯇꯥꯔꯦ" ꯍꯥꯏꯅꯦ꯫ ꯑꯣ, ꯃꯤ ꯃꯅꯤꯡꯂꯣꯝ ꯌꯥꯝꯃꯜꯂꯦꯕ꯫ ꯌꯥꯝꯃꯟꯈꯤꯗꯅ ꯑꯣꯖꯥꯕꯣ꯫ ꯍꯣꯏ, ꯍꯣꯏ꯫ ꯑꯣꯟꯊꯣꯛ ꯑꯣꯟꯊꯣꯛꯄ ꯁꯤꯒꯨꯝꯕꯁꯤꯁꯨ ꯍꯦꯛ ꯃꯊꯣꯛꯏ ꯑꯣꯖꯥꯕꯣ꯫ ꯂꯦꯝ ꯆꯠꯄꯣꯠꯇꯦ, ꯉꯔꯥꯡ ꯉꯪꯉꯤꯗꯨꯅꯤ꯫ ꯍꯣ, ꯑꯗꯨ ꯍꯧꯖꯤꯛꯀꯥꯟ ꯂꯝꯕꯤꯅꯁꯨ ꯀꯌꯥ ꯐꯠꯇꯕ ꯂꯝꯕꯤꯅꯤꯗꯣ ꯑꯩꯈꯣꯏ ꯂꯝꯗꯣ꯫ ꯂꯝꯕꯦꯜ ꯑꯃ ꯏꯐ ꯐꯠꯇ꯭ꯔꯦ꯫ ꯖꯒꯥꯁꯤꯅꯗꯤ ꯑꯌꯥꯝꯕ ꯂꯣꯏꯅ ꯐꯅꯔꯦ, ꯑꯩꯈꯣꯏ ꯖꯒꯥꯗꯨꯗꯤ ꯀꯌꯥ ꯄꯥꯡꯗ꯭ꯔꯦ ꯑꯣꯖꯥ꯫ ꯑꯣ, ꯈ꯭ꯋꯥꯏꯗꯒꯤ ꯈꯔ ꯍꯦꯟꯅ ꯐꯠꯇ꯭ꯔꯦ꯫ ꯑꯣ, ꯁꯤꯍꯩ ꯅꯥꯏꯕ ꯂꯝꯕꯦꯜ ꯑꯣꯏꯅ ꯇꯧꯗꯅ꯫ ꯒꯥꯔꯤꯗꯨꯅ ꯁꯨꯝ ꯆꯦꯜꯂꯛꯄꯗ ꯃꯈꯥꯗ ꯑꯃꯨꯛ ꯆꯦꯞ, ꯑꯋꯥꯡꯂꯣꯝꯗ ꯑꯃꯨꯛ ꯆꯦꯞ, ꯂꯝꯕꯤꯗꯨꯒꯤ ꯃꯇꯥꯏ ꯌꯦꯡꯗꯅ ꯒꯥꯔꯤ ꯀꯥꯡꯈ꯭ꯔꯣꯡ ꯑꯗꯨꯅ ꯆꯠꯂꯤꯃꯤꯅꯦ, ꯄꯩꯊꯔꯦꯗꯣ꯫ ꯍꯣꯏ꯫ ꯑꯗꯨꯗ ꯑꯩꯈꯣꯏꯗꯨꯗꯒꯤ ꯑꯍꯟ ꯑꯃ, ꯒꯥꯔꯤ ꯀꯌꯥ ꯇꯣꯡꯖꯗꯕ ꯑꯍꯜ ꯑꯃꯅ, "ꯀꯝꯗꯧꯔꯤꯒꯦꯕꯨ ꯑꯣꯖꯥ? ꯃꯤꯒꯤ ꯒꯥꯔꯤ ꯄꯩꯊꯕꯗꯨꯕꯨ ꯇꯨꯗꯧꯔꯦꯅ ꯒꯥꯔꯤ ꯃꯅꯨꯡꯗꯨꯗ ꯃꯥꯅ ꯐꯝꯃꯒ ꯉꯥꯛꯏꯅꯦ ꯑꯣꯖꯥ ꯈꯪꯅ"꯫ ꯎꯟꯗꯨ ꯎꯟꯗꯨ ꯃꯤꯁꯦ꯫ ꯃꯥꯏ ꯄꯨꯛꯅꯤꯡꯗ ꯌꯥꯛꯅ ꯉꯥꯛꯄꯁꯤꯅ ꯃꯥ ꯉꯥꯛꯄꯗꯒꯤ ꯇꯨꯍꯧꯗꯕꯅꯤ ꯀꯥꯏꯅ ꯈꯟꯖꯥꯠꯅꯤ꯫ ꯑꯗꯨꯗꯒꯤꯗꯤ ꯑꯣꯖꯥ ꯑꯗꯨꯃꯥꯏꯅ ꯇꯧꯗꯅ ꯂꯥꯛꯑꯦꯗꯣ꯫ ꯂꯥꯛꯑꯀꯥꯟꯗꯨꯗ ꯏꯃꯥ ꯏꯕꯦꯝꯃ, ꯖꯥꯠ ꯊꯤꯕ ꯑꯃꯁꯨ ꯑꯃꯨꯛ ꯌꯥꯎꯔꯝꯃꯤꯅꯦ꯫ ꯒꯥꯔꯤ ꯃꯅꯨꯡꯁꯤꯁꯨ ꯅꯨꯡꯉꯥꯏꯔꯤꯅꯦ ꯑꯣꯖꯥ꯫ ꯏꯃꯥ ꯏꯕꯦꯝꯃ, ꯀꯨꯝꯍꯩꯅꯤ꯫ ꯍꯣ, ꯃꯨꯁꯂꯤꯝ ꯃꯣꯏ ꯑꯅꯤꯈꯛ ꯒꯥꯔꯤ ꯇꯣꯡꯃꯤꯟꯅꯔꯛꯄ꯫ ꯒꯥꯔꯤ ꯇꯣꯡꯃꯤꯟꯅꯔꯛꯄꯗꯨꯗ ꯃꯨꯁꯂꯤꯝꯗꯨꯅ ꯀꯃꯥꯏꯅ ꯇꯧꯒꯦꯕꯨ, ꯑꯃꯒ ꯊꯕꯛ ꯆꯠꯃꯤꯟꯅꯕꯗꯨꯗ ꯑꯃꯗꯨꯗꯤ ꯒꯥꯔꯤ ꯍꯦꯛ ꯇꯣꯡꯕ ꯒꯥꯔꯤ ꯃꯅꯝ ꯇꯥ ꯌꯥꯗ ꯃꯥꯜꯂꯦ, ꯍꯦꯛꯇ ꯍꯟꯗꯣꯛ ꯃꯥꯜꯂꯦ ꯃꯥꯗꯤ꯫ ꯃꯨꯁꯂꯤꯝ ꯑꯃꯁꯦ꯫ ꯃꯨꯁꯂꯤꯝ ꯑꯃꯁꯦ ꯌꯥꯝ ꯍꯟꯗꯣꯛꯄ꯫ ꯑꯗꯣ ꯍꯟꯗꯣꯛꯄꯗꯨꯗ ꯉꯁꯥꯏꯒꯤ ꯆꯠꯃꯤꯟꯅꯔꯤꯕ ꯅꯤꯄꯥ ꯃꯥꯏ ꯃꯃꯥꯟꯅꯕꯗꯨꯅ, "ꯃꯁꯤ ꯌꯥꯝ ꯇꯣꯏꯅ ꯍꯟꯗꯣꯛꯀꯜꯂꯤ꯫ ꯑꯗꯨꯅꯗꯤ ꯒꯥꯔꯤ ꯃꯅꯨꯡꯗ ꯆꯣꯡꯉꯝ ꯆꯥꯗꯦ, ꯃꯤꯌꯥꯝ ꯇꯤꯟꯕꯗ ꯃꯥꯁꯤ ꯑꯩꯈꯣꯏꯒꯤ ꯄ꯭ꯂꯥꯁꯇꯤꯛꯀꯤ ꯈꯥꯎ ꯑꯃ ꯄꯨꯕꯤꯕꯅ ꯐꯗꯧ ꯃꯥꯜꯂꯦ" ꯍꯥꯏꯗꯅ ꯇꯌꯥꯔꯤ ꯁꯨꯝ ꯇꯧꯖꯥꯠꯅꯤꯗ꯫ ꯍꯣꯔꯦꯟ ꯀꯩꯒꯨꯝꯕ ꯃꯥꯅ ꯎꯛ ꯑꯥꯛ ꯍꯥꯏꯔꯛꯑꯁꯨ, ꯄ꯭ꯂꯥꯁꯇꯤꯛꯇꯨ ꯄꯤꯒꯦꯗꯅ꯫ ꯄꯥꯡꯒꯟ ꯃꯥꯒꯤ ꯂꯣꯏꯅꯕ ꯃꯔꯨꯞꯇꯨꯅ ꯄꯨꯕ꯫ ꯑꯗꯨꯗꯒꯤ ꯑꯃ ꯄꯥꯡꯒꯟꯁꯤꯃꯁꯨ ꯉꯁꯥꯏ ꯌꯥꯝꯅ ꯍꯟꯗꯣꯛꯀꯜꯂꯤꯕ ꯅꯤꯄꯥꯁꯤꯃꯁꯨ, ꯑꯣꯖꯥꯕꯨ꯫ ꯀꯝꯗꯧꯔꯤꯒꯦ ꯑꯩꯕꯨ? ꯑꯩꯁꯦ ꯁꯨꯝ ꯇꯧꯗꯅ ꯒꯥꯔꯤ ꯇꯣꯡ ꯌꯥꯗꯦ, ꯍꯟꯗꯣꯛꯀꯜꯂꯤꯀꯣ ꯑꯩꯁꯦ ꯈꯪꯉꯗꯅ꯫ ꯃꯥꯁꯨ ꯄ꯭ꯂꯥꯁꯇꯤꯛ ꯈꯥꯎ ꯑꯃ ꯁꯨꯝ ꯄꯥꯏꯖꯕ ꯖꯥꯠꯅꯤꯗ꯫ ꯃꯁꯥꯏ ꯇꯌꯥꯔꯤ꯫ ꯇꯌꯥꯔꯤ꯫ ꯑꯗꯨ ꯇꯧꯗꯨꯗ ꯉꯁꯥꯏꯒꯤ ꯈꯔ ꯆꯠꯂꯀꯥꯟꯗ ꯍꯧꯔꯦ ꯑꯗꯣ ꯃꯥꯏꯗꯣ꯫ ꯊꯨꯛ ꯊꯨꯛ ꯂꯥꯎꯕꯤꯗꯣ꯫ ꯑꯗꯨꯗꯒꯤꯗꯤ ꯇꯧꯔꯛꯑꯦꯅꯦ꯫ ꯀꯥꯏꯗꯅ꯫ ꯍꯟꯗꯣꯛꯀꯗꯧꯔꯦ꯫ ꯑꯗꯩ ꯃꯥ ꯂꯥꯛꯃꯤꯟꯅꯕ ꯃꯃꯥꯟꯅꯕꯗꯨꯅ ꯀꯔꯤ ꯍꯥꯏꯒꯦꯕꯨ, "ꯑꯦ ꯚꯥꯏ, ꯁꯦ ꯁꯤꯗ ꯆꯦꯈꯥꯎ ꯌꯥꯎꯔꯤꯁꯦ, ꯁꯤꯗꯩꯁꯤꯗ ꯑꯣꯏꯁꯜꯂꯣ" ꯁꯤꯅꯤꯗꯅ ꯋꯥꯗꯣ꯫ ꯑꯗꯨꯗꯒꯤꯗꯤ ꯑꯃꯗꯨꯅ ꯉꯁꯥꯏꯒꯤ ꯍꯟꯗꯣꯛꯀꯗꯧꯔꯤꯕ ꯄꯥꯡꯒꯟꯗꯨꯅ ꯃꯥꯅ ꯑꯃꯨꯛ ꯀꯔꯤ ꯍꯥꯏꯒꯦꯕꯨ, ꯑꯃꯗꯨꯅ ꯈꯥꯎ ꯄꯤꯁꯜꯂꯛꯄ ꯎꯕꯗ ꯃꯥꯅ ꯑꯃꯨꯛ ꯆꯩꯔꯛꯏꯅꯦ꯫ ꯀꯔꯤ ꯍꯥꯏꯅꯣ? "ꯅꯪꯗ ꯅꯠꯇꯦ ꯉꯥꯅꯨ ꯂꯣꯏꯕ" ꯍꯥꯏꯅꯦ꯫ ꯑꯉꯛꯄꯅꯤꯅꯦ ꯑꯣꯖꯥ ꯍꯧꯖꯤꯛꯁꯦ꯫ ꯒꯥꯔꯤ ꯃꯅꯨꯡꯁꯤꯁꯨ ꯆꯥꯠ ꯆꯥꯠꯅꯦꯃꯤ ꯂꯩꯔꯤꯁꯦ꯫ ꯑꯉꯛꯄꯅꯤ, ꯑꯉꯛꯄ꯫ ꯍꯔꯦ, ꯍꯔꯦ, ꯑꯗꯨ ꯁꯣꯔꯥꯠꯀꯤ ꯋꯥꯔꯤꯗꯣ ꯑꯩ ꯉꯁꯥꯏ ꯐꯩꯔꯦꯡꯅꯅ ꯆꯠꯈ꯭ꯔꯦ꯫ ꯍꯣꯏ, ꯍꯣꯏ꯫ ꯁꯣꯔꯥꯠꯇꯨ ꯀꯝꯗꯧꯕ, ꯀꯝꯗꯧꯕ? ꯁꯣꯔꯥꯠꯇꯨ ꯑꯣꯖꯥ ꯉꯥꯏꯈꯣ, ꯀꯩꯅꯣ? ꯉꯟꯅ ꯍꯧꯕ꯭ꯔꯥ ꯊꯦꯡꯅ ꯍꯧꯕ꯭ꯔꯥ? ꯀꯩꯅꯣꯗ, ꯃꯤ ꯍꯧꯒꯠꯄ ꯀꯥꯟ ꯌꯧꯔꯦ, ꯄꯨꯡ 2 ꯇꯥꯔꯦꯗꯅ꯫ ꯄꯨꯡ 2 ꯇꯥꯔꯦ꯫ ꯃꯣꯏ ꯁꯣꯔꯥꯠ ꯍꯧꯔꯤꯗꯣ꯫ ꯁꯛꯂꯛꯄꯗꯒꯤꯅ ꯃꯦꯟꯒꯤ ꯃꯇꯥꯡ ꯌꯧꯔꯛꯑꯕꯅꯤ꯫ ꯌꯧꯔꯦ꯫ ꯑꯗꯨꯐꯥꯎꯗ ꯁꯣꯔꯥꯠ ꯍꯧꯗꯦ꯫ ꯃꯗꯨ ꯀꯔꯤꯅꯅꯣ? ꯑꯦ, ꯃꯗꯨ ꯈꯪꯗ ꯃꯥꯜꯂꯦ ꯑꯣꯖꯥ꯫ ꯑꯩꯗꯤ ꯏꯃꯨꯡꯗꯣ ꯃꯔꯤꯅꯤ꯫ ꯌꯥꯝ ꯅꯛꯅꯕ ꯖꯥꯠꯅꯦ꯫ ꯑꯩꯈꯣꯏ ꯍꯨꯃꯥꯡ ꯀꯥꯡꯈꯩ꯫ ꯑꯦ, ꯑꯩ ꯂꯣꯏ ꯈꯪꯉꯤ꯫ ꯁꯣꯔꯥꯠ ꯂꯣꯏꯔꯀꯥꯟ ꯑꯃꯨꯛ ꯍꯧꯗꯕꯗꯨꯗ꯫ ꯍꯧꯗ꯭ꯔꯤꯗꯣ ꯑꯇꯩꯒꯤ ꯅꯠꯇꯦꯅꯦ ꯑꯣꯖꯥ꯫ ꯀꯔꯤꯒꯤꯅꯣ? ꯑꯍꯟꯅꯤꯅꯦ ꯂꯩꯇ꯭ꯔꯤꯕꯗꯣ꯫ ꯑꯍꯟꯗꯨꯃ ꯂꯩꯈꯤꯗꯕꯗꯨꯒꯤꯗ ꯃꯆꯥꯅꯨꯄꯥ ꯃꯌꯥꯝꯗꯨꯅ ꯌꯥꯝ ꯊꯋꯥꯏ ꯌꯥꯎꯅ ꯍꯣꯠꯅꯖꯕꯅꯤꯗ꯫ ꯑꯗ ꯅꯨꯃꯤꯠ ꯑꯗꯣ ꯁꯨꯝ ꯊꯣꯛꯑꯣꯏꯗꯨꯅ ꯂꯥꯟꯅꯪꯕ ꯉꯥꯛꯇ ꯍꯦꯛ ꯊꯦꯡꯅꯩꯌꯦ ꯅꯨꯃꯤꯠꯇꯣ ꯑꯣꯖꯥ꯫ ꯏꯁꯩ ꯁꯛꯄ ꯂꯥꯛꯇꯕ꯭ꯔꯥ, ꯄꯨꯡ ꯌꯩꯕ ꯂꯥꯛꯇꯕ꯭ꯔꯥ? ꯏꯁꯩ ꯁꯛꯄ ꯂꯥꯛꯏ, ꯄꯨꯡ ꯌꯩꯕ ꯂꯥꯛꯏ, ꯄꯥꯂꯥ ꯃꯇꯤꯛ ꯆꯥꯅ ꯐꯝꯃꯦ꯫ ꯍꯣꯏ, ꯃꯤ ꯆꯣꯜꯂꯦ꯫ ꯂꯣꯏ ꯆꯣꯜꯂꯦ ꯑꯣꯖꯥ꯫ ꯑꯗꯨ ꯍꯧ ꯌꯥꯗ꯭ꯔꯤꯗꯣ, ꯊꯦꯡꯅ ꯍꯧꯔꯤꯗꯣ ꯅꯪ ꯈꯪꯗ꯭ꯔꯕꯣ? ꯀꯔꯤ ꯃꯔꯝꯒꯤꯅꯣ? ꯑꯣ, ꯑꯇꯩꯒꯤ ꯅꯠꯇꯦꯌꯦ, ꯑꯇꯩꯒꯤ ꯅꯠꯇꯦꯌꯦ ꯑꯣꯖꯥ꯫ ꯀꯝꯗꯧ? ꯁꯣꯔꯥꯠ ꯑꯁꯤ ꯍꯪꯆꯤꯠꯅꯤ ꯍꯥꯏꯕꯗꯨꯗ ꯉꯁꯤꯒꯨꯝꯕꯗ ꯑꯩꯈꯣꯏꯒꯤ ꯗꯁꯥ ꯍꯣꯟ ꯇꯥꯕꯒꯤ ꯂꯥꯏꯔꯤꯛ ꯇꯥꯕꯁꯤ ꯂꯣꯏꯊꯣꯛꯑꯦꯗꯅ꯫ ꯍꯣꯏ, ꯍꯣꯏ, ꯍꯣꯏ꯫ ꯅꯣꯡꯉꯥꯜꯂꯒꯗꯤ ꯌꯨꯝ ꯁꯦꯡꯕ ꯀꯀꯥꯏꯗꯅ ꯂꯩꯗꯅ꯫ ꯍꯣꯏ꯫ ꯑꯗꯨ ꯂꯩꯕꯗꯨꯒꯤ ꯂꯥꯏꯔꯤꯛ ꯇꯥꯕ ꯑꯔꯣꯏꯕ ꯅꯨꯃꯤꯠ ꯑꯗꯨꯗ ꯄꯨꯡ ꯌꯩꯕ ꯏꯁꯩ ꯁꯛꯄ ꯃꯌꯥꯝꯁꯨ ꯂꯣꯏꯅ ꯂꯥꯛꯄꯤꯔꯦꯗꯣ꯫ ꯃꯤ ꯁꯨꯔꯦ꯫ ꯁꯨꯔꯦ꯫ ꯑꯗꯨꯅ ꯃꯥꯟꯗꯣꯞꯇꯨꯗꯤ ꯐꯖꯅ ꯈꯜꯂꯦꯗꯣ ꯑꯣꯖꯥꯕꯨ꯫ ꯍꯣꯏ꯫ ꯃꯥꯟꯗꯣꯞ ꯈꯟꯕꯗꯨꯅ ꯃꯥꯟꯗꯣꯞꯀꯤ ꯖꯇ꯭ꯔꯥ ꯑꯗꯨ ꯐꯖꯃꯟꯈ꯭ꯔꯗꯅ ꯌꯨꯝꯕꯨꯗꯨꯗ ꯍꯪꯖꯥꯠꯅꯤꯗ꯫ ꯌꯨꯝꯕꯨꯒꯤ ꯑꯣꯖꯥ, ꯁꯨꯝꯗꯧꯗꯅ ꯃꯥꯟꯗꯣꯞꯁꯤꯕꯨ, ꯀꯩꯅꯣ, ꯖꯇ꯭ꯔꯥꯁꯤꯕꯨ ꯀꯅꯥꯅ ꯍꯨꯟꯒꯦ? ꯑꯣꯟꯊꯣꯛ ꯐꯖꯈ꯭ꯔꯦꯗ, ꯁꯤꯅꯤꯗꯅ ꯋꯥꯗꯣ꯫ ꯄꯨꯡ ꯌꯩ ꯏꯁꯩ ꯁꯛꯄꯁꯤꯡꯅ꯫ ꯄꯨꯡ ꯌꯩꯕ ꯏꯁꯩ ꯁꯛꯄ ꯃꯌꯥꯝꯗꯨꯅ꯫ ꯃꯥꯟꯗꯣꯞ ꯈꯔ ꯃꯑꯣꯡ ꯇꯥꯕ ꯃꯣꯏꯁꯨ ꯍꯔꯥꯎꯔꯤꯕ꯫ ꯃꯥꯟꯗꯣꯞ ꯐꯖꯕꯗꯨꯗ꯫ ꯁꯦꯟ ꯈꯔ ꯐꯪꯅꯤ꯫ ꯑꯦ, ꯀꯔꯤ ꯋꯥꯅꯣ? ꯑꯪꯀꯗ ꯆꯠꯅꯔꯤ ꯉꯥꯛꯇꯅꯤ ꯀꯩꯅꯣ꯫ ꯍꯣꯏ, ꯍꯣꯏ꯫ ꯑꯗꯨꯗꯒꯤꯗꯤ ꯑꯣꯖꯥ ꯏꯕꯨꯡꯉꯣ, ꯑꯣꯖꯥ ꯌꯨꯝꯕꯨꯗꯨꯅ ꯍꯥꯏꯔꯦꯅꯦ, "ꯑꯣ ꯑꯣꯖꯥ, ꯉꯁꯤꯒꯤ ꯖꯇ꯭ꯔꯥꯁꯦ ꯑꯩꯈꯣꯏ ꯑꯩꯒꯥ, ꯑꯩꯈꯣꯏꯒꯤ ꯃꯗꯟ ꯃꯣꯍꯣꯟ ꯍꯥꯏꯕꯗꯣ ꯃꯥꯅ ꯍꯨꯟꯕꯤꯔꯝꯕꯅꯤ꯫ ꯑꯣ꯫ ꯑꯩꯒꯥꯗꯣ ꯌꯥꯝ ꯊꯋꯥꯏ ꯌꯥꯎꯅ ꯍꯣꯠꯅꯕꯤꯔꯝꯃꯤ ꯁꯤꯅꯤꯗꯅ꯫ ꯕꯥꯃꯣꯟ ꯑꯩꯒꯥ ꯃꯗꯟ ꯃꯣꯍꯣꯟꯅ ꯍꯨꯟꯕ꯫ ꯍꯣꯏ, ꯑꯩꯒꯥ ꯃꯗꯟ ꯃꯣꯍꯣꯟꯅ ꯍꯨꯟꯕꯅꯤ ꯁꯤꯅꯤ꯫ ꯑꯁ, ꯑꯗꯨꯗ ꯄꯨꯡ ꯌꯩꯕ ꯏꯁꯩ ꯁꯛꯄꯁꯤꯅ ꯀꯔꯤ ꯍꯥꯏꯒꯦ? ꯚꯥꯂꯣ, ꯃꯁꯤ ꯖꯇ꯭ꯔꯥꯁꯤ ꯐꯖꯩ ꯍꯦ, ꯃꯥꯟꯗꯣꯞ ꯈꯨꯈꯟꯁꯤ ꯐꯖꯩ ꯍꯦ꯫ ꯑꯗꯨꯗꯤ ꯉꯥꯏꯈꯣ, ꯑꯣꯖꯥꯁꯤꯡ ꯃꯌꯥꯝ ꯄꯨꯝꯅꯃꯛ, ꯍꯌꯦꯡ ꯑꯁꯤꯗꯤ ꯑꯩꯈꯣꯏꯒꯤ ꯏꯁꯩ ꯑꯁꯤꯒꯤ ꯇꯥꯟ ꯄꯨꯡ ꯑꯁꯤꯗꯤ ꯃꯗꯟ ꯃꯣꯍꯣꯟ ꯍꯥꯏꯕ ꯄꯨꯡꯗꯨ ꯑꯗꯨꯝ ꯌꯩꯁꯤꯗꯅ꯫ ꯃꯗꯟ ꯃꯣꯍꯣꯟ ꯇꯥꯟꯗꯨ ꯌꯩꯁꯤ꯫ ꯃꯣꯍꯣꯟ ꯇꯥꯟꯗꯨ ꯌꯩꯁꯤ ꯍꯦ ꯍꯥꯏꯅꯕꯖꯥꯠꯅꯤꯗ꯫ ꯑꯗ, ꯐꯩꯅꯦ, ꯌꯩꯁꯤꯅꯦ, ꯃꯄꯥ ꯆꯥꯏ, ꯅꯪ ꯑꯍꯟꯁꯨ ꯑꯣꯏꯕꯅꯦ ꯁꯤꯔꯤꯕꯁꯦ꯫ ꯍꯣꯏ, ꯍꯣꯏ꯫ ꯑꯗꯨꯒ ꯅꯪꯅ ꯍꯧꯗꯣꯔꯛꯏꯕꯁꯤ ꯃꯥꯟꯗꯣꯞ ꯑꯁꯤꯒ ꯐꯖꯔꯦ꯫ ꯃꯗꯟ ꯃꯣꯍꯣꯟ ꯍꯥꯏꯕ ꯇꯥꯟꯗꯨꯗ ꯍꯦꯛꯇ ꯌꯩꯕ ꯍꯥꯏꯗꯨ ꯉꯥꯏꯔꯦꯗ ꯍꯥꯏꯗꯅ ꯄꯨꯡ ꯌꯩꯕꯗꯨꯅ ꯍꯥꯏꯖꯥꯠꯅꯦ꯫ ꯃꯣꯏ ꯂꯦꯞꯅꯔꯦ꯫ ꯑꯗꯨꯏꯗꯨꯗꯤ ꯉꯥꯏꯍꯥꯛ ꯂꯩꯔꯀꯥꯟꯗ ꯂꯥꯏꯔꯤꯛ ꯂꯥꯏꯁꯨ ꯂꯣꯏꯔꯦꯔꯀꯥꯟꯗ ꯃꯣꯏꯅ ꯉꯥꯡꯅꯕꯗꯨ ꯇꯥꯕꯗꯨꯗ, ꯉꯁꯥꯏꯒꯤ ꯑꯩꯒꯥ ꯃꯗꯟ ꯃꯣꯍꯣꯟꯒꯤ ꯃꯅꯥꯛꯇꯨꯗꯒꯤ ꯅꯤꯄꯥ ꯑꯃꯈꯛ ꯇꯥꯍꯧꯖꯥꯠꯅꯤꯗ꯫ ꯍꯦꯛ ꯃꯔꯣꯟ ꯃꯔꯤꯗꯤ ꯃꯨꯟꯅꯗꯤ ꯈꯪꯍꯧꯗ, ꯃꯥꯅ ꯇꯥꯍꯧꯕꯗꯨ ꯃꯃꯩꯗ, ꯑꯩꯒꯥ ꯑꯩꯈꯣꯏꯒꯤ ꯃꯗꯟ ꯃꯣꯍꯣꯟ ꯌꯩꯁꯤ ꯍꯥꯏꯕ, ꯕꯁ, ꯃꯁꯤꯗꯤ ꯋꯥ ꯊꯣꯛ ꯇꯥꯔꯦꯗꯅ꯫ ꯑꯉꯥꯡꯗꯨꯅꯗꯤ꯫ ꯑꯗꯨꯗꯒꯤ ꯄꯔꯞ ꯄꯔꯞ ꯆꯠꯂꯒ ꯑꯉꯥꯡꯗꯨꯅ ꯉꯁꯥꯏꯒꯤ ꯑꯩꯒꯥ ꯃꯗꯟ ꯃꯣꯍꯣꯟꯁꯤꯗ ꯆꯦꯟꯁꯤꯜꯂꯒ ꯍꯪꯉꯨꯕꯖꯥꯠꯅꯦ꯫ ꯑꯩꯒꯥ, ꯑꯗ, "ꯀꯩꯅꯣ ꯏꯕꯨꯡꯉꯣ ꯅꯪ ꯂꯥꯛꯏꯗꯤ?" "ꯅꯅꯩ ꯈꯨꯔꯨꯝꯖꯔꯤꯌꯦ ꯄꯥꯕꯨꯡ" ꯀꯀꯥ ꯍꯥꯏꯗꯅ ꯈꯨꯔꯨꯝꯃꯗꯅ꯫ ꯑꯗꯨꯗꯤ ꯀꯔꯤꯅꯣ ꯏꯕꯨꯡꯉꯣ ꯅꯪꯕꯨ ꯂꯥꯛꯊꯣꯛꯇꯅ ꯂꯥꯛꯏꯗꯥꯏ? "ꯅꯅꯥꯏ ꯑꯩ ꯆꯦꯟꯖꯔꯛꯏꯁꯦ ꯑꯇꯩꯒꯤ ꯅꯠꯇꯦ꯫ ꯍꯌꯦꯡꯅꯦ ꯁꯒꯣꯜꯁꯦꯝꯒꯤ ꯁꯣꯔꯥꯠꯁꯦ ꯃꯁꯤꯒꯤ ꯅꯠꯇꯦ, ꯃꯥꯟꯗꯣꯞ ꯃꯄꯨ ꯑꯣꯏꯕꯤꯗꯧꯔꯤꯕ꯭ꯔꯣ?" ꯍꯥꯏꯔꯦꯅꯦ꯫ "ꯏꯕꯨꯡꯉꯣ, ꯏꯄꯥꯗꯤ ꯀꯨꯏꯔꯦ ꯃꯈꯣꯏꯒꯤꯗꯨꯗ ꯂꯩꯔꯝꯅꯤ꯫ ꯃꯥꯟꯗꯣꯞ ꯃꯄꯨ ꯏꯄꯥꯅ ꯑꯣꯏꯗꯧꯔꯤ, ꯑꯗꯨꯒꯤ ꯇꯌꯥꯔꯤ ꯏꯄꯥꯁꯨ ꯁꯨꯝ ꯂꯥꯡꯉꯤꯕꯅꯤ" ꯍꯥꯏꯗꯅ ꯇꯧꯗꯨꯗ, "ꯑꯦ, ꯏꯃꯥ ꯏꯄꯦꯝꯃ, ꯄꯥꯕꯨꯡ ꯍꯌꯦꯡꯗꯤ ꯁꯣꯔꯥꯠ ꯂꯦꯡꯉꯛꯑꯅꯣ꯫ ꯏꯃꯥ ꯏꯄꯦꯝꯃ, ꯄꯥꯕꯨꯡꯅ ꯁꯣꯔꯥꯠ ꯂꯥꯛꯑꯗꯤ ꯀꯨꯝꯍꯩ ꯇꯥꯕ ꯇꯥꯔꯦ, ꯋꯥ ꯊꯣꯛ ꯇꯥꯔꯦ꯫ ꯁꯣꯏꯗꯅ ꯄꯥꯕꯨꯡ ꯈꯨꯗꯣꯡ ꯆꯥꯔꯣꯏ꯫ ꯀꯩꯗꯧꯔꯒꯦꯅꯦꯍꯦ? ꯄꯨꯡ ꯌꯩꯕꯗꯨꯅ ꯀꯔꯤ ꯍꯥꯏꯒꯦꯕꯨ? ꯑꯇꯩ ꯍꯥꯏꯗꯦ ꯑꯩꯅꯦ꯫ ꯑꯩꯅ ꯇꯥꯍꯧꯕꯗ ꯑꯇꯩ ꯍꯥꯏꯗꯦꯅꯦ꯫ ꯃꯗꯟ ꯃꯣꯍꯣꯟ ꯌꯩꯁꯤ ꯍꯥꯏꯗꯅ ꯀꯟꯅ ꯃꯍꯥꯏꯅ ꯍꯧꯔꯦ꯫ ꯄꯥꯕꯨꯡꯒ ꯀꯔꯤ ꯅꯨꯡꯉꯥꯏꯅꯗꯕ ꯂꯩꯕꯒꯦ?" ꯁꯤꯅꯤꯗꯅ ꯋꯥꯗꯣ꯫ ꯑꯣ, ꯑꯉꯥꯡꯗꯨꯁꯨ ꯑꯩꯒꯥ ꯃꯗꯟ ꯃꯣꯍꯣꯟ ꯁꯦꯕꯣꯛ ꯑꯣꯏꯔꯝꯃꯅꯤ꯫ ꯁꯦꯕꯣꯛ ꯑꯣꯏꯗꯅ꯫ ꯗꯤꯛꯁꯥ ꯂꯥꯏꯃꯤꯡ ꯂꯧꯕ ꯒꯨꯔꯨ꯫ ꯑꯗꯨꯗ ꯑꯩꯒꯥꯗꯨꯁꯨ ꯀꯗꯥꯏꯗꯅꯣ ꯃꯣꯟꯗꯣ ꯈꯪꯍꯜ ꯍꯟꯊꯈꯤꯗꯅ ꯈꯪꯗꯦꯅꯦ ꯏꯆꯥ ꯆꯥ ꯇꯧꯔꯤꯁꯤꯕꯣ꯫ ꯊꯣꯏꯗꯣꯛꯅ ꯏꯄꯥꯕꯨ ꯃꯤ ꯑꯃꯗꯁꯨ ꯂꯥꯟꯖꯕ ꯆꯠꯇꯕꯅꯤ꯫ ꯄꯨꯡ ꯌꯩꯕꯁꯤꯡꯗꯨꯅ ꯀꯔꯤ ꯙꯔꯃ, ꯀꯔꯤ ꯋꯥꯈꯟꯗꯒꯤꯅꯣ ꯑꯩꯕꯨ ꯌꯩꯅꯤ ꯍꯥꯏꯖꯤꯜꯂꯛꯏꯁꯤꯕꯣ? ꯏꯄꯥꯗꯤ ꯋꯥꯔꯦꯗꯀꯣ, ꯀꯝꯗꯧꯁꯤꯒꯦꯅ ꯅꯤꯛꯇꯅ ꯂꯩꯈ꯭ꯔꯦꯅꯦ꯫ ꯍꯣꯏ, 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 ꯀꯤꯐꯝ ꯊꯣꯛꯑꯦ ꯃꯤ ꯌꯩꯅꯦ ꯑꯗꯨꯗ꯫ ꯍꯣ, ꯑꯗꯨꯗꯒꯤ ꯂꯩꯈ꯭ꯔꯦꯗꯣ꯫ ꯑꯗꯨꯗꯒꯤꯗꯤ ꯅꯨꯃꯤꯠ ꯅꯤꯅꯤ ꯁꯨꯕꯒꯤ ꯁꯣꯔꯥꯠ ꯅꯨꯃꯤꯠ ꯑꯁꯤꯗꯗꯤ ꯀꯅꯥꯒꯤ ꯚꯥꯕꯣꯛ ꯄꯨꯝꯅꯃꯛ ꯄꯩꯔꯦ꯫ ꯀꯅꯥꯒꯤ ꯄꯨꯡ ꯌꯩꯕ ꯏꯁꯩ ꯁꯛꯄ ꯃꯌꯥꯝ ꯃꯐꯤ ꯃꯔꯣꯟ ꯁꯦꯠꯇꯅ ꯃꯇꯝ ꯑꯣꯏꯔꯦꯗꯅ ꯊꯣꯛꯅꯔꯛꯇꯅ꯫ ꯍꯣꯏ, ꯈꯣꯠꯄ ꯂꯩꯔꯦ꯫ ꯁꯨꯃꯥꯡ ꯃꯌꯥꯏꯗ ꯂꯦꯞꯄꯦ꯫ ꯑꯣꯖꯥ ꯎꯔꯤꯗꯨ ꯉꯥꯏꯗꯅ꯫ ꯍꯣꯏ, ꯍꯣꯏ꯫ ꯑꯗꯨꯗꯤ ꯁꯨꯃꯥꯡ ꯃꯌꯥꯏꯗ ꯂꯩꯀꯥꯟꯗ ꯉꯁꯥꯏ ꯃꯥꯟꯗꯣꯞ ꯃꯄꯨ ꯑꯣꯏꯕꯤꯗꯧꯔꯤꯕ ꯑꯩꯒꯥꯁꯤꯗꯤ ꯂꯦꯡꯉꯛꯇ꯭ꯔꯕꯅꯤꯅꯦ꯫ ꯍꯦꯃ ꯂꯥꯛꯇ꯭ꯔꯦ꯫ ꯂꯥꯛꯇ꯭ꯔꯦ꯫ ꯑꯩ ꯀꯔꯤꯅꯣ ꯃꯥꯟꯗꯣꯞ ꯃꯄꯨꯗꯤ ꯌꯥꯎꯗ꯭ꯔꯦ꯫ ꯂꯥꯎꯕꯤꯅꯕ ꯀꯔꯤꯅꯣ ꯃꯥꯟꯗꯣꯞꯀꯤ ꯁꯦꯕꯥ ꯁꯪꯀ꯭ꯔꯤꯇꯣꯜ ꯍꯧꯅꯅꯕ ꯑꯩꯒꯥ ꯌꯥꯎꯗꯦ꯫ ꯀꯅꯥ ꯅꯦꯛꯏ, ꯀꯅꯥ ꯅꯦꯛꯏ, ꯀꯅꯥ ꯅꯦꯛꯏ ꯍꯪꯅꯔꯛꯄꯗ꯫ ꯑꯣ꯫ ꯑꯩꯒꯥ ꯑꯃꯗꯨꯅ ꯃꯍꯣꯟ ꯅꯦꯛꯄꯅꯤꯅꯦ꯫ ꯑꯦ, ꯑꯗꯨꯗꯤ ꯑꯊꯥꯞꯄ ꯅꯠꯇꯦ, ꯀꯅꯥꯅꯣ ꯆꯦꯜꯂꯨ ꯍꯥꯏꯗꯦꯗ꯫ ꯑꯃꯗ ꯍꯥꯏꯔꯨ ꯌꯥꯗ, ꯑꯃꯗ ꯍꯥꯏꯔꯨ ꯌꯥꯗ꯫ ꯑꯗꯨ ꯌꯨꯝꯕꯨꯗꯨꯅ ꯍꯦꯛꯇ, "ꯑꯦ, ꯑꯩ ꯂꯥꯏꯕꯛ ꯌꯦꯡꯒꯦ, ꯑꯇ ꯇꯥꯏꯅꯦꯅ" ꯃꯥꯅ ꯆꯦꯜꯂꯕꯖꯥꯠꯅꯤ꯫ ꯃꯇꯝ ꯍꯦꯟꯃꯜꯂꯦ ꯑꯣ, ꯑꯗꯨꯗ꯫ ꯑꯗꯨꯅꯦ ꯇꯥꯂꯛꯇꯨꯗ ꯍꯦꯛꯇ ꯒꯥꯔꯤ ꯏꯟꯊꯣꯛꯑ ꯊꯣꯛꯈ꯭ꯔꯤꯕꯗꯣ꯫ ꯍꯣꯏ, ꯍꯣꯏ, ꯍꯣꯏ꯫ ꯉꯁꯥꯏꯒꯤ ꯑꯩꯒꯥ ꯀꯧ ꯆꯠꯂꯤꯕꯅꯤꯅꯦ꯫ ꯀꯔꯤ ꯄꯣꯠꯄꯨ ꯋꯥꯠꯄꯅꯣ ꯅꯤꯡꯉꯤ ꯑꯩꯈꯣꯏ꯫ ꯑꯗꯨꯒꯤꯗꯤ ꯀꯝꯗꯧꯒꯦꯕꯨ ꯑꯩꯒꯥꯗꯨꯗ, "ꯄꯥꯕꯨꯡ, ꯀꯩꯗꯧꯕꯤꯔꯕ? ꯀꯩꯅꯣ ꯁꯣꯝꯗꯗꯤ ꯋꯥ ꯊꯣꯛꯑꯦ, ꯀꯩꯅꯣ ꯂꯦꯡꯕꯤꯔꯛꯇ꯭ꯔꯦꯅꯦ?" ꯍꯥꯏꯅ ꯂꯥꯎꯔꯦꯗꯣ꯫ ꯍꯣꯏ꯫ "ꯑꯦ, ꯏꯕꯨꯡꯉꯣ, ꯏꯌꯥꯝꯕꯗꯣ ꯂꯥꯛꯀꯗꯕꯅꯤꯅꯦ꯫ ꯍꯦ, ꯇꯥꯟꯖꯥ ꯑꯃ ꯆꯥꯗ꯭ꯔꯦ, ꯏꯌꯥꯝꯕꯗꯣ ꯃꯤꯆꯪ ꯈꯤꯠ ꯋꯥꯠꯄꯅ ꯄꯥꯡꯒꯟꯒ ꯈꯔ ꯁꯣꯜꯂꯛꯄꯁꯤꯗ, ꯏꯌꯥꯝꯕꯕꯨ ꯑꯗꯣꯝꯗ ꯁꯣꯔꯥꯠꯀꯤ ꯃꯥꯟꯗꯣꯞ ꯃꯄꯨ ꯑꯣꯏꯕ ꯂꯥꯛꯄꯗꯣ ꯏꯌꯥꯝꯕꯕꯨ ꯈꯤꯇꯪ ꯃꯥꯏ ꯊꯤꯔꯗ꯭ꯔꯥ ꯍꯥꯏꯅ ꯂꯥꯛꯄꯅꯤ ꯁꯤꯅꯤꯅꯦ꯫" ꯉꯁꯥꯏ ꯑꯉꯥꯡꯗꯨꯒꯤ ꯄꯥꯎꯗꯨꯅ ꯄꯥꯎꯗꯨꯅ ꯍꯧꯖꯤꯛ ꯇꯥꯕꯤꯈ꯭ꯔꯦ ꯏꯄꯣꯝ꯫ ꯊꯧꯔꯝ ꯂꯥꯟꯊꯣꯛꯇꯨꯅ ꯇꯥꯍꯟꯖꯔꯤꯕ ꯑꯁꯤ 90.0 ꯋꯥꯍꯣꯡ ꯔꯦꯗꯤꯑꯣ ꯑꯃꯗꯤ ꯗꯥꯏꯃꯟ ꯇꯤꯚꯤꯒꯤ ꯊꯧꯔꯝ ꯄꯔꯦꯡꯁꯤꯡꯅꯤ꯫ ꯃꯤꯀꯨꯞ ꯈꯔꯒꯤ ꯃꯇꯨꯡꯗ ꯂꯥꯟꯊꯣꯛꯆꯒꯅꯤ꯫ ꯑꯇꯦꯟꯕ ꯕ꯭ꯔꯦꯛ ꯑꯃꯒꯤ ꯃꯇꯨꯡꯗ ꯃꯅꯤꯄꯨꯔꯤ ꯁ꯭ꯇꯣꯔꯤ, ꯅꯪꯒꯤ ꯑꯩꯒꯤ ꯋꯥꯔꯤ ꯑꯅꯤꯁꯨꯕ ꯇꯥꯡꯀꯛ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯌꯨꯇ꯭ꯌꯨꯕꯇ ꯑꯃꯗꯤ ꯐꯦꯁꯕꯨꯛꯇ ꯂꯩꯕꯤꯔꯤꯕꯁꯤꯡꯅ ꯅꯦꯛꯁ ꯄꯦꯖꯇ ꯂꯥꯛꯄꯤꯌꯨ꯫ ꯄꯨꯝꯅꯃꯛꯄꯨ ꯈꯨꯔꯨꯝꯖꯔꯤ꯫ ꯃꯅꯤꯄꯨꯔ ꯃꯤꯌꯥꯝꯒꯤꯗꯃꯛ ꯅꯨꯡꯉꯥꯏꯔꯕ ꯄꯥꯎꯖꯦꯜ꯫ ꯏꯁꯥꯒꯤ ꯑꯅꯥꯕ ꯅꯠꯇ꯭ꯔꯒ ꯌꯨꯝꯒꯤ ꯑꯔꯨꯕ ꯑꯅꯥꯕꯁꯤꯡ ꯒꯨꯋꯥꯍꯥꯇꯤꯗ ꯂꯩꯕ